ꯑꯍꯥꯟꯕꯃꯛꯇꯗ 90.0 ꯋꯥꯍꯣꯡ ꯔꯦꯗꯤꯑꯣ ꯊꯧꯔꯝ ꯑꯁꯤꯕꯨ ꯊꯧꯔꯝ ꯄꯔꯦꯡꯁꯤꯡꯅ ꯂꯥꯟꯊꯣꯛꯆꯔꯤꯕ 90.0ꯒꯤ ꯊꯧꯔꯝ ꯄꯔꯦꯡꯁꯤꯡ ꯂꯥꯟꯊꯣꯛꯆꯔꯤꯕ ꯑꯁꯤꯗ ꯁꯔꯨꯛ ꯌꯥꯕꯤꯔꯤꯕ, ꯈꯣꯟꯖꯦꯜ ꯑꯣꯏꯅ ꯇꯥꯕꯤꯔꯤꯕ, ꯃꯤꯠꯌꯦꯡ ꯇꯥꯕꯤꯔꯤꯕ ꯄꯨꯝꯅꯃꯛꯄꯨ ꯁꯨꯔꯖꯤꯠ ꯈꯨꯃꯟꯆꯥ ꯑꯃꯗꯤ ꯑꯣꯂꯦꯟ ꯁꯥꯄꯝ ꯅꯠꯇꯦ, ꯑꯣꯂꯤꯅꯤ꯫ ꯀꯩꯅꯣ ꯅꯪꯅ ꯁꯨꯔꯖꯤꯠ ꯀꯥꯏꯅꯒ ꯇꯧꯔꯛꯏꯗꯨꯅ? ꯁꯃꯥꯅꯟꯗ꯫ ꯁꯃꯥꯅꯟꯗ ꯍꯥꯏꯗꯧꯅꯤꯀꯣ꯫ ꯁꯨꯔꯖꯤꯠ ꯅꯨꯡꯖꯤꯠꯀ ꯇꯧꯔꯛꯀꯅꯨ, ꯁꯤꯗ ꯁꯨꯔꯖꯤꯠ ꯌꯥꯎꯗꯦ ꯉꯁꯤꯗꯤ꯫ ꯆꯨꯝꯃꯤ꯫ ꯀꯣꯟꯁꯇꯦꯕꯜ ꯁꯃꯥꯅꯟꯗ ꯑꯃꯗꯤ ꯀꯔꯤꯅꯣ ꯑꯩꯅꯗꯤ ꯉꯁꯥꯏꯗꯒꯤ ꯅꯪꯁꯤ SIꯅꯦꯅ ꯂꯥꯎꯔꯨꯔꯤ ꯃꯌꯥꯝꯗ, ꯑꯗꯨꯒ ꯅꯪꯗꯤ ꯀꯣꯟꯁꯇꯦꯕꯜ ꯑꯣꯟꯊꯣꯛꯑ ꯂꯥꯛꯑꯦ꯫ ꯑꯗꯣ ꯇꯜꯂꯦ, ꯅꯪꯁꯤꯗꯤ ꯌꯥꯝꯅ ꯇꯜꯂꯦ ꯑꯩꯗꯤ꯫ ꯅꯪꯉꯣꯟꯗ SI ꯁꯥꯖꯤꯜꯂꯒ ꯅꯪ ꯍꯥꯏꯕꯗ ꯌꯥꯔꯛꯅꯕ ꯅꯠꯇ꯭ꯔꯣ ꯑꯩꯅ ꯇꯧꯔꯤꯗꯣ? ꯏꯁ, ꯅꯪꯗꯤ ꯑꯩ ꯍꯥꯏꯖꯟꯅꯔꯒ ꯅꯪꯗꯤ ꯑꯩ ꯀꯣꯏꯗꯣꯏ ꯇꯧꯔꯤꯕ ꯑꯣꯏꯔꯦ꯫ ꯍꯧꯖꯤꯛꯀꯥꯟꯒꯤ ꯆꯠꯅꯕꯤꯅꯤ ꯀꯩꯅꯣ꯫ ꯍꯧꯖꯤꯛꯀꯥꯟ ꯆꯠꯅꯕꯤꯔꯣ? ꯑꯁ, ꯌꯥꯝ ꯆꯠꯅꯈ꯭ꯔꯖꯥꯠꯅꯤ꯫ ꯃꯥꯜꯍꯟꯕꯤ ꯀꯥꯡꯕꯨꯗꯣ꯫ ꯏꯟꯖꯤꯅꯤꯌꯔꯅꯤ ꯍꯥꯏꯔꯒ꯫ ꯑꯗꯨꯅꯅꯦ ꯅꯨꯄꯤ ꯁꯥꯕꯤ ꯅꯠꯇꯦꯅꯦ꯫ ꯅꯨꯄꯤ ꯑꯣꯏꯕꯤ ꯑꯩꯈꯣꯏ ꯈꯔ ꯈꯔ ꯆꯦꯛꯁꯤꯜꯂꯨ ꯍꯥꯏꯖꯟꯅꯕꯤ ꯀꯥꯡꯕꯨ ꯌꯥꯝ ꯂꯩꯔꯕꯅꯤ꯫ ꯆꯦꯛꯁꯤꯜꯂꯨ꯫ ꯅꯦꯕꯤꯅꯤ, ꯅꯦꯕꯤꯅꯤ ꯍꯥꯏꯔ ꯀꯨꯕꯤ ꯊꯥꯏ ꯍꯥꯏꯁꯤꯅꯤ꯫ ꯑꯗꯨꯅꯅꯦ ꯆꯦꯛꯁꯤꯜꯂꯨ꯫ ꯅꯠꯇ꯭ꯔꯥ? ꯑꯗꯨꯅ ꯍꯧꯖꯤꯛꯁꯨ ꯃꯌꯥꯝꯅ ꯃꯥꯡꯗ ꯎꯕꯤꯔꯦ꯫ SIꯅꯤ ꯍꯥꯏꯔꯒ ꯀꯣꯟꯁꯇꯦꯕꯜꯅ SI꯫ ꯑꯗꯨꯅꯤ꯫ ꯑꯗꯨꯅꯅꯦ, ꯌꯥꯝ ꯅꯨꯡꯉꯥꯏꯔꯤꯖꯥꯠꯅꯤꯗ ꯊꯧꯔꯝꯁꯦ꯫ ꯌꯥꯝ ꯅꯨꯡꯉꯥꯏꯅ ꯁꯔꯨꯛ ꯌꯥꯃꯤꯟꯅꯁꯤꯀꯣ ꯉꯁꯤꯗꯤ ꯃꯌꯥꯝ꯫ ꯏꯁꯧ ꯂꯥꯡꯅꯒꯨꯝꯁꯤ꯫ ꯀꯔꯤꯒꯨꯝꯕ, ꯏꯐ ꯀꯩꯒꯨꯝꯕ ꯏꯁꯧ ꯂꯥꯡꯉꯦꯅ ꯈꯜꯂꯁꯤꯗꯅ, ꯇꯨꯃꯤꯟꯅ ꯑꯗꯨꯝ ꯂꯩꯈ꯭ꯔꯗꯧꯅꯤ꯫ ꯅꯠꯇ꯭ꯔꯅꯦ? ꯇꯁꯦꯡꯅ ꯂꯩꯈꯤꯅꯤ ꯇꯨꯃꯤꯟꯅ ꯑꯩꯈꯣꯏ꯫ ꯂꯩꯈꯤꯅꯤ ꯇꯨꯃꯤꯟꯅ ꯑꯩꯈꯣꯏ꯫ ꯅꯈꯣꯏꯁꯨ ꯇꯨꯃꯤꯟꯅ ꯑꯗꯨꯝ ꯌꯦꯡꯍꯧꯅꯤ꯫ ꯍꯥꯏꯌꯨꯅꯦ ꯁꯃꯥꯅꯟꯗ꯫ ꯆꯨꯝꯃꯤ꯫ ꯑꯩꯈꯣꯏꯅ ꯇꯨꯃꯤꯟ ꯂꯩꯈ꯭ꯔꯗꯤ ꯅꯣꯏꯁꯨ ꯇꯨꯃꯤꯟꯅ ꯑꯗꯨꯝ ꯂꯩꯍꯧꯗꯣꯏꯅꯤ꯫ ꯉꯁꯤꯗꯤ ꯏꯁ BDF ꯊꯥꯁꯅꯥ ꯃꯥꯜꯂꯤ ꯍꯥꯏꯖꯤꯜꯂꯤ ꯃꯁꯤꯒꯤ ꯖꯣꯌꯥꯕ꯫ ꯊꯥꯁꯅꯥꯗꯩ ꯈꯔ ꯍꯦꯟꯗꯣꯔꯛꯀꯗꯣꯏꯅꯤ, ꯍꯣꯔꯦꯟ ꯌꯦꯡꯉꯣ꯫ ꯌꯥꯝ ꯇꯜꯂꯤ ꯅꯣꯏꯁꯦ꯫ ꯌꯥꯝ ꯂꯩꯌꯦ꯫ BDF ꯊꯥꯁꯅꯥꯒꯤ ꯗꯥꯏꯂꯣꯛ ꯐꯖ ꯐꯖꯔꯕ ꯃꯌꯥꯝꯗꯤ ꯌꯥꯎꯕꯅꯦ꯫ ꯃꯦꯗꯥꯝꯅ ꯍꯥꯏꯔꯛꯏꯁꯦ ꯌꯥꯝ ꯆꯨꯝꯃꯦ꯫ ꯑꯗꯣ ꯄ꯭ꯔꯣꯒ꯭ꯔꯥꯝꯁꯦ ꯍꯧꯗꯣꯛꯄꯒꯤ ꯑꯌꯥꯕ ꯃꯌꯥꯝꯗꯤ ꯂꯧꯖꯔꯒꯦ꯫ ꯉꯁꯤꯒꯤ ꯄ꯭ꯔꯣꯒ꯭ꯔꯥꯝ ꯑꯁꯤꯒꯤ ꯃꯃꯤꯡ ꯀꯅꯥꯅ ꯉꯝꯃꯤ ꯌꯦꯡꯅꯁꯤ, ꯏꯟꯇꯔꯇꯦꯟꯃꯦꯟ ꯄ꯭ꯔꯣꯒ꯭ꯔꯥꯝ ꯅꯠꯇ꯭ꯔꯥ? ꯑꯗꯨꯒ ꯉꯁꯤꯒꯤ ꯃꯨꯛꯇꯥ ꯁꯅꯥꯒꯤ ꯁꯛꯇꯝ ꯂꯥꯡꯂꯤꯕ ꯁꯨꯔꯖꯤꯠ ꯈꯨꯃꯟꯆꯥ, ꯑꯗꯨꯒꯅꯦ, ꯅꯣꯏ ꯅꯆꯦꯃ ꯑꯣꯂꯤꯅꯤꯒꯤ ꯁꯛꯇꯝ ꯂꯥꯡꯂꯤꯕꯤ ꯑꯩꯍꯥꯛꯅꯅꯦ, ꯑꯣꯂꯤꯅꯤ ꯑꯗꯨꯝ ꯑꯣꯏꯍꯜꯂꯁꯤꯔꯥ? ꯑꯣꯂꯦꯟ ꯁꯥꯄꯝ꯫ ꯅꯠꯇꯦꯍꯦ꯫ ꯑꯣꯂꯤꯅꯤ ꯑꯗꯨꯝ ꯑꯣꯏꯍꯜꯂꯁꯦ ꯍꯥꯏꯔꯣ? ꯉꯁꯤꯁꯦ ꯀꯩ ꯑꯣꯏꯁꯤꯒꯦ? ꯀꯔꯤ ꯃꯤꯡ ꯀꯧꯁꯤꯒꯦ ꯑꯩꯁꯦ? ꯅꯪꯅ ꯅꯨꯡꯁꯤꯕ ꯑꯃ ꯊꯣꯛꯂꯛꯑꯣ, ꯑꯩꯈꯣꯏꯅꯤ ꯀꯣꯏꯅꯗꯣꯏꯅꯤꯅ꯫ ꯑꯗꯨ ꯑꯣꯏꯔꯒꯅꯅꯦ, SI ꯑꯉꯝꯕꯤ꯫ ꯑꯉꯝꯕꯤ? ꯏꯁ꯫ ꯉꯝꯗꯣꯏꯅꯤ ꯀꯩꯅꯣ꯫ ꯌꯥꯝ ꯆꯥꯟꯅꯅ ꯊꯣꯛꯂꯛꯑꯦ, ꯃꯥꯏ ꯗꯥꯔꯂꯤꯡꯁꯦ꯫ SI ꯑꯉꯝꯕꯤ ꯍꯥꯏꯖꯤꯜꯂꯤ꯫ ꯑꯩꯁꯤꯕꯨ ꯌꯥꯝ ꯉꯝꯕꯗꯧꯅ꯫ ꯉꯝꯃꯤꯗꯨꯗꯤ ꯅꯪ ꯉꯝꯗꯦ ꯍꯥꯏꯒꯦꯔꯣ? ꯑꯗꯣ ꯉꯝꯕꯗꯤ ꯈꯔ ꯑꯣꯏꯌꯦ ꯑꯩꯁꯦ꯫ ꯑꯗꯣ ꯌꯥꯔꯦ꯫ Thank you, ꯊꯧꯔꯝ ꯁꯔꯨꯛ ꯌꯥꯕꯤꯔꯛꯄ꯫ ꯖꯣꯌꯥ, ꯌꯥꯝ ꯅꯨꯡꯉꯥꯏꯔꯦ꯫ ꯅꯪ ꯊꯧꯔꯝ ꯁꯔꯨꯛ ꯌꯥꯔꯛꯄꯁꯦ ꯑꯩꯈꯣꯏ ꯌꯥꯝ ꯅꯨꯡꯉꯥꯏꯔꯤꯌꯦ꯫ ꯀꯣ? ꯑꯩ ꯏꯁꯧ ꯂꯥꯡꯉꯛꯀꯗꯣꯔꯦ꯫ ꯏꯁꯧ ꯂꯥꯡꯅꯤꯡꯉꯛꯑꯗꯤꯅꯦ, ꯏꯁꯧ ꯁꯠ ꯁꯠ ꯂꯥꯡꯉꯛꯀꯅꯤ꯫ Thank you. ꯉꯁꯤꯒꯤ ꯂꯥꯟꯊꯣꯛꯆꯔꯤꯕ ꯊꯧꯔꯝ ꯑꯁꯤ ꯏꯟꯇꯔꯇꯦꯟꯃꯦꯟ ꯄ꯭ꯔꯣꯒ꯭ꯔꯥꯝ ꯀꯅꯥꯅ ꯉꯝꯃꯤ ꯌꯦꯡꯅꯁꯤ꯫ ꯍꯞꯇꯥ ꯑꯃꯗ ꯑꯃꯨꯛꯈꯛꯇꯪ ꯂꯥꯟꯊꯣꯛꯆꯕ, ꯑꯗꯨꯒ ꯇꯣꯉꯥꯟ ꯇꯣꯉꯥꯟꯕ ꯁ꯭ꯇꯥꯐꯁꯤꯡꯅ ꯃꯥꯒꯤ ꯃꯥꯒꯤ ꯍꯩꯖꯕꯁꯤꯡ ꯎꯠꯆꯗꯅ ꯏꯃꯥ ꯏꯕꯦꯜꯁꯤꯡ ꯉꯥꯏꯍꯥꯛꯇ ꯑꯣꯏꯔꯁꯨ ꯅꯣꯛꯅꯕ ꯍꯣꯠꯅꯖꯔꯤꯕ, ꯑꯗꯨꯒ ꯃꯁꯤꯗ ꯂꯥꯛꯄ ꯔꯦꯚꯤꯅ꯭ꯌꯨꯁꯤꯡ ꯄꯨꯟꯁꯤꯜꯂꯒ ꯉꯁꯤꯁꯨ ꯂꯦꯞꯄ ꯂꯩꯇꯅ ꯑꯋꯥ ꯑꯅꯥ ꯇꯥꯔꯕꯁꯤꯡꯗ ꯃꯇꯦꯡ ꯄꯥꯡꯉꯤ꯫ ꯃꯔꯝ ꯑꯗꯨꯅ ꯑꯩꯈꯣꯏ ꯃꯌꯥꯝ ꯑꯃꯠꯇ ꯑꯣꯏꯅ ꯄꯨꯟꯁꯤꯟꯃꯤꯟꯅꯁꯤ꯫ ꯏꯃꯥ ꯂꯩꯕꯥꯛ ꯁꯅꯥ ꯂꯩꯄꯥꯛ ꯃꯅꯤꯄꯨꯔꯅ ꯌꯥꯏꯐꯔꯦ꯫ ꯌꯥꯏꯐꯔꯦ ꯑꯗꯨ ꯐꯖꯅ ꯍꯥꯏꯌꯣ꯫ ꯌꯥꯏꯐꯔꯦ꯫ ꯑꯩꯅ ꯍꯥꯏ ꯇꯥꯔꯗꯤ ꯀꯃꯥꯏ ꯍꯥꯏꯇꯥꯔꯦ? ꯅꯪꯅ ꯍꯥꯏꯔꯤꯕ ꯗꯥꯏꯂꯣꯛꯇꯣ ꯑꯃꯨꯛ ꯇꯧꯔꯣ ꯍꯥꯏꯔꯣ? ꯌꯥꯏꯐꯔꯦ꯫ ꯑꯣꯀꯦ꯫ Thank you, ꯊꯧꯔꯝ ꯁꯔꯨꯛ ꯌꯥꯕꯤꯔꯤꯕꯁꯤꯡ꯫ ꯑꯩꯈꯣꯏꯒꯤ ꯊꯧꯔꯝ ꯑꯁꯤꯗ ꯁꯤꯖꯤꯟꯅꯖꯔꯤꯕ ꯅꯝꯕꯔ 7005707808꯫ ꯑꯃꯨꯛꯀ ꯍꯟꯅ꯫ 7005707808꯫ ꯑꯣꯀꯦ, ꯑꯗꯨꯗꯤ ꯁꯃꯥꯅꯟꯗ꯫ ꯃꯤꯁ ꯑꯣꯂꯤꯅꯤ, ꯇꯥꯛꯄꯤꯌꯨ, ꯃꯦꯗꯥꯝ꯫ ꯉꯁꯤ ꯑꯩꯈꯣꯏꯅ ꯆꯠꯀꯗꯧꯔꯤꯕ ꯃꯤꯁꯟꯁꯤ ꯅꯪ ꯆꯦꯛꯁꯤꯟꯅ ꯑꯩꯒꯤ ꯇꯨꯡꯗ ꯏꯟꯅꯔꯒ ꯂꯥꯛꯀꯗꯧꯅꯤ ꯀꯣ꯫ ꯃꯤꯁꯀꯤ ꯅꯇꯨꯡ, ꯃꯤꯁꯄꯨ ꯑꯩꯅ ꯉꯥꯛ ꯁꯦꯟꯖꯒꯅꯤ, ꯂꯣꯏꯅꯅ ꯃꯤꯁꯀꯤ ꯅꯃꯥꯡ ꯊꯥꯅ ꯊꯋꯥꯏꯁꯦ ꯊꯥꯔꯁꯨ ꯊꯥꯖꯒꯅꯤ꯫ ꯉꯥꯏꯈꯣꯍꯦ, ꯅꯪ ꯊꯋꯥꯏ ꯊꯥꯕꯗꯤ ꯌꯥꯗ꯭ꯔꯤ꯫ ꯑꯩꯒꯤ ꯀꯨꯟꯗꯣ ꯄꯔꯦꯡꯁꯤꯅ ꯀꯅꯥꯗ ꯍꯨꯛꯇꯧꯔꯤ? ꯑꯗꯨꯅꯅꯦ ꯀꯨꯟꯗꯣ ꯄꯔꯦꯡ ꯍꯨꯛꯅꯕ ꯃꯤ ꯂꯩꯇꯦ꯫ ꯑꯗꯨꯅ ꯊꯋꯥꯏ ꯊꯥꯕ ꯌꯥꯗꯦ꯫ ꯁꯤ ꯀꯅꯥꯅꯣ, ꯁꯤ ꯊꯤꯖꯤꯟ ꯈꯣꯠꯆꯤꯟꯕ ꯍꯧꯔꯣ꯫ ꯍꯧꯔꯣ, ꯀꯅꯥꯅꯣ ꯍꯪꯉꯣ꯫ ꯍꯜꯂꯣ꯫ ꯍꯜꯂꯣ꯫ ꯃꯤꯡ꯫ ꯍꯜꯂꯣ꯫ ꯃꯤꯡ꯫ ꯊꯪꯒꯥꯏꯌꯨꯝꯐꯝꯗꯩ ꯁꯥꯊꯤꯌꯥ꯫ ꯀꯔꯤ? ꯊꯪꯒꯥꯏꯌꯨꯝꯐꯝꯗꯩ ꯁꯥꯈꯤꯌꯥ꯫ ꯁꯈꯤꯌꯥ? ꯆꯥꯛ ꯆꯥꯔꯕꯣ? ꯆꯥꯔꯦ꯫ ꯅꯆꯦꯃꯅ ꯂꯥꯛꯏꯁꯦ ꯀꯩꯒꯤꯅꯣ ꯈꯪꯕ꯭ꯔꯣ? ꯁꯦꯟꯗꯣꯏ ꯈꯣꯝꯕ꯫ ꯁꯦꯟꯗꯣꯏ ꯅꯠꯇꯦꯍꯦ꯫ ꯅꯠꯇꯦ꯫ ꯄꯨꯂꯤꯁꯀꯤ ꯗ꯭ꯔꯦꯁ ꯁꯦꯠꯂꯁꯦ ꯀꯃꯥꯏ ꯁꯦꯟꯗꯣꯏ ꯈꯣꯝꯗꯣꯔꯤꯒꯦ? ꯅꯪꯁꯤꯁꯨ ꯌꯥꯏꯍꯦ, ꯏꯕꯦꯝꯃ, ꯅꯪꯁꯤꯁꯨ꯫ ꯉꯁꯤꯗꯤ ꯏꯟꯇꯔꯣꯒꯦꯁꯟ ꯑꯃꯒꯤ ꯃꯇꯥꯡꯗ ꯑꯩꯅ ꯍꯧꯖꯤꯛ ꯂꯥꯛꯏꯁꯤ ꯀꯣꯏꯁꯟ ꯅꯝꯕꯔ 1 ꯍꯪꯉꯒꯦ꯫ ꯍꯪꯉꯁꯤ, ꯃꯤꯁ꯫ ꯑꯣꯂꯤꯅꯤ ꯆꯦꯟꯈꯤꯕ ꯅꯨꯄꯥ ꯈꯥꯡꯉꯕꯣꯛꯇꯩꯗꯣ ꯅꯣꯏꯒ ꯈꯥꯡꯉꯕꯣꯛ ꯀꯌꯥꯝ ꯂꯥꯞꯅꯩ? ꯅꯣꯛꯀꯅꯨ꯫ ꯀꯩꯅꯣ? ꯇꯥꯔꯕꯣ? ꯇꯥꯏ꯫ ꯑꯣꯂꯤꯅꯤ ꯆꯦꯟꯈꯤꯕ ꯅꯨꯄꯥ ꯈꯥꯡꯉꯕꯣꯛꯇꯩ ꯏꯕꯣꯝꯆꯥꯗꯣ ꯅꯣꯏꯒ ꯀꯌꯥꯝ ꯂꯥꯞꯅꯩ? ꯂꯥꯞꯅꯩ꯫ ꯅꯪ ꯈꯪꯕ꯭ꯔꯥ ꯈꯪꯗꯕ꯭ꯔꯥ? ꯈꯪꯗꯦ꯫ ꯈꯪꯗ꯭ꯔꯗꯤ ꯑꯩ ꯋꯥ ꯍꯪꯅꯤꯡꯉꯛꯇ꯭ꯔꯦ꯫ ꯅꯪ ꯊꯣꯛ ꯇꯧ꯫ ꯑꯩ ꯊꯣꯛ ꯍꯪꯉꯣꯔꯥ? ꯀꯔꯤ ꯃꯊꯦꯜ ꯆꯥꯔꯒꯦ ꯉꯁꯤꯁꯦ? ꯀꯩ ꯍꯥꯏꯕꯅꯣ? ꯑꯩꯈꯣꯏꯒꯤ ꯃꯤꯁꯀꯤ ꯅꯪ ꯀꯩꯗꯧꯔꯦ ꯍꯥꯏꯕꯅꯣ? ꯐꯣꯟꯗꯣ ꯉꯥꯛꯇ ꯃꯦꯠꯇ꯭ꯔꯗꯤ ꯂꯩ ꯌꯥꯗ꯭ꯔꯕꯣ? ꯅꯪ ꯀꯣꯀꯗꯣꯛ ꯀꯗꯥꯛ, ꯀꯣꯗꯣꯛ ꯀꯗꯥꯛ, ꯊꯔꯣꯏ ꯀꯛꯏꯔꯣ? ꯍꯥꯏ, ꯍꯥꯏ꯫ ꯌꯥꯔꯕꯣ? ꯍꯪꯉꯣ, ꯍꯪꯉꯣ꯫ ꯌꯥꯔꯦ꯫ ꯍꯦꯜꯂꯣ꯫ ꯇꯥꯏ, ꯁꯥꯔ꯫ ꯉꯁꯤꯁꯦ ꯀꯔꯤ ꯃꯊꯦꯜ ꯆꯥꯕꯤꯔꯒꯦ, ꯃꯤꯁ? ꯃꯥꯏꯔꯦꯟ꯫ ꯃꯥꯏꯔꯦꯟ꯫ ꯑꯩꯈꯣꯏ ꯏꯃꯥꯟꯅꯕꯤ ꯃꯥꯏꯔꯦꯟꯗꯣ꯫ ꯏꯃꯥꯟꯅꯕ ꯃꯥꯏꯔꯦꯟ ꯀꯧꯕ ꯑꯃꯁꯨ ꯂꯩꯕ꯭ꯔꯥ? ꯏꯁ, ꯃꯤꯡꯗꯤ ꯌꯥꯝ ꯂꯩꯗ ꯍꯥꯏꯔꯒꯨꯝꯁꯤ꯫ ꯑꯗꯣ, ꯃꯥꯏꯔꯦꯟ ꯆꯥꯕꯁꯦ ꯑꯌꯥꯕ ꯀꯅꯥꯅ ꯄꯤꯕꯤꯔꯛꯀꯦ? ꯃꯤꯡꯗꯤꯅꯦ ꯃꯥꯏꯔꯦꯟꯗ ꯅꯠꯇꯦꯗ, ꯍꯔꯤꯕꯣꯞ ꯀꯧꯕꯁꯨ ꯂꯩ꯫ ꯑꯗꯣ ꯀꯔꯤ ꯎꯠꯀꯦ ꯍꯥꯏꯅꯣ? ꯏꯁꯩ ꯁꯛꯀꯦ꯫ ꯀꯔꯤꯅꯣ, ꯀꯩꯗꯧꯔꯨꯔꯒꯦ, ꯀꯔꯤ ꯆꯥꯁꯜꯂꯨꯔꯒꯦ? ꯁꯤꯕꯨ ꯌꯥꯝ ꯇꯞꯄꯤꯁꯤꯕꯣ꯫ ꯑꯣ, ꯁꯣꯝꯗ ꯑꯩꯈꯣꯏꯅ ꯈꯦꯡꯉꯤ꯫ ꯇꯞꯊꯕꯤ, ꯐꯖꯅ ꯑꯝꯇꯪ꯫ ꯑꯃꯨꯛ ꯇꯠꯈ꯭ꯔ ꯃꯥꯅꯤꯅꯦ꯫ ꯀꯩꯗꯧꯔꯕꯅꯣ? ꯀꯔꯤ ꯆꯥꯁꯜꯂꯨꯔꯖꯥꯠꯅꯣ? WTꯒ ꯆꯥꯔꯨꯖꯥꯠꯂꯣ? ꯄꯟꯗꯅ ꯂꯩꯔꯖꯥꯠꯂꯣ? ꯈꯔ ꯈꯪꯗꯦ꯫ ꯄꯜꯂꯝꯗꯧ ꯃꯥꯜꯂꯦ ꯃꯥꯁꯦ ꯉꯁꯤ꯫ ꯈꯪꯗꯦ꯫ ꯑꯩꯈꯣꯏ ꯉꯁꯤꯗꯤ ꯀꯃꯦꯟ ꯄꯥꯗꯦ꯫ ꯀꯃꯦꯟ ꯄꯥꯔꯣꯏ, ꯎꯄꯥꯏ ꯂꯩꯇꯦ꯫ ꯍꯪꯉꯣ, ꯍꯪꯉꯣ꯫ ꯍꯦꯜꯂꯣ꯫ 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 ꯀꯣꯜ ꯇꯧꯕꯤꯔꯛꯄ ꯃꯤꯡ ꯑꯃꯗꯤ ꯂꯩꯐꯝ ꯍꯥꯏꯕꯤꯌꯨ꯫ ꯍꯦꯜꯂꯣ꯫ ꯌꯥꯝ ꯅꯨꯡꯉꯥꯏꯔꯤ, ꯍꯧꯔꯛꯑꯅꯤ꯫ ꯍꯧꯔꯛꯑꯗꯧꯅꯤ꯫ ꯊꯧꯔꯝꯁꯦ ꯈꯔ ꯈꯦꯡꯅ ꯇꯧꯒꯦ ꯇꯧꯔꯛꯑꯕ꯫ ꯇꯥꯟꯅꯔꯛꯑꯔꯣꯏꯗꯧꯅꯤ ꯀꯣꯜꯁꯦ ꯑꯝꯇ꯫ ꯍꯦꯜꯂꯣ꯫ ꯍꯦꯜꯂꯣ꯫ ꯍꯦꯜꯂꯣ, ꯇꯥꯕꯤꯔꯕꯣ, ꯃꯦꯗꯥꯝ? ꯁꯥꯔ, ꯑꯩ ꯁꯂꯨꯡꯐꯝ ꯃꯃꯥꯡ ꯂꯩꯀꯥꯏꯗꯤ ꯀꯤꯔꯟꯕꯂꯥꯅꯤ, ꯁꯥꯔ꯫ ꯁꯣꯝꯗꯒꯤ ꯏꯟꯇꯔꯣꯒꯦꯁꯟ ꯇꯧꯗ꯭ꯔꯤꯉꯩꯗꯒꯤ ꯑꯗꯣꯝꯅ ꯍꯥꯟꯅ ꯍꯥꯏꯕꯤꯔꯛꯏꯗꯨ ꯌꯥꯕ꯭ꯔꯥ? ꯅꯤꯌꯣꯝꯒꯤ ꯃꯇꯨꯡ ꯏꯟꯕ꯭ꯔꯣ? ꯌꯥꯏꯌꯦ, ꯁꯥꯔ꯫ ꯐꯣꯟ ꯇꯠꯈ꯭ꯔꯕꯅꯤꯅ ꯑꯩ ꯑꯃꯨꯛ ꯊꯥꯖꯤꯟꯖꯔꯛꯄꯅꯤ, ꯁꯥꯔ꯫ ꯇꯧꯕꯇꯕꯨ ꯑꯩꯈꯣꯏꯅ ꯏꯟꯇꯔꯣꯒꯦꯁꯟ ꯍꯥꯟꯅ ꯇꯧꯒꯗꯧꯅꯤ꯫ ꯑꯗꯣꯝꯒꯤ ꯃꯤꯡ ꯂꯩꯐꯝ ꯍꯥꯟꯅ ꯍꯪꯉꯛꯀꯗꯧꯕꯁꯤꯗ, ꯑꯗꯣꯝꯅ ꯍꯥꯟꯅ ꯍꯥꯏꯗꯣꯛꯄꯤꯔꯛꯏꯁꯦ ꯑꯗꯣꯝꯕꯨ ꯑꯔꯥꯟꯕ ꯀꯔꯤ ꯊꯕꯛ ꯇꯧꯕꯤꯔꯨꯔꯒꯦ? ꯑꯔꯥꯟꯕ ꯀꯩꯁꯨ ꯇꯧꯖꯗꯦ, ꯁꯥꯔ꯫ ꯍꯥꯟꯅꯒꯤ ꯃꯃꯥꯡꯒꯤꯗꯣ ꯇꯥꯖꯕꯩꯅꯦ꯫ ꯑꯣ, ꯄꯥꯈꯠꯄꯅ ꯃꯔꯝ ꯑꯣꯏꯔꯒ ꯍꯥꯏꯗꯣꯔꯛꯄꯁꯨ ꯃꯥꯜꯂꯦ꯫ ꯃꯦꯗꯥꯝ, ꯍꯥꯎ꯫ ꯉꯁꯤꯗꯤ ꯏꯟꯇꯔꯣꯒꯦꯁꯟ ꯈꯔ ꯇꯧꯔꯛꯀꯅꯤ, ꯆꯦꯛꯁꯤꯜꯂꯨ꯫ ꯇꯧꯔꯛꯑꯣ, ꯏꯆꯦꯃ꯫ ꯃꯦꯗꯥꯝ, ꯀ꯭ꯋꯦꯁꯆꯟ ꯅꯝꯕꯔ 1 ꯍꯪꯉꯛꯑꯒꯦ꯫ ꯍꯪꯕꯤꯌꯨ, ꯃꯤꯁ꯫ ꯃꯤꯁ ꯍꯥꯏꯌꯨꯅꯦ, ꯀꯩꯅꯣꯅꯦ? ꯃꯤꯁ ꯍꯪꯕꯤꯌꯨ꯫ ꯅꯣꯏ ꯑꯗꯥꯏꯗꯣ ꯈꯔ ꯈꯔ ꯔꯥꯎꯟ ꯀꯣꯏꯁꯜꯂ ꯂꯩꯌꯨ, ꯃꯁꯤ ꯅꯨꯄꯤꯁꯦ ꯑꯩ ꯇꯧꯒꯦ꯫ ꯅꯪ ꯀꯩ ꯏꯟꯖꯥꯡ ꯆꯥꯔꯒꯦ? ꯉꯁꯤꯗꯤ ꯑꯩꯈꯣꯏꯒꯤꯗꯤ ꯍꯋꯥꯏ ꯑꯁꯥꯡꯕꯤ ꯀꯥꯡꯁꯣꯏ ꯑꯃ, ꯊꯥꯡꯖꯤꯡ ꯁꯤꯡꯖꯨ ꯑꯃꯒ ꯆꯥꯔꯦ꯫ ꯀꯔꯤꯒꯤ ꯊꯥꯡꯖꯤꯡ ꯆꯥꯔꯤꯅꯣ? ꯊꯥꯡꯖꯤꯡꯗꯣ ꯆꯥꯔꯒꯅ ꯍꯛꯆꯥꯡ ꯈꯔ ꯀꯟꯈꯠꯂꯦ, ꯁꯥꯔ꯫ ꯊꯥꯡꯖꯤꯡ ꯆꯥꯔꯒꯅ ꯍꯛꯆꯥꯡ ꯀꯟꯈꯠꯂꯦꯕ? ꯑꯥꯎ, ꯂꯧ ꯀꯨꯝꯃꯨꯕꯩ ꯈꯔ ꯀꯟꯈꯠꯂꯦ꯫ ꯍꯨꯏ, ꯃꯥ ꯑꯩ ꯁꯤꯖꯅꯤꯡꯉꯦꯗ꯫ ꯆꯥꯛ ꯆꯥꯕꯗꯗꯤ ꯆꯥꯐꯝ ꯂꯥꯛꯐꯝ ꯈꯪꯗꯕ ꯃꯊꯦꯜꯗꯣ ꯆꯥꯔꯒ, ꯀꯩꯅꯣ ꯇꯧꯕ꯫ ꯑꯣ, ꯀꯥꯡꯁꯣꯏꯗꯣ ꯆꯥꯔꯒ ꯊꯥꯡꯖꯤꯡꯗꯨꯃ ꯀꯨꯗ꯭ꯔꯨꯛꯅ ꯁꯥꯏꯔ ꯐꯩꯌꯦ ꯑꯗꯨꯅ꯫ ꯀꯨꯗ꯭ꯔꯨꯛ ꯂꯥꯎꯕ꯭ꯔꯣ ꯊꯥꯡꯖꯤꯡꯗꯣ ꯁꯥꯏꯕꯗ? ꯑꯥꯎ꯫ ꯏꯁ꯫ ꯑꯣ, ꯀꯨꯗ꯭ꯔꯨꯛ ꯂꯥꯎꯕ ꯑꯣꯏꯔꯦ꯫ ꯑꯗꯨ ꯑꯣꯏꯔꯒꯅ ꯀꯨꯗ꯭ꯔꯨꯛ ꯀꯧꯔꯁꯦ ꯍꯌꯦꯡꯗꯒꯤ꯫ ꯌꯥꯏꯗꯅ? ꯀꯨꯗ꯭ꯔꯨꯛ ꯃꯦꯠꯄ꯫ ꯐꯦꯁꯕꯨꯛꯅꯦꯅ ꯇꯧꯔꯤꯁꯤꯅ ꯃꯤꯑꯣꯏ 111ꯒ ꯂꯩꯁꯜꯂꯤ, ꯁꯤꯌꯔ ꯃꯤ ꯑꯍꯨꯝꯒ ꯇꯧꯏ꯫ ꯀꯔꯤ ꯅꯨꯡꯉꯥꯏꯇꯕ ꯂꯩꯒꯦ ꯅꯣꯏ ꯑꯩꯈꯣꯏꯗ ꯁꯤꯌꯔ ꯇꯧꯕꯗ? ꯒꯣꯔꯣꯕ ꯈꯨꯃꯟ ꯀꯅꯥ ꯀꯅꯥꯅꯣ ꯍꯧꯔꯒ ꯁꯤꯌꯔ ꯇꯧꯁꯤ꯫ ꯃꯤ 50 ꯍꯦꯛ ꯁꯨꯗ꯭ꯔꯤꯕ ꯑꯩꯈꯣꯏ ꯁꯨꯡꯍꯧ ꯍꯧꯒꯠꯂꯣꯏ, ꯑꯗꯨꯝ ꯐꯝꯃ ꯂꯩꯗꯣꯏꯅꯤ ꯉꯁꯤ꯫ ꯑꯗꯣ ꯀꯩꯅꯣꯝꯇ ꯍꯪꯒꯦꯅꯦ, ꯍꯧꯖꯤꯛꯁꯦ ꯀꯔꯤ ꯃꯊꯦꯜꯅ ꯏꯍꯥꯎ ꯍꯥꯎꯔꯤꯒꯦ? ꯍꯧꯖꯤꯛꯁꯦ ꯊꯔꯣꯏꯒꯨꯝꯕ, ꯀꯣꯡꯒ꯭ꯔꯦꯡꯒꯨꯝꯕꯅ ꯍꯥꯎꯋꯦ꯫ ꯃꯁꯤ ꯀꯌꯥ ꯐꯔꯣꯏꯗꯧꯔꯤ꯫ ꯏꯟꯁꯥꯡ ꯃꯊꯦꯜ ꯗꯤꯁꯇꯔꯕ ꯇꯧꯕ ꯃꯊꯦꯜꯁꯦ ꯌꯥꯝ ꯍꯥꯎꯏ꯫ ꯀꯩ ꯍꯥꯏꯅꯣ? ꯏꯁꯤꯡ ꯆꯥꯎꯔꯀꯥꯟꯁꯤꯗ ꯀꯣꯡꯒ꯭ꯔꯦꯡꯒꯨꯝꯕ ꯍꯥꯎꯏ꯫ ꯑꯁꯤ ꯆꯥꯅꯔꯤꯕ꯭ꯔꯕ ꯃꯥꯅ ꯍꯥꯏꯔꯤꯁꯦ? ꯑꯗꯨꯗꯤ ꯃꯁꯤ ꯁ꯭ꯇꯦꯁꯟꯗ ꯄꯨꯔꯒ ꯑꯩꯈꯣꯏꯒꯤ ꯅꯨꯄꯤ ꯄꯨꯂꯤꯁ ꯂꯩꯔꯤꯕ ꯅꯣꯏꯒꯤ, ꯅꯪꯒꯤ ꯅꯈꯥ ꯇꯥꯕꯤ ꯀꯣꯟꯁꯇꯦꯕꯜ ꯃꯌꯥꯝ ꯂꯩꯗꯥꯏꯅꯦ? ꯑꯗꯨ ꯄꯨꯔ ꯊꯤꯠꯍꯟꯁꯤꯔꯣ? ꯁꯥꯔ ꯁꯨꯖꯤꯠ, ꯃꯦꯗꯥꯝ꯫ ꯅꯍꯥꯟ ꯏꯁꯩ ꯀꯥꯎꯈꯤꯕ ꯃꯦꯗꯥꯝꯗꯨꯅꯤ꯫ ꯑꯣ, ꯑꯗꯣ ꯀꯩꯅꯣꯝꯇ ꯍꯥꯏꯒꯦꯀꯣ, ꯑꯃꯨꯛꯇꯪ ꯄꯥꯊꯣꯔꯛꯀꯦꯀꯣ꯫ ꯉꯥꯛꯇꯪ ꯂꯩꯌꯨꯀꯣ꯫ ꯀꯣꯃꯦꯟꯁꯨ ꯑꯃꯨꯛ ꯃꯈꯣꯏꯗꯤ ꯂꯣꯏ ꯎꯖꯩꯌꯦꯕ꯫ ꯀꯩꯅꯣ ꯌꯥꯝ, ꯈꯥꯃꯦꯟꯒꯤ ꯀꯩ ꯍꯥꯏꯅꯣ? ꯐꯩꯖꯣꯝ ꯈꯥꯃꯦꯟ, ꯏꯁ, ꯅꯣꯏꯁꯦ ꯔꯦꯃꯤꯀꯥ, ꯁꯨꯝ ꯌꯥꯎꯒꯣ꯫ ꯈꯥꯃꯦꯟꯗ ꯅꯠꯇꯦ꯫ ꯀꯩꯅꯣꯁꯨꯅꯤ ꯂꯤꯠꯂꯛꯀꯗꯣꯏꯁꯦ ꯑꯩꯈꯣꯏꯗꯤ꯫ ꯀꯔꯤ ꯍꯥꯏꯌꯦ? ꯔꯦꯁꯣꯟ ꯐꯨꯔꯤꯠ꯫ ꯔꯦꯁꯣꯟ ꯐꯨꯔꯤꯠ꯫ ꯖꯥꯠ ꯖꯥꯠ ꯌꯥꯝ ꯂꯩꯗ꯫ ꯑꯗꯨꯒꯤꯗꯤ ꯄ꯭ꯔꯣꯒ꯭ꯔꯥꯝ ꯌꯥꯎꯔꯒ ꯈꯪꯉꯛꯀꯅꯤꯀꯣ꯫ ꯑꯗꯨ ꯃꯊꯪꯒꯤ ꯀꯣꯂꯔꯁꯦ ꯑꯃꯨꯛ ꯄꯥꯏꯈꯠꯂꯁꯤꯔꯥ? ꯄꯥꯏꯈꯠꯂꯁꯤ꯫ ꯁꯤ ꯄꯥꯏꯈꯤꯗꯧꯅꯤ꯫ ꯀꯩ ꯎꯠꯄꯤꯗꯣꯏꯅꯣ? ꯏꯁꯩ ꯃꯇꯦꯛ ꯑꯝꯇ ꯁꯛꯆꯔꯛꯀꯦ꯫ ꯍꯧꯔꯁꯤ, ꯍꯧꯔꯁꯤ꯫ ꯋꯥꯍꯪ ꯑꯃꯠꯇ ꯍꯪꯖꯒꯦ, ꯁꯣꯟꯊꯔ ꯊꯃꯣꯏꯒꯤ ꯄꯥꯎꯈꯨꯝꯅꯤ꯫ ꯁꯣꯟꯊꯔ ꯊꯃꯣꯏꯒꯤ ꯄꯥꯎꯈꯨꯝꯅꯤ꯫ ꯁꯣꯟꯊꯔ ꯊꯃꯣꯏꯒꯤ ꯄꯥꯎꯈꯨꯝꯅꯤ꯫ ꯄꯥꯎꯈꯨꯝ ꯑꯃꯇꯪ ꯄꯤꯔꯝꯃꯨ, ꯊꯃꯣꯏ ꯃꯩꯆꯥꯛ ꯅꯦꯝꯍꯜꯂꯣ, ꯊꯃꯣꯏ ꯃꯩꯆꯥꯛ ꯅꯦꯝꯍꯜꯂꯣ꯫ ꯄꯨꯟꯁꯤ ꯃꯤꯀꯨꯞ ꯈꯨꯗꯤꯡꯗ ꯅꯪꯇꯒꯤ ꯋꯥꯈꯟꯇ ꯈꯜꯂꯤ꯫ ꯏꯁꯥꯅ ꯏꯁꯥꯒꯤ ꯈꯜꯂꯨꯕ ꯇꯧꯗꯅ ꯀꯔꯤ ꯃꯔꯝꯒꯤꯅꯣ ꯍꯥꯏꯌꯨ, ꯀꯔꯤ ꯃꯔꯝꯒꯤꯅꯣ ꯍꯥꯏꯔꯝꯃꯨ, ꯀꯔꯤ ꯃꯔꯝꯒꯤꯅꯣ ꯍꯥꯏꯌꯨ, ꯀꯔꯤ ꯃꯔꯝꯒꯤꯅꯣ ꯍꯥꯏꯔꯝꯃꯨ꯫ ꯋꯥꯍꯪ ꯑꯃꯇꯪ ꯍꯪꯖꯒꯦ, ꯁꯥꯔ ꯁꯨꯖꯤꯠ, ꯏꯆꯦꯃ ꯑꯣꯂꯤꯅꯤꯗ꯫ ꯋꯥꯍꯪ ꯑꯃꯇ ꯍꯪꯖꯒꯦ, ꯄꯥꯎꯈꯨꯝ ꯑꯃꯇꯪ ꯄꯤꯔꯝꯃꯨ ꯁꯥꯔ꯫ ꯃꯊꯪꯒꯤ ꯀꯣꯂꯔꯁꯤꯡꯁꯦ ꯌꯥꯝ ꯋꯥ ꯋꯥ ꯉꯥꯏꯅꯕꯅꯦ, ꯁ꯭ꯋꯥꯏꯗ ꯂꯣꯏꯁꯤꯟꯖꯔꯒꯦ ꯁꯥꯔ꯫ ꯀꯔꯤ ꯋꯥꯍꯪꯅꯣ ꯍꯪꯂꯝꯃꯨ꯫ ꯐꯣꯟ ꯈꯔ ꯈꯔ ꯄꯥꯏꯕꯤꯔꯛꯎ꯫ ꯀꯔꯤꯅꯣꯍꯦ? ꯅꯣꯏꯅ ꯐꯣꯟ ꯇꯧꯔꯛꯑꯒ ꯀꯩꯗꯧꯕꯩ ꯄꯥꯏꯔꯣꯏꯗꯧꯔꯤꯒꯦ? ꯀꯔꯤꯒꯤꯅꯣ ꯑꯩꯈꯣꯏꯗ ꯕꯗꯅꯥꯝꯒ ꯍꯦꯛꯇ ꯁꯠ ꯂꯥꯎ ꯁꯤꯖꯜꯂꯛꯏꯗꯨꯕꯣ? ꯐꯣꯟꯗꯣ ꯃꯃꯥꯡꯗ ꯁꯨꯡꯐꯪ ꯐꯪꯗꯕ꯫ ꯑꯗꯨ ꯀꯣꯜ ꯐꯪꯗꯦ ꯍꯥꯏꯒꯦꯔꯥ ꯍꯥꯏꯌꯨꯗꯅ, ꯀꯣꯜ ꯄꯥꯏꯕꯤꯔꯛꯎ ꯍꯥꯏꯖꯤꯟꯗꯅ꯫ ꯀꯔꯤ ꯋꯥꯉꯥꯡ ꯁꯉꯥꯡꯅꯣ ꯈꯪꯗꯦꯅꯦ꯫ ꯉꯁꯤꯒꯤ ꯅꯠꯇꯦ, ꯏꯆꯦꯃ ꯕꯤꯔꯤ ꯊꯛꯄꯤ꯫ ꯏꯁ, ꯀꯩꯅꯣꯅꯦ? ꯍꯤ꯫ ꯐꯔꯁꯨ ꯐꯠꯇ꯭ꯔꯁꯨꯅꯦ, ꯊꯦꯠꯂꯤꯁꯦ ꯎꯗ꯭ꯔꯣ? ꯑꯣ, ꯋꯤꯁꯀꯤ ꯊꯛꯄꯤ꯫ ꯏꯁ, ꯑꯣ, ꯕꯤꯔꯤ ꯊꯛꯄꯤ, ꯕꯤꯔꯤ ꯊꯛꯄꯤ꯫ ꯑꯣ, ꯋꯤꯁꯀꯤ ꯊꯛꯄꯤ꯫ ꯊꯛꯄꯤ, ꯋꯤꯁꯀꯤ ꯊꯛꯄꯤ꯫ ꯑꯩꯈꯣꯏꯗꯤ ꯑꯗꯨ ꯊꯛꯇ꯭ꯔꯦ ꯍꯧꯖꯤꯛꯀꯥꯟꯗꯤ꯫ ꯔꯝ, ꯋꯤꯁꯀꯤ ꯀꯆꯥ꯫ ꯆꯝꯃꯦ ꯂꯩ, ꯆꯝꯃꯦ ꯂꯩ, ꯆꯝꯃꯦ ꯂꯩ ꯑꯣꯏꯅ ꯇꯧꯔꯦꯕꯀꯣ꯫ ꯆꯝꯃꯦ ꯂꯩ, ꯆꯝꯃꯦ ꯂꯩꯒꯤ ꯄꯨꯝꯅꯃꯛ ꯀꯆꯥ, ꯆꯆꯥ꯫ ꯑꯗꯨꯗꯤ ꯏꯁꯩ ꯑꯃ ꯁꯛꯇꯣꯛꯁꯤ, ꯁꯨꯖꯤꯀꯣ꯫ ꯇꯥꯝ ꯅꯧꯔꯤꯕꯗꯣ ꯍꯦꯛꯇ ꯅꯩꯔꯁꯤꯅꯦ꯫ ꯅꯩꯔꯁꯤ꯫ ꯑꯗꯨꯗꯤ ꯃꯊꯪ ꯀꯣꯂꯔꯗꯨ ꯄꯥꯏꯕꯤꯌꯨ, ꯑꯗꯨꯝ ꯊꯝꯕꯤꯔꯣ ꯉꯥꯛꯇꯪ꯫ ꯀꯣꯂꯔ ꯉꯥꯛꯇꯪ ꯄꯥꯏꯕꯤꯔꯣ꯫ ꯉꯥꯛꯇꯪ ꯄꯥꯏꯗ ꯌꯥꯔꯣꯏꯗꯣꯔꯤ꯫ ꯋꯥꯔꯤ ꯋꯥꯇꯥꯏ ꯉꯥꯛꯇ ꯁꯥꯟꯅꯒꯦ ꯑꯩꯈꯣꯏ ꯀꯩꯅꯣꯁꯤꯒꯀꯣ꯫ ꯌꯥꯏꯅ? ꯑꯩꯈꯣꯏ ꯀꯣꯟꯁꯇꯦꯕꯜꯒ ꯍꯥꯏꯗꯧꯅꯤꯅꯦ꯫ ꯀꯣꯟꯁꯇꯦꯕꯜꯒ꯫ ꯀꯣꯟꯁꯇꯦꯕꯜ ꯑꯩꯅ ꯇꯥꯠ ꯇꯧꯔꯒ ꯊꯦꯝꯈꯤꯕ ꯏꯁꯩꯅꯤ꯫ ꯇꯥꯝꯅ ꯎꯔꯤꯕ ꯆꯤꯡꯌꯥꯒꯤ ꯊꯦꯜꯗ ꯄꯨꯛꯅꯤꯡ ꯍꯨꯔꯕ ꯑꯁꯪꯕ ꯍꯥꯅꯧꯅ ꯇꯥꯝꯅ ꯎꯔꯤꯕ ꯆꯤꯡꯌꯥꯒꯤ ꯊꯦꯜꯗ ꯄꯨꯛꯅꯤꯡ ꯍꯨꯔꯕ ꯑꯁꯪꯕ ꯍꯥꯅꯧꯅ ꯂꯤꯔꯤ ꯍꯨꯝꯕ ꯃꯥꯂꯪꯒꯤ ꯇꯥꯡꯈꯥꯗ ꯍꯔꯥꯎꯅ ꯖꯒꯣꯏ ꯁꯥꯖꯕ꯫ ꯀꯔꯤꯗ ꯍꯦꯜꯂꯨꯅꯤ ꯅꯨꯡꯖꯥꯒꯤ ꯁꯝꯂꯥꯡꯗꯩ꯫ ꯁꯝꯔꯩ ꯁꯤꯡꯍꯤ ꯃꯅꯝ, ꯁꯤꯡꯍꯤ ꯃꯅꯝ ꯁꯨꯔꯕ, ꯃꯨꯔ ꯉꯥꯡꯂꯛꯂ ꯁꯝꯂꯥꯡꯒꯤ ꯁꯥꯊꯦꯡꯅ꯫ ꯁꯝꯔꯩ ꯁꯤꯡꯍꯤ ꯃꯅꯝ ꯁꯨꯔꯕ, ꯃꯨꯔ ꯁꯝꯂꯥꯡꯒꯤ ꯐꯖꯔꯕ ꯁꯥꯊꯦꯡꯅ꯫ ꯃꯥꯂꯪꯕ ꯃꯥꯁꯨ ꯀꯉꯥꯎꯅꯔꯦ꯫ ꯀꯅꯥꯒꯤ ꯃꯤꯆꯪꯗ ꯂꯦꯞꯂꯨꯅꯤ? ꯀꯅꯥꯒꯤ ꯃꯤꯆꯪꯗ ꯂꯦꯞꯂꯨꯅꯤ? ꯀꯣꯏꯗꯥꯅꯕꯤ ꯇꯪꯉꯧꯅꯕ, ꯃꯥꯏꯊꯣꯡ ꯎꯕꯗ ꯀꯜꯂꯛꯅꯕꯤ, ꯏꯌꯥꯏꯒꯤ ꯊꯝꯕꯥꯜꯁꯨ ꯎꯊꯛꯀꯤ ꯊꯝꯕꯥꯜꯁꯨ ꯂꯩꯈꯣꯛꯇ ꯃꯔꯨ ꯂꯨꯝꯊꯔꯦ꯫ ꯀꯣꯏꯗꯥꯅꯕꯤ ꯇꯪꯉꯧꯅꯕ, ꯃꯥꯏꯊꯣꯡ ꯎꯕꯗ ꯀꯜꯂꯛꯅꯕꯤ, ꯏꯌꯥꯏꯒꯤ ꯊꯝꯕꯥꯜꯁꯨ ꯎꯊꯛꯀꯤ ꯊꯝꯕꯥꯜꯁꯨ ꯂꯩꯈꯣꯛꯇ ꯃꯔꯨ ꯂꯨꯞꯈꯔꯦ꯫ ꯁꯖꯤ ꯃꯤꯠꯇꯥꯕꯨ ꯉꯝꯖꯕꯤ ꯃꯤꯁꯅ ꯅꯣꯡꯉꯥꯜꯂꯝꯗꯥꯏꯒꯤ ꯁꯖꯤꯛꯅꯤ꯫ ꯌꯦꯡꯕꯒꯤ ꯄꯦꯟꯕ ꯅꯥꯏꯗꯕ꯫ ꯌꯦꯡꯕꯒꯤ ꯄꯦꯟꯕ ꯅꯥꯏꯗꯕ, ꯌꯦꯡꯕꯒꯤ ꯄꯦꯟꯕ ꯅꯥꯏꯗꯕ꯫ ꯌꯦꯡꯕꯒꯤ ꯄꯦꯟꯕ ꯅꯥꯏꯗꯕ꯫ ꯀꯃꯥꯏ ꯇꯧꯔꯤꯖꯥꯠꯅꯣ ꯂꯥꯏꯞꯁꯥꯠꯇꯨꯅ? ꯑꯝꯇꯪ ꯌꯦꯡꯊꯣꯛꯄꯅꯗꯤ ꯐꯕꯅꯤ꯫ ꯌꯦꯡꯁꯤꯔꯣ? ꯌꯦꯡꯁꯤ꯫ ꯉꯥꯡꯂꯕꯤ ꯇꯕꯥꯔꯕ ꯆꯤꯟꯕꯥꯟ, ꯆꯤꯟꯕꯥꯟ ꯁꯖꯤꯕꯨ ꯂꯥꯞꯅ ꯀꯜꯂꯛꯆꯕꯤꯅꯤ꯫ ꯂꯣꯟ ꯈꯔꯦꯡ 14ꯅꯤꯒꯤ ꯊꯥꯖꯁꯨ ꯑꯃꯨꯕ ꯂꯩꯆꯤꯜꯒꯤ ꯃꯔꯨꯝꯗ꯫ ꯇꯥꯝꯅ ꯎꯔꯤꯕ ꯆꯤꯡꯌꯥꯒꯤ ꯊꯦꯜꯗ ꯄꯨꯛꯅꯤꯡ ꯍꯨꯔꯕ ꯑꯁꯪꯕ ꯍꯥꯅꯧꯅ꯫ ꯊꯥꯒꯠꯆꯔꯤ꯫ ꯀꯗꯥꯏꯗꯅꯣ ꯅꯪꯅ ꯑꯃꯨꯛ ꯇꯥꯝꯅ ꯎꯔꯨꯏꯁꯤꯅ ꯑꯩ ꯂꯩ ꯂꯩꯅ? ꯑꯩꯅ ꯎꯔꯤ ꯍꯥꯏꯗꯨꯗꯤ ꯆꯤꯡꯌꯥꯒꯤ ꯊꯦꯜꯗꯨꯅꯤꯗ꯫ ꯏꯌꯥꯝꯕꯨꯡ, ꯀꯔꯤꯒꯤꯅꯣ ꯑꯩ ꯂꯩ ꯂꯩꯅ ꯀꯗꯥꯏꯗꯅꯣ ꯑꯃꯨꯛ ꯅꯪꯅ ꯇꯥꯝꯅ ꯑꯃꯨꯛ ꯌꯦꯡꯁꯤꯜꯂꯨꯔꯤꯗꯨꯅ? ꯅꯪꯒꯤ ꯁꯛꯇꯝ ꯎꯔꯨꯔꯒ ꯆꯤꯡꯌꯥꯒꯤ ꯊꯦꯜꯁꯦ ꯑꯃꯨꯛ ꯎꯔꯨꯕ ꯃꯇꯝꯗ ꯑꯩꯒꯤ ꯊꯃꯣꯏꯗ ꯀꯔꯤ ꯐꯥꯎꯔꯛꯀꯦ ꯅꯪ ꯈꯪꯕ꯭ꯔꯣ? ꯀꯔꯤꯅꯣ? ꯑꯗꯨ ꯍꯥꯏꯗꯣꯛꯑꯣ ꯍꯥꯏꯔꯣ? ꯑꯁ, ꯑꯩꯁꯦ ꯉꯥꯏꯈꯣꯅꯦ, ꯔꯣꯃꯥꯟꯁ ꯂꯥꯏꯔꯤ꯫ ꯁꯤꯒꯤ ꯁꯅꯥꯁꯦ ꯅꯨꯄꯤ ꯁꯥꯔꯤ ꯈꯨꯗꯤꯡꯒꯤꯅꯦ, ꯑꯩꯒꯤ ꯅꯠꯇꯦꯅꯦ꯫ ꯑꯩꯅ ꯅꯨꯄꯤ ꯑꯣꯟꯊꯣꯛꯏ ꯈꯨꯗꯤꯡꯒꯤꯅꯦ, ꯁꯤꯒꯨꯝꯕ ꯁꯅꯥꯁꯦ ꯁꯨꯝ ꯁꯤꯕ, ꯁꯨꯝ ꯁꯤꯕ꯫ ꯅꯨꯄꯥ ꯑꯩꯈꯣꯏꯅꯤꯅ ꯅꯨꯡꯇꯤꯒꯤ ꯁꯅꯥꯗꯣ ꯁꯤꯗ꯭ꯔꯕꯅꯤꯅ ꯈꯔ ꯂꯩꯔꯝꯕ ꯊꯥꯡꯖ ꯑꯃꯨꯛ, ꯃꯊꯪꯒꯤ ꯊꯥꯡꯖꯗ ꯐꯨꯜ ꯂꯩꯔꯝꯃꯦꯗꯅ꯫ ꯑꯃꯨꯛꯃꯨꯛꯁꯦ ꯅꯥꯁꯦ ꯃꯦꯝꯊꯣꯟꯅ ꯍꯨꯠꯄꯗꯅꯦ ꯑꯩ ꯅꯨꯄꯤꯒ ꯁꯥꯅꯤꯡꯗꯖꯥꯠꯅꯤ꯫ ꯆꯨꯝꯃꯤꯅꯦ, ꯑꯗꯨ ꯃꯗꯨꯒꯤ ꯆꯩꯅꯥꯗꯣ ꯅꯨꯄꯤꯇꯅ ꯈꯪꯒꯅꯤ꯫ ꯇ꯭ꯔꯤꯡ ꯂꯥꯎꯋꯦ ꯑꯩ꯫ ꯑꯗꯩ ꯉꯁꯤꯁꯦ ꯌꯥꯝ ꯅꯣꯛꯅꯤꯡꯈ꯭ꯔꯖꯥꯠꯅꯤꯍꯦ꯫ ꯑꯥꯏꯕ꯭ꯔꯣꯁꯤ ꯁꯨꯝ ꯁꯪꯉꯤꯉꯩꯗ ꯃꯤꯠ ꯃꯅꯨꯡꯁꯤ ꯊꯤꯟꯖꯤꯟꯈꯤꯗꯅꯅꯦ, ꯃꯤꯅꯤꯠ 5 ꯄꯥꯡ ꯉꯝꯗ ꯂꯩ꯫ ꯑꯗꯨꯅꯦ ꯑꯩꯅꯅꯦ, ꯄꯥꯝꯃꯨꯕ ꯅꯪ ꯌꯦꯡꯉꯨꯗꯣꯏꯅꯦꯅ ꯑꯩꯅ ꯑꯋꯥꯕ ꯑꯅꯥꯕ ꯂꯣꯏ ꯀꯥꯎꯊꯣꯛꯀꯅꯤ ꯂꯥꯛꯏꯅꯦ꯫ ꯑꯗꯨꯒ ꯁꯣꯝ ꯅꯥꯀꯟ ꯏꯁ ꯇꯥꯝꯅ ꯎꯔꯤꯕꯈꯩ꯫ ꯍꯧꯅꯨꯍꯦ, ꯆꯥꯛꯍꯥꯎ ꯃꯆꯨ ꯃꯥꯟꯕ ꯅꯪ ꯍꯧꯅꯨ꯫ ꯍꯣꯏꯅꯦ, ꯆꯥꯛꯍꯥꯎ ꯃꯆꯨ ꯃꯥꯜꯂꯤꯁꯤꯕꯨꯗꯤ꯫ ꯍꯧꯔꯤꯌꯦ꯫ ꯑꯗꯨ ꯅꯨꯄꯥꯁꯤꯗꯤꯅꯤꯅꯦ, ꯑꯩꯅ ꯌꯥꯏ꯫ ꯅꯨꯄꯥ, ꯅꯪ ꯌꯥꯏ꯫ ꯑꯩꯅ ꯌꯥꯏ ꯍꯥꯏꯁꯤꯅꯤ꯫ ꯑꯗꯨꯏ ꯀꯨꯆꯨꯗꯣ ꯑꯩꯈꯣꯏ ꯀꯨꯆꯨꯅꯤ꯫ ꯀꯔꯤꯝ ꯈꯜꯂꯨꯅꯨ꯫ ꯑꯗꯨ ꯁꯔꯨꯛꯄꯨꯗꯤꯅꯦ, ꯑꯁꯦꯡꯕꯩꯅꯤꯀꯣ, ꯃꯤꯠꯁꯦ ꯌꯥꯝ ꯅꯥꯏ꯫ ꯌꯥꯝ ꯉꯥꯡꯉꯛꯀꯅꯨ, ꯌꯥꯝ ꯂꯥꯡꯒꯅꯨ ꯅꯣꯏ꯫ ꯃꯤꯠꯁꯦ ꯑꯥꯏꯕ꯭ꯔꯣ ꯁꯪꯕꯗ ꯃꯅꯨꯡꯗ ꯊꯤꯟꯖꯟ ꯊꯣꯛꯈ꯭ꯔꯦꯕ ꯃꯤꯠꯇ꯫ ꯑꯁ, ꯀꯔꯤꯅꯣ ꯑꯩ ꯒ꯭ꯌꯥꯟ ꯃꯦꯟ ꯇꯥꯗꯦ꯫ ꯑꯥꯏꯕ꯭ꯔꯣꯅꯦꯅ ꯀꯔꯤ ꯑꯥꯏꯕ꯭ꯔꯣꯅꯣ ꯈꯪꯗꯦꯅꯦ, ꯌꯣꯠꯀꯤ ꯑꯥꯏꯕ꯭ꯔꯣꯔꯣ? ꯀꯔꯤ? ꯃꯤꯠꯇ ꯅꯨꯡꯇꯤꯒꯤ ꯌꯦꯛꯄ ꯑꯣꯏꯔꯒꯗꯤ ꯈꯔꯁꯨ ꯐꯒꯗꯧꯕ, ꯅꯠꯇ꯭ꯔꯥ? ꯐꯒꯗꯧꯕ꯫ ꯅꯣꯡ ꯐꯥꯗꯣꯛ ꯌꯦꯛꯑꯦ, ꯃꯤꯠ ꯃꯅꯨꯡꯁꯤꯗ ꯑꯥꯏꯕ꯭ꯔꯣ ꯌꯣꯠꯇꯣ, ꯆꯩꯗꯣ ꯊꯤꯟꯖꯟ ꯊꯣꯛꯈ꯭ꯔꯦ ꯀꯛ ꯂꯥꯎꯅ꯫ ꯑꯗꯨꯅ ꯀꯥꯔꯟꯗꯤ ꯇꯥꯟꯅꯒꯨꯝꯁꯤ, ꯂꯥꯏꯚ ꯆꯥꯠꯇ ꯀꯥꯔꯟ ꯇꯥꯟꯅꯔꯛꯀꯅꯨ꯫ ꯑꯁ, ꯐꯦꯁꯕꯨꯛ ꯍꯥꯏꯁꯦ ꯃꯤ ꯋꯩꯃꯥꯎ 171ꯒ ꯂꯩ꯫ 250 ꯁꯨꯗ꯭ꯔꯤꯐꯥꯎ ꯁꯨꯛꯂꯣꯏ ꯂꯣꯏꯁꯜꯂꯣꯏ꯫ ꯌꯨꯇꯨꯕꯇꯤ ꯐꯖꯔꯦ, 284 ꯌꯧꯁꯜꯂꯛꯈ꯭ꯔꯦ ꯅꯠꯇ꯭ꯔꯥ? ꯑꯗꯨꯅꯤ ꯑꯩꯈꯣꯏꯅꯒ ꯁꯥꯔꯤꯕ ꯅꯨꯄꯤꯁꯦ ꯑꯣꯟꯊꯣꯛꯅ ꯋꯥꯅ ꯁꯥꯔꯤꯕ, ꯈꯪꯉꯕ? ꯏꯁꯥ ꯏꯁꯥꯅ ꯃꯦꯀꯞ ꯇꯧꯖꯕꯤꯅꯤ꯫ ꯃꯨꯛꯇꯥꯖ ꯅꯠꯇꯦ, ꯁꯃꯥꯅꯟꯗꯗꯨꯁꯨ ꯍꯪꯉꯨ꯫ ꯁꯃꯥꯅꯟꯗ ꯍꯥꯏꯁꯦ ꯃꯁꯥ ꯃꯊꯟ ꯀꯦꯔ ꯊꯣꯛꯂꯛꯏꯅꯤ꯫ ꯑꯗꯣ ꯑꯩꯈꯣꯏꯗꯤꯅꯦ, ꯃꯤꯠꯁꯤꯗꯅꯦ ꯑꯥꯏꯕ꯭ꯔꯣ ꯊꯤꯟꯖꯜꯂꯨꯕꯗꯩ ꯀꯩꯅꯣꯝ ꯇꯧꯔꯤ꯫ ꯌꯨꯝꯒ ꯑꯃ ꯄꯥꯟꯅꯤꯡꯉꯛꯇ꯭ꯔꯦ, ꯃꯇꯨꯝ ꯃꯆꯥ, ꯑꯩ ꯌꯨꯝ ꯄꯥꯟꯅꯤꯡꯉꯛꯇ꯭ꯔꯦ ꯉꯁꯤꯗꯒꯤ꯫ ꯀꯩ ꯀꯦꯕꯁꯦ ꯌꯥꯝ ꯋꯥꯏꯑꯦꯕ꯫ ꯃꯧ ꯑꯣꯏꯔꯗꯤ ꯀꯦꯗ ꯌꯥꯗꯦ, ꯂꯩꯁꯥꯕꯤ ꯑꯣꯏꯔꯗꯤ ꯐꯣꯔꯣ ꯐꯣꯔꯣ ꯂꯩ ꯌꯥꯏꯗꯅ꯫ ꯇꯁꯦꯡꯅ, ꯑꯁꯦꯡꯕ, ꯌꯨꯝꯗꯗꯤ ꯖꯣꯔꯣ ꯐꯣꯔꯣ ꯑꯗꯨꯝ ꯂꯩ ꯌꯥꯏ, ꯅꯠꯇ꯭ꯔꯥ? ꯏꯁꯄꯣꯄꯦꯟ ꯑꯃ ꯁꯦꯠꯂꯒ, ꯆꯤꯡꯌꯥꯒꯤ ꯂꯩꯀꯣꯜ ꯀꯥꯏꯅ ꯆꯤꯡ ꯑꯃꯗ ꯆꯠꯂꯒ ꯎꯔꯨ ꯎꯔꯨꯒ ꯂꯩꯔꯒ ꯂꯩ ꯌꯥꯏꯗꯅ꯫ ꯔꯤꯜꯁꯀ ꯅꯝꯃ ꯂꯩ ꯌꯥꯏꯕ, ꯃꯧ ꯑꯣꯏꯔꯒ ꯀꯦꯗ꯭ꯔꯗꯤ, ꯃꯧ ꯑꯣꯏꯔꯒ ꯑꯩꯅ ꯀꯦꯗ꯭ꯔꯗꯤ, ꯑꯩ ꯅꯨꯄꯥ ꯃꯤꯠꯌꯦꯡ ꯀꯥꯔꯟ ꯆꯠꯈꯤꯅꯤ꯫ ꯑꯗꯨꯏꯗꯤ ꯁꯣꯝ ꯅꯥꯀꯟ ꯄꯥꯔꯨ ꯁꯥꯔꯒ ꯑꯗꯨꯅ ꯂꯩꯍꯧꯅꯦꯕ꯫ ꯅꯪ ꯆꯦꯛꯁꯜꯂꯣ꯫ ꯀꯔꯤ? ꯑꯗꯨꯅ ꯅꯪ ꯆꯦꯛꯁꯜꯂꯣꯕ, ꯃꯤꯠꯌꯦꯡ ꯅꯨꯄꯥ ꯅꯪꯒꯤꯁꯤ ꯅꯨꯄꯤ ꯀꯣꯏꯒꯦ ꯈꯜꯂꯤꯔꯣ? ꯔꯦꯡꯁꯨ ꯑꯩꯅ ꯆꯥꯎꯏ ꯍꯜꯕꯤꯟꯗ꯭ꯔꯥ, ꯅꯪꯅꯒꯁꯨ ꯑꯩꯉꯣꯟꯗ꯫ ꯑꯗꯨꯗꯩꯗꯤ ꯅꯪ ꯐꯅ ꯆꯥꯎꯒꯦ ꯆꯥꯎꯁꯅꯨꯗ, ꯅꯪꯉꯣꯟꯗ ꯍꯦꯟꯕ ꯑꯃ ꯂꯧꯈ꯭ꯔꯗꯤ ꯀꯝ ꯇꯧꯕ? ꯐꯔꯁꯨ ꯐꯠꯇ꯭ꯔꯁꯨ ꯑꯩ ꯄꯥꯝꯕꯣꯝꯁꯦ ꯀꯥꯎꯖꯦꯡꯒ ꯃꯥꯟꯗ꯭ꯔꯣ? ꯃꯌꯥꯝ ꯌꯦꯡꯅꯁꯤ꯫ ꯃꯊꯪ ꯀꯣꯜꯁꯦ ꯑꯝꯇ ꯄꯥꯏꯈꯠꯂꯣ꯫ ꯍꯜꯂꯣ꯫ ꯇꯥꯔ ꯃꯥꯜꯂꯦ, ꯈꯨꯝꯃꯛꯇ꯭ꯔꯦ꯫ ꯍꯜꯂꯣ꯫ ꯍꯜꯂꯣ꯫ ꯇꯔꯥꯝꯅ ꯑꯣꯛꯆꯔꯤ ꯁꯥꯔ, ꯃꯤꯡ ꯑꯃꯗꯤ ꯂꯩꯐꯝ ꯍꯥꯏꯕꯤꯌꯨ꯫ ꯑꯩ ꯑꯦꯜ ꯑꯃꯤꯠ ꯀꯨꯃꯥꯔ ꯀꯧꯏ꯫ ꯁꯥꯔ, ꯂꯩꯐꯝꯒ ꯍꯥꯏꯕꯤꯌꯨ꯫ ꯉꯥꯏꯈꯣꯡ ꯈꯨꯂꯦꯟꯗꯒꯤꯅꯤ꯫ ꯊꯥꯒꯠꯆꯔꯤ ꯁꯥꯔ, ꯊꯧꯔꯝ ꯑꯁꯤꯗ ꯁꯔꯨꯛ ꯌꯥꯕꯤꯔꯛꯄ꯫ ꯀꯔꯤ ꯃꯊꯦꯜ ꯆꯥꯕꯤꯔꯒꯦ ꯁꯥꯔ? ꯉꯁꯤꯁꯦ ꯌꯥꯝ ꯀꯨꯏꯅ ꯆꯥꯔꯨꯗ꯭ꯔꯕ ꯃꯊꯦꯜ ꯑꯃꯈꯛ ꯆꯥꯏ꯫ ꯀꯩꯅꯣ? ꯌꯥꯝ ꯑꯉꯛꯄ ꯃꯊꯦꯜ ꯃꯥꯜꯂꯤꯀꯣ꯫ ꯆꯥꯕꯗꯤ ꯑꯗꯨꯝ ꯆꯥꯕ, ꯑꯗꯨꯒ ꯊꯣꯡꯉꯒ ꯆꯥꯗꯕ, ꯆꯝꯅ ꯆꯥꯔꯝꯕ꯫ ꯑꯗꯨ ꯉꯁꯤ ꯊꯣꯡꯉꯒ ꯆꯥꯕ ꯍꯥꯏꯇꯥꯔꯦ꯫ ꯀꯔꯤ ꯃꯊꯦꯜ? ꯉꯍꯥꯟꯈꯩꯅ ꯆꯝꯅ꯫ ꯉꯍꯥꯟꯈꯩꯅ ꯐꯨꯠꯂ ꯆꯥꯕ꯫ ꯑꯣꯖꯥꯏꯗꯣ ꯈꯪꯉꯤ ꯍꯥꯏꯔꯛꯑꯒꯨꯝꯁꯤ꯫ ꯑꯩ ꯈꯪꯉꯤ꯫ ꯑꯣ, ꯌꯥꯝ ꯈꯪꯕ ꯃꯤ ꯃꯥꯜꯂꯤꯀꯣ꯫ ꯑꯣꯖꯥ, ꯉꯁꯤꯅ ꯑꯍꯥꯟꯕꯔꯣ ꯊꯧꯔꯝ ꯁꯔꯨꯛ ꯌꯥꯕꯤꯔꯤꯁꯦ? ꯃꯥꯅꯦ, ꯑꯍꯥꯟꯕꯅꯦ꯫ ꯌꯥꯝ ꯅꯨꯡꯉꯥꯏꯖꯩꯌꯦ ꯊꯧꯔꯝ ꯁꯔꯨꯛ ꯌꯥꯕꯤꯔꯛꯄ꯫ ꯑꯗꯣ ꯑꯣꯖꯥ, ꯀꯔꯤ ꯃꯊꯦꯜꯒ ꯆꯥꯕꯤ? ꯃꯊꯦꯜ ꯍꯥꯏ ꯌꯥꯗꯕꯤ ꯍꯥꯏꯈ꯭ꯔꯦꯀꯣ꯫ ꯑꯗꯣ ꯑꯣꯖꯥ, ꯉꯁꯤꯗꯤ ꯑꯩꯈꯣꯏꯒꯤ ꯏꯟꯇꯔꯇꯦꯟꯃꯦꯟ ꯄ꯭ꯔꯣꯒ꯭ꯔꯥꯝ ꯀꯅꯥꯅ ꯉꯝꯃꯤ ꯌꯦꯡꯅꯁꯤ ꯁꯤꯗ ꯀꯩ ꯎꯠꯇꯣꯏꯅꯣ? ꯀꯩꯗꯧꯋꯦꯕ? ꯑꯃꯨꯛꯇꯪꯒ ꯍꯥꯏꯕꯤꯌꯨ, ꯐꯖꯅ ꯇꯥꯖꯍꯧꯗ꯭ꯔꯦ꯫ ꯀꯔꯤ ꯎꯠꯄꯤꯗꯣꯏꯅꯣ? ꯏꯁꯩ ꯁꯛꯄꯤꯗꯣꯏꯔꯣ, ꯗꯥꯏꯂꯣꯒ ꯎꯠꯄꯤꯗꯣꯏꯔꯣ? ꯏꯟꯇꯔꯇꯦꯟꯃꯦꯟ ꯄ꯭ꯔꯣꯒ꯭ꯔꯥꯝꯅꯤ꯫ ꯑꯃ ꯑꯦꯟꯇꯔꯇꯦꯟꯃꯦꯟ ꯑꯃ ꯇꯧꯐꯝꯗꯤ ꯊꯣꯛꯏ꯫ ꯑꯗꯨ ꯀꯩ ꯇꯧꯁꯤꯒꯦ? ꯏꯁꯩꯃꯛꯇꯤ ꯈꯣꯟꯖꯦꯜꯁꯤ ꯌꯥꯝ ꯀꯌꯥ ꯐꯖꯗꯦ꯫ ꯑꯗꯨꯒꯤꯅ ꯗꯥꯏꯂꯣꯒ ꯇꯧꯔꯁꯤꯔ, ꯑꯣꯖꯥ? ꯌꯥꯏꯌꯦ, ꯗꯥꯏꯂꯣꯒ ꯑꯣꯏꯅ ꯇꯧꯔꯁꯤ꯫ ꯑꯗꯣ ꯑꯣꯖꯥꯅ ꯍꯦꯛꯇ ꯍꯧꯕꯤꯔꯛꯑꯣꯅꯦ, ꯑꯣꯖꯥꯅ꯫ ꯌꯥꯏꯌꯦ꯫ ꯑꯣꯖꯥꯗ ꯋꯥꯍꯪ ꯑꯃ ꯍꯪꯉꯒꯦ꯫ ꯌꯥꯏꯌꯦ, ꯍꯪꯕꯤꯌꯨ꯫ ꯑꯣꯖꯥ, ꯃꯃꯥꯡꯗ ꯐꯝꯂꯤꯕꯤ ꯃꯤꯁ ꯑꯣꯂꯤꯅꯤꯁꯦ ꯂꯧꯗ ꯌꯥꯗꯦ ꯍꯥꯏꯇꯥꯔꯒꯗꯤ ꯑꯣꯖꯥ ꯂꯧꯕꯤꯒꯗ꯭ꯔꯥ? ꯑꯗꯨ ꯃꯥꯁꯦ ꯂꯧꯗ ꯌꯥꯗꯦꯒ ꯍꯥꯏꯔꯒꯗꯤ ꯃꯥꯒꯤ ꯀꯩꯅꯣꯗꯣ, ꯅꯦꯝ ꯄ꯭ꯂꯦꯠ ꯊꯦꯠꯂꯒꯗꯤ ꯂꯧꯕꯁꯨ ꯌꯥꯏ꯫ Name plate? ꯀꯥꯏ ꯆꯠꯈ꯭ꯔꯒꯦ ꯑꯩꯈꯣꯏꯒꯤ ꯁꯦꯀ꯭ꯌꯨꯔꯤꯇꯤꯗꯣ? ꯅꯦꯝ ꯄ꯭ꯂꯦꯠ ꯀꯥꯎꯔꯝꯃꯦ ꯑꯗꯨꯅ ꯑꯩꯗꯤ꯫ ꯅꯦꯝ ꯄ꯭ꯂꯦꯠ ꯈꯨꯀꯥꯎꯗ ꯑꯩ ꯋꯥꯔꯤ ꯅꯍꯧ ꯇꯥꯔꯦ꯫ ꯅꯦꯝ ꯄ꯭ꯂꯦꯠ ꯑꯃꯨꯛꯀꯤ ꯈꯨꯀꯥꯎꯗ ꯌꯨꯝ ꯄꯥꯟ ꯈꯪꯗ꯭ꯔꯦꯅ ꯑꯩ ꯋꯥꯔꯤ ꯅꯍꯧ ꯇꯥꯔꯦ ꯇꯧꯔꯤꯁꯤꯕꯣ꯫ ꯑꯁ, ꯀꯩꯅꯣ ꯑꯩ ꯒ꯭ꯌꯥꯟ ꯃꯦꯟ ꯇꯥꯗ꯭ꯔꯦ꯫ ꯅꯦꯝ ꯄ꯭ꯂꯦꯠꯁꯨ ꯌꯥꯎꯔꯝꯗ꯭ꯔꯦ꯫ ꯃꯥꯏ ꯗꯤꯄꯛ ꯑꯗꯨꯅ ꯐꯨꯔꯤꯠ ꯄꯤꯔꯛꯏꯅꯤꯅ ꯅꯦꯝ ꯄ꯭ꯂꯦꯠꯁꯨ ꯌꯥꯎꯗꯦ꯫ ꯁꯦꯔꯥꯡꯒ ꯇꯨꯔꯥꯡꯒ ꯌꯥꯝ ꯇꯧꯏꯌꯦ ꯃꯗꯨ ꯅꯨꯄꯥꯗꯣ꯫ ꯌꯥꯝ ꯅꯨꯡꯉꯥꯏꯖꯩ ꯑꯣꯖꯥꯒꯤ ꯈꯣꯟꯖꯦꯜꯁꯦ ꯂꯨꯝ ꯂꯨꯝ ꯂꯥꯎꯔꯗꯅ ꯐꯖꯔꯛꯄꯁꯤꯗꯅꯦ ꯑꯩ ꯑꯣꯖꯥꯗ ꯆꯦꯟꯅꯤꯡꯉꯛꯄ꯫ ꯑꯗꯣ ꯑꯣꯖꯥꯒꯤ ꯈꯣꯟꯖꯦꯜꯗꯒꯤꯅꯦ ꯏꯁꯩ ꯃꯇꯦꯛ ꯑꯃꯇꯪ ꯁꯛꯄꯤꯌꯨꯕ꯫ ꯈꯣꯟꯖꯦꯜ ꯌꯥꯝ ꯐꯖꯩ꯫ ꯏꯁꯩꯁꯤꯕꯨ ꯀꯩ ꯏꯁꯩ? ꯑꯣꯖꯥ, ꯂꯩꯕꯤꯔꯕꯣ ꯏꯁꯩ? ꯏꯁꯩꯁꯦ ꯀꯩ ꯏꯁꯩ ꯁꯛꯁꯤꯒꯦ? ꯁꯨꯔꯦꯁ ꯁꯦꯟꯖꯝꯒꯤ ꯏꯁꯩ ꯑꯃ ꯁꯛꯂꯛꯎꯅꯦ ꯑꯣꯖꯥ꯫ ꯑꯩ ꯑꯃ ꯍꯦꯛꯇ ꯁꯛꯆꯤꯜꯂꯛꯑꯒꯦ꯫ ꯑꯃ ꯍꯦꯛꯇ ꯍꯧꯕꯤꯔꯣ꯫ ꯑꯩꯈꯣꯏꯒꯤ ꯈꯨꯟꯗ꯭ꯔꯥꯛꯄꯝ ꯖꯤꯕꯟꯒꯤ ꯏꯁꯩ ꯑꯃ ꯅꯤꯡꯁꯤꯡꯉꯦ, ꯑꯗꯨ ꯁꯛꯀꯦ꯫ ꯁꯝꯕꯜ ꯈꯥꯕꯤꯗ꯭ꯔꯕ ꯂꯩꯀꯣꯜꯗ ꯅꯪꯅ ꯂꯩꯁꯥ ꯇꯝꯂꯤ꯫ ꯏꯁꯩꯒ ꯀꯥꯎꯔꯦꯗ꯫ ꯌꯥꯝ ꯐꯖꯅ ꯁꯛꯂꯛꯈ꯭ꯔꯦ ꯑꯣꯖꯥ꯫ ꯌꯥꯝ ꯗꯥꯏꯂꯣꯛꯁꯨ ꯃꯇꯦꯛ ꯑꯃ ꯎꯠꯄꯤꯔꯛꯈ꯭ꯔꯦ꯫ ꯊꯥꯒꯠꯆꯔꯤ ꯑꯣꯖꯥ, ꯉꯁꯤꯒꯤ ꯂꯥꯟꯊꯣꯛꯆꯔꯤꯕ ꯊꯧꯔꯝ ꯑꯁꯤꯗ ꯁꯔꯨꯛ ꯌꯥꯕꯤꯔꯛꯄꯒꯤꯗꯃꯛꯇ thank you. ꯃꯇꯨꯡ ꯇꯥꯔꯛꯄꯗꯁꯨ ꯁꯣꯏꯗꯅ ꯌꯥꯎꯔꯛꯎꯀꯣ꯫ ꯑꯩ ꯉꯥꯏꯔꯝꯗꯣꯏꯅꯤ꯫ Okay, okay. ꯕꯥꯏ ꯕꯥꯏ, ꯃꯪ ꯅꯨꯡꯉꯥꯏꯔꯁꯤ, ꯀꯥꯡꯉꯤꯗ ꯃꯣꯔꯦꯒꯤ ꯒꯣꯖꯤꯂꯥꯗꯣ꯫ ꯅꯨꯡꯉꯥꯏꯇ꯭ꯔꯅꯦ ꯑꯅꯧꯕꯒ ꯁꯨꯃꯥꯏꯅ ꯌꯥꯎꯔꯛꯄꯁꯦ? ꯌꯥꯏ꯫ ꯑꯅꯧꯕ ꯁꯨꯃꯥꯏꯅ ꯌꯥꯎꯔꯛꯄꯁꯦ ꯑꯩꯗꯤꯅꯦ ꯀꯩꯅꯣꯝ ꯐꯥꯎꯏꯉꯣ, ꯃꯥꯏ ꯗꯥꯔꯂꯤꯡ꯫ ꯑꯗꯨ ꯈꯪꯗꯅ ꯑꯩꯁꯦ ꯉꯁꯥꯏꯗꯩ ꯍꯥꯏꯅꯤꯡ ꯍꯥꯏꯅꯤꯡꯕ ꯋꯥ ꯈꯔꯗꯤ ꯂꯩꯔꯝꯕꯅꯦ꯫ ꯑꯗꯣ ꯅꯪꯉꯣꯟꯗ ꯍꯦꯛ ꯍꯥꯏꯗꯣꯛꯎꯔꯒ ꯅꯪꯅ ꯑꯃꯨꯛ ꯈꯟꯈꯤꯗꯧꯅ, ꯅꯪꯅ ꯅꯥꯄꯜ ꯇꯧꯈꯤꯗꯧꯕꯗꯣ, ꯑꯗꯨꯗ ꯑꯩꯁꯦ ꯍꯥꯏꯅꯤꯡꯗ꯭ꯔꯕꯅꯤ꯫ ꯀꯔꯤꯅꯣ ꯍꯥꯏꯁꯦ? ꯑꯗꯨ ꯑꯗꯥ ꯇꯣꯛꯑꯁꯦ꯫ ꯏꯅꯥꯎ ꯒꯣꯔꯣꯕꯅ ꯍꯥꯏꯔꯛꯏ, ꯀꯩ ꯍꯥꯏꯅꯣ? ꯏꯕꯥꯅꯤꯁꯦ ꯃꯇꯧ ꯀꯔꯝꯅ ꯅꯨꯡꯁꯤꯅꯔꯛꯈꯤꯕꯅꯣ? ꯋꯥꯔꯤ ꯍꯥꯏꯐꯦꯠ ꯂꯤꯕꯤꯔꯝꯃꯣꯌꯦ꯫ ꯅꯪꯅ ꯂꯤꯕꯅ ꯈꯤꯇꯪ ꯐꯖꯗꯧ ꯃꯥꯜꯂꯦ ꯋꯥꯔꯤꯁꯦ꯫ Love at first love ꯀꯥꯏꯁꯤꯟꯗꯅꯒ ꯇꯧꯔꯤ, ꯏꯪꯂꯤꯁꯀ ꯂꯣꯟꯖꯜꯂꯤ, ꯏꯪꯂꯤꯁ꯫ ꯀꯔꯤꯅꯣ ꯁꯤꯗ ꯑꯣꯏꯍꯟ ꯑꯣꯏꯍꯟꯗꯕꯒꯤ ꯅꯠꯇꯦꯅꯤ ꯃꯥꯂꯦꯝꯉꯝꯕꯤ꯫ ꯁꯤ ꯁ꯭ꯇꯥꯔ ꯅꯞꯀꯦ ꯅꯞꯄꯨ, ꯅꯞꯄꯣꯏꯇꯣ, BTF ꯑꯣꯏꯒꯦ ꯑꯣꯏꯔꯨꯇꯣ, ꯑꯩ ꯅꯨꯄꯥꯅꯤ, ꯅꯣꯏ ꯀꯩꯗꯧꯒꯦ ꯍꯥꯏꯕꯅꯣ? ꯑꯩꯅ ꯑꯩꯒꯤ ꯅꯨꯄꯥ ꯉꯁꯤꯗꯤ ꯃꯁꯛꯁꯤ ꯐꯖꯃꯟꯗꯅ ꯁꯃꯥꯅꯟꯗ ꯃꯥꯜꯂꯦꯅ ꯑꯣꯏꯅꯒꯦꯅ ꯑꯩꯅ ꯄꯨꯊꯣꯔꯛꯏꯅꯤ꯫ ꯉꯁꯤꯗꯤ ꯐꯖꯗ꯭ꯔꯦ ꯌꯦꯡꯉꯣ, ꯑꯩ ꯁꯃꯥꯅꯟꯗꯁꯦ ꯁ꯭ꯄꯦꯛꯀ ꯎꯞꯁꯜꯂꯒ꯫ ꯐꯖꯗ꯭ꯔꯥ? ꯅꯣꯛꯄꯗ ꯈꯖꯥꯏꯁꯨ ꯀꯨꯠꯂꯤ, ꯀꯨꯠꯂꯤ, ꯀꯨꯠꯂꯤ ꯍꯥꯏꯌꯣ꯫ ꯀꯨꯠꯂꯤ, ꯀꯨꯠꯂꯤ꯫ ꯑꯗꯨꯅꯤ꯫ ꯑꯩꯈꯣꯏꯅꯤꯁꯤ ꯀꯃꯥꯏꯅ ꯅꯨꯡꯁꯤꯅꯔꯛꯈꯤꯕꯅꯣ ꯍꯥꯏꯕ ꯃꯇꯝꯗ, ꯍꯨꯔꯥꯟꯕ ꯑꯃ ꯐꯥ ꯆꯠꯄ ꯂꯥꯏꯞꯆꯥꯠꯇꯒꯤ꯫ ꯑꯗꯨꯗ ꯃꯁꯤꯒꯤ ꯅꯨꯄꯥꯁꯤꯅ ꯑꯩꯅ ꯍꯥꯏꯕ ꯈꯨꯗꯤꯡꯒꯤ ꯁꯨꯝ ꯌꯥꯕ꯫ ꯃꯁꯤ ꯑꯩꯅꯁꯨ ꯄ꯭ꯔꯃꯣꯁꯟꯗꯤ ꯆꯥꯎꯏ꯫ ꯑꯩ ꯃꯥꯒꯤ ꯃꯁꯛꯁꯤꯗꯗꯤ ꯅꯨꯡꯁꯤꯕꯗꯤ ꯐꯥꯎꯏ꯫ ꯑꯩꯁꯦ ꯃꯇꯧ ꯀꯔꯝꯅ ꯂꯩꯁꯤꯒꯦꯅ ꯀꯟꯅ ꯁꯨꯝ ꯈꯟꯕ, ꯁꯨꯝ ꯈꯟꯕ꯫ ꯅꯣꯡꯃꯗꯤ ꯏꯈꯪ ꯈꯪꯍꯧꯗꯅ ꯑꯩꯅ ꯃꯅꯤꯡ ꯊꯣꯡꯗꯩ ꯐꯠ ꯂꯥꯎꯊꯣꯛꯂꯛꯄꯗ ꯃꯥꯗꯣ ꯑꯩꯈꯣꯏ ꯃꯅꯤꯡꯗ ꯂꯨꯝ ꯂꯩꯔꯝꯃꯤ꯫ ꯑꯩꯅ, "ꯀꯔꯤꯅꯣ?" ꯁꯨꯃꯥꯏꯅ ꯂꯥꯎꯏ ꯑꯩꯅ ꯃꯇꯝꯗꯨꯗ꯫ "ꯀꯔꯤꯅꯣ ꯁꯃꯥꯅꯟꯗ? ꯀꯔꯤꯒꯤꯅꯣ ꯅꯪꯅ ꯑꯩꯒꯤ ꯄꯔꯃꯤꯁꯟꯁꯨ ꯌꯥꯎꯗꯅ ꯑꯩꯈꯣꯏꯒꯤ ꯃꯅꯤꯡ ꯊꯣꯡꯗ ꯅꯪꯅ ꯐꯝꯗꯅ ꯂꯦꯞꯇꯅ ꯂꯩꯔꯝꯃꯤꯁꯦ ꯀꯩꯅꯣ? ꯈꯨꯠꯁꯨꯝ ꯍꯩꯖꯤꯜꯂꯛꯎꯔꯣꯅ" ꯍꯥꯏꯕ ꯑꯩꯅ꯫ ꯑꯗꯨ ꯃꯥ ꯍꯥꯏꯔꯛꯏꯅꯦ꯫ ꯑꯗꯨꯗ ꯍꯥꯏꯕ ꯗꯥꯏꯂꯣꯛꯇꯣ ꯑꯝꯇ ꯍꯥꯏꯔꯣ꯫ ꯑꯗꯨ ꯍꯥꯏꯔꯛꯑꯣ, ꯍꯥꯏꯔꯛꯑꯣ꯫ ꯃꯦꯗꯥꯝ, ꯃꯤꯁ, ꯑꯩꯅꯗꯤ ꯊꯥꯡꯒꯩ ꯁꯦꯡꯅ ꯉꯁꯤꯁꯦ ꯃꯤꯁꯀꯤ ꯒꯥꯔꯤꯁꯨ ꯊꯧꯒꯗꯧꯕ ꯂꯩꯕꯅꯤ, ꯑꯗꯨꯗ ꯈꯔ ꯉꯟꯅ ꯂꯥꯛꯄꯅꯤ꯫ ꯑꯗꯨꯗ ꯃꯤꯁꯁꯦ ꯆꯥꯛ ꯌꯦꯟꯁꯥꯡ ꯊꯣꯡ ꯂꯩꯔꯝꯃꯦ꯫ ꯂꯣꯏꯗ꯭ꯔꯤ, ꯃꯄꯥꯟꯗ ꯉꯥꯏꯌꯨ ꯍꯥꯏꯕꯗꯨꯗ ꯑꯩꯁꯦ ꯉꯥꯏꯕ ꯉꯝꯗꯅ ꯃꯅꯤꯡ ꯊꯣꯡꯗꯩ ꯐꯥꯎꯖꯜꯂꯛꯀꯦ ꯇꯧꯕꯅꯤ꯫ ꯑꯗꯣ ꯃꯤꯁꯅ ꯍꯥꯟꯅ ꯊꯣꯛꯆꯜꯂꯛꯄꯒꯤꯅꯤ꯫ ꯅꯪ ꯃꯅꯤꯡ ꯊꯣꯡꯗ ꯂꯥꯛꯑꯒ ꯀꯔꯤ ꯍꯥꯏꯒꯦ ꯍꯥꯏꯔꯤꯅꯣꯕ ꯑꯩꯉꯣꯟꯗ? ꯃꯅꯤꯡ ꯊꯣꯡꯗ ꯂꯥꯛꯏꯗꯣ꯫ ꯃꯃꯥꯡ ꯊꯣꯡꯗꯩ ꯗ꯭ꯌꯨꯇꯤ ꯑꯋꯥꯔꯁꯨ ꯅꯠꯇꯦ꯫ ꯑꯗꯨꯒ ꯅꯪꯅ ꯃꯅꯤꯡ ꯊꯣꯡꯗ ꯑꯩ ꯂꯨꯝꯕꯤꯔꯤꯕ? ꯂꯨꯝꯗꯗꯤ꯫ ꯀꯔꯤ ꯍꯥꯏꯅꯤꯡꯉꯤꯅꯣ ꯍꯥꯏꯔꯛꯑꯣ꯫ ꯑꯩꯅꯗꯤ ꯏꯊꯛ ꯊꯣꯡꯕ ꯑꯩꯈꯣꯏꯒꯤ ꯑꯣꯐꯤꯁꯔ ꯑꯃ ꯑꯣꯏꯔꯕꯅꯤꯅ꯫ ꯀꯔꯤ ꯍꯥꯏꯅꯤꯡꯉꯤꯅꯣꯕꯗꯣ? ꯅꯃꯥꯡꯗ ꯍꯦꯛ ꯆꯪꯉꯒ ꯍꯥꯏꯕꯗꯤ ꯉꯝꯗ꯭ꯔꯕꯅꯤꯅ, ꯇꯨꯡꯗꯒꯤ ꯅꯥꯔꯣꯟꯗ ꯈꯔ ꯈꯔ ꯇꯨꯃꯤꯟ ꯇꯨꯃꯤꯟ, ꯇꯨꯃꯤꯟ ꯇꯨꯃꯤꯟ ꯌꯦꯡꯖꯕꯗꯣ, ꯂꯣꯠꯅ ꯌꯦꯡꯕꯅꯤꯗ꯫ ꯂꯣꯟꯅ ꯌꯦꯡꯉꯒ ꯅꯪꯒꯤ ꯊꯃꯣꯏꯗꯨꯗ ꯀꯩꯅꯣꯝꯗꯤ ꯍꯥꯏꯅꯤꯡꯉꯤꯕ꯫ ꯑꯗꯨꯒꯤ ꯋꯥꯔꯤꯗꯨꯅꯦꯕ ꯑꯩꯅ ꯌꯥꯝ ꯇꯥꯅꯤꯡꯉꯒ ꯈꯧꯔꯥꯡꯉꯒ ꯉꯥꯏ ꯂꯩꯔꯤꯁꯦ꯫ ꯍꯥꯏꯔꯣ, ꯍꯥꯏꯔꯣ꯫ ꯑꯗꯨꯏ ꯋꯥꯔꯤꯗꯣ ꯃꯊꯪ ꯊꯥꯡꯖꯗ ꯑꯣꯏꯅ ꯂꯤꯔꯦ꯫ ꯅꯠꯇꯦ꯫ ꯅꯪ ꯑꯩ ꯃꯅꯤꯡ ꯊꯣꯡꯗ ꯉꯥꯏꯔꯝꯃꯤꯗꯣ ꯑꯩ ꯅꯨꯡꯁꯤ ꯍꯥꯏꯒꯦ ꯇꯧꯔꯤ ꯅꯠꯇ꯭ꯔꯣ? ꯃꯥꯅꯦ꯫ ꯑꯝꯇ ꯍꯥꯏꯔꯣ, ꯀꯃꯥꯏꯅ ꯍꯥꯏꯒꯦ ꯇꯧꯔꯤꯅꯣꯕ? ꯅꯨꯃꯤꯠꯇꯨꯗ ꯊꯨꯀꯠꯈꯤꯕ ꯈꯨꯊꯨꯀꯠꯇꯨꯔꯣ? ꯄꯥꯈꯠꯀꯅꯨꯅꯦ, ꯑꯩ ꯅꯥꯛꯇ ꯂꯩꯔꯒ꯫ ꯀꯔꯤꯒꯤꯅꯣ ꯅꯪ ꯄꯥꯈꯠꯂꯤꯕꯣ? ꯍꯥꯏꯔꯣ, ꯍꯥꯏꯔꯣ, ꯑꯩꯅ ꯑꯌꯥꯕ ꯄꯤꯔꯦ꯫ ꯍꯥꯏꯔꯣ꯫ ꯃꯌꯥꯝꯁꯤꯅ ꯅꯣꯛꯅꯔꯛꯀꯗꯧꯗꯣ ꯈꯟꯕꯗ ꯑꯩꯗꯤ ꯍꯥꯏꯅꯤꯡꯗ꯭ꯔꯕꯅꯤꯅꯦ꯫ ꯅꯣꯛꯅꯔꯨꯅꯨ, ꯅꯣꯛꯅꯔꯨꯅꯨ, ꯀꯩꯗꯧꯕꯒꯤ ꯅꯣꯛꯅꯗꯣꯏꯅꯣ? ꯉꯁꯤ ꯃꯁꯛ ꯐꯖꯩꯅ ꯃꯨꯛꯇꯅ ꯆꯠꯂꯤꯕ ꯅꯠꯇ꯭ꯔꯥ? ꯄꯩꯁꯥ ꯄꯥꯏꯌꯦꯗꯅ ꯃꯨꯛ ꯃꯨꯛꯇꯅ ꯑꯩ ꯃꯉꯥꯏꯔꯦꯅ ꯐꯤꯔꯣꯟ ꯑꯇꯥꯡ ꯑꯇꯥꯡ ꯁꯦꯠꯂꯒ ꯂꯩꯔꯤꯕꯁꯤꯡꯗꯣ ꯀꯔꯤꯝ ꯀꯥꯟꯅꯔꯣꯏ, ꯁꯤꯗꯧ ꯉꯥꯛꯇꯅꯤ ꯀꯣ꯫ ꯁꯤꯔꯒ ꯀꯔꯤꯝꯇ ꯀꯥꯟꯅꯕ ꯅꯠꯇꯦ, ꯁꯤꯗꯧ ꯃꯄꯣꯛꯅꯤ꯫ ꯃꯨꯛꯊꯣꯛ ꯃꯨꯛꯁꯤꯟ ꯌꯥꯟꯗꯦ꯫ ꯀꯔꯤ ꯍꯥꯏꯅꯤꯡꯉꯤ ꯍꯥꯏꯌꯣ, ꯑꯩ ꯅꯆꯦꯅ ꯅꯠꯇꯦ, ꯅꯣꯏ ꯃꯦꯗꯥꯝ ꯌꯥꯔꯤ꯫ ꯍꯥꯏ, ꯁꯠ ꯁꯠ ꯍꯥꯏꯔꯣ, ꯑꯩ ꯀꯣꯂꯔꯁꯦ ꯌꯥꯝ ꯁꯥꯡꯉꯤ꯫ ꯁꯣꯔꯒ ꯇꯠꯀꯦ ꯇꯧꯏ ꯅꯨꯄꯤ ꯈꯣꯟꯖꯦꯜꯗ ꯋꯥ ꯉꯥꯡꯕꯁꯦ꯫ ꯑꯗꯨꯔꯣ? ꯃꯤꯁ, ꯊꯥꯡꯒꯩ ꯁꯦꯡꯅ ꯑꯩ ꯃꯤꯁꯄꯨ ꯊꯃꯣꯏ ꯁꯦꯡꯅ ꯅꯨꯡꯁꯤꯔꯨꯔꯦ꯫ ꯑꯁꯤꯗ ꯇꯥꯒꯦꯅ ꯉꯁꯥꯏꯗꯩ ꯉꯥꯏꯔꯤꯅꯤ꯫ ꯑꯁꯤꯒꯤ ꯁꯥꯔ ꯅꯠꯇꯦꯅꯦ, ꯁꯃꯥꯅꯟꯗꯅ ꯑꯁꯤꯒꯤ ꯊꯃꯣꯏ ꯁꯣꯛꯅ, "ꯃꯤꯁ, ꯑꯩ ꯊꯃꯣꯏ ꯁꯦꯡꯅ ꯅꯨꯡꯁꯤꯅ" ꯍꯥꯏꯔꯛꯄꯁꯤꯗ ꯀꯔꯝꯕ ꯅꯨꯄꯤ ꯑꯣꯏꯕꯤ ꯊꯃꯣꯏ ꯑꯩꯅ ꯀꯔꯝꯍꯥꯏꯅ ꯌꯥꯔꯣꯏꯅ ꯍꯥꯏꯔꯨꯗꯣꯔꯤꯒꯦ? ꯑꯗꯨꯅꯅꯦ, ꯑꯩ ꯌꯥꯊꯣꯛꯈ꯭ꯔꯦ꯫ ꯃꯁꯤꯅꯤ ꯑꯩꯈꯣꯏꯅꯤꯒꯤ ꯁꯝꯂꯞꯄ ꯋꯥꯔꯤ꯫ ꯌꯥꯝ ꯁꯥꯡꯅ ꯇꯥꯅꯤꯡꯉꯒꯅ ꯐꯣꯟ ꯇꯧꯔꯛꯑꯣ, ꯍꯣꯔꯦꯟ ꯂꯤꯔꯒꯦ꯫ ꯌꯥꯏꯀꯣ, ꯃꯦꯝ꯫ ꯃꯊꯪ ꯀꯣꯂꯔ ꯄꯥꯏꯔꯣ꯫ ꯍꯜꯂꯣ꯫ Hello. Good evening, sir. Good evening, ꯇꯔꯥꯝꯅ ꯑꯣꯛꯆꯔꯤ꯫ ꯑꯍꯥꯟꯕꯃꯛꯇꯗ ꯏꯀꯥꯏ ꯈꯨꯝꯅꯕ ꯎꯠꯆꯔꯤ, ꯀꯣꯜ ꯇꯧꯖꯔꯛꯏꯕ ꯋꯥꯅꯤꯉꯣꯝꯗ ꯏꯕꯣꯝꯆꯥꯅꯤ, ꯁꯥꯔ꯫ ꯀꯔꯤ? ꯃꯤꯡꯗꯣ? ꯍꯜꯂꯣ꯫ ꯃꯤꯡ ꯊꯧꯕꯥꯜ ꯅꯤꯉꯣꯝꯗꯒꯤ ꯏꯕꯣꯝꯆꯥ ꯍꯥꯏꯖꯕ, ꯁꯥꯔ꯫ ꯑꯁ, ꯑꯩꯗꯤ ꯁ꯭ꯋꯥꯏ ꯂꯥꯎꯔꯨꯔꯦꯍꯦ, ꯇꯥꯃꯣ ꯏꯕꯣꯝꯆꯥ꯫ ꯈꯥꯡꯉꯕꯣꯛꯇꯩ ꯑꯩ ꯆꯦꯜꯂꯝꯕ ꯅꯨꯄꯥꯗꯣ ꯃꯥꯜꯂꯨꯔꯦ ꯉꯁꯤꯗꯤ꯫ ꯑꯩꯗꯤ ꯁꯣꯝ ꯅꯥꯀꯟ ꯅꯨꯄꯥ ꯑꯃ ꯈꯪꯅꯔꯀꯥꯟꯁꯤꯗ ꯃꯗꯨ ꯑꯃꯨꯛ ꯂꯥꯛꯁꯜꯂꯛꯑꯗꯤ ꯄꯨꯝꯂꯣꯏ ꯂꯣꯏꯔꯦꯗꯅ, ꯑꯩ ꯏꯃꯨꯡ ꯀꯥꯏꯔꯦꯗꯅ ꯈꯜꯂꯨꯕꯅꯤ꯫ ꯑꯗꯣ ꯑꯇꯣꯞꯄ ꯑꯝꯗꯩ ꯑꯣꯏ ꯂꯩꯔꯝꯃꯤ, ꯋꯥꯏ ꯑꯃ ꯁꯪꯉꯦ ꯑꯩꯗꯤ, ꯀꯃꯥꯏꯅ ꯇꯧꯅꯤ? ꯑꯗꯣ ꯃꯤꯁ, ꯅꯪꯁꯦ ꯆꯦꯜꯂꯨꯔꯕꯣ ꯍꯥꯟꯅ? ꯆꯦꯟꯕ ꯅꯠꯇꯦ, ꯆꯦꯜꯂꯒ ꯌꯨꯝ ꯌꯧꯍꯧꯗꯕ ꯇꯥꯍꯧꯕ JCBꯗꯒꯤ꯫ ꯑꯗꯣ ꯃꯌꯥꯝꯒꯤ ꯃꯤꯠꯌꯦꯡꯗꯗꯤ? ꯀꯔꯤꯝ ꯈꯜꯂꯨꯅꯨ, ꯌꯧꯔꯨꯗꯦ꯫ ꯑꯣ꯫ ꯑꯗꯣ ꯑꯗꯨꯒꯨꯝꯕ ꯑꯃ ꯂꯩꯕ꯭ꯔꯣ? ꯀꯔꯤ ꯃꯊꯦꯜ ꯆꯥꯔꯒꯦ ꯑꯝꯇ ꯍꯪꯉꯣ꯫ ꯀꯔꯤ ꯃꯊꯦꯜ ꯆꯥꯕꯤꯔꯒꯦ, ꯁꯥꯔ? ꯑꯩꯗꯤ ꯆꯝꯊꯣꯡ ꯑꯅꯝꯕꯅ ꯍꯩꯅꯖꯅꯤ꯫ ꯁꯦꯕꯣꯠꯅꯦ, ꯌꯦꯟꯗꯦꯝꯅꯦ, ꯄꯣꯡ ꯍꯋꯥꯏꯅꯦ, ꯉꯥ ꯑꯌꯥꯏꯕ ꯈꯤꯇꯪ ꯊꯥꯛꯆꯤꯜꯂ ꯆꯝꯊꯣꯡ꯫ ꯑꯣꯖꯥꯒꯤ ꯊꯃꯣꯏꯁꯨ ꯌꯥꯝ ꯆꯝꯃꯝꯗꯧ ꯃꯥꯜꯂꯤ, ꯑꯆꯝꯕ ꯉꯥꯛ ꯆꯥꯔꯕꯅꯤꯅ꯫ ꯑꯣꯖꯥ ꯑꯆꯝꯕ꯫ ꯇꯥꯡ 4ꯒꯤ ꯊꯧꯗꯣꯛꯇ ꯂꯥꯛꯇꯤ ꯂꯥꯛꯅꯤꯡꯕꯅꯤ, ꯑꯗꯨꯕꯨ ꯍꯛꯆꯥꯡꯁꯤ ꯈꯤꯇꯪ ꯅꯨꯡꯉꯥꯏꯇꯕꯅ ꯐꯤꯕꯝ ꯑꯣꯏꯔꯒ ꯂꯥꯛꯄ ꯐꯪꯈꯤꯗ꯭ꯔꯦ꯫ ꯌꯥꯝ ꯅꯨꯡꯉꯥꯏꯖꯗꯦ ꯃꯗꯨꯒꯤ ꯈꯜꯂꯨꯔꯒꯗꯤ꯫ ꯑꯗꯨꯕꯨ ꯑꯩ ꯔꯦꯗꯤꯑꯣꯗ ꯑꯗꯨꯝ ꯊꯋꯥꯏ ꯌꯥꯎꯅ ꯇꯥꯖꯕꯅꯤ, ꯔꯦꯗꯤꯑꯣꯗ ꯑꯗꯨꯝ ꯇꯥꯖꯔꯒꯦ꯫ ꯑꯗꯨꯕꯨ ꯉꯁꯤ ꯗꯥꯏꯂꯣꯛ ꯑꯣꯏꯅ ꯃꯇꯦꯛ ꯑꯃꯇꯪ ꯁꯔꯨꯛ ꯌꯥꯖꯔꯛꯀꯦ꯫ ꯍꯧꯕꯤꯔꯁꯤ꯫ ꯌꯦꯡꯉꯣꯏ, ꯏꯆꯦꯒꯤ ꯏꯕꯨꯡꯉꯣ ꯅꯨꯡꯁꯤꯕ꯫ ꯅꯆꯦꯅꯦ, ꯉꯁꯤꯅꯦ ꯁꯦꯟꯗꯣꯏ ꯈꯣꯝꯕ ꯆꯠꯂꯨꯕꯗꯅꯤꯀꯣ, ꯅꯆꯦꯁꯦ ꯈꯣꯏꯗꯧꯁꯦ ꯌꯥꯝ ꯁꯥꯎꯅꯤꯡꯕ꯫ ꯑꯗꯨꯅꯅꯦ, ꯏꯆꯦꯒꯤ ꯏꯄꯥꯅꯅꯦ, ꯉꯁꯤ SI ꯑꯣꯏꯕꯤꯕꯁꯤꯗ ꯉꯁꯤ ꯀꯝꯄ꯭ꯂꯦꯟ ꯑꯝꯇꯪ ꯇꯧꯒꯦ ꯂꯥꯛꯆꯕ꯫ ꯁꯦꯟꯗꯣꯏ ꯃꯐꯝ ꯈꯨꯗꯤꯡꯗ ꯄꯤꯔꯛꯇꯕꯁꯦ ꯊꯋꯥꯏ ꯌꯥꯝ ꯅꯨꯡꯉꯥꯏꯇꯦ꯫ ꯑꯗꯨꯅꯅꯦ, ꯑꯃꯨꯛꯇꯪ ꯌꯥꯔꯒꯗꯤ ꯁꯦꯟꯗꯣꯏ ꯄꯤꯔꯕ ꯃꯤꯁꯛꯁꯤꯡꯁꯦ ꯁꯦꯟꯗꯣꯏ ꯈꯣꯝꯃꯤꯟꯅꯔꯨꯁꯤ ꯍꯥꯏꯅ ꯉꯁꯤꯅ ꯍꯧꯒꯦ ꯂꯥꯛꯆꯔꯤꯅꯤ, ꯏꯆꯦꯒꯤ ꯏꯕꯨꯡꯉꯣ ꯅꯨꯡꯁꯤꯕ꯫ ꯍꯜꯂꯣ꯫ ꯀꯔꯤꯒꯤꯅꯣ ꯅꯆꯦ ꯑꯣꯜꯂꯤꯅꯤ ꯑꯩꯉꯣꯟꯗ? ꯑꯩꯒꯤ ꯁꯦꯟꯗꯣꯏꯗ ꯅꯪꯁꯨ ꯌꯥꯎꯅ ꯈꯣꯝꯕꯤꯔꯤꯗꯣ ꯑꯣꯟꯊꯣꯛꯅ ꯅꯨꯡꯁꯤꯈ꯭ꯔꯦꯗꯀꯣ, ꯇꯥꯃꯣ꯫ ꯑꯩꯒꯤ ꯁꯦꯟꯗꯣꯏ ꯈꯣꯝꯕꯤꯕꯒꯤꯗꯃꯛꯇ ꯇꯥꯃꯣꯕꯨꯅꯤ ꯑꯋꯥꯡꯕ ꯊꯥꯛꯇ ꯊꯥꯡꯒꯠꯂꯤ꯫ ꯀꯗꯥꯏꯋꯥꯏꯐꯥꯎ ꯊꯥꯡꯒꯠꯂꯨꯒꯦ? ꯈꯪꯗꯦ, ꯀꯛꯆꯤꯡ ꯈꯪꯗꯦ, ꯑꯗꯒꯤ ꯋꯥꯒꯥꯏ ꯈꯪꯗꯦ, ꯁꯦꯟꯗꯣꯏ ꯑꯃꯠꯇ ꯄꯤꯔꯛꯇꯕ꯫ ꯀꯔꯤꯒꯤꯅꯣ ꯈꯪꯗꯦ꯫ ꯁꯨꯝ ꯅꯨꯡꯉꯥꯏꯇꯕꯁꯤꯕꯨ ꯀꯔꯤꯅꯣꯅꯦ, ꯏꯆꯦꯒꯤ ꯏꯕꯨꯡꯉꯣ ꯅꯨꯡꯁꯤꯕ? ꯏꯆꯦ꯫ ꯅꯨꯡꯁꯤꯃꯟꯗꯅꯅꯦ꯫ ꯏꯆꯦ꯫ ꯏꯆꯦꯒꯤ ꯅꯥꯛꯇ ꯆꯪꯁꯤꯜꯂꯨ꯫ ꯏꯆꯦ꯫ ꯅꯆꯦꯒꯤ ꯆꯪꯁꯤꯜꯂꯒꯅꯦ, ꯏꯆꯦꯒꯤ ꯂꯥꯏꯕꯛꯇꯅꯦ ꯊꯨꯡꯂꯤꯕ ꯎꯔꯤꯡꯁꯦ, ꯃꯊꯥ ꯁꯥꯕꯒꯤ ꯎꯔꯤꯡꯅꯤ, ꯑꯃꯨꯛꯇꯪ ꯆꯦꯠꯂꯥꯎ ꯃꯦꯠꯈꯥꯏꯌꯨꯅꯦ꯫ ꯏꯆꯦ ꯑꯃꯒꯤ ꯎꯔꯤꯡꯗꯨ ꯃꯦꯠꯇꯣꯔꯤꯕ ꯑꯩꯅ꯫ ꯏꯆꯦ ꯑꯃꯒꯤ ꯎꯔꯤꯡ ꯃꯦꯠꯄꯗꯤ ꯑꯩꯗꯤ ꯍꯩꯅꯗꯧ ꯃꯥꯟꯗꯦ꯫ ꯁꯅꯥ ꯃꯆꯥ ꯅꯠꯇꯦꯅꯦ, ꯁꯃꯥꯅꯟꯗ ꯊꯥꯖꯤꯜꯂꯛꯑꯒꯦ꯫ ꯅꯨꯄꯥ꯫ ꯍꯥꯎ꯫ ꯑꯩ ꯃꯈꯥ ꯇꯥꯍꯜꯂꯛꯀꯅꯨ꯫ ꯁꯤꯗ ꯑꯩꯈꯣꯏ ꯀꯝꯄꯦꯅꯤ ꯑꯃꯁꯨ ꯂꯩꯔꯦ꯫ ꯑꯗꯨ ꯅꯪ ꯈꯝꯕꯜꯂꯣꯏꯗ꯭ꯔꯣ ꯑꯩꯅ? ꯏꯆꯦ꯫ ꯃꯇꯦꯛ ꯑꯃꯇꯪꯒ ꯃꯇꯧ ꯇꯝꯖꯔꯝꯒꯦ ꯁꯥꯔ, ꯑꯩꯈꯣꯏꯒꯤ ꯅꯤꯄꯥꯟꯁꯨꯕ ꯃꯄꯣꯛꯀꯤ ꯑꯩꯈꯣꯏ ꯌꯨꯝ ꯄꯔꯦꯡ ꯍꯥꯏꯇꯥꯔꯦ, ꯑꯩꯒꯤ ꯏꯅꯥꯎꯒꯤ ꯄꯨꯇꯦꯛ ꯍꯥꯏꯔꯁꯨ ꯀꯧꯏ, ꯁꯨ ꯍꯥꯏꯔꯁꯨ ꯀꯧꯏ꯫ ꯃꯇꯦꯛ ꯑꯃꯇꯪ ꯑꯩ ꯃꯇꯧ ꯇꯝꯖꯔꯝꯒꯦ꯫ ꯍꯧꯕꯤꯁꯤ꯫ ꯑꯔꯣꯏꯕ ꯑꯣꯏꯅ꯫ ꯊꯥꯗꯣꯏ, ꯀꯔꯤꯒꯤꯗꯃꯛꯇꯅꯣ ꯅꯪꯅ ꯑꯩꯕꯨ ꯑꯁꯨꯛ ꯃꯤꯔꯥꯏꯔꯤꯕ? ꯑꯩꯅꯗꯤ ꯅꯪꯕꯨ ꯑꯗꯨꯛꯀꯤ ꯃꯇꯤꯛ ꯅꯨꯡꯁꯤ꯫ ꯅꯪꯒꯤ ꯀꯤꯗꯅꯤ ꯑꯅꯤ ꯁꯤꯔꯦ ꯍꯥꯏꯕꯁꯨ ꯑꯩ ꯈꯪꯏ꯫ ꯅꯪꯒꯤꯗꯃꯛꯇꯗꯤꯅꯦ ꯊꯥꯗꯣꯏ, ꯑꯩꯉꯣꯟꯗ ꯀꯤꯗꯅꯤ ꯑꯅꯤ ꯄꯥꯜꯂꯤꯅꯦ ꯊꯥꯗꯣꯏ꯫ ꯑꯩꯅ ꯁꯣꯏꯗꯅꯃꯛꯀꯤ ꯅꯪꯉꯣꯟꯗ ꯑꯩꯒꯤ ꯀꯤꯗꯅꯤ ꯑꯅꯤꯁꯤ ꯄꯤꯅꯤꯌꯦ ꯊꯥꯗꯣꯏ꯫ ꯑꯗꯨꯒ ꯃꯁꯤꯃꯗꯤ ꯈꯪꯉꯨ ꯊꯥꯗꯣꯏ, ꯃꯊꯪꯒꯤ ꯅꯤꯄꯥꯟꯁꯨꯕ ꯃꯄꯣꯛꯇꯣ ꯑꯗꯨꯃ ꯍꯥꯏꯕ ꯂꯩꯔꯝꯂꯕꯗꯨꯅꯦ, ꯑꯩꯅ ꯅꯪꯒꯤꯗꯃꯛꯇꯗꯤ ꯉꯥꯏꯔꯤ ꯍꯥꯏꯕꯁꯤꯃꯗꯤ ꯀꯥꯎꯕꯤꯒꯅꯨꯀꯣ ꯊꯥꯗꯣꯏ꯫ ꯌꯥꯔꯒ ꯇꯦꯟꯁꯤꯟꯖꯔꯤ ꯁꯥꯔ꯫ ꯁꯥꯔ ꯑꯅꯤꯕꯨꯁꯨ ꯍꯥꯏꯅꯤꯡꯉꯥꯏ ꯊꯥꯒꯠꯆꯔꯤ꯫ ꯑꯅꯥ ꯑꯌꯦꯛ ꯌꯥꯎꯗꯕ Thank you, thank you, thank you. ꯋꯥꯔꯤ ꯂꯣꯏꯗ꯭ꯔꯤ ꯇꯧꯁꯜꯂꯝꯗꯅꯅꯦ꯫ ꯑꯩ ꯁꯤꯗꯤ ꯋꯥꯔꯤ ꯂꯣꯏꯗ꯭ꯔꯤ ꯗꯥꯏꯂꯣꯛ ꯇꯧꯅꯤꯡꯉꯦ꯫ ꯋꯥꯔꯤ ꯂꯣꯏꯗ꯭ꯔꯤ ꯗꯥꯏꯂꯣꯛ ꯇꯧꯗ ꯌꯥꯔꯗ꯭ꯔꯦ ꯑꯩꯈꯣꯏꯅꯤ꯫ ꯃꯇꯦꯛ ꯑꯃ ꯎꯠꯁꯤꯔꯥ? ꯌꯥꯕꯖꯥꯠꯅꯤ꯫ ꯌꯥꯕ꯭ꯔꯣ? ꯌꯥꯏꯌꯦ꯫ ꯑꯁ, ꯃꯤ ꯀꯞꯅꯗꯧ ꯃꯥꯜꯂꯤ ꯑꯩꯈꯣꯏꯅꯤꯒꯤ ꯋꯥꯔꯤ ꯂꯣꯏꯗ꯭ꯔꯤꯒꯤ ꯀꯩꯅꯣꯁꯦ꯫ ꯀꯞꯍꯟꯕꯩ ꯃꯍꯨꯠꯇ ꯃꯌꯥꯝꯁꯨ ꯅꯣꯛꯍꯟꯁꯤ, ꯅꯣꯛꯄ ꯅꯣꯛꯍꯟꯁꯤꯔꯣ? ꯌꯥꯕ ꯑꯣꯏꯅ ꯇꯧꯁꯤ꯫ ꯉꯥꯏꯈꯣꯀꯣ ꯖꯤꯃꯤ, ꯋꯥꯔꯤ ꯂꯣꯏꯗ꯭ꯔꯤ ꯉꯥꯛꯇ ꯗꯥꯏꯂꯣꯛ ꯇꯧꯒꯦ꯫ ꯑꯁ, ꯑꯗꯨꯏꯗꯤ ꯁꯨꯃꯥꯏꯅ ꯇꯧꯔꯁꯤ꯫ ꯑꯇꯥꯡ꯫ ꯍꯥꯎ꯫ ꯑꯇꯥꯡ꯫ ꯑꯇꯥꯡꯁꯦ ꯈꯨꯝꯃꯛꯇ꯭ꯔꯤꯁꯤ ꯀꯩꯅꯣ? ꯍꯣ, ꯑꯇꯥꯡ꯫ ꯍꯥꯎ꯫ ꯅꯪꯁꯦ ꯑꯩꯅ ꯑꯁꯨꯛ ꯌꯥꯝꯅ ꯅꯨꯡꯁꯤꯔꯨꯔꯤꯁꯤ ꯀꯩꯒꯤꯅꯣ, ꯑꯇꯥꯡ? ꯑꯣꯂꯤꯅꯤ, ꯑꯩꯅ ꯃꯇꯝ ꯑꯃ ꯅꯪꯕꯨ ꯀꯌꯥꯗ ꯁꯦꯟꯅꯖꯈꯤꯕ, ꯅꯪꯕꯨ ꯀꯌꯥꯗ ꯋꯥꯖꯈꯤꯕ, ꯅꯪꯒꯤꯗꯃꯛ ꯀꯌꯥꯗ ꯈꯟꯖꯈꯤꯕ, ꯃꯗꯨ ꯅꯪꯅ ꯁꯨꯡꯎ ꯎꯕꯤꯈꯤꯗꯦ꯫ ꯑꯗꯨꯒꯤ ꯃꯩꯆꯥꯛꯅ ꯃꯔꯝ ꯑꯣꯏꯔꯒ ꯃꯗꯨꯅ ꯅꯪ ꯉꯁꯤꯗ ꯅꯤꯟꯗꯥ, ꯅꯪꯒꯤ ꯊꯃꯣꯏꯗꯣ ꯑꯁꯨꯛꯀꯤ ꯃꯇꯤꯛ ꯁꯣꯛꯂꯛꯂꯤꯕꯅꯤ ꯉꯁꯤ꯫ ꯑꯇꯥꯡ, ꯀꯔꯤꯒꯤꯅꯣ ꯈꯪꯗꯦ, ꯅꯪꯁꯤ ꯑꯁꯨꯛ ꯌꯥꯝꯅ ꯑꯅꯝ ꯀꯜꯂꯤꯁꯤ ꯀꯩꯒꯤꯅꯣ? ꯑꯁꯤꯕ ꯂꯥꯏꯃꯛꯅꯁꯨꯅꯦ ꯅꯪꯒꯤ ꯃꯔꯩꯁꯤ ꯌꯦꯠꯅꯕ ꯉꯝꯃꯣꯏ ꯑꯇꯥꯡ꯫ ꯑꯗꯨꯅꯅꯦ ꯑꯩꯒꯤ ꯊꯃꯣꯏꯁꯦ ꯑꯇꯥꯡ, ꯅꯪꯅꯅꯦ ꯑꯩꯗꯤꯅꯦ ꯄꯨꯡꯂꯣꯏ ꯂꯣꯏꯍꯟꯕꯤꯔꯦ꯫ ꯑꯩꯗꯤ ꯅꯪꯒꯤ ꯋꯥꯈꯜꯗ ꯉꯥꯎꯕꯗ ꯂꯣꯏꯔꯦ꯫ ꯀꯃꯥꯏꯅ ꯇꯧꯗꯣꯏꯅꯣ ꯈꯪꯗꯦ꯫ ꯑꯗꯣ ꯑꯇꯥꯡ, ꯑꯩꯒꯤꯅꯦ ꯀꯤꯗꯅꯤ ꯇꯔꯨꯛꯁꯦ ꯐꯦꯜ ꯑꯣꯏꯔꯕꯅꯤ꯫ ꯑꯗꯣ ꯅꯪ ꯑꯩ ꯁꯨꯝ ꯂꯧꯈꯤꯗ꯭ꯔꯣ? ꯅꯪꯒꯤ ꯀꯤꯗꯅꯤ ꯇꯔꯨꯛꯃꯛ ꯐꯦꯜ ꯑꯣꯏꯔꯒꯁꯨ ꯅꯪ ꯀꯔꯤꯒꯤ ꯋꯥꯔꯤ? ꯑꯩꯉꯣꯟꯗ ꯅꯪꯅ ꯅꯨꯄꯤ ꯑꯣꯏꯕꯅꯤꯅ ꯇꯔꯨꯛꯈꯛ ꯌꯥꯎꯕꯅꯤ, ꯑꯩꯉꯣꯟꯗ 18 ꯌꯥꯎꯔꯤ꯫ 18 ꯑꯁꯤꯗꯒꯤ ꯅꯪꯒꯤ ꯇꯔꯨꯛꯇꯣ ꯈꯥꯏꯗꯣꯛꯈ꯭ꯔꯒ ꯑꯩꯉꯣꯟꯗ 12 ꯑꯃ ꯊꯝꯍꯧꯔꯒꯦ꯫ ꯀꯤꯗꯅꯤ ꯃꯌꯥꯝ ꯌꯥꯎꯔꯁꯨ ꯑꯇꯥꯡ, ꯅꯪꯒꯤ ꯀꯤꯗꯅꯤ ꯑꯅꯤꯈꯛꯅꯤ ꯑꯩꯅ ꯗꯔꯀꯥꯔ ꯑꯣꯏꯔꯤꯕ꯫ ꯑꯇꯩꯗꯣ ꯀꯅꯥ ꯀꯅꯥꯗꯅꯣ ꯀꯤꯗꯅꯤ ꯂꯩꯇꯕꯁꯤꯡꯗꯣ ꯄꯤꯔꯨꯔꯣꯍꯦ꯫ ꯀꯔꯤꯅꯣ? ꯁꯤ ꯑꯩ ꯀꯩꯅꯣꯝ ꯇꯧꯔꯛꯑꯦ ꯁꯤ ꯗꯥꯏꯂꯣꯛꯁꯦ ꯇꯥꯔꯨꯕꯗꯒꯤꯅꯦ꯫ ꯗꯥꯏꯂꯣꯛꯁꯦ ꯉꯥꯡꯉꯨꯕꯗꯒꯤ ꯊꯃꯣꯏꯒꯥꯏꯁꯦ ꯄꯤꯔꯥꯡ ꯂꯣꯏ ꯆꯦꯜꯂꯦ꯫ ꯇꯣꯛꯑꯦ, ꯉꯥꯡꯉꯔꯣꯏ꯫ ꯀꯨꯁꯤꯅꯤ꯫ ꯃꯊꯪ ꯀꯣꯂꯔ ꯄꯥꯏꯈꯠꯂꯨ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡ ꯑꯃꯗꯤ ꯂꯩꯐꯝ ꯍꯥꯏꯕꯤꯌꯨ꯫ ꯆꯔꯥꯡꯄꯥꯠꯇꯒꯤ ꯂꯥꯏꯁꯣꯝ ꯕꯤꯅꯥꯔꯥꯅꯤ꯫ ꯒꯥꯔꯤ ꯊꯧꯔꯛꯄ ꯃꯇꯝꯗ ꯔꯨꯜꯁ ꯑꯦꯟ ꯔꯤꯒꯨꯂꯦꯁꯟ ꯑꯅꯧꯕ ꯁꯦꯝꯂꯤꯕꯁꯦ ꯈꯪꯕꯤꯕ꯭ꯔꯥ ꯈꯪꯕꯤꯗꯕ꯭ꯔꯥ? ꯁꯥꯔ, ꯀꯔꯤꯕꯣ? ꯀꯔꯤ ꯍꯥꯏꯕ ꯃꯦꯗꯥꯝ? ꯀꯔꯤ ꯍꯥꯏꯕ ꯇꯥꯍꯧ? ꯒꯥꯔꯤ ꯊꯧꯕꯤꯔꯛꯄ ꯃꯇꯝꯗ ꯔꯨꯜꯁ ꯑꯦꯟ ꯔꯤꯒꯨꯂꯦꯁꯟꯁꯦ ꯈꯪꯕꯤꯕ꯭ꯔꯥ ꯈꯪꯕꯤꯗꯕ꯭ꯔꯥ ꯍꯪꯖꯕꯅꯤ ꯃꯦꯗꯥꯝ꯫ ꯈꯪꯕꯤꯌꯦ, ꯈꯪꯖꯩꯌꯦ ꯁꯥꯔ꯫ ꯑꯗꯨꯒ ꯀꯔꯤꯒꯤꯅꯣ ꯃꯦꯗꯥꯝꯅ ꯀꯣꯜ ꯇꯧꯕꯤꯔꯛꯄ ꯃꯇꯝꯗ ꯍꯦꯜꯃꯦꯠ ꯎꯞꯇꯅ ꯀꯣꯜ ꯇꯧꯕꯤꯔꯛꯂꯤꯕ? ꯑꯣ, ꯚꯥꯞ ꯑꯣꯏꯍꯧꯗ꯭ꯔꯕ꯫ ꯃꯥꯏ ꯗꯥꯔꯂꯤꯡ, ꯍꯥꯎ꯫ ꯑꯗꯨ ꯀꯣꯏꯁꯟꯗꯨ ꯌꯥꯏ꯫ ꯀꯔꯤꯒꯤꯅꯣ? ꯏꯟꯇꯔꯣꯒꯦꯁꯟ ꯇꯧ, ꯃꯈꯥ ꯆꯠꯊꯧ꯫ ꯁ꯭ꯇꯥꯔ ꯅꯞꯇꯣꯏꯅꯤ ꯅꯪ ꯑꯩꯅ꯫ ꯃꯊꯪꯗꯩ ꯅꯞꯄꯒꯦ ꯍꯥꯏꯔ? ꯑꯗꯨꯑꯣꯏꯗꯤ ꯍꯦꯛꯇ ꯍꯪꯖꯜꯂꯗꯕꯅꯤ꯫ ꯍꯪꯉꯣ꯫ ꯂꯣꯏꯅꯅ ꯑꯗꯨꯅ ꯚꯥꯞ ꯑꯣꯏꯍꯧꯗꯕꯒꯤꯅꯤ, ꯌꯥꯔꯒꯦ ꯑꯗꯨꯃ꯫ ꯂꯣꯏꯅꯅ ꯗ꯭ꯔꯥꯏꯚꯤꯡ ꯂꯥꯏꯁꯦꯟꯁꯁꯦ ꯀꯩꯒꯤꯅꯣ ꯑꯣꯔꯤꯖꯤꯅꯦꯜ ꯄꯨꯔꯛꯇ꯭ꯔꯤꯁꯤꯅ ꯀꯔꯤꯒꯤꯅꯣ? ꯑꯣꯔꯤꯖꯤꯅꯦꯜ ꯄꯨꯔꯛꯀꯗꯕ ꯁꯥꯔ, ꯍꯥꯊꯨ ꯍꯥꯊꯨ ꯇꯧꯔꯛꯄꯁꯤꯗ ꯚꯥꯞ ꯑꯣꯏꯍꯧꯗ꯭ꯔꯕ꯫ ꯍꯧꯖꯤꯛꯀꯥꯟꯗꯤꯅꯦ, ꯗ꯭ꯔꯥꯏꯚꯤꯡ ꯂꯥꯏꯁꯦꯟꯁꯇꯣ ꯒ꯭ꯌꯥꯁ ꯕꯨꯛ ꯑꯣꯏꯅ ꯄꯨꯔꯦ ꯍꯥꯏꯕꯅꯤ꯫ ꯒ꯭ꯌꯥꯁ ꯕꯨꯛ ꯑꯣꯏꯅ ꯌꯦꯡꯍꯜꯂꯤ꯫ ꯀꯣ? ꯑꯗꯨꯅꯅꯤ꯫ ꯑꯗꯣ ꯃꯦꯗꯥꯝ, ꯀꯩ ꯎꯠꯄꯤꯗꯣꯏꯅꯣ? ꯏꯁꯩ ꯑꯝꯇ ꯁꯛꯆꯁꯤꯔꯅ ꯇꯧꯕꯅꯦ꯫ ꯀꯨꯏꯔꯦ ꯐꯣꯟ ꯇꯧꯔꯛꯇꯕꯁꯨ꯫ ꯍꯧꯕꯤꯔꯣ, ꯍꯧꯕꯤꯔꯣ꯫ ꯏꯁꯩ ꯑꯃ ꯇꯥꯊꯣꯛꯁꯤ꯫ ꯍꯣꯏ, ꯊꯣꯉꯥꯝ ꯂꯛꯁꯃꯤꯒꯤ ꯏꯁꯩ ꯑꯝꯇ ꯍꯩꯕꯣꯏ ꯍꯩꯇꯕꯣꯏ ꯁꯛꯆꯒꯦ꯫ ꯁꯛꯆꯔꯒꯦ ꯁꯥꯔ꯫ ꯍꯣ, ꯀꯥꯏꯅꯔꯝꯗꯥꯏ ꯅꯨꯡꯁꯤꯕ ꯀꯣꯆꯤ ꯊꯥꯡꯕ ꯍꯧꯔꯛꯂꯦ, ꯈꯨꯝꯕ ꯉꯝꯂꯣꯏꯗꯧꯕ ꯋꯥꯍꯪ ꯇꯠꯇꯅ ꯍꯪꯂꯛꯄ ꯍꯧꯔꯛꯂꯦ꯫ ꯇꯠꯇꯅ ꯍꯪꯂꯛꯄ ꯍꯧꯔꯛꯂꯦ꯫ ꯈꯣꯡꯊꯥꯡ ꯈꯨꯗꯤꯡ ꯌꯦꯡꯂꯛꯂꯦ꯫ ꯍꯣ, ꯀꯥꯏꯅꯔꯝꯗꯥꯏ ꯅꯨꯡꯁꯤꯕ ꯀꯣꯆꯤ ꯊꯥꯡꯕ ꯍꯧꯔꯛꯂꯦ꯫ ꯑꯍꯦꯟꯕ ꯀꯅꯥꯕꯨ ꯎꯔꯒ ꯃꯤꯔꯥꯏꯒꯦ ꯈꯜꯂꯕ ꯄꯨꯟꯁꯤꯕꯨ, ꯅꯍꯥꯛꯅ ꯅꯤꯡꯖꯕ ꯃꯍꯥꯛꯅ ꯅꯪꯕꯨ ꯃꯤꯔꯥꯏꯔꯛꯄ ꯃꯤꯀꯨꯞꯇ, ꯑꯍꯦꯟꯕ ꯀꯅꯥꯕꯨ ꯎꯔꯒ ꯃꯤꯔꯥꯏꯒꯦ ꯈꯜꯂꯕ ꯄꯨꯟꯁꯤꯕꯨ, ꯅꯍꯥꯛꯅ ꯅꯤꯡꯖꯕ ꯃꯍꯥꯛꯅ ꯅꯪꯕꯨ ꯃꯤꯔꯥꯏꯔꯝꯕ ꯃꯤꯀꯨꯞꯇ, ꯁꯣꯏꯗꯅ ꯐꯪꯅꯤ ꯅꯪꯁꯨ ꯀꯥꯏꯅꯕꯩ ꯑꯋꯥꯕ꯫ ꯅꯣꯡꯃꯗꯤ ꯁꯣꯏꯔꯣꯏ ꯅꯪꯁꯨ ꯀꯥꯏꯅꯕꯩ ꯃꯩꯆꯥꯛꯁꯦ꯫ ꯑꯩꯅ ꯆꯥꯛꯂꯤꯕ ꯃꯩꯆꯥꯛꯁꯦ ꯑꯁꯨꯝꯅ, ꯍꯣ, ꯀꯥꯏꯅꯔꯝꯗꯥꯏ꯫ ꯊꯤꯕꯗꯨ ꯊꯨꯡꯗꯔꯦ ꯍꯥꯏꯗꯨꯅ ꯄꯨꯟꯁꯤꯕꯨ ꯃꯤꯔꯥꯏꯔꯝꯕꯗꯤ, ꯅꯍꯥꯛꯀꯤ ꯑꯅꯤꯡꯕ ꯊꯨꯡꯅꯕ ꯏꯔꯥꯟ ꯀꯌꯥꯁꯨ ꯂꯩꯁꯅꯨ꯫ ꯅꯤꯡꯕꯗꯨ ꯊꯨꯡꯗꯔꯦ ꯍꯥꯏꯗꯨꯅ ꯄꯨꯟꯁꯤꯕꯨ ꯃꯤꯔꯥꯏꯔꯝꯕꯗꯤ, ꯅꯍꯥꯛꯀꯤ ꯑꯅꯤꯡꯕ ꯊꯨꯡꯅꯕ ꯏꯔꯥꯟ ꯀꯌꯥꯁꯨ ꯂꯩꯁꯅꯨ꯫ ꯃꯇꯝ ꯑꯃꯗ ꯑꯩꯕꯨ ꯅꯤꯡꯁꯤꯡꯕ ꯃꯤꯀꯨꯞꯇ, ꯀꯔꯤꯒꯨꯝꯕꯗ ꯅꯪꯁꯨ ꯁꯤꯟꯊꯅꯨ ꯄꯤꯔꯥꯡꯗꯣ, ꯁꯤꯟꯊꯒꯅꯨ꯫ Thank you. ꯌꯥꯝ ꯐꯖꯅ ꯈꯨꯗꯣꯜ ꯇꯝꯕꯤꯔꯛꯈ꯭ꯔꯦ꯫ ꯌꯥꯝ ꯐꯖꯅ ꯁꯛꯂꯛꯇ꯭ꯔꯅꯤ ꯍꯧꯖꯤꯛ ꯃꯦꯗꯥꯝꯗꯣ꯫ ꯈꯣꯟꯖꯦꯜꯅ ꯈꯣꯟꯖꯦꯜ ꯐꯖꯔꯤꯕ꯫ ꯑꯗꯣ ꯉꯁꯤꯒꯤꯗꯤꯅꯦ ꯂꯥꯏꯚ ꯆꯥꯠꯁꯦ ꯑꯃꯐꯥꯎ ꯄꯥ ꯅꯪꯖꯗꯕꯅꯤ, ꯋꯥꯔꯧꯕꯤꯔꯣꯏꯀꯣ꯫ ꯐꯦꯁꯕꯨꯛꯇ ꯃꯤꯑꯣꯏ 208 ꯂꯥꯏꯚ ꯆꯥꯠꯇ ꯂꯩꯕꯤꯕ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯊꯧꯔꯝ ꯑꯁꯤꯒꯤ ꯃꯔꯛ ꯊꯠꯄꯗ ꯃꯌꯥꯝꯗ ꯀꯔꯤꯒꯨꯝꯕ ꯑꯝꯇꯪ ꯅꯤꯡꯁꯤꯡꯖꯒꯦ꯫ ꯂꯥꯟꯊꯣꯛꯆꯔꯤꯕ ꯊꯧꯔꯝ ꯑꯁꯤ ꯆꯦꯅꯦꯜ ꯑꯁꯤꯒꯤ ꯍꯞꯇꯥ ꯑꯃꯗ ꯊꯥꯡꯖ ꯈꯨꯗꯤꯡꯃꯛꯇ ꯂꯦꯞꯄ ꯂꯩꯇꯅ ꯂꯥꯟꯊꯣꯛꯆꯔꯛꯂꯤꯕ ꯏꯟꯇꯔꯇꯦꯟꯃꯦꯟ ꯄ꯭ꯔꯣꯒ꯭ꯔꯥꯝ ꯀꯅꯥꯅ ꯉꯝꯃꯤ ꯌꯦꯡꯅꯁꯤ꯫ ꯍꯥꯏꯔꯤꯕ ꯊꯧꯔꯝ ꯑꯁꯤ ꯑꯩꯈꯣꯏ ꯇꯣꯉꯥꯟ ꯇꯣꯉꯥꯟꯕ ꯂꯩꯖꯔꯤꯕ ꯁ꯭ꯇꯥꯐꯁꯤꯡꯅ, ꯅꯨꯄꯥꯁꯤꯡꯅ ꯅꯨꯄꯤ ꯁꯥꯕ, ꯅꯨꯄꯤꯁꯤꯡꯅ ꯅꯨꯄꯥ ꯁꯥꯕ ꯍꯥꯏꯗꯅ ꯑꯗꯨꯝ ꯆꯠꯊꯗꯨꯅ ꯂꯥꯛꯏꯕ ꯊꯧꯔꯝ ꯑꯃꯅꯤ꯫ ꯃꯌꯥꯝꯅ ꯁꯄꯣꯔꯠ ꯇꯧꯕꯤꯗꯅ ꯉꯁꯤꯒꯤ ꯇꯣꯉꯥꯟ ꯇꯣꯉꯥꯟꯕ ꯄ꯭ꯂꯦꯠꯐꯣꯝꯁꯤꯡꯗ ꯃꯤ ꯑꯗꯨꯛꯀꯤ ꯃꯇꯤꯛ ꯌꯥꯝꯅ ꯊꯧꯔꯝ ꯑꯁꯤꯗ ꯁꯔꯨꯛ ꯌꯥꯕꯤꯔꯤꯕ ꯍꯥꯏꯅꯤꯡꯉꯥꯏ ꯂꯩꯇꯅ ꯊꯥꯒꯠꯆꯔꯤ꯫ ꯃꯤꯑꯣꯏ 28 ꯂꯥꯏꯚ ꯑꯁꯤꯕꯨ ꯁꯤꯌꯔ ꯇꯧꯕꯤꯔꯤꯕ ꯄꯨꯝꯅꯃꯛꯄꯨ ꯊꯥꯒꯠꯆꯔꯤ꯫ ꯑꯩꯈꯣꯏꯅ ꯂꯥꯟꯊꯣꯛꯆꯔꯤꯕ ꯊꯧꯔꯝ ꯑꯁꯤꯗ ꯂꯥꯛꯄ ꯔꯦꯚꯤꯅ꯭ꯌꯨꯁꯤꯡ ꯑꯃꯗꯤ ꯇꯣꯉꯥꯟ ꯇꯣꯉꯥꯟꯕ ꯏꯆꯤꯜ ꯏꯅꯥꯎ ꯄꯨꯛꯆꯦꯜ ꯃꯥꯟꯅꯔꯕꯁꯤꯡ ꯄꯨꯟꯁꯤꯜꯂꯒ ꯉꯁꯤꯁꯨ ꯂꯦꯞꯄ ꯂꯩꯇꯅ ꯋꯥꯍꯣꯡ ꯔꯦꯗꯤꯑꯣ ꯑꯃꯗꯤ ꯗꯥꯏꯃꯟ ꯇꯤꯚꯤꯅ ꯑꯋꯥ ꯑꯅꯥ ꯇꯥꯔꯕꯁꯤꯡꯗ ꯃꯇꯦꯡ ꯄꯥꯡꯖꯔꯤ꯫ ꯑꯩꯈꯣꯏꯅ ꯍꯣꯠꯅꯖꯔꯤꯕꯁꯤꯗ ꯂꯥꯛꯄ ꯔꯦꯚꯤꯅ꯭ꯌꯨ ꯈꯔ ꯈꯣꯝꯒꯠꯆꯔꯒ ꯍꯥꯏꯕ ꯇꯥꯔꯦꯅꯦꯀꯣ꯫ ꯅꯠꯇ꯭ꯔꯅꯦ? ꯃꯥꯅꯦ꯫ ꯑꯗꯨ ꯑꯣꯏꯔꯗꯤ ꯃꯊꯪ ꯃꯈꯥ ꯆꯠꯊꯔꯁꯤꯅꯦ꯫ ꯆꯠꯊꯔꯁꯤ꯫ ꯑꯩꯈꯣꯏꯁꯨ ꯌꯥꯝ ꯋꯥꯏꯑꯦꯕ ꯅꯨꯄꯤ ꯁꯥꯕꯁꯦ꯫ ꯑꯁ, ꯈ꯭ꯋꯥꯡꯅ ꯈ꯭ꯋꯥꯡ ꯅꯥꯕꯅꯦ ꯑꯩ꯫ ꯀꯣꯜꯁꯦ, ꯀꯣꯜ ꯇꯧꯔꯛꯂꯤꯕꯁꯦ ꯅꯨꯄꯥ ꯑꯣꯏꯔꯝꯗꯧ ꯃꯥꯜꯂꯦ, ꯑꯝꯇ ꯄꯥꯏꯈꯠꯂꯣ꯫ ꯅꯨꯄꯥ ꯑꯣꯏꯔꯝꯗꯧ ꯃꯥꯜꯂꯦ꯫ ꯍꯜꯂꯣ꯫ ꯍꯜꯂꯣ꯫ ꯏꯁ, ꯁꯤꯗꯤ ꯀꯗꯥꯏꯗꯒꯤ ꯅꯨꯄꯥꯅꯣ? ꯀꯗꯥꯏꯗꯒꯤ ꯅꯨꯄꯥꯅꯣ ꯁꯤꯕꯣ? ꯍꯜꯂꯣ꯫ ꯐꯣꯟ ꯇꯠꯈ꯭ꯔ ꯃꯥꯅꯤꯅꯦ, ꯅꯨꯄꯥ ꯑꯣꯏꯔꯝꯗꯕꯗꯒꯤ ꯐꯣꯟ ꯇꯠꯈ꯭ꯔ ꯃꯥꯅꯤꯅꯦ꯫ ꯍꯜꯂꯣ꯫ ꯍꯜꯂꯣ꯫ ꯍꯜꯂꯣ, ꯇꯔꯥꯝꯅ ꯑꯣꯛꯆꯔꯤ ꯃꯦꯗꯥꯝ, ꯃꯤꯡ ꯑꯃꯗꯤ ꯂꯩꯐꯝ ꯍꯥꯏꯕꯤꯌꯨ꯫ ꯍꯧꯖꯤꯛꯀꯤ ꯇꯠꯈꯤꯕꯗꯨꯅꯦ꯫ ꯍꯧꯖꯤꯛ ꯇꯠꯈꯤꯕꯗꯨꯅꯦ? ꯍꯧꯖꯤꯛꯀꯤ ꯐꯣꯟ ꯇꯠꯈꯤꯕꯗꯣ ꯑꯍꯥꯟꯕꯒꯤ꯫ ꯑꯣ, ꯃꯤꯡꯒ ꯂꯩꯐꯝ ꯍꯥꯏꯔꯛꯑꯣ꯫ ꯑꯣ, ꯋꯥꯡꯕꯜꯗꯒꯤ ꯏꯃꯥ ꯃꯅꯤꯅꯦ, ꯑꯅꯧꯕꯅꯦ ꯂꯥꯛꯏꯁꯦ꯫ ꯌꯥꯝ ꯅꯨꯡꯉꯥꯏ, ꯌꯥꯝ ꯅꯨꯡꯉꯥꯏ, ꯏꯃꯥ ꯃꯅꯤ꯫ ꯅꯥꯀꯟꯗꯩ ꯔꯦꯗꯤꯑꯣꯗꯣ ꯌꯥꯝ ꯊꯨꯅ ꯂꯩꯊꯧ, ꯅꯠꯇ꯭ꯔꯗꯤ ꯔꯦꯗꯤꯑꯣꯗꯣ ꯑꯩꯅꯅꯦ ꯆꯦꯜꯂꯛꯑꯒ ꯉꯁꯤ ꯊꯨꯒꯥꯏꯕ ꯁꯣꯏꯔꯣꯏ꯫ ꯔꯦꯗꯤꯑꯣꯒ ꯏꯃꯨꯡꯗ ꯂꯩꯍꯧꯔꯦ, ꯃꯄꯥꯟꯗꯅꯤ꯫ ꯑꯣ, ꯑꯗꯣ ꯁꯣꯝ ꯅꯥꯀꯟꯗ ꯇꯥꯔꯕꯗꯣ? ꯑꯣ, ꯑꯩ ꯃꯄꯥꯟ ꯂꯩꯌꯦꯕ꯫ ꯐꯔꯦ, ꯏꯃꯨꯡꯗ ꯐꯔꯦ꯫ ꯂꯩꯍꯧꯔꯦꯕ ꯔꯦꯗꯤꯑꯣꯗꯣ꯫ ꯐꯔꯦ, ꯀꯔꯤ ꯃꯊꯦꯜ ꯆꯥꯔꯒꯦ? ꯒꯦꯒ? ꯏꯟꯁꯥꯡꯗꯣ ꯏꯔꯣꯜꯂꯤ, ꯀꯥꯡꯍꯧ ꯉꯧꯏ, ꯆꯝꯐꯨꯠ ꯑꯃ ꯐꯨꯠꯂꯤ꯫ ꯆꯍꯤ ꯀꯌꯥ ꯁꯨꯔꯒꯦ? ꯆꯍꯤꯔꯣ? 63 ꯆꯪꯉꯦ꯫ ꯍꯛꯆꯥꯡ ꯅꯨꯡꯉꯥꯏꯇꯕ꯭ꯔꯣ? ꯍꯛꯆꯥꯡꯗꯤ ꯅꯨꯡꯉꯥꯏꯇꯦꯗ, ꯅꯥꯗꯅ ꯂꯩꯗ꯫ ꯉꯁꯤꯗꯤ ꯀꯟꯈꯠꯂꯣ, ꯀꯩ ꯎꯠꯇꯨꯔꯤ? ꯏꯁꯩ ꯃꯇꯦꯛ ꯑꯃ ꯁꯛꯂꯛꯀꯦ꯫ ꯍꯧꯔꯁꯤ, ꯍꯧꯔꯁꯤ, ꯁꯛꯄꯤꯔꯣ꯫ ꯏꯃꯥ ꯏꯆꯥ ꯎꯅꯗ ꯀꯨꯏꯔꯦ, ꯐꯅ ꯀꯨꯏꯔꯦꯅ ꯇꯧꯕꯅꯤꯗ꯫ ꯃꯁꯛ ꯐꯖꯊꯣꯛꯑꯝꯗ꯭ꯔꯣ? ꯉꯁꯤꯗꯤ ꯈꯔ ꯅꯩꯈ꯭ꯔꯕꯅꯤ꯫ ꯃꯥꯏꯔꯦꯟꯗ ꯀꯦꯁꯜꯂꯛꯄ ꯃꯥꯟꯗ꯭ꯔꯣ? ꯍꯧꯔꯣ, ꯍꯧꯔꯣ꯫ ꯑꯩꯗꯤ ꯉꯥꯎꯕ ꯍꯜꯂꯒꯦ, ꯑꯩꯗꯤ ꯉꯥꯎꯕ ꯍꯜꯂꯒꯦ꯫ ꯆꯍꯤ ꯃꯇꯥꯡ ꯆꯥꯗꯔꯦ, ꯑꯩꯗꯤ ꯉꯥꯎꯕ ꯍꯜꯂꯒꯦ꯫ ꯐꯖꯕꯅꯤꯗ ꯅꯨꯡꯉꯥꯏꯕꯁꯤꯗ, ꯆꯥꯔꯤ ꯈꯨꯗꯤꯡ ꯍꯥꯎꯕꯅꯤ, ꯁꯦꯠꯂꯤ ꯈꯨꯗꯤꯡ ꯐꯖꯕꯅꯤ꯫ ꯆꯍꯤ ꯃꯇꯥꯡ ꯆꯥꯗꯔꯦ, ꯑꯩꯗꯤ ꯉꯥꯎꯕ ꯍꯜꯂꯒꯦ꯫ ꯄꯥꯔꯤ ꯍꯧꯗꯣꯡ ꯂꯝꯕꯣꯏꯕ, ꯇꯤꯡ ꯇꯤꯡ ꯆꯥꯎꯔꯣ, ꯃꯇꯝꯅ ꯂꯩꯔꯤꯉꯩ ꯉꯥꯎꯍꯧꯔꯣ꯫ ꯃꯈꯜ ꯃꯊꯦꯜ ꯂꯩꯔꯥꯡꯅꯤ, ꯐꯖꯕꯁꯨ ꯌꯥꯎꯏ, ꯑꯊꯤꯕꯁꯨ ꯌꯥꯎꯕꯅꯤ꯫ ꯍꯔꯥꯎ ꯃꯣꯃꯣꯟ ꯅꯣꯛꯄ ꯌꯥꯎꯔꯤ ꯅꯨꯡꯁꯤ ꯄꯥꯎꯈꯨꯝ꯫ ꯑꯩꯗꯤ ꯉꯥꯎꯕ ꯍꯜꯂꯒꯦ, ꯑꯩꯗꯤ ꯉꯥꯎꯕ ꯍꯜꯂꯒꯦ꯫ ꯃꯈꯜ ꯃꯊꯦꯜ ꯂꯩꯔꯥꯡꯅꯤ ꯐꯖꯕꯁꯨ ꯌꯥꯎꯏ, ꯑꯊꯤꯕꯁꯨ ꯌꯥꯎꯕꯅꯤ꯫ ꯍꯔꯥꯎ ꯃꯣꯃꯣꯟ ꯅꯣꯛꯅ ꯌꯥꯎꯔꯤ ꯅꯨꯡꯁꯤ ꯄꯥꯎꯈꯨꯝ꯫ ꯍꯣ, ꯆꯥꯔꯤ ꯈꯨꯗꯤꯡ ꯍꯥꯎꯕꯅꯤ, ꯁꯦꯠꯂꯤ ꯈꯨꯗꯤꯡ ꯐꯖꯕꯅꯤ꯫ ꯆꯍꯤ ꯃꯇꯥꯡ ꯆꯥꯗꯔꯦ, ꯑꯩꯗꯤ ꯉꯥꯎꯕ ꯍꯜꯂꯒꯦ꯫ ꯑꯩꯗꯤ ꯉꯥꯎꯕ ꯍꯜꯂꯒꯦ, ꯑꯩꯗꯤ ꯉꯥꯎꯕ ꯍꯜꯂꯒꯦ꯫ ꯄꯥꯔꯤ ꯍꯧꯗꯣꯡ ꯂꯝꯕꯣꯏꯕ, ꯆꯤꯡ ꯆꯤꯡ ꯆꯥꯎꯔꯣ, ꯃꯇꯝꯅ ꯂꯩꯔꯤꯉꯩ ꯉꯥꯎꯍꯧꯔꯣ꯫ ꯃꯈꯜ ꯃꯊꯦꯜ ꯂꯩꯔꯥꯡꯅꯤ, ꯐꯖꯕꯁꯨ ꯌꯥꯎꯕꯅꯤ, ꯑꯊꯤꯕꯁꯨ ꯌꯥꯎꯕꯅꯤ꯫ ꯄꯥꯔꯤ ꯍꯧꯗꯣꯡ ꯂꯝꯕꯣꯏꯕ꯫ ꯌꯥꯝ ꯐꯖꯅ ꯈꯨꯗꯣꯜ ꯇꯝꯃꯛꯈ꯭ꯔꯦ ꯏꯃꯥꯁꯦ꯫ ꯏꯃꯥꯁꯦ ꯉꯁꯤꯗꯒꯤꯅꯦ ꯃꯁꯥ ꯅꯨꯡꯉꯥꯏꯇꯦ ꯍꯥꯏꯕꯗꯣ, ꯅꯥꯕ ꯐꯔꯁꯅꯨꯀꯣ, ꯁꯃꯥꯅꯟꯗ꯫ ꯃꯥꯅꯤ꯫ ꯌꯥꯏꯀꯣ? ꯑꯅꯥꯕꯒ ꯑꯝꯇ ꯂꯩꯕ ꯌꯥꯗꯦ, ꯏꯃꯥ꯫ ꯅꯥꯕ ꯐꯗꯣꯛꯑꯁꯤ꯫ ꯐꯗꯣꯛꯑꯁꯤ꯫ ꯑꯅꯥꯕ ꯍꯥꯏꯕ ꯑꯅꯥꯕꯁꯤ ꯅꯆꯦꯒꯤ ꯁꯥꯁꯣꯟꯗ ꯌꯥꯎꯗꯦ ꯍꯥꯏꯌꯨ꯫ ꯑꯅꯥꯕ ꯍꯥꯏꯔꯤꯕ ꯑꯅꯥꯕꯁꯦ ꯃꯤꯁ ꯑꯣꯂꯤꯅꯤꯒꯤ ꯁꯥꯁꯟꯗ ꯑꯃꯠꯇ ꯌꯥꯎꯗꯦꯀꯣ꯫ ꯑꯗꯨꯅ ꯃꯌꯥꯝ 90.0 ꯋꯥꯍꯣꯡ ꯔꯦꯗꯤꯑꯣ ꯇꯥꯕꯤꯔꯤꯕ ꯑꯃꯗꯤ ꯇꯣꯉꯥꯟ ꯇꯣꯉꯥꯟꯕ ꯄ꯭ꯂꯦꯠꯐꯣꯝꯁꯤꯡꯗ ꯁꯔꯨꯛ ꯌꯥꯕꯤꯔꯤꯕꯁꯤꯡ, ꯑꯅꯥ ꯑꯌꯦꯛ ꯑꯝꯇ ꯌꯥꯎꯕ ꯌꯥꯗꯦ꯫ ꯌꯥꯎꯗꯦ꯫ ꯑꯗꯨꯅꯤ, ꯅꯠꯇ꯭ꯔꯅꯦ? ꯃꯥꯅꯦ꯫ ꯑꯗꯨꯗꯤ ꯏꯁꯩ ꯁꯛꯁꯤꯀꯣ? ꯁꯛꯁꯤ꯫ ꯑꯣꯀꯦ꯫ ꯔꯦꯁꯄꯦꯛ ꯇꯧꯕꯤꯌꯨ ꯍꯥꯏꯌꯦ꯫ ꯑꯩꯈꯣꯏ ꯔꯦꯁꯄꯦꯛ ꯇꯧꯖꯩꯌꯦ ꯑꯗꯨꯒꯤꯗꯤꯀꯣ꯫ ꯀꯩ ꯍꯥꯏꯅꯣ ꯅꯪ ꯍꯥꯏꯅꯤꯡꯉꯤꯗꯣ? ꯀꯩ ꯆꯥꯁꯜꯂꯨꯔꯦ? ꯂꯤꯂꯥ ꯌꯦꯡꯗ꯭ꯔꯣ? ꯍꯥꯏꯌꯨ꯫ ꯂꯤꯂꯥ ꯌꯦꯡꯗ꯭ꯔꯥ? ꯇꯁꯦꯡꯅ ꯍꯥꯏꯔꯕꯗ ꯑꯩꯈꯣꯏꯅ ꯏꯁꯩ ꯁꯛꯁꯤꯁꯦ ꯀꯥꯟꯗꯦ꯫ ꯍꯧꯔꯁꯤꯀꯣ꯫ ꯅꯨꯄꯥ, ꯑꯩꯒꯤ ꯊꯃꯣꯏꯁꯦ ꯄꯤꯔꯣ ꯍꯥꯏꯔꯣ? ꯅꯪꯒꯤ ꯊꯃꯣꯏꯗ ꯄꯤꯌꯨ ꯑꯩꯒꯤꯁꯨ ꯄꯤꯛꯅ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯈꯟꯕꯤꯅꯕ꯫ ꯅꯪꯒꯤ ꯋꯥꯈꯜꯗ ꯄꯤꯌꯨ ꯑꯩꯒꯤꯁꯨ ꯄꯤꯛꯂ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯅꯤꯡꯁꯤꯡꯅꯕ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯊꯃꯣꯏꯗ ꯄꯤꯌꯨ ꯑꯩꯒꯤꯁꯨ ꯄꯤꯛꯂ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯈꯟꯕꯤꯅꯕ꯫ ꯅꯨꯡꯁꯤ ꯍꯥꯏꯅ ꯍꯥꯏꯗ꯭ꯔꯤꯉꯩ ꯊꯃꯣꯏ ꯍꯥꯟꯅ ꯈꯨꯗꯨꯝ ꯆꯟꯕ꯫ ꯅꯨꯡꯁꯤ ꯍꯥꯏꯅ ꯍꯥꯏꯗ꯭ꯔꯤꯉꯩ ꯊꯃꯣꯏ ꯍꯥꯟꯅ ꯈꯨꯗꯨꯝ ꯆꯟꯕ꯫ ꯅꯪꯒꯤ ꯅꯨꯡꯁꯤ ꯅꯔꯝꯆꯠꯅ ꯂꯥꯏꯃꯟ ꯑꯣꯏꯔꯦ ꯊꯃꯣꯏꯗꯤ, ꯂꯥꯏꯃꯟ ꯑꯣꯏꯔꯦ ꯊꯃꯣꯏꯗꯤ꯫ ꯅꯨꯡꯁꯤꯕꯗ ꯈꯨꯗꯤ ꯊꯤꯔꯨꯕ ꯊꯃꯣꯏ ꯄꯨꯡ ꯆꯪꯂꯦ ꯄꯨꯛꯅꯤꯡ꯫ ꯅꯪꯒꯤ ꯊꯃꯣꯏꯗ ꯄꯤꯌꯨ ꯑꯩꯒꯤꯁꯨ ꯄꯤꯛꯂ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯈꯟꯕꯤꯅꯕ꯫ ꯀꯔꯤꯅꯣ? ꯅꯣꯖꯥ ꯑꯣꯏꯕꯤ ꯑꯩꯒꯤ ꯊꯃꯣꯏꯁꯦ ꯄꯤꯈ꯭ꯔꯀꯥꯟꯗ ꯀꯔꯤꯒꯤꯅꯣ ꯁꯨꯖꯤꯠꯀꯤ ꯃꯥꯏꯊꯣꯡ ꯅꯠꯇꯦ, ꯁꯃꯥꯅꯟꯗꯒꯤ ꯃꯥꯏꯊꯣꯡꯗ ꯅꯣꯛꯐꯦꯠ ꯅꯣꯛꯐꯦꯠ ꯇꯧꯔꯒ ꯐꯝꯕꯁꯤ ꯎꯔꯛꯄꯁꯤꯗ ꯅꯣꯖꯥ ꯑꯣꯏꯕꯤ ꯑꯩꯒꯤ ꯊꯃꯣꯏꯁꯦ ꯄꯨꯕ ꯉꯝꯗ꯭ꯔꯦ꯫ ꯑꯗꯨꯗꯤ ꯃꯌꯥꯝꯅ ꯈꯪꯒꯅꯤ ꯀꯔꯤ ꯃꯔꯝꯒꯤꯅꯣ ꯍꯥꯏꯕꯗꯨ꯫ ꯅꯨꯡꯁꯤ ꯃꯁꯛ ꯈꯪꯗ꯭ꯔꯤꯉꯩ ꯊꯃꯣꯏ ꯄꯥꯜꯂꯤ ꯈꯪꯖꯔꯝꯗꯦ꯫ ꯅꯨꯡꯁꯤ ꯃꯁꯛ ꯈꯪꯗ꯭ꯔꯤꯉꯩ ꯊꯃꯣꯏ ꯄꯥꯜꯂꯤ ꯈꯪꯖꯔꯝꯗꯦ꯫ ꯅꯨꯡꯁꯤꯕ ꯍꯩꯔꯨꯕꯗꯒꯤ ꯊꯃꯣꯏꯁꯦ ꯃꯔꯣꯟ ꯂꯣꯜꯂꯛꯂꯦ, ꯊꯃꯣꯏꯁꯦ ꯃꯔꯣꯟ ꯂꯣꯜꯂꯛꯂꯦ꯫ ꯃꯤꯠꯅ ꯎꯕ ꯐꯪꯗ꯭ꯔꯕ ꯊꯃꯣꯏꯗ ꯀꯗꯥꯏ ꯁꯛꯇꯝ ꯂꯥꯜꯂꯤ, ꯀꯔꯤ ꯀꯔꯤ ꯈꯜꯂꯤ, ꯀꯗꯥꯏ ꯁꯛꯇꯝ ꯂꯥꯜꯂꯤ? ꯍꯥꯏꯕ ꯉꯝꯕꯔꯥ ꯍꯥꯏꯌꯨ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯅꯨꯡꯉꯥꯏꯕꯅ ꯑꯩꯒꯤ ꯅꯨꯡꯉꯥꯏꯕꯅꯤ, ꯅꯪꯒꯤ ꯑꯋꯥꯕꯅ ꯑꯩꯒꯤꯁꯨ ꯑꯋꯥꯕꯅꯤ꯫ ꯅꯪꯒꯤ ꯊꯃꯣꯏꯗ ꯄꯤꯌꯨ ꯑꯩꯒꯤꯁꯨ ꯄꯤꯛꯅ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯈꯟꯕꯤꯅꯕ꯫ ꯅꯪꯒꯤ ꯊꯃꯣꯏꯗ ꯄꯤꯌꯨ ꯑꯩꯒꯤꯁꯨ ꯄꯤꯛꯅ ꯃꯐꯝ ꯑꯃ꯫ ꯅꯪꯅ ꯈꯖꯤꯛꯇꯪ ꯑꯣꯏꯔꯕꯁꯨ ꯑꯩꯕꯨ ꯅꯤꯡꯁꯤꯡꯅꯕ꯫ ꯅꯨꯡꯁꯤꯒꯤ ꯅꯨꯡꯁꯤꯌꯨ, ꯅꯨꯡꯁꯤꯔꯣꯏ ꯇꯣꯛꯎ, ꯑꯩꯗꯤ ꯅꯉꯣꯟꯗ ꯂꯩꯔꯅꯤ꯫ ꯑꯩꯒꯤ, ꯑꯣꯀꯦ, ꯀꯣꯟꯁꯇꯦꯕꯜ꯫ ꯑꯗꯨꯅꯤ ꯑꯩꯅ ꯉꯥꯏꯖꯔꯤꯕ꯫ ꯑꯗꯨꯗꯤ ꯃꯊꯪꯒꯤ ꯀꯣꯂꯔꯁꯦ ꯑꯃꯨꯛ ꯄꯥꯏꯔꯁꯤꯀꯣ꯫ ꯄꯥꯏꯈꯠꯂꯨ꯫ ꯍꯜꯂꯣ꯫ ꯍꯜꯂꯣꯏꯌꯦ, ꯏꯁꯩ ꯑꯁꯨꯛ ꯌꯥꯝ ꯐꯖꯅ ꯇꯥꯍꯜꯂꯒ ꯍꯜꯂꯣꯁꯨ ꯀꯩꯅꯣ ꯊꯣꯛꯍꯜꯂꯦ, ꯍꯜꯂꯣꯏ꯫ ꯅꯪ ꯍꯜꯂꯣꯏꯗ꯭ꯔꯣ? ꯍꯜꯂꯣꯏ꯫ ꯍꯜꯂꯣꯏꯗ꯭ꯔꯣ? ꯍꯜꯂꯩꯔꯣꯏ꯫ ꯇꯥꯏꯔꯦꯟ ꯄꯣꯔꯛꯑꯣ, ꯇꯥꯏꯔꯦꯟ꯫ ꯃꯁꯤ ꯍꯟꯕ꯭ꯔꯥ ꯍꯟꯗꯕ꯭ꯔꯥ ꯌꯦꯡꯒꯦ꯫ ꯌꯥꯝ ꯆꯥꯎꯕ, ꯌꯥꯝ ꯁꯃꯥꯏꯅꯒ ꯁꯛꯂꯛꯇꯧ ꯃꯥꯜꯂꯦ, ꯇꯥꯏꯔꯦꯟꯅꯒ ꯑꯃꯨꯛꯇ ꯀꯜꯂꯨꯕꯗꯅꯦ꯫ ꯁꯃꯥꯅꯟꯗ꯫ ꯇꯥꯏꯔꯦꯟ ꯑꯃꯨꯛꯇꯪ ꯀꯜꯂꯨꯕꯗꯅꯦ, ꯁꯃꯥꯏꯅꯒ ꯍꯥꯏꯔꯛꯄꯅꯦ, "ꯍꯜꯂꯣꯏ, ꯍꯜꯂꯣꯏ, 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 ꯍꯜꯂꯣꯏ" ꯁꯛꯂꯛꯇꯧ ꯃꯥꯟꯗ꯭ꯔꯣ? ꯑꯗꯨꯃꯥꯏꯅ ꯁꯛꯂꯛꯑꯀꯥꯟꯗ ꯀꯩꯗꯧꯒꯅꯤ ꯈꯪꯕ꯭ꯔꯥ? ꯍꯥꯟꯅꯗꯤ ꯇꯥꯏꯔꯦꯟ ꯄꯨꯡꯐꯥꯏ ꯃꯅꯥ꯫ ꯀꯩꯅꯣ ꯇꯥꯏꯔꯦꯡꯑꯗꯤ? ꯇꯥꯏꯔꯦꯟꯗꯣ꯫ ꯑꯣ, ꯑꯩꯗꯤ ꯇꯥꯏꯔꯦꯡ ꯍꯥꯏꯔꯛꯄ ꯀꯤꯕꯨ ꯀꯤꯔꯨꯔꯦ꯫ ꯂꯣꯟꯌꯥꯟ ꯌꯥꯎꯔꯛꯀꯅꯨ, ꯁꯦꯔꯥꯟ ꯇꯨꯔꯥꯟ ꯇꯧꯅꯨ꯫ ꯇꯥꯏꯔꯦꯟ ꯃꯁꯥ ꯑꯃ ꯍꯥꯏꯗꯣꯏꯔꯥ? ꯑꯗꯨꯅ ꯇꯥꯏꯔꯦꯟ ꯃꯅꯥ ꯑꯣꯏꯅ ꯇꯧꯔꯛꯎꯀꯣ꯫ ꯑꯗꯨꯅ ꯌꯥꯔꯣꯏꯀꯣ, ꯑꯆꯧꯕꯒ ꯊꯥꯡꯀꯠꯂꯛꯀꯅꯨꯀꯣ꯫ ꯑꯗꯨꯅ ꯀꯟꯕꯗ ꯆꯠꯂꯛꯇ꯭ꯔꯦꯗꯅ꯫ ꯇꯥꯏꯔꯦꯟ ꯃꯁꯥ ꯑꯃ, ꯃꯁꯥꯅ ꯀꯟꯒꯗꯕ꯫ ꯍꯟꯗ꯭ꯔꯒꯗꯤ, ꯅꯠꯇ꯭ꯔꯥ? ꯑꯗꯣ ꯐꯔꯦꯅꯦ, ꯉꯁꯤꯗꯤ ꯌꯥꯝꯅꯁꯨ ꯅꯨꯡꯉꯥꯏꯔꯦ, ꯅꯠꯇ꯭ꯔꯥ? ꯑꯗꯨꯅ ꯃꯊꯪꯒꯤ ꯍꯧꯖꯤꯛ ꯀꯣꯂꯔꯁꯦ ꯄꯥꯏꯈꯠꯂꯕꯅꯤꯅꯅꯦ, ꯀꯔꯤ ꯎꯠꯇꯣꯏꯅꯣ ꯍꯪꯉꯁꯤ꯫ ꯃꯦꯗꯥꯝ, ꯀꯔꯤ ꯎꯠꯄꯤꯗꯣꯏꯅꯣ? ꯑꯩ ꯎꯠꯇ꯭ꯔꯤꯉꯩꯗ ꯃꯤꯡ ꯍꯥꯟꯅ ꯑꯝꯇ ꯍꯥꯏꯔꯝꯒꯦꯅꯦ꯫ ꯍꯩꯃꯥ, ꯑꯁꯦꯡꯕꯩꯔꯣ? ꯁꯦꯡꯇ꯭ꯔꯤꯛ ꯁꯦꯡꯕꯅꯤ ꯀꯩꯅꯣ꯫ ꯑꯩꯈꯣꯏꯗꯤ ꯁꯥꯁꯤꯟꯅꯕ꯭ꯔꯅ ꯈꯜꯂꯨꯔꯦ꯫ ꯀꯣꯜ ꯇꯧꯕꯤꯔꯛꯄ ꯃꯤꯡ ꯑꯃꯗꯤ ꯂꯩꯐꯝ ꯍꯥꯏꯕꯤꯌꯨ, ꯃꯦꯗꯥꯝ꯫ ꯑꯩ ꯊꯧꯕꯥꯜ ꯍꯥꯎꯈꯗꯒꯤ ꯏꯗꯣꯝꯆꯥ ꯃꯦꯝꯆꯥꯅꯦ꯫ ꯏꯗꯣꯝꯆꯥ, ꯉꯁꯤꯁꯦ ꯀꯔꯤ ꯃꯊꯦꯜ ꯆꯥꯕꯤꯔꯒꯦ, ꯏꯗꯣꯝꯆꯥ? ꯏꯟꯖꯥꯡ ꯂꯩꯇꯗꯅ ꯌꯦꯟ ꯑꯣꯏꯅ ꯍꯣꯠꯅꯖꯔꯦ꯫ ꯑꯁ, ꯑꯣꯟꯊꯣꯛꯄꯅꯤꯗ ꯇꯧꯔꯝꯃꯤꯕ ꯃꯊꯦꯜꯁꯦ꯫ ꯑꯣꯟꯊꯣꯛꯄ ꯅꯠꯇ꯭ꯔꯗꯤ ꯁꯤꯕꯨ ꯑꯣꯟꯁꯤꯟꯕꯅꯦ ꯍꯥꯏꯗꯣꯏꯔꯣ? ꯑꯣꯟꯊꯣꯛꯈꯤꯅꯨꯀꯣ, ꯑꯣꯟꯁꯤꯜꯂꯛꯎꯀꯣ, ꯋꯥꯔꯤ ꯁꯥꯟꯅꯁꯤꯀꯣ꯫ ꯁꯥꯟꯅꯗꯣꯏꯅꯤ, ꯏꯗꯣꯝꯆꯥ꯫ ꯉꯁꯤꯒꯤ ꯂꯥꯟꯊꯣꯛꯆꯔꯤꯕ ꯀꯅꯥꯅ ꯉꯝꯃꯤ ꯌꯦꯡꯅꯁꯤ ꯍꯥꯏꯔꯤꯕ ꯊꯧꯔꯝ ꯑꯁꯤꯗ ꯀꯔꯤ ꯎꯠꯄꯤꯒꯅꯤ, ꯏꯗꯣꯝꯆꯥ? ꯑꯗꯨꯗꯤ ꯀꯅꯥꯅ ꯉꯝꯃꯤ ꯌꯦꯡꯉꯁꯤ ꯍꯥꯏꯔꯕꯅꯤꯅ ꯑꯩ ꯄꯥꯈꯣꯡ ꯑꯃ ꯆꯠꯂꯛꯑꯒꯦ꯫ ꯍꯥꯏ ꯍꯥꯏ, ꯀꯔꯤꯅꯣ ꯍꯥꯏꯔꯤꯁꯤꯕꯣ? ꯄꯥꯎꯈꯣꯡ ꯅꯠꯇꯕ ꯑꯃ ꯎꯠꯄꯤꯌꯨ꯫ ꯗꯥꯏꯂꯣꯒ ꯑꯣꯏꯕ ꯌꯥꯏ, ꯏꯁꯩ ꯑꯣꯏꯕ ꯌꯥꯏ, ꯑꯇꯣꯞꯄ ꯑꯃ꯫ ꯑꯩ ꯄꯥꯈꯣꯡ ꯆꯟꯗꯕ ꯌꯥꯗ꯭ꯔꯦ꯫ ꯅꯕꯥꯅꯤꯗ ꯄꯥꯈꯣꯡ ꯑꯃ ꯆꯟꯗꯣꯏꯅꯤ꯫ ꯅꯕꯥꯅꯤꯅ ꯏꯁꯩ ꯐꯖꯕ ꯑꯃꯁꯨ ꯇꯥꯍꯟꯕ, ꯑꯗꯨꯒ ꯄꯥꯈꯣꯡ ꯆꯟꯒꯦ ꯌꯥꯗ꯭ꯔꯗꯤ ꯌꯥꯔꯣꯏꯀꯣ꯫ ꯍꯧꯔꯁꯤꯅꯦ ꯑꯗꯨꯗꯤ꯫ ꯑꯩ ꯄꯥꯈꯣꯡ ꯆꯜꯂꯛꯑꯒꯦꯀꯣ꯫ ꯌꯥꯝꯅꯁꯨ ꯐꯖꯕ, ꯌꯥꯝꯅꯁꯨ ꯅꯨꯡꯁꯤꯕ, ꯃꯁꯛꯇꯤ ꯁꯨꯡꯎ ꯎ ꯐꯪꯗꯕ ꯀꯔꯤꯅꯣ? ꯌꯥꯝꯅꯁꯨ ꯐꯖꯕ ꯑꯃꯗꯤ ꯌꯥꯝꯅꯁꯨ ꯅꯨꯡꯁꯤꯕ꯫ ꯑꯗꯨꯒ ꯃꯁꯛꯇꯤ ꯁꯨꯡꯎ ꯎꯗꯕ꯫ ꯑꯥꯎ꯫ ꯍꯥꯏꯔꯣ, ꯍꯥꯏꯔꯣ꯫ ꯑꯗꯨꯗꯤ ꯑꯩꯗꯤ ꯈꯪꯉꯤ, ꯍꯥꯏꯗꯤ ꯍꯥꯏꯗꯣꯛꯑꯔꯣꯏ꯫ ꯍꯥꯏꯔꯣ, ꯁꯥꯔ ꯑꯣꯂꯦꯟ ꯁꯛꯊꯤꯕꯤ꯫ ꯍꯥꯏꯔꯣ꯫ ꯁꯥꯔ ꯑꯣꯂꯦꯟ ꯍꯥꯏꯍꯟꯁꯦ ꯍꯥꯏꯔꯣ? ꯅꯠꯇꯦ, ꯑꯩꯅ ꯈꯥꯝꯃꯒ ꯊꯝꯃꯤ, ꯁꯥꯔ ꯑꯣꯂꯦꯟ ꯍꯥꯏꯍꯜꯂꯣꯏ꯫ ꯍꯥꯏꯗꯣꯛꯄ ꯌꯥꯗꯦ꯫ ꯉꯝꯗ꯭ꯔꯕꯣ? ꯑꯩꯅ ꯉꯝꯃꯦ ꯑꯗꯨꯗꯤ꯫ ꯉꯝꯃꯤꯗ꯫ ꯀꯩꯅꯣ ꯍꯥꯏꯁꯦ? ꯌꯥꯝꯅꯁꯨ ꯐꯖꯕ, ꯌꯥꯝꯅꯁꯨ ꯅꯨꯡꯁꯤꯕ, ꯃꯁꯛꯇꯤ ꯁꯨꯡꯎ ꯎꯗꯕ ꯀꯩꯅꯣ ꯍꯥꯏꯌꯦ꯫ ꯑꯗꯣ ꯑꯩ ꯍꯥꯏꯔꯛꯎꯔꯣ? ꯈꯪꯗꯤ ꯈꯪꯉꯤ, ꯍꯥꯏꯗꯣꯛꯀꯨꯝꯁꯦ ꯍꯥꯏꯕ ꯑꯩꯅ꯫ ꯑꯩꯈꯣꯏꯒꯤ ꯅꯨꯄꯥꯒꯤ ꯊꯝꯃꯣꯏ꯫ ꯌꯥꯔꯦꯀꯣ? ꯌꯥꯗꯤ꯫ ꯑꯗꯨꯏꯗꯤ ꯈꯪꯗ꯭ꯔꯦ꯫ ꯈꯪꯗ꯭ꯔꯦ꯫ ꯑꯩꯈꯣꯏ ꯀꯔꯤ ꯏꯟꯖꯥꯡ ꯆꯥꯏ ꯈꯪꯕ꯭ꯔꯥ ꯑꯗꯨꯗꯤ? ꯅꯣꯏ ꯏꯟꯁꯥꯡꯂꯣ? ꯑꯍꯥꯎꯕ ꯑꯃꯒ ꯍꯥꯎꯇꯕ ꯑꯃꯒ ꯆꯥꯕꯗꯨꯕꯣ? ꯑꯍꯥꯎꯕ ꯍꯥꯎꯇꯕ ꯑꯃꯁꯨ ꯑꯝꯇ ꯌꯥꯎꯗꯦ ꯑꯩꯈꯣꯏꯗꯤ ꯉꯁꯤꯗꯤ꯫ ꯑꯩꯈꯣꯏꯗꯤ ꯆꯥꯛ ꯆꯥꯗ꯭ꯔꯤ ꯅꯠꯇ꯭ꯔꯥ? ꯈꯪꯗ꯭ꯔꯤꯁꯤꯅꯤ꯫ ꯑꯩ ꯍꯥꯏꯔꯛꯑꯒꯦꯀꯣ ꯑꯗꯨꯗꯤ꯫ ꯅꯪ ꯍꯥꯏꯔꯣ, ꯍꯥꯏꯔꯣ꯫ ꯑꯩ ꯍꯥꯏꯔꯛꯑꯒꯦ, ꯅꯣꯏ ꯑꯅꯤꯅ ꯐꯖꯕ ꯅꯨꯡꯁꯤꯕꯗꯣ, ꯅꯨꯡꯁꯤꯕ ꯏꯁꯩꯗꯣ, ꯑꯗꯨꯒꯤ ꯏꯁꯩꯗꯨꯅꯤꯅꯦ꯫ ꯏꯁ꯫ ꯏꯁꯩꯁꯦ ꯅꯨꯡꯁꯤꯗ꯭ꯔꯥ? ꯐꯁꯨ ꯐꯖꯗ꯭ꯔꯥ? ꯑꯩꯈꯣꯏꯅ ꯍꯥꯏꯗꯣꯛꯑꯣꯏꯅ ꯍꯥꯏꯗꯣꯛꯄꯤꯗꯕꯩ ꯋꯥꯅꯤꯗ ꯃꯦꯗꯥꯝꯗ꯫ ꯑꯩꯅꯦ, ꯃꯦꯗꯥꯝꯒꯤ ꯗꯥꯏꯂꯣꯛꯇꯣ ꯇꯥꯍꯧꯗ꯭ꯔꯦ꯫ ꯁꯅꯥꯁꯦ ꯀꯟꯅ ꯍꯨꯠꯇꯠꯈꯤꯕꯩꯅꯦ, ꯅꯥꯁꯦ ꯍꯨꯠꯇꯠꯈꯤꯕꯩ ꯅꯥꯔꯕ꯫ ꯃꯤꯠꯁꯨ ꯄꯥꯡꯐꯝ ꯂꯥꯛꯐꯝ ꯈꯪꯗ꯭ꯔꯕ ꯑꯩꯁꯦ ꯉꯁꯤꯁꯦ꯫ ꯒ꯭ꯌꯥꯟ ꯃꯦꯟ ꯇꯥꯗ꯭ꯔꯦ꯫ ꯑꯗꯣ ꯌꯥꯝ ꯅꯨꯡꯉꯥꯏꯔꯦ ꯃꯤꯁ꯫ ꯃꯤꯁ ꯅꯠꯇꯦ, ꯃꯦꯗꯥꯝ, ꯊꯧꯔꯝ ꯁꯔꯨꯛ ꯌꯥꯕꯤꯔꯛꯄ ꯅꯨꯡꯉꯥꯏꯖꯩ꯫ ꯑꯗꯨꯗꯤꯅꯦ, ꯃꯊꯪꯒꯤ ꯀꯣꯜ ꯀꯩꯅꯣ ꯇꯨꯃꯤꯟ ꯇꯨꯃꯤꯟ ꯑꯣꯏꯗꯨꯅ ꯀꯩ ꯀꯅꯥ ꯌꯥꯎꯏ? ꯀꯅꯥ ꯌꯦꯡꯒꯅꯨ ꯅꯪ ꯅꯣꯏꯗꯣ? ꯀꯅꯥꯝꯇ ꯌꯦꯡꯗꯦ꯫ ꯅꯨꯄꯥ ꯅꯪ ꯑꯩ ꯆꯤꯡꯅꯗꯕ ꯉꯝꯗꯦꯕꯣ, ꯑꯩ ꯁꯨꯝ ꯆꯤꯡꯅꯔꯛꯀꯗꯧꯔꯦ꯫ ꯅꯪ ꯀꯅꯥ ꯌꯥꯎꯒꯦ? ꯅꯪꯅ ꯑꯣꯟꯊꯣꯛꯅ ꯈꯝꯕꯟꯈꯤꯕꯁꯤꯅ ꯃꯔꯣꯟ ꯑꯃ꯫ ꯀꯅꯥ ꯌꯥꯎꯒꯦ ꯍꯦꯛꯇ ꯍꯥꯏꯔꯛꯑꯣ, ꯁꯦꯡꯅ ꯍꯥꯏꯔꯛꯑꯣ꯫ ꯀꯅꯥꯝꯇ ꯌꯥꯎꯗꯦ ꯃꯤ ꯅꯪꯕꯣ꯫ ꯑꯩꯈꯣꯏꯅꯤꯁꯦ ꯀꯔꯤꯒꯨꯝꯕ ꯀꯥꯏꯅꯔꯦꯅ ꯈꯜꯂꯁꯤꯅꯦ ꯅꯨꯄꯥ꯫ ꯑꯗꯨꯏꯗꯤ ꯑꯩꯈꯣꯏꯅꯤꯁꯦ ꯀꯩꯒꯨꯝꯕ ꯀꯥꯏꯅꯈ꯭ꯔꯦꯅ ꯈꯜꯂꯁꯤꯅꯦ꯫ ꯑꯗꯨꯏꯗꯤ ꯍꯧꯔꯁꯤꯀꯣ꯫ ꯉꯥꯛꯇꯪ ꯄꯥꯏꯀꯣ꯫ ꯉꯥꯛꯇꯪ ꯀꯥꯏꯅꯕ ꯁꯥꯁꯦꯕ꯫ ꯁꯣꯝꯗ ꯀꯥꯏꯅꯒꯦ꯫ ꯑꯩꯈꯣꯏꯅꯤ ꯄ꯭ꯔꯣꯒ꯭ꯔꯥꯝ ꯂꯣꯏꯔꯝꯗꯥꯏꯅꯤꯅ ꯀꯥꯏꯅ ꯊꯣꯛꯑꯗꯧꯕ ꯅꯠꯇ꯭ꯔꯗꯤꯅꯦ, ꯌꯨꯝ ꯌꯨꯝꯗ ꯅꯨꯄꯤꯅ ꯏꯍꯦ ꯁꯝ ꯂꯣꯏ ꯐꯣꯏꯈꯤ ꯇꯥꯔꯦ ꯑꯩꯈꯣꯏꯁꯦ꯫ ꯑꯩꯈꯣꯏꯅꯤ ꯀꯣꯏꯅꯔꯍꯟꯈ꯭ꯔꯗꯤ ꯑꯩꯈꯣꯏꯒꯤ ꯅꯨꯄꯥꯗꯨꯅꯅꯦ ꯁꯝ ꯐꯣꯏꯈ꯭ꯔꯅꯤ꯫ ꯁꯨꯖꯤꯠ ꯍꯣꯏꯒꯤꯗꯤ ꯃꯨꯛꯇꯅ ꯌꯦꯡꯉ ꯂꯩꯔꯤꯅꯤ ꯍꯧꯖꯤꯛ ꯀꯔꯤ ꯇꯧꯒꯦꯅ꯫ ꯑꯗꯨꯅꯅꯦ꯫ ꯆꯦꯛꯁꯤꯟꯗꯕ ꯌꯥꯗꯦ꯫ ꯅꯠꯇ꯭ꯔꯥ, ꯁꯃꯥꯅꯟꯗ? ꯃꯥꯅꯤ, ꯃꯥꯅꯤ꯫ ꯑꯗꯨꯏꯗꯤ ꯍꯧꯔꯛꯑꯒꯦ꯫ ꯇꯤ ꯑꯩꯃ꯫ ꯍꯥꯎ꯫ ꯇꯤ ꯑꯩꯃ, ꯑꯩꯈꯣꯏꯅꯤ ꯆꯍꯤ 6 ꯅꯨꯡꯁꯤꯅꯔꯛꯄꯁꯤꯗ ꯅꯪꯅ ꯉꯁꯤ ꯐꯥꯎꯕꯗ ꯑꯩꯉꯣꯟꯗ ꯅꯪꯒꯤ ꯅꯆꯤꯟꯗꯨꯅ ꯑꯩꯉꯣꯟꯗ ꯅꯨꯡꯁꯤꯅ ꯍꯥꯏꯗ꯭ꯔꯤꯁꯤ ꯀꯩꯒꯤꯅꯣ? ꯑꯩꯅ ꯅꯨꯡꯁꯤ ꯇꯣꯏꯅ ꯇꯣꯏꯅ ꯍꯥꯏꯔꯒ ꯅꯪꯅ ꯑꯩꯕꯨ ꯂꯥꯏꯊꯣꯛꯄꯤꯒꯗ꯭ꯔꯥ ꯈꯟꯕꯒꯤ ꯍꯥꯏꯗꯕꯅꯤ, ꯊꯕ꯫ ꯑꯩꯗꯤꯅꯦ, ꯅꯨꯡꯁꯤꯅ ꯍꯥꯏꯔꯛꯄ ꯋꯥꯍꯩꯁꯤꯅꯤ, ꯃꯁꯤꯅꯤ ꯑꯩꯈꯣꯏꯅ ꯈ꯭ꯋꯥꯏꯗꯒꯤ ꯇꯥꯅꯤꯡꯉꯤꯁꯦ꯫ ꯅꯨꯄꯥ ꯅꯣꯏꯒꯤ ꯊꯃꯣꯏꯗꯅꯦ ꯂꯣꯠꯂ ꯂꯣꯠꯂꯒ ꯊꯝꯕ, ꯅꯨꯡꯁꯤꯔꯒ ꯅꯨꯡꯁꯤꯗꯕ ꯁꯥꯕ, ꯑꯗꯨꯒꯨꯝꯕꯗꯣ ꯇꯧꯔꯛꯀꯅꯨ꯫ ꯅꯨꯡꯁꯤꯕ ꯍꯥꯏꯕꯁꯤꯗꯕꯨ ꯑꯩ ꯅꯪꯕꯨ ꯅꯨꯡꯁꯤ, ꯑꯩ ꯅꯪꯕꯨ ꯅꯨꯡꯁꯤ ꯍꯥꯏꯔꯒ ꯅꯨꯡꯁꯤꯕ ꯉꯥꯛꯇ ꯅꯠꯇꯦ꯫ ꯊꯃꯣꯏꯗ ꯂꯣꯠꯇꯨꯅ ꯊꯝꯂꯤꯕ ꯑꯁꯦꯡꯕ ꯅꯨꯡꯁꯤꯕꯗꯨꯅꯤ ꯅꯨꯡꯁꯤꯕ, ꯅꯨꯡꯁꯤꯕ ꯍꯥꯏꯔꯤꯁꯦ ꯃꯌꯥꯝꯅ꯫ ꯅꯪꯒꯤ ꯊꯃꯣꯏꯗ ꯂꯩꯕꯗꯨꯗꯤ ꯑꯩꯗꯤ ꯀꯃꯥꯏ ꯈꯪꯗꯣꯔꯤ? ꯑꯩꯅ ꯎꯠꯊꯣꯔꯛꯄ, ꯑꯩꯅ ꯇꯧꯊꯣꯔꯛꯄ ꯊꯕꯛꯁꯤꯡꯁꯤꯅ ꯅꯪꯅ ꯈꯪꯕ ꯉꯝꯗ꯭ꯔꯒꯗꯤ ꯅꯪꯅ ꯑꯩꯕꯨ ꯅꯨꯡꯁꯤꯕꯤꯗꯦ ꯍꯥꯏꯕꯗꯨ ꯇꯥꯛꯄꯅꯤ꯫ ꯑꯩꯅꯗꯤ ꯅꯪꯁꯦ ꯊꯃꯣꯏ ꯁꯦꯡꯅ ꯅꯨꯡꯁꯤꯗꯅꯅꯦ, ꯅꯃꯤꯡ ꯐꯥꯎꯕ ꯑꯩꯒꯤ ꯃꯈꯥꯗ ꯂꯩ ꯇꯥꯔꯒꯁꯨꯅꯦ, ꯑꯩꯒꯤ ꯔꯦꯡꯗꯒꯤ ꯈꯔ ꯍꯟꯊꯔꯒ ꯂꯩ ꯇꯥꯔꯁꯨꯅꯦ, ꯑꯩꯅꯅꯦ ꯅꯪꯁꯦ ꯅꯨꯡꯁꯤꯅ ꯇꯌꯥꯏꯃ ꯑꯅ ꯀꯧꯔꯤꯁꯤꯅꯤ꯫ ꯅꯪꯅ ꯑꯗꯨꯅ ꯌꯨꯝꯗ ꯌꯧꯁꯜꯂꯛꯑꯀꯥꯟꯗ ꯀꯧꯕ ꯃꯤꯡꯊꯣꯜꯅꯤ꯫ ꯅꯪꯅꯗꯤ ꯑꯣꯐꯤꯁ ꯃꯅꯨꯡꯗ ꯅꯪꯅ ꯇꯧꯔꯤꯗꯤ ꯌꯦꯡꯉꯨ꯫ ꯑꯩ ꯅꯪꯒꯤ ꯅꯈꯥ ꯊꯥꯕ ꯀꯣꯟꯁꯇꯦꯕꯜꯅꯤ ꯈꯜꯂꯒ ꯑꯩ ꯈꯥꯡꯒꯦ ꯌꯥꯎꯅ ꯈꯥꯡꯕꯅꯤ꯫ ꯇꯧꯕꯇꯕꯨ ꯑꯩ ꯈꯥꯡꯕ ꯉꯝꯕꯒꯤ ꯄꯥꯡꯒꯜ ꯂꯣꯏꯁꯤꯜꯂꯛꯂꯔꯦ꯫ ꯑꯗꯣ ꯁꯨꯃꯥꯏꯅ ꯇꯧꯔꯁꯤ, ꯑꯩꯈꯣꯏꯅꯤ ꯇꯣꯛꯅꯔꯁꯤ꯫ ꯇꯣꯛꯅꯁꯤ ꯍꯥꯏꯔꯒ ꯇꯣꯛꯅꯕ, ꯅꯨꯡꯁꯤꯅꯁꯤ ꯍꯥꯏꯔꯒ ꯅꯨꯡꯁꯤꯅꯕ ꯍꯦꯛꯇ ꯌꯥꯕ꯭ꯔꯥ? ꯅꯪꯅꯅꯤ ꯑꯩꯉꯣꯟꯗ ꯅꯨꯡꯁꯤ ꯍꯥꯏꯗ꯭ꯔꯕꯅꯤꯅꯦ, ꯇꯌꯥꯏꯃ, ꯇꯣꯛꯅꯔꯁꯤ꯫ ꯑꯗꯨꯑꯣꯏꯗꯤ ꯀꯩꯅꯣ, ꯅꯪ ꯀꯩꯅꯣ ꯄꯥꯝꯃꯤꯁꯦ? What do you want? ꯅꯪꯁꯨ ꯄꯨꯂꯤꯁꯀꯤ ꯁꯤꯟꯐꯝꯁꯤꯗ ꯅꯪꯅ ꯊꯥꯛ ꯋꯥꯡꯅ ꯂꯩꯕꯅꯤ ꯑꯩꯉꯣꯟꯗꯒꯤ꯫ ꯅꯪꯅꯁꯨ ꯍꯦꯟꯅ ꯈꯪꯂꯝꯂꯒꯅꯤ꯫ ꯅꯨꯄꯥ ꯅꯨꯄꯤ ꯃꯔꯤ ꯐꯠꯇ꯭ꯔꯒꯗꯤ ꯀꯔꯤ ꯇꯧꯕ ꯌꯥꯏ ꯍꯥꯏꯕꯗꯨ ꯅꯪꯅꯁꯨ ꯅꯁꯥꯅ ꯍꯦꯟꯅ ꯈꯟꯐꯝ ꯊꯣꯛꯇ꯭ꯔꯣ ꯑꯗꯣ? ꯀꯔꯤꯅꯣ ꯅꯪꯅ ꯍꯥꯏꯅꯤꯡꯉꯤꯁꯦ, ꯍꯥꯏꯔꯛꯑꯣ꯫ ꯅꯪꯒꯤ ꯐꯤꯖꯣꯜꯗꯣ ꯑꯩꯅ ꯊꯣꯟꯈꯤꯕꯅꯤ, ꯑꯗꯣ ꯐꯤꯖꯣꯜꯗꯣ, ꯗ꯭ꯔꯦꯁꯇꯣ ꯑꯩꯉꯣꯟꯗ ꯁꯤꯟꯅꯔꯝꯃꯣ꯫ ꯁꯤꯁꯦ? ꯏꯁ꯫ ꯑꯩ ꯅꯣꯛꯄꯨ ꯅꯣꯛꯅꯤꯡꯉꯤ ꯁꯤ ꯌꯧꯁꯤꯜꯂꯛꯑꯗꯤ꯫ ꯑꯩꯈꯣꯏ ꯏꯃꯥꯅꯅꯦ, ꯑꯩ ꯄꯨꯂꯤꯁ ꯑꯣꯏꯕꯁꯤꯗ ꯗ꯭ꯔꯦꯁꯁꯦ ꯇꯨꯔ ꯄꯤꯔꯛꯑꯦ꯫ ꯑꯗꯨꯒ, "ꯑꯣ ꯏꯃꯥ, ꯑꯣ ꯄꯂꯦꯝ ꯏꯃꯥ ꯅꯨꯡꯁꯤꯕꯤ, ꯑꯩꯒꯤ ꯐꯤꯔꯣꯟ ꯄꯤꯔꯛꯎ" ꯍꯥꯏꯔꯛꯏꯅꯦ꯫ ꯇꯣꯛꯑꯁꯤ꯫ ꯄꯤꯔꯔꯣꯏ꯫ ꯇꯣꯛꯑꯁꯤ꯫ ꯃꯊꯪ ꯀꯣꯂꯔ ꯄꯥꯏꯔꯁꯤ꯫ ꯍꯜꯂꯣ꯫ ꯍꯜꯂꯣ꯫ ꯇꯔꯥꯝꯅ ꯑꯣꯛꯆꯔꯤ ꯃꯦꯗꯥꯝ, ꯃꯤꯡ ꯑꯃꯗꯤ ꯂꯩꯐꯝ ꯍꯥꯏꯕꯤꯌꯨ꯫ ꯁꯥꯔ, ꯑꯩ ꯊꯥꯡꯒ ꯑꯣꯏꯅꯥꯝꯗꯒꯤ ꯃꯦꯝꯃꯅꯤ꯫ ꯉꯁꯥꯏ ꯑꯃꯨꯛ ꯇꯧꯖꯔꯝꯃꯕꯅꯤ, ꯑꯗꯣ ꯐꯣꯟꯗꯣ ꯑꯃꯨꯛ ꯇꯠꯈ꯭ꯔꯕ, ꯁꯥꯔ꯫ ꯊꯥꯒꯠꯆꯔꯤ꯫ ꯀꯣꯜ ꯇꯠꯈ꯭ꯔꯕ ꯃꯇꯨꯡ ꯑꯃꯨꯛ ꯀꯣꯜ ꯇꯧꯕꯤꯔꯛꯇꯨꯅ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ, ꯉꯁꯤꯒꯤ ꯂꯥꯟꯊꯣꯛꯆꯔꯤꯕ ꯀꯅꯥꯅ ꯉꯝꯃꯤ ꯌꯦꯡꯅꯁꯤ ꯍꯥꯏꯔꯤꯕ ꯊꯧꯔꯝ ꯑꯁꯤꯗ ꯀꯔꯤ ꯎꯠꯄꯤꯒꯅꯤ, ꯃꯦꯗꯥꯝ? ꯑꯩ, ꯁꯣꯔꯤ, ꯁꯥꯔ ꯍꯥꯏꯔꯨꯔꯦ, ꯏꯅꯥꯎꯅꯨꯄꯤ ꯍꯥꯏꯒꯗꯕꯅꯤ, ꯁꯣꯏꯈꯤꯕ꯫ ꯑꯗꯣ ꯉꯥꯛꯄꯤꯒꯅꯤ, ꯉꯁꯤꯗꯤ ꯑꯌꯥꯝꯕꯅ ꯅꯨꯄꯤ ꯃꯆꯥ ꯑꯣꯏꯕꯅꯤꯅ, ꯑꯩꯁꯨ ꯏꯅꯥꯎꯅꯨꯄꯤ ꯑꯣꯂꯤꯅꯤꯗ, ꯑꯩꯅ ꯊꯥꯖꯕꯗ ꯃꯥꯅ ꯄꯤꯔꯦ, ꯃꯥꯁꯦ ꯃꯃꯤꯠ ꯌꯥꯝ ꯌꯥꯝꯃꯦꯕꯀꯣ꯫ ꯑꯗꯨꯗꯨꯅ ꯃꯥ ꯑꯩ ꯑꯃꯨꯛ ꯍꯟꯅ ꯊꯥꯡꯒꯗ ꯃꯌꯨꯝ ꯄꯥꯜꯍꯜꯂꯔꯣꯏ, ꯁꯥꯔ꯫ ꯑꯗꯨꯅ ꯑꯩ ꯉꯁꯤ ꯗꯥꯏꯂꯣꯛ ꯑꯃ ꯇꯧꯖꯔꯛꯑꯒꯦ, ꯁꯥꯔ꯫ ꯅꯣꯏ ꯊꯥꯡꯒꯗ ꯄꯥꯟꯗ꯭ꯔꯁꯨ ꯃꯣꯏꯔꯥꯡꯗ ꯄꯥꯜꯂꯨꯒꯦ꯫ ꯃꯣꯏꯔꯥꯡꯗ꯫ ꯌꯥꯏꯗꯅ? ꯑꯗꯨ ꯑꯣꯏꯔꯒꯁꯨ ꯑꯩꯅ ꯅꯝꯗꯅ ꯃꯨꯜꯂꯒ ꯃꯥꯗꯤ ꯃꯃꯤꯠ ꯌꯥꯝ ꯌꯥꯝꯕꯅꯤ ꯍꯥꯏꯔꯒ ꯑꯇꯣꯞꯄ ꯑꯝꯗ ꯀꯣꯛ ꯄꯤꯊꯣꯛꯈ꯭ꯔ ꯂꯣꯏꯔꯦ ꯀꯩꯅꯣ꯫ ꯐꯔꯦ, ꯐꯔꯦ꯫ ꯑꯗꯨꯏꯗꯤ ꯁꯨꯃꯥꯏꯅ ꯇꯧꯁꯤ, ꯀꯩ ꯎꯠꯇꯣꯏꯅꯣ? ꯏꯅꯥꯎꯅꯨꯄꯤ ꯑꯣꯂꯤꯅꯤꯁꯦ ꯍꯥꯔ ꯃꯥꯜꯂꯦ꯫ ꯍꯥꯔꯦ꯫ ꯀꯩ ꯎꯠꯇꯣꯏꯅꯣ ꯍꯥꯏꯔꯣ? ꯐꯔꯦ, ꯑꯗꯨ ꯑꯣꯏꯇꯥꯔꯗꯤ ꯑꯩ ꯆꯠꯂꯦ ꯑꯗꯣ ꯑꯩꯗꯤ ꯊꯃꯣꯏꯅꯨꯡꯗ ꯃꯩꯒꯤ ꯏꯁꯤꯡ ꯄꯨꯗꯨꯅ ꯃꯣꯏꯔꯥꯡꯊꯦꯝ ꯏꯅꯥꯎꯅ ꯏꯕ ꯆꯠꯂꯤ ꯑꯗꯣ ꯑꯩꯗꯤ ꯊꯃꯣꯏꯅꯨꯡꯗ꯫ ꯗꯥꯏꯂꯣꯛ ꯈꯔ ꯇꯧꯖꯔꯛꯀꯦ꯫ ꯍꯣ ꯏꯃꯥ, ꯍꯣ ꯏꯃꯥ, ꯑꯩꯕꯨ ꯀꯔꯤ ꯃꯇꯧꯅꯣ ꯇꯧꯔꯤꯕꯁꯤꯕꯨ? ꯃꯃꯥ ꯃꯆꯥ ꯆꯪꯗꯅ ꯑꯩꯕꯨ ꯍꯥꯠꯀꯗꯣꯔꯦ꯫ ꯑꯩꯕꯨ ꯑꯝꯇ ꯂꯧꯕꯤꯔꯨ ꯂꯥꯛꯑꯣ꯫ ꯍꯣ ꯏꯃꯥ꯫ ꯏꯃꯣꯂꯥ, ꯀꯔꯤꯅꯣ ꯅꯪꯅ ꯉꯁꯤ ꯉꯥꯡꯉꯤꯕ ꯃꯌꯥꯝꯗꯨꯕꯣ? ꯏꯃꯥꯗꯤ ꯋꯥꯍꯩ ꯑꯃꯈꯛꯇꯅꯤ ꯅꯪꯉꯣꯟꯗ ꯍꯥꯏꯈꯤꯕ꯫ ꯀꯔꯤꯅꯣ ꯅꯪꯅ ꯑꯗꯨꯛ ꯌꯥꯝꯅ ꯅꯪꯅ ꯑꯩ ꯏꯆꯥ ꯅꯨꯄꯥ ꯂꯥꯛꯄ ꯃꯇꯝꯗ ꯅꯪꯅ ꯁꯦꯔꯥꯟ ꯁꯦꯔꯥꯟ ꯇꯝꯂꯤꯕꯗꯨꯕꯣ? ꯑꯩꯗꯤꯅꯦ, ꯌꯨꯝ ꯑꯁꯤꯒꯤ ꯃꯧ ꯑꯣꯏꯔꯕꯁꯨꯅꯦ, ꯀꯥꯟꯅꯕ ꯑꯃꯠꯇ ꯐꯪꯗꯕꯤꯅꯦ꯫ ꯑꯩꯅ ꯉꯥꯡꯉꯨꯔꯕꯁꯨ ꯑꯔꯥꯟꯕ ꯍꯦꯛꯇ ꯇꯥꯕꯅꯦ꯫ ꯑꯩꯅꯦ ꯌꯨꯝꯗ ꯊꯤꯟꯕꯤꯌꯨ ꯍꯥꯏꯁꯤꯅꯤ, ꯃꯣꯏ ꯇꯥꯃꯣ꯫ ꯑꯩ ꯌꯨꯝꯗ ꯊꯤꯟꯕꯤꯌꯨ ꯍꯥꯏꯁꯤꯅꯤ, ꯑꯩ ꯆꯠꯂꯒꯦ ꯍꯥꯏꯁꯤꯅꯤ꯫ ꯑꯩ ꯆꯠꯂꯒꯦ ꯍꯥꯏꯁꯤꯅꯤ꯫ ꯏꯅꯝꯃ, ꯏꯅꯝꯃꯒꯤ ꯋꯥꯍꯩꯗꯨꯕꯨ ꯀꯟꯃꯟꯗ꯭ꯔꯣ? ꯏꯃꯥꯅ ꯍꯥꯏꯈꯤꯕꯗꯤ ꯅꯆꯟꯅꯨꯄꯤꯒꯤ ꯁꯅꯥ ꯁꯥꯕꯒꯤ ꯄꯩꯁꯥꯗꯣ ꯅꯪꯅꯗ꯭ꯔꯦ, ꯈꯔ ꯄꯤꯌꯨ ꯍꯥꯏꯕꯒꯤ ꯋꯥꯅꯤ꯫ ꯀꯔꯤ ꯑꯀꯥꯏꯕ ꯍꯥꯏꯈꯤꯕꯒꯦ? ꯏꯕꯦꯝꯃ, ꯅꯃꯥ ꯅꯆꯥ ꯆꯪꯗꯅꯅꯦ ꯑꯩꯕꯨ ꯑꯣꯠꯂꯤꯕꯁꯤ ꯑꯣꯠꯈ꯭ꯔ ꯄꯣꯠꯅꯤ꯫ ꯑꯩꯅꯦ ꯍꯥꯏꯔꯣꯏ ꯍꯥꯏꯗꯕꯅꯤ꯫ ꯌꯦꯡꯉꯣꯏ, ꯃꯣꯏ ꯇꯥꯃꯣ, ꯂꯩꯀꯥꯏꯗꯅꯦ ꯏꯃꯥꯒ ꯏꯆꯟꯅꯨꯄꯤꯒꯅꯤꯅꯦ ꯋꯥꯔꯤ ꯁꯥꯔꯤꯕꯅꯤ꯫ ꯃꯍꯥꯛꯅ ꯊꯣꯡꯕ ꯆꯥꯛ ꯏꯟꯁꯥꯡꯁꯦ ꯍꯥꯎꯇꯦ, ꯀꯩꯅꯣꯝꯃ ꯇꯧꯏ, ꯊꯨꯝꯅ ꯑꯃꯗ ꯃꯣꯔꯣꯛꯅ ꯑꯃꯗ ꯍꯥꯏꯅ ꯍꯥꯏꯔꯤꯕꯅꯤꯅꯦ꯫ ꯕꯤꯃꯣꯂꯥ, ꯑꯗꯨ ꯐꯥꯎꯕꯗꯤ ꯅꯪꯁꯨ ꯍꯦꯟꯃꯟꯗꯅ꯫ ꯑꯩꯈꯣꯏꯅꯕꯨ ꯑꯗꯨꯒꯤ ꯋꯥꯍꯩꯗꯨꯕꯨ ꯍꯥꯏꯔꯝꯒꯗ꯭ꯔꯥ? ꯏꯃꯥ, ꯏꯃꯥ ꯍꯣꯏꯗꯤꯅꯦ ꯈꯨꯗꯣꯝꯕꯤꯅ ꯍꯦꯛ ꯊꯤꯟꯗ꯭ꯔꯤ ꯐꯥꯎꯕ ꯈꯪꯗꯕꯅꯦ꯫ ꯌꯨꯝꯁꯤꯗꯅꯦ ꯇꯣꯂꯣꯞ ꯆꯥꯕꯁꯨ ꯑꯃꯠꯇ ꯌꯥꯎꯗꯦ꯫ ꯃꯥꯅ ꯄꯨꯁꯤꯜꯂꯛꯄꯗꯨꯅ ꯏꯃꯨꯡꯁꯤꯗ ꯐꯝꯖꯥ ꯆꯥꯕꯗꯣ ꯑꯩꯈꯣꯏ ꯄꯨꯕ ꯊꯥꯡꯕ ꯉꯝꯗꯦ꯫ ꯍꯣ, ꯑꯩꯁꯤ ꯏꯟꯖꯤꯅꯤꯌꯥꯔꯒꯤ ꯅꯨꯄꯤꯅꯤ, ꯏꯟꯖꯤꯅꯤꯌꯥꯔꯒꯤ ꯅꯨꯄꯤ꯫ ꯅꯈꯣꯏꯒꯨꯝꯕ ꯊꯥꯔꯠ ꯀ꯭ꯂꯥꯁꯅꯒ ꯑꯣꯏꯕ ꯌꯥꯕ ꯅꯠꯇꯦ꯫ ꯏꯅꯝꯃ, ꯊꯥꯔꯠ ꯀ꯭ꯂꯥꯁꯅ ꯀꯅꯥꯅꯣ? ꯐꯥꯔꯁ ꯀ꯭ꯂꯥꯁꯅ ꯀꯅꯥꯅꯣ? ꯏꯅꯝꯃꯅ ꯑꯗꯨꯛ ꯌꯥꯝꯅ ꯑꯩꯈꯣꯏꯕꯨ ꯍꯟꯊꯅ ꯈꯟꯕꯤꯔꯤꯕꯗꯨ ꯀꯔꯤꯒꯤꯅꯣ ꯏꯅꯝꯃ? ꯏꯅꯝꯃꯅ ꯑꯩꯈꯣꯏꯕꯨ ꯑꯗꯨꯛ ꯌꯥꯝꯅ ꯍꯟꯊꯅ ꯈꯟꯕꯤꯔꯤꯕ ꯀꯔꯤꯒꯤꯅꯣ? ꯑꯩꯒꯤ ꯏꯕꯨꯡ ꯑꯁꯤꯕꯨ ꯏꯅꯝꯃꯅ ꯄꯨꯝꯅꯃꯛ ꯁꯦꯝꯃꯛꯄ꯭ꯔꯥ? ꯏꯃꯥꯒ ꯏꯕꯥꯅꯤꯒꯅ ꯐꯤ ꯈꯔ ꯁꯥ, ꯏꯃꯥꯅ ꯍꯖꯤꯔꯥ ꯈꯔ ꯁꯨ, ꯏꯕꯨꯡ ꯑꯁꯤꯕꯨ ꯃꯤ ꯑꯣꯏꯅꯅꯕ ꯍꯣꯠꯅꯔꯛꯄꯅꯤꯅꯦ ꯏꯅꯝꯃ꯫ ꯍꯣꯏ ꯏꯕꯦꯝꯃ, ꯍꯧꯖꯤꯛꯇꯤꯅꯦ ꯑꯩꯒꯤ, ꯑꯩꯒꯤ, ꯍꯥꯟꯅꯗꯤ ꯅꯈꯣꯏꯒꯤ ꯑꯣꯏꯔꯝꯃꯤ꯫ ꯍꯣ, ꯍꯧꯖꯤꯛꯇꯤ ꯑꯩꯒꯤ ꯑꯣꯏꯖꯔꯤ, ꯑꯩꯒꯤ ꯑꯣꯏꯖꯔꯤ꯫ ꯐꯔꯦ, ꯐꯔꯦ, ꯅꯈꯣꯏꯒꯤ ꯄꯦꯟꯅꯅꯕ ꯉꯁꯤꯗꯒꯤ ꯍꯧꯅ ꯇꯣꯉꯥꯟ ꯆꯥꯔꯣ꯫ ꯏꯃꯥꯒꯤ ꯏꯕꯨꯡꯉꯣ, ꯅꯪꯁꯤ ꯅꯪꯒꯤ ꯅꯨꯄꯤꯅ ꯍꯥꯏꯕ ꯏꯜꯂꯕꯅꯤꯅꯅꯦ, ꯇꯣꯉꯥꯟ ꯆꯥꯈ꯭ꯔꯣ꯫ ꯏꯃꯥꯈꯣꯏ ꯑꯃꯨꯛ ꯍꯟꯅ ꯌꯦꯠꯂꯔꯣꯏ꯫ ꯏꯕꯦꯝꯃ, ꯅꯪꯗꯤ ꯏꯅꯝꯃꯒ ꯆꯥꯁꯤꯀꯣ꯫ ꯏꯅꯝꯃ, ꯏꯅꯝꯃꯅ ꯀꯔꯤ ꯅꯊꯧ ꯂꯩꯗꯅ ꯋꯥꯍꯩꯗꯨ ꯍꯥꯏꯔꯤꯕꯅꯣ? ꯑꯩꯗꯤ ꯏꯃꯥꯒ ꯑꯩꯒ ꯂꯣꯏꯅꯅꯤ꯫ ꯏꯃꯥ ꯂꯨꯈ꯭ꯔꯥꯕꯤ꯫ Thank you. ꯌꯥꯝ ꯐꯖꯅ ꯈꯨꯗꯣꯜ ꯇꯝꯕꯤꯔꯛꯈ꯭ꯔꯦ꯫ ꯐꯖꯗ꯭ꯔꯅꯦ? ꯃꯦꯗꯥꯝꯁꯦ ꯌꯥꯝ ꯐꯖ ꯐꯖꯕ ꯌꯥꯝ ꯎꯠꯄꯅꯤ, ꯊꯥꯖꯗꯅ꯫ ꯊꯥꯒꯠꯆꯔꯤ ꯃꯦꯗꯥꯝ, ꯊꯧꯔꯝ ꯑꯁꯤꯗ ꯀꯣꯜ ꯇꯧꯕꯤꯔꯛꯇꯨꯅ꯫ ꯌꯥꯝ ꯐꯖꯕ ꯗꯥꯏꯂꯣꯒ ꯑꯃ ꯎꯠꯄꯤꯔꯝꯕ ꯍꯟꯅ ꯍꯟꯅ ꯊꯥꯒꯠꯆꯔꯤ꯫ ꯑꯗꯨꯗꯤꯅꯦ, ꯂꯥꯁ ꯀꯣꯂꯔ ꯑꯣꯏꯒꯦꯀꯣ꯫ ꯍꯜꯂꯣ꯫ ꯍꯜꯂꯣ꯫ ꯀꯩꯗꯧꯔꯦ? ꯆꯥꯛ ꯂꯥꯝꯃꯦ꯫ ꯀꯔꯤ ꯈꯨꯈꯨꯝ ꯂꯥꯛꯈꯨꯝꯅꯣ, ꯀꯔꯤꯅꯣ ꯈꯪꯗꯦꯅꯦ꯫ ꯅꯃꯤꯡ ꯀꯩ ꯀꯧꯏ? ꯑꯊꯣꯛꯄꯝ, ꯑꯋꯥꯡ ꯂꯩꯀꯥꯏꯗꯒꯤ ꯔꯥꯅꯤ ꯑꯊꯣꯛꯄꯝ꯫ ꯌꯥꯝ ꯁꯥꯊꯤꯕꯤ ꯅꯨꯄꯤ, ꯁꯦꯟꯗꯣꯏ ꯊꯧ ꯂꯥꯛꯄꯗ ꯄꯩꯁꯥ ꯄꯤꯒꯟꯗꯕꯤ, ꯃꯨꯛꯑꯒꯗ ꯂꯩꯕꯤ, ꯁꯦꯝ ꯈꯔꯒ, ꯀꯔꯤ? ꯅꯍꯥꯟ ꯏꯕꯥꯅꯤ ꯆꯠꯂꯨꯕꯗꯨꯔꯣ? ꯁꯤ ꯌꯥꯝ ꯐꯥꯎꯕꯅꯤ꯫ ꯌꯥꯝ ꯐꯥꯎꯕꯗꯨꯅꯤ ꯁꯦ꯫ ꯑꯗꯣ, ꯌꯥꯝ ꯐꯥꯎꯖꯟꯕꯤꯔꯛꯏꯁꯦ ꯀꯩꯒꯤꯅꯣ? ꯃꯤꯅ ꯂꯩꯔꯀꯥꯟꯗ ꯄꯤꯒꯦ ꯇꯧꯕꯅꯤ, ꯅꯣꯏꯗꯤ ꯂꯥꯛꯇꯤ ꯂꯥꯛꯇꯦ꯫ ꯉꯥꯏꯈꯣ꯫ ꯄꯤꯗ ꯇꯥꯕ꯫ ꯑꯗꯨꯏ ꯋꯥꯔꯤ ꯇꯣꯛꯑꯁꯤ꯫ ꯔꯥꯅꯤ꯫ ꯍꯥꯎ, ꯏꯆꯦꯃ꯫ ꯀꯔꯤ ꯃꯊꯦꯜ ꯆꯥꯔꯒꯦ? ꯅꯆꯦꯗ ꯍꯥꯏꯔꯧꯗꯅ ꯑꯃꯨꯛꯇ꯫ ꯁꯧꯒ꯭ꯔꯤ ꯑꯃ ꯊꯣꯡꯉꯦ, ꯀꯥꯡꯍꯧ ꯑꯃ ꯉꯧꯏ꯫ ꯑꯗꯨꯒꯨꯝꯕ ꯍꯤꯟꯖꯥꯡꯗꯣ ꯍꯥꯎꯇ꯭ꯔꯅꯦ? ꯍꯥꯎꯏ, ꯍꯥꯎꯏ꯫ ꯍꯥꯎꯕꯅꯤ, ꯍꯥꯎꯕꯅꯤ꯫ ꯑꯗꯨꯗꯤꯅꯦ꯫ ꯆꯥꯛ ꯆꯥꯅꯤꯡꯗ꯭ꯔꯁꯨ ꯁꯧꯒ꯭ꯔꯤ ꯃꯍꯤꯗꯤ ꯒꯣꯔ ꯒꯣꯔ ꯆꯤꯡꯁꯤꯟꯈ꯭ꯔ ꯂꯣꯏꯔꯦ꯫ ꯁꯠ ꯂꯥꯎ ꯊꯛꯎ꯫ ꯑꯗꯨꯒꯅꯦ, ꯁꯨꯃꯥꯏꯅ ꯇꯧꯁꯤ꯫ ꯂꯣꯏꯔꯛꯄꯅꯤꯅ ꯀꯩ ꯎꯠꯀꯦ ꯍꯥꯏꯅꯣ? ꯏꯁꯩ ꯁꯛꯇꯣꯛꯀꯦ꯫ ꯏꯁꯩ? ꯑꯧ꯫ ꯍꯧꯔꯣ꯫ ꯏꯇꯥ ꯃꯥꯟꯖ ꯀꯥꯗ ꯆꯠꯂꯅꯤ, ꯑꯩꯗꯤ ꯃꯥꯟꯖ ꯀꯥꯗ ꯆꯠꯂꯅꯤ꯫ ꯏꯇꯥ ꯃꯥꯟꯖ ꯀꯥꯗ ꯆꯠꯂꯅꯤ, ꯑꯩꯗꯤ ꯃꯥꯟꯖ ꯀꯥꯗ ꯆꯠꯂꯅꯤ꯫ ꯏꯇꯥ ꯎꯔꯤꯔꯩ, ꯏꯇꯥ ꯇꯈꯦꯜꯂꯩ, ꯅꯈꯣꯏ ꯑꯩꯕꯨ ꯋꯥꯔꯧꯅꯨ, ꯂꯩꯍꯧꯔꯣ, ꯆꯠꯂꯒꯦ, ꯃꯥꯟꯖ ꯀꯥꯗ ꯆꯠꯂꯒꯦ꯫ ꯄꯨꯂꯩꯅ ꯄꯨꯊꯥꯕ ꯀꯥꯟ, ꯅꯨꯖꯥ ꯑꯣꯏꯕꯤ ꯑꯩꯒꯤ ꯄꯨꯟꯁꯤ꯫ ꯄꯥꯝꯃꯨꯕ ꯅꯥꯛꯇ ꯁꯥꯠꯂꯒꯦ, ꯍꯥꯏꯅꯕ ꯊꯥꯅꯕ ꯋꯥꯡꯂꯦꯟ ꯌꯧꯔꯛꯂꯦ꯫ ꯏꯇꯥ ꯃꯥꯟꯖ ꯀꯥꯗ ꯆꯠꯂꯅꯤ, ꯑꯩꯗꯤ ꯃꯥꯟꯖ ꯀꯥꯗ ꯆꯠꯂꯅꯤ꯫ ꯏꯇꯥ ꯁꯥꯟꯅꯈꯣꯏꯁꯨ ꯅꯇꯥ ꯑꯩ ꯁꯛꯇꯨꯅ ꯄꯂꯦꯝ ꯃꯣꯡꯕꯅ ꯔꯥꯟꯖꯥꯏꯗ ꯂꯩꯍꯧꯈꯣ꯫ ꯄꯂꯦꯝ ꯏꯃꯥ ꯂꯥꯏꯔꯕꯤ, ꯏꯗꯨ ꯅꯤꯡꯊꯧ ꯆꯥꯎꯗ꯭ꯔꯤꯕ, ꯀꯣꯟꯕꯤꯍꯧ ꯌꯦꯡꯕꯤꯍꯧ ꯑꯩꯗꯤ ꯆꯠꯂꯒꯦ꯫ ꯏꯇꯥ ꯃꯥꯟꯖ ꯀꯥꯗ ꯆꯠꯂ ꯌꯥꯝ ꯐꯖꯅ ꯁꯛꯈ꯭ꯔꯦ꯫ To be continue. ꯆꯠꯂꯅꯤ꯫ ꯔꯥꯅꯤ꯫ ꯅꯈꯣꯏ ꯑꯩꯕꯨ ꯋꯥꯔꯧꯅꯨ꯫ ꯑꯣ, ꯔꯥꯅꯤ꯫ ꯆꯠꯂꯒꯦ꯫ ꯀꯔꯤꯒꯤꯅꯣ? ꯀꯩꯅꯣ, ꯏꯆꯦꯝꯃ? ꯀꯔꯤꯒꯤꯅꯣ ꯅꯪꯅ ꯑꯗꯨꯛ ꯊꯃꯣꯏ ꯁꯣꯛꯄ ꯏꯁꯩ ꯁꯛꯆꯜꯂꯛꯇꯅ ꯇꯧꯔꯝ ꯂꯣꯏꯔꯝꯁꯥꯏꯗ ꯑꯩꯈꯣꯏꯁꯤꯕꯨ ꯀꯞꯍꯜꯂꯤꯁꯦ ꯀꯔꯤꯒꯤꯅꯣꯕ, ꯔꯥꯅꯤ, ꯅꯪꯕꯣ? ꯅꯣꯏꯅ ꯑꯩꯉꯣꯟꯗ ꯈꯠꯅꯍꯧꯔꯤ ꯅꯠꯇ꯭ꯔꯣ? ꯔꯥꯅꯤ, ꯅꯪ ꯍꯌꯦꯡ ꯂꯥꯛꯀꯅꯤ, ꯅꯪ ꯅꯨꯡꯉꯥꯏꯅꯤ, ꯅꯪ ꯂꯩꯔꯝꯃꯨ, ꯅꯪ ꯅꯁꯛꯇꯣ ꯌꯦꯡꯉꯨ, ꯅꯪ ꯀꯩꯗꯧꯕ ꯌꯦꯡꯉꯨ, ꯅꯪ ꯑꯩꯈꯣꯏꯅ ꯅꯣꯏꯅ ꯈꯠꯅꯍꯧꯗ ꯇꯧꯔꯤ ꯅꯠꯇ꯭ꯔꯣ? ꯅꯁꯝꯗꯣ ꯈꯨꯗꯥꯡꯁꯤꯗꯤ ꯌꯦꯠꯂꯒꯅꯤ, ꯅꯪ ꯀꯣꯏꯍꯥꯏ ꯍꯥꯏꯔꯝꯒꯦ, ꯅꯪ ꯍꯌꯦꯡꯗꯤ ꯈꯪꯒꯅꯤ꯫ ꯅꯠꯇ꯭ꯔꯥ? ꯍꯥꯏꯔꯒꯦ ꯍꯥꯏꯔꯣ? ꯑꯩ ꯁꯝꯁꯦ ꯐꯣꯏꯔꯒꯅꯦ, ꯅꯪ ꯑꯗꯣ ꯅꯀꯣꯛ ꯑꯇꯥꯡꯕꯗ ꯊꯥꯖꯟꯕꯤꯒꯦ ꯂꯥꯛꯑꯣ꯫ ꯊꯥꯖꯜꯂꯣ, ꯊꯥꯖꯜꯂꯣ꯫ ꯑꯗꯣ ꯅꯪ ꯆꯦꯛꯇꯤ ꯆꯦꯛꯁꯜꯂꯨ, ꯌꯥꯝ ꯐꯥꯎꯕꯅꯤꯀꯣ ꯃꯁꯦ꯫ ꯑꯗꯨꯗꯤꯅꯦ, ꯌꯥꯝ ꯅꯨꯡꯉꯥꯏꯔꯦ꯫ ꯊꯧꯔꯝ ꯂꯣꯏꯁꯤꯟꯕꯒꯤ ꯑꯌꯥꯕ ꯑꯃꯨꯛ ꯂꯧꯔꯒꯦ꯫ ꯑꯗꯨꯗꯤ ꯑꯩ ꯄꯥꯈꯪ ꯑꯐꯥꯎꯕꯤ ꯑꯝꯇ ꯊꯤꯔꯨꯈꯤꯒꯦ꯫ ꯏꯁ, ꯀꯩꯅꯣ? ꯇꯨ ꯁꯥꯎꯟ ꯂꯥꯏꯅ꯫ Two sound. Two sound. ꯏꯪꯂꯤꯁꯇꯣ꯫ ꯍꯣ ꯂꯝꯍꯦꯟꯕ ꯄꯥꯈꯪꯉꯨ, ꯀꯅꯥꯅ ꯍꯧꯏ ꯅꯨꯡꯁꯤꯕ? ꯊꯃꯣꯏ ꯍꯨꯕꯤ ꯂꯩꯁꯥꯑꯣ, ꯅꯪ ꯍꯧꯏ ꯅꯨꯡꯁꯤꯕ꯫ ꯑꯣ ꯂꯝꯍꯦꯟꯕ ꯄꯥꯈꯪꯉꯣ, ꯀꯅꯥꯅ ꯍꯧꯏ ꯅꯨꯡꯁꯤꯕ? ꯊꯃꯣꯏ ꯍꯨꯕꯤ ꯂꯩꯁꯥꯑꯣ, ꯅꯪꯅ ꯍꯧꯏ ꯅꯨꯡꯁꯤꯕ꯫ ꯃꯉꯥꯎ ꯊꯤꯕ ꯄꯥꯈꯪꯉꯣ, ꯑꯩꯅ ꯀꯔꯝ ꯍꯧꯔꯤꯕ? ꯃꯉꯥꯎ ꯊꯤꯕ ꯄꯥꯈꯪꯉꯣ, ꯑꯩꯅ ꯀꯔꯝ ꯍꯧꯔꯤꯕ? ꯃꯥꯏꯊꯣꯡꯗꯣ ꯁꯝꯂꯥꯡꯗꯣ ꯃꯤꯠꯌꯦꯡꯗꯣ ꯅꯥꯌꯦꯡꯗꯣ ꯄꯥꯈꯪ ꯊꯃꯣꯏ ꯀꯥꯏꯍꯧꯏ꯫ ꯃꯥꯏꯊꯣꯡꯗꯣ ꯁꯝꯂꯥꯡꯗꯣ ꯃꯤꯠꯌꯦꯡꯗꯣ ꯅꯥꯌꯦꯡꯗꯣ ꯄꯥꯈꯪ ꯊꯃꯣꯏ ꯀꯥꯏꯍꯧꯏ꯫ ꯑꯣ ꯂꯝꯍꯦꯟꯕ ꯄꯥꯈꯪꯉꯣ, ꯀꯅꯥꯅ ꯍꯧꯏ ꯅꯨꯡꯁꯤꯕ? ꯊꯃꯣꯏ ꯍꯨꯕꯤ ꯂꯩꯁꯥꯑꯣ, ꯅꯪꯅ ꯍꯧꯏ ꯅꯨꯡꯁꯤꯕ꯫ ꯅꯪꯅ ꯍꯧꯔꯒ ꯑꯩꯉꯣꯟꯗ ꯑꯩꯅ ꯍꯧꯏꯒ ꯍꯧꯗꯦꯒꯅ ꯌꯥꯝꯅ ꯃꯔꯩ ꯌꯦꯠꯂꯤꯗꯨ ꯀꯩꯒꯤꯅꯣꯕ? ꯅꯪꯒꯤ ꯍꯨꯔꯥꯟ ꯍꯨꯔꯥꯟ ꯌꯦꯡꯕ ꯅꯪꯒꯤ ꯃꯤꯠꯌꯦꯡꯗꯨꯗꯒꯤꯅꯦ ꯑꯩꯅ ꯉꯥꯎꯗꯅ ꯅꯪꯉꯣꯟꯗ ꯍꯧꯖꯤꯜꯂꯛꯏꯗꯣ꯫ ꯑꯗꯨꯅꯗꯤ ꯅꯪꯅ ꯍꯧꯗꯦ ꯍꯥꯏꯒꯦꯔꯣ? ꯏꯆꯝ ꯆꯝꯅ ꯂꯩꯖꯕꯤ ꯑꯁꯤ꯫ ꯏꯆꯝ ꯆꯝꯖꯕꯤ ꯄꯨꯟꯁꯤꯅꯤ, ꯂꯥꯞꯄꯗ ꯀꯅꯥꯅ ꯉꯪꯂꯗ꯭ꯔꯤ? ꯃꯉꯥꯎ ꯊꯤꯈꯤꯅꯨ ꯂꯝꯍꯦꯟꯕꯣ, ꯃꯉꯥꯎ ꯊꯤꯈꯤꯅꯨ ꯂꯝꯍꯦꯟꯕꯣ꯫ ꯏꯆꯝ ꯆꯝꯖꯕꯤ ꯄꯨꯟꯁꯤꯅꯤ, ꯂꯥꯞꯄꯗ ꯀꯅꯥꯅ ꯉꯪꯂꯗ꯭ꯔꯤ? ꯃꯉꯥꯎ ꯊꯤꯈꯤꯅꯨ ꯂꯝꯍꯦꯟꯕꯣ, ꯃꯉꯥꯎ ꯊꯤꯈꯤꯅꯨ ꯂꯝꯍꯦꯟꯕꯣ꯫ ꯋꯥꯈꯜꯗꯤ ꯁꯥꯒꯠꯈ꯭ꯔꯦ ꯑꯌꯧꯕꯤꯗ, ꯃꯊꯪ ꯑꯃꯗꯒꯤ ꯃꯊꯪ ꯑꯃꯗ꯫ ꯋꯥꯈꯜꯗꯤ ꯁꯥꯒꯠꯈ꯭ꯔꯦ ꯑꯌꯧꯕꯤꯗ, ꯃꯊꯪ ꯑꯃꯗꯒꯤ ꯃꯊꯪ ꯑꯃꯗ꯫ ꯑꯁꯤ ꯑꯁꯥꯁꯨ ꯀꯥꯏꯗꯔꯦ, ꯑꯁꯤ ꯑꯁꯥꯁꯨ ꯀꯥꯏꯗꯔꯦ꯫ ꯑꯣ ꯂꯝꯍꯦꯟꯕ ꯄꯥꯈꯪꯉꯣ, ꯀꯅꯥꯅ ꯍꯧꯏ ꯅꯨꯡꯁꯤꯕ? ꯊꯃꯣꯏ ꯍꯨꯕꯤ ꯂꯩꯁꯥꯑꯣ, ꯅꯪꯅ ꯍꯧꯏ ꯅꯨꯡꯁꯤꯕ꯫ ꯁꯤ ꯌꯧꯔꯗꯤ ꯅꯪꯅ ꯇꯨꯄꯤ ꯂꯧꯊꯣꯛꯄꯗꯤ ꯌꯥꯔꯣꯏ, ꯑꯩꯅ ꯀꯩꯗꯧ ꯌꯥꯔꯣꯏꯗꯣꯏꯅꯣ? ꯂꯧꯊꯣꯛꯀꯦ꯫ ꯂꯧꯊꯣꯛꯎ꯫ ꯅꯥꯟꯗ꯭ꯔꯣ ꯌꯦꯡꯉꯨ, ꯇꯨꯄꯤ ꯂꯧꯊꯣꯔꯛꯑꯗꯤ ꯑꯩꯈꯣꯏ ꯃꯤꯁ ꯑꯣꯂꯤꯅꯤꯁꯦ ꯅꯥꯟꯗ꯭ꯔꯣ? ꯅꯇꯩꯐꯝꯗ ꯇꯩꯔꯣ, ꯅꯍꯟꯐꯝꯗ ꯍꯜꯂꯣ, ꯆꯤꯡꯅꯕ ꯄꯨꯝꯕ ꯊꯥꯗꯣꯛꯂꯣ꯫ ꯑꯩꯅ ꯅꯪꯕꯨ ꯅꯨꯡꯁꯤꯕꯗꯤ ꯅꯪꯉꯣꯟꯗ ꯂꯩꯔꯒꯦ ꯈꯟꯅ ꯅꯨꯡꯁꯤꯕꯅꯤ꯫ ꯂꯦꯞꯂꯕꯗ ꯅꯪꯅ ꯑꯩꯒꯤꯗꯃꯛ ꯊꯦꯡꯅꯔꯅꯤ ꯍꯧꯖꯤꯛꯇꯤ꯫ ꯌꯨꯝꯅꯥꯡ ꯇꯤꯡꯈꯪ ꯀꯌꯥ ꯀꯌꯥ, ꯅꯪꯅ ꯑꯩꯒꯤ ꯑꯥꯁꯥꯅꯤ, ꯅꯪꯅ ꯑꯩꯒꯤ ꯄꯨꯟꯁꯤ ꯂꯝꯕꯤꯅꯤ꯫ ꯑꯣ ꯂꯝꯍꯦꯟꯕ ꯁꯃꯥꯅꯟꯗ, ꯀꯅꯥꯅ ꯍꯧꯏ ꯅꯨꯡꯁꯤꯕ? ꯊꯃꯣꯏ ꯍꯨꯕꯤ ꯑꯣꯂꯤꯅꯤ, ꯅꯪꯅ ꯍꯧꯏ ꯅꯨꯡꯁꯤꯕ꯫ ꯑꯣ ꯂꯝꯍꯦꯟꯕ ꯄꯥꯈꯪꯉꯣ, ꯀꯅꯥꯅ ꯍꯧꯏ ꯅꯨꯡꯁꯤꯕ? ꯊꯃꯣꯏ ꯍꯨꯕꯤ ꯂꯩꯁꯥꯑꯣ, ꯅꯪꯅ ꯍꯧꯏ ꯅꯨꯡꯁꯤꯕ꯫ ꯑꯣ ꯑꯊꯤꯕ ꯄꯥꯈꯪꯉꯣ, ꯑꯩꯅ ꯀꯔꯝ ꯍꯧꯔꯤꯕ? ꯃꯉꯥꯎ ꯊꯤꯕ ꯄꯥꯈꯪꯉꯣ, ꯑꯩꯅ ꯀꯔꯝ ꯍꯧꯔꯤꯕ? ꯃꯥꯏꯊꯣꯡꯗꯣ, ꯁꯝꯂꯥꯡꯗꯣ, ꯃꯤꯠꯌꯦꯡꯗꯣ, ꯅꯥꯌꯦꯡꯗꯣ, ꯑꯣꯜꯂꯦ ꯊꯃꯣꯏ ꯀꯥꯏꯍꯧꯏ꯫ ꯃꯥꯏꯊꯣꯡꯗꯣ, ꯁꯝꯂꯥꯡꯗꯣ, ꯃꯤꯠꯌꯦꯡꯗꯣ, ꯅꯥꯌꯦꯡꯗꯣ, ꯁꯨꯔꯖꯤꯠ ꯊꯃꯣꯏ ꯀꯥꯏꯍꯧꯏ꯫ ꯑꯣ ꯂꯝꯍꯦꯟꯕ ꯄꯥꯈꯪꯉꯣ, ꯀꯅꯥꯅ ꯍꯧꯏ ꯅꯨꯡꯁꯤꯕ? ꯊꯃꯣꯏ ꯍꯨꯕꯤ ꯂꯩꯁꯥꯑꯣ, ꯑꯩꯅ ꯍꯧꯏ ꯅꯨꯡꯁꯤꯕ꯫ ꯀꯔꯤꯅꯣ? ꯀꯔꯤ ꯁꯨꯔꯅꯣ ꯍꯧꯖꯤꯛꯀꯤꯗꯨꯅ? ꯑꯩꯗꯤ ꯏꯃꯥ ꯄꯣꯛꯀꯤ ꯇꯥꯗꯕꯁꯨ ꯍꯥꯏꯔ ꯂꯣꯏꯁꯤꯜꯂꯤꯗꯨ ꯀꯩꯒꯤ? ꯍꯥꯏꯔ ꯀꯅꯥꯅꯒ ꯐꯨꯔꯛꯄ ꯈꯣꯠꯄ ꯌꯥꯎꯒꯦ? ꯅꯪꯅ ꯏꯁꯩ ꯃꯇꯦꯛ ꯑꯃꯒ ꯁꯛꯑꯝꯗ ꯌꯥꯔꯣꯏ ꯍꯥꯏꯁꯤꯗꯤ ꯀꯃꯥꯏꯅ ꯇꯧꯗꯣꯏꯕ ꯁꯤꯗꯤ? ꯅꯪꯒꯤ ꯃꯤꯠꯆꯤꯒꯤ ꯇꯦꯟꯗꯨꯅ ꯄꯥꯜꯂꯕꯗ꯫ ꯑꯩ ꯖꯒꯣꯏꯗ ꯁꯥꯒꯦ, ꯏꯁꯩ ꯁꯛꯀꯦꯔꯥ? ꯀꯔꯤ ꯏꯁꯩ ꯁꯛꯑꯣ ꯍꯥꯏꯅꯣ? ꯁꯝꯁꯦ, ꯑꯩ ꯁꯝꯁꯦ ꯀꯣꯏꯄꯥꯏ ꯄꯥꯏ ꯂꯩꯔꯝꯃꯤꯁꯦ ꯀꯔꯤꯒꯤꯅꯣ ꯁꯤꯕꯨ? ꯏꯁꯩ ꯃꯇꯦꯛ ꯑꯃꯒ ꯁꯛꯑꯝꯗ ꯌꯥꯔꯣꯏꯌꯦ꯫ ꯁꯛꯇꯣꯛꯀꯦ꯫ ꯁꯛꯁꯦ ꯍꯥꯏꯔꯣ? ꯁꯛꯇꯣꯛꯇꯨ ꯉꯥꯏꯗꯅ ꯀꯩꯅꯣ꯫ ꯑꯗꯨꯗꯤꯅꯦ, ꯍꯧꯔꯣ, ꯅꯪꯅ ꯁꯛꯀꯗꯧꯅꯤ꯫ ꯁꯤꯗꯤ ꯅꯪꯅ ꯁꯛꯀꯗꯧ ꯏꯁꯩ ꯑꯣꯏꯔꯝꯒꯅꯤꯅꯦ, ꯅꯠꯇ꯭ꯔꯣ? ꯅꯪꯅ ꯁꯛꯄꯅ ꯐꯔꯣꯏꯗ꯭ꯔꯣ? ꯉꯥꯏꯈꯣꯍꯦ꯫ ꯀꯔꯤꯅꯣ? ꯍꯧꯔꯁꯤ, ꯀꯥꯟꯗꯦ꯫ ꯊꯥꯡꯖꯤꯡ ꯂꯥꯏꯒꯤ ꯂꯩꯃꯥꯡꯗꯨꯗ ꯅꯪꯅ ꯊꯣꯏꯕꯤ ꯁꯥꯈꯤꯕꯗ ꯌꯥꯡꯈꯩ ꯆꯞꯄꯤ ꯊꯥꯕ ꯑꯩꯕꯨ ꯀꯥꯎꯔꯕꯔꯥ? ꯗꯣꯂꯣꯞ ꯊꯤꯟꯐꯝ ꯑꯗꯣꯝꯗꯒꯤ ꯖꯒꯣꯏ ꯁꯥꯅ ꯆꯪꯂꯛꯈꯤꯕ ꯃꯁꯥ ꯅꯥꯟꯕ ꯄꯥꯈꯪ ꯑꯩꯕꯨ ꯀꯥꯎꯔꯕꯔꯥ? ꯊꯥꯡꯖꯤꯡ ꯂꯥꯏꯒꯤ ꯂꯩꯃꯥꯡꯗꯨꯗ ꯅꯪꯅ ꯊꯣꯏꯕꯤ ꯁꯥꯈꯤꯕꯗ ꯌꯥꯡꯈꯩ ꯆꯞꯄꯤ ꯊꯥꯕ ꯑꯩꯕꯨ ꯀꯥꯎꯔꯕꯔꯥ? ꯗꯣꯂꯣꯞ ꯊꯤꯟꯐꯝ ꯑꯗꯣꯝꯗꯒꯤ ꯖꯒꯣꯏ ꯁꯥꯅ ꯆꯪꯂꯛꯈꯤꯕ ꯃꯁꯥ ꯅꯥꯟꯕ ꯄꯥꯈꯪ ꯑꯩꯕꯨ ꯀꯥꯎꯔꯕꯔꯥ? ꯆꯤꯡꯂꯥꯏꯒꯤ ꯂꯩꯃꯥꯡꯗꯨꯗ ꯅꯪꯅ ꯊꯣꯏꯕꯤ ꯁꯥꯈꯤꯕꯗ ꯌꯥꯡꯈꯩ ꯆꯞꯄꯤ ꯊꯥꯕ ꯑꯩꯕꯨ ꯀꯥꯎꯔꯕꯔꯥ? ꯗꯣꯂꯣꯞ ꯊꯤꯟꯐꯝ ꯑꯗꯣꯝꯗꯒꯤ ꯖꯒꯣꯏ ꯁꯥꯅ ꯆꯪꯂꯛꯈꯤꯕ ꯃꯁꯥ ꯅꯥꯟꯕ ꯄꯥꯈꯪ ꯑꯩꯕꯨ ꯀꯥꯎꯔꯕꯔꯥ? ꯇꯨꯏ꯫ ꯖꯒꯣꯏꯅ ꯁꯥꯕ ꯌꯥꯕ ꯁꯥꯜꯂꯦ, ꯑꯁꯣꯝ ꯅꯥꯀꯟꯗꯅ ꯂꯩꯃꯥꯡꯗꯅ ꯂꯨꯄꯥ 50 50 ꯆꯞꯄꯤ ꯊꯥꯅꯗꯅ꯫ ꯑꯩꯈꯣꯏ ꯁꯤꯗ ꯀꯅꯥ ꯊꯥꯔꯛꯏ ꯁꯤꯗ ꯅꯪꯅ? ꯑꯩꯅ ꯉꯁꯥꯏꯗꯩ ꯊꯦꯛ ꯊꯦꯛꯇꯅ ꯖꯒꯣꯏ ꯁꯥꯜꯂꯤꯁꯦ ꯅꯪꯅ ꯏꯁꯩꯗꯣ ꯁꯛꯆꯜꯂꯛꯇꯅ꯫ ꯁꯅꯥꯅ ꯃꯔꯣꯜ ꯑꯃꯅꯦ ꯉꯁꯤꯁꯦ꯫ ꯅꯥꯅ ꯅꯥꯕꯅꯦ꯫ ꯅꯨꯄꯤ ꯁꯥꯅꯕ ꯍꯣꯠꯅꯕꯗ ꯃꯤꯠ ꯇꯥꯡꯉꯝꯒꯦ ꯇꯧꯏ ꯉꯁꯤ꯫ ꯅꯥꯅꯒ ꯅꯥꯕꯅꯦ ꯍꯥꯏꯌꯣ꯫ ꯑꯩꯒꯤ ꯁꯤ ꯌꯦꯡꯉꯨꯅꯦ꯫ ꯌꯥꯝ ꯅꯣꯛꯅꯤꯡꯉꯤꯗ ꯑꯩꯗꯤ ꯉꯁꯤꯁꯦ꯫ ꯑꯣꯅꯦ, ꯃꯌꯥꯝ ꯋꯥꯔꯤ ꯑꯃ ꯂꯤꯔꯝꯒꯦ ꯂꯣꯏꯁꯤꯜꯂꯛꯄꯁꯤꯗ꯫ ꯀꯔꯤ ꯋꯥꯔꯤ? ꯑꯩꯈꯣꯏ ꯌꯥꯝ ꯋꯥꯅꯅꯦ ꯁꯥꯔꯒꯅꯤ ꯊꯣꯛꯂꯛꯏꯁꯦ꯫ ꯅꯥꯁꯦ, ꯁꯤꯁꯤ ꯅꯥꯁꯦ ꯐꯨꯜꯂ ꯂꯩꯔꯦ꯫ ꯑꯩꯈꯣꯏꯗꯤ ꯅꯨꯄꯥꯅꯤꯅ ꯁꯅꯥ ꯆꯤꯟꯗꯕꯅꯤꯅ ꯃꯦꯝꯗꯣꯟ ꯑꯁꯤ ꯍꯦꯛꯇ ꯍꯨꯠꯂꯦꯃꯤ꯫ ꯍꯦꯛꯇ ꯇꯦꯛꯀ ꯂꯥꯎꯏ꯫ ꯍꯨꯠꯂꯦ꯫ ꯄꯗ꯭ꯔꯠꯀ ꯂꯥꯎꯏꯀꯣ ꯃꯌꯥꯝ꯫ ꯑꯩꯅ ꯖꯤꯡ ꯂꯥꯎꯋꯦꯕꯀꯣ꯫ ꯀꯔꯤꯗꯧ ꯖꯤꯡ ꯂꯥꯎꯖꯔꯨꯅꯦꯒꯦ, ꯏꯃꯥ ꯏꯕꯦꯟ ꯅꯣꯛꯍꯜꯂꯨꯔ ꯂꯣꯏꯔꯦꯅ ꯊꯣꯛꯂꯛꯏꯅꯦ꯫ ꯅꯠꯇ꯭ꯔꯥ? ꯑꯗꯨꯗꯒꯤꯅꯦ ꯀꯦꯅꯕ ꯃꯤꯁꯨ ꯂꯩꯇ꯭ꯔꯕ, ꯏꯆꯜ ꯅꯤꯔꯃꯂꯥ, ꯏꯆꯜ ꯄꯨꯁꯄꯥꯔꯥꯅꯤꯁꯨ ꯆꯠꯊꯣꯛꯈ꯭ꯔꯕꯅꯤꯅ ꯃꯣꯏꯅꯤꯅ ꯑꯩꯈꯣꯏꯅꯤꯁꯦ ꯀꯦꯕꯤꯔꯝꯗ꯭ꯔꯦ ꯑꯩꯁꯦ꯫ ꯃꯁꯤꯗꯤ ꯏꯊꯟꯗ ꯍꯦꯛꯇ ꯈꯣꯠꯂꯒꯦꯅ ꯃꯣꯏꯒꯤ ꯀꯦꯅꯕ ꯄꯣꯠ ꯃꯌꯥꯝꯗꯣ ꯄꯨꯊꯣꯛꯑꯦ, ꯀꯣꯠꯇꯣ ꯀꯣꯠꯇꯣ ꯌꯦꯛꯁꯤꯜꯂꯦ꯫ ꯑꯥꯏꯕ꯭ꯔꯨꯗꯣ ꯁꯪꯉꯨꯕ꯫ ꯂꯤꯞꯁꯇꯤꯛ ꯁꯪꯕꯗꯨ ꯁꯥꯏ ꯁꯥꯏ ꯌꯧ ꯂꯩꯔꯝꯃꯦ꯫ ꯁꯦꯔꯥꯟ ꯇꯨꯔꯥꯟ ꯉꯥꯛꯇ ꯁꯪ ꯂꯩꯔꯝꯃꯕ꯫ ꯑꯥꯏꯕ꯭ꯔꯨꯗꯣ ꯑꯩꯅꯅꯦ ꯅꯥꯟꯅ ꯃꯤꯠꯁꯦ ꯀꯃꯥꯏꯅ ꯇꯧꯔꯒꯅꯦ ꯁꯨꯃꯥꯏꯅ ꯇꯞꯅ ꯁꯨꯝ ꯁꯪꯉꯝꯕꯗꯩ ꯑꯩꯁꯤ ꯁꯣꯏꯗꯣꯛꯈꯤꯕ ꯍꯥꯏꯇꯥꯔꯦ꯫ ꯃꯤꯠ ꯃꯅꯨꯡꯁꯤꯗ ꯀꯛ ꯂꯥꯎ ꯊꯤꯟꯖꯜꯂꯨꯗ ꯃꯤꯅꯤꯠ 5 ꯃꯤꯠ ꯄꯥꯡ ꯌꯥꯗ꯭ꯔꯦ꯫ ꯑꯣꯟꯊꯣꯛꯅ ꯋꯥꯅꯅꯦ ꯅꯨꯄꯤ ꯁꯥꯔꯒꯅꯦ ꯑꯩꯅ ꯊꯣꯛꯂꯛꯏꯁꯦ ꯉꯁꯤꯁꯦ꯫ ꯑꯗꯨꯅꯅꯦ ꯑꯩꯅ ꯍꯥꯏꯁꯤꯅꯤ, ꯋꯥꯍꯣꯡ ꯔꯦꯗꯤꯑꯣꯒꯤ ꯊꯧꯔꯝ ꯂꯥꯟꯊꯣꯛꯅꯕ ꯍꯣꯠꯅꯕꯗ ꯅꯨꯄꯤ ꯁꯥꯔꯨꯕꯗ ꯑꯣꯂꯦꯟ ꯃꯃꯤꯠ ꯇꯥꯡꯒꯦ ꯇꯧꯔꯝꯃꯤ꯫ ꯅꯣꯏ ꯑꯗꯨ ꯈꯪꯉꯨ꯫ ꯑꯗꯨꯅ ꯆꯦꯛꯁꯤꯜꯂꯨ꯫ ꯑꯗꯣ ꯍꯧꯖꯤꯛꯀꯤ ꯑꯣꯏꯅꯗꯤ ꯃꯤꯀꯨꯞ ꯈꯔꯗꯪ ꯂꯥꯞꯊꯣꯛꯑꯁꯤꯔꯥ? ꯂꯥꯞꯊꯣꯛꯑꯁꯤ ꯃꯌꯥꯝ꯫ ꯑꯗꯨꯅꯅꯦ, ꯇꯣꯉꯥꯟ ꯇꯣꯉꯥꯟꯕꯅꯦ, ꯄ꯭ꯂꯦꯠꯐꯣꯝ ꯅꯤꯄꯥꯟꯗꯅꯦ, 90.0 ꯋꯥꯍꯣꯡ ꯔꯦꯗꯤꯑꯣꯒꯤ ꯊꯧꯔꯝ ꯑꯁꯤꯕꯨ ꯃꯤꯠꯌꯦꯡ ꯇꯥꯕꯤꯔꯤꯕ, ꯐꯥꯛ ꯐꯥꯛ ꯅꯣꯛꯄꯤꯔꯤꯕ, ꯐꯃꯨꯡꯗ ꯊꯔꯣ ꯃꯥꯔꯣ ꯑꯣꯟꯕꯤꯔꯤꯕ, ꯐꯃꯨꯡꯗꯩ ꯇꯥꯕꯤꯔꯤꯕ ꯄꯨꯝꯅꯃꯛꯄꯨꯅꯦ, ꯊꯧꯔꯝ ꯂꯣꯏꯁꯤꯟꯕꯒꯤ ꯑꯌꯥꯕ ꯂꯧꯖꯔꯤ꯫ ꯑꯗꯨꯅꯅꯦ, ꯍꯧꯖꯤꯛꯀꯤ ꯑꯣꯏꯅꯗꯤ ꯃꯤꯀꯨꯞ ꯈꯔꯗꯪ ꯇꯨꯃꯤꯟꯅ ꯉꯥꯛꯇꯪ ꯁ꯭ꯋꯥꯏ ꯂꯥꯎ ꯃꯥꯡꯊꯣꯛꯀꯦ, ꯑꯗꯨꯒ ꯂꯤꯂꯥ ꯑꯃꯨꯛ ꯊꯥꯔꯛꯀꯦꯀꯣ꯫ ꯑꯗꯣ ꯍꯧꯖꯤꯛꯀꯤꯗꯤꯅꯦ, ꯁꯃꯥꯅꯟꯗ ꯑꯩꯈꯣꯏꯅꯤ ꯌꯦꯡꯅ ꯌꯦꯡꯅꯗꯅꯅꯦ, ꯉꯁꯥꯏꯗꯅꯦ ꯃꯦꯀꯞꯁꯦ ꯊꯥꯗꯣꯛ ꯌꯥꯔꯕ꯭ꯔꯥ ꯌꯦꯡꯒꯦ꯫ ꯍꯣꯔꯦꯟ ꯌꯨꯝꯗ ꯃꯤ ꯈꯪꯕ ꯌꯥꯎꯅꯔꯅꯤ꯫ ꯑꯗꯨꯅ ꯃꯩꯒ ꯊꯥꯗꯣꯛꯄ ꯆꯠꯇꯕꯁꯨ ꯌꯥꯎꯏꯀꯣ, ꯃꯌꯥꯝ꯫ ꯀꯣ꯫ ꯅꯣꯏꯅ ꯈꯪꯗ ꯇꯧꯔꯤꯅꯤꯀꯣ꯫ ꯃꯤꯠꯀ ꯂꯣꯏ ꯇꯥꯡꯉꯝꯒꯦ ꯇꯧꯏ꯫ ꯀꯔꯤꯅꯣ ꯈꯪꯗꯦ, ꯑꯩ ꯒ꯭ꯌꯥꯟ ꯃꯦꯟ ꯇꯥꯗꯦ꯫ ꯅꯨꯄꯥ ꯑꯝꯇꯁꯨ ꯂꯥꯛꯇꯦ꯫ ꯉꯁꯤꯗꯤ ꯑꯃꯁꯤ ꯗ꯭ꯔꯦꯁ ꯁꯦꯠꯆꯜꯂ ꯐꯝꯈꯤꯕꯁꯤꯗ ꯀꯅꯥꯝꯇꯅ ꯐꯦ ꯂꯥꯎꯔꯛꯇ꯭ꯔꯦ꯫ ꯀꯅꯥꯝꯇ ꯀꯥꯔꯟ ꯇꯥꯔꯛꯈꯤꯗ꯭ꯔꯦ꯫ ꯑꯗꯨꯅꯅꯦ ꯑꯩꯁꯨ ꯃꯁꯤꯅ ꯇꯥꯛꯄꯗꯤ ꯃꯉꯣꯟꯗ ꯍꯦꯟꯅ ꯅꯨꯡꯁꯤꯕ ꯀꯅꯥꯝ ꯂꯩꯇꯦ꯫ ꯑꯗꯨꯏꯗꯤ ꯑꯁꯦꯝ ꯅꯤꯔꯨ ꯃꯣꯏ ꯍꯣꯁꯇꯦꯜꯗꯣ ꯀꯥꯏꯗꯧꯔꯤ ꯃꯣꯏꯒꯤꯗꯣ꯫ ꯑꯇꯣꯞꯄ ꯌꯣꯝꯃꯣ, ꯍꯜꯂꯛꯑꯣ꯫ ꯑꯁꯤꯗ ꯂꯝꯄꯥꯛ ꯑꯃ ꯂꯩ, ꯅꯣꯏ ꯄꯨꯂꯞ ꯂꯩꯔꯣ꯫ ꯑꯗꯨꯒꯅꯦ ꯊꯥꯡꯖ ꯈꯨꯗꯤꯡꯒꯤ ꯂꯩꯔꯝꯃꯣ꯫ ꯑꯗꯨ ꯆꯠꯈꯣ, ꯁꯤꯗ ꯀꯨꯏ ꯂꯩꯅꯨ꯫ ꯊꯥꯛ ꯉꯝꯃꯣꯏ ꯑꯩꯈꯣꯏ꯫ ꯑꯗꯨꯏꯗꯤ ꯁꯨꯖꯤ ꯑꯩꯈꯣꯏꯅꯤ, ꯅꯠꯇꯦ, ꯁꯃꯥꯅꯟꯗ ꯑꯩꯈꯣꯏꯅꯤ ꯉꯥꯛꯇꯪ ꯂꯥꯞꯊꯣꯛꯑꯁꯤ꯫ ꯁꯅꯥꯁꯦ ꯃꯃꯥꯡꯗ ꯁꯤꯕꯗꯨꯅ ꯏꯔꯣꯏ ꯑꯅꯤ, ꯃꯃꯥꯡꯒꯤꯗꯨꯅ ꯁꯟ ꯑꯍꯨꯝ ꯁꯤꯕ, ꯉꯁꯤꯅ ꯏꯔꯣꯏ ꯑꯅꯤ, ꯉꯁꯤꯅ ꯒꯙꯥ ꯑꯍꯨꯝ꯫ ꯒꯙꯥ ꯑꯍꯨꯝꯁꯤ ꯄꯨꯗꯨꯅꯅꯦ꯫ ꯃꯊꯪꯒꯤꯗꯗꯤ ꯀꯔꯤ ꯁꯤꯔꯛꯀꯅꯤ ꯍꯥꯏꯕꯗ, ꯃꯊꯪꯗꯗꯤ ꯌꯥꯎꯒꯨꯝꯕ ꯑꯣꯏꯅ ꯂꯥꯛꯑꯅꯤꯀꯣ꯫ ꯃꯊꯪꯗꯤ ꯍꯥꯃꯦꯡ ꯃꯔꯤ ꯁꯤꯔꯛꯀꯦ꯫ ꯂꯩ, ꯃꯈꯟ ꯃꯈꯟ ꯗꯦꯜꯂꯤꯗꯩ ꯊꯥꯔꯛꯄ ꯂꯩ꯫ ꯗ꯭ꯔꯦꯁ ꯂꯩꯇꯗꯅ ꯁꯤ ꯑꯣꯏꯅ, ꯁꯤꯁꯦ, ꯁꯤ ꯑꯣꯏꯅ ꯇꯧꯔꯦ꯫ ꯑꯗꯣ ꯃꯤꯠ ꯇꯥꯡꯒꯦ ꯇꯧꯏ, ꯑꯥꯏꯕ꯭ꯔꯣ ꯅꯨꯡꯕ꯭ꯔꯨꯗꯣ ꯖꯨꯒꯣꯠ ꯆꯥꯗꯗꯅ꯫ ꯑꯗꯨ ꯂꯣꯏꯁꯤꯜꯍꯧꯔꯒꯦ ꯉꯁꯤꯒꯤꯗꯤ꯫ ꯑꯗꯣ ꯃꯌꯥꯝ ꯍꯧꯖꯤꯛꯀꯤꯗꯤꯅꯦ ꯀꯥꯏꯅꯔꯁꯤꯅꯦꯀꯣ꯫ ꯕꯥꯏ ꯕꯥꯏ꯫ ꯕꯥꯏ ꯕꯥꯏ ꯇꯧꯔꯒꯦꯀꯣ꯫ ꯃꯌꯥꯝ ꯄꯨꯝꯅꯃꯛꯄꯨꯅꯦ, ꯑꯣꯂꯤꯅꯤ ꯁꯥꯄꯝ ꯑꯃꯗꯤ ꯑꯃꯗꯣ, ꯑꯁꯦꯡꯕꯗꯣ ꯍꯥꯏꯁꯦ ꯍꯥꯏꯔꯣ? ꯅꯠꯇꯦ, ꯑꯁꯦꯡꯕ ꯌꯥꯎꯁꯨ ꯌꯥꯎꯗꯅ ꯁꯤꯗꯤ꯫ ꯑꯃꯨꯛꯀ ꯍꯟꯅ ꯅꯤꯡꯁꯤꯡꯖꯔꯤ꯫ ꯑꯩꯈꯣꯏꯗꯤ ꯉꯁꯤ ꯑꯁꯦꯡꯕ ꯌꯥꯎꯗꯦ꯫ ꯑꯁꯦꯡꯕ ꯌꯥꯎꯗꯦ꯫ ꯃꯌꯥꯝ ꯄꯨꯝꯅꯃꯛꯄꯨꯅꯦ, ꯍꯧꯖꯤꯛꯀꯤ ꯑꯣꯏꯅꯗꯤꯅꯦ, ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯃꯌꯥꯝ ꯄꯨꯝꯅꯃꯛꯄꯨꯅꯦ, ꯑꯣꯂꯤꯅꯤ ꯁꯥꯄꯝ ꯑꯃꯗꯤ ꯁꯃꯥꯅꯟꯗ ꯈꯨꯃꯟ ꯆꯥꯅ ꯑꯣ, ꯈꯨꯔꯨꯝꯖꯔꯤ꯫ ꯈꯨꯔꯨꯝꯖꯔꯤꯌꯦ꯫ ꯍꯦꯄꯤ ꯕꯔꯊꯗꯦ ꯚꯥꯏ꯫ ꯉꯁꯤꯗꯤ ꯅꯪꯅ ꯇ꯭ꯔꯤꯠ ꯄꯤꯕ ꯇꯥꯕꯅꯤꯅꯦ꯫ ꯀꯥꯏꯗ ꯀꯩ ꯄꯤꯖꯒꯦ ꯍꯥꯏꯅꯣ? Thank you ꯚꯥꯏ꯫ ꯀꯤꯝꯕꯥꯞ ꯑꯣꯏꯅ ꯇꯧꯔꯁꯦ꯫ ꯑꯗꯣ ꯚꯥꯏ, ꯅꯪ ꯍꯟꯗꯛ ꯆꯍꯤ 18 ꯁꯨꯔꯤ ꯅꯠꯇ꯭ꯔꯣ? ꯀꯤꯝꯕꯥꯞꯇꯨꯗꯤ ꯍꯌꯦꯡ ꯆꯥꯔꯁꯨ ꯌꯥꯏ꯫ ꯚꯣꯇꯔ ꯂꯤꯁꯇ ꯔꯦꯖꯤꯁꯇꯔ ꯇꯧꯕ ꯌꯥꯔꯤꯉꯩꯗ ꯔꯦꯖꯤꯁꯇꯔ ꯇꯧꯁꯜꯍꯧꯔꯣ꯫ ꯁꯤꯅ ꯌꯥꯝ ꯃꯔꯨꯅꯦ꯫ ꯍꯣꯏ ꯚꯥꯏ, ꯌꯥꯝꯅꯕꯨꯗꯤ ꯐꯕ ꯋꯥꯅꯤ ꯅꯪꯅ ꯍꯥꯏꯔꯤꯗꯣ꯫ ꯑꯗꯣ DCꯗ ꯔꯦꯖꯤꯁꯇꯔ ꯇꯧꯅꯕ ꯑꯃꯨꯛ ꯀꯣꯏꯆꯦꯟ ꯆꯦꯟꯕꯗꯣ ꯑꯩꯗꯤ ꯉꯝꯃꯔꯣꯏ꯫ ꯍꯌꯦꯡꯋꯥꯏ ꯇꯟꯗ꯭ꯔꯀꯥꯟꯗ ꯌꯦꯡꯉꯒꯦ꯫ ꯑꯩꯒꯤ ꯏꯃꯥꯟꯅꯕꯁꯤ ꯀꯣꯔꯤꯌꯥꯟ ꯃꯨꯚꯤ ꯌꯦꯡꯕ ꯌꯥꯕ ꯋꯦꯕꯁꯥꯏꯠ ꯑꯃ ꯍꯥꯏꯔꯣ ꯍꯥꯏꯔꯗꯤ ꯁꯠ ꯍꯦꯛꯇ ꯍꯥꯏꯔꯛꯀꯅꯤ꯫ ꯚꯣꯇꯔ ꯂꯤꯁ ꯆꯟꯕꯁꯦ ꯑꯣꯟꯂꯥꯏꯟꯗ ꯌꯥꯝ ꯂꯥꯏꯅ ꯍꯥꯏꯕꯁꯤꯗꯤ ꯈꯪꯉꯝꯗ꯭ꯔꯤ꯫ DC ꯆꯠꯇ꯭ꯔꯁꯨ ꯌꯥꯕ꯭ꯔꯣ ꯍꯥꯏꯁꯦ? ꯌꯥꯔꯕꯅꯦ꯫ www.voters.eci.gov.inꯗ ꯅ꯭ꯌꯨ ꯚꯣꯇꯔ ꯔꯦꯖꯤꯁꯇ꯭ꯔꯦꯁꯟꯗ ꯅꯠꯇꯅ ꯚꯣꯇꯔ ꯑꯃꯒꯤ ꯗꯤꯇꯦꯜꯁꯅꯆꯤꯡꯕ ꯆꯦꯟꯖ ꯅꯠꯇ꯭ꯔꯒ ꯑꯦꯗꯤꯠ ꯇꯧꯅꯤꯡꯕ ꯂꯩꯔꯕꯁꯨ ꯁꯤꯒꯤ ꯋꯦꯕꯁꯥꯏꯠꯁꯤꯗ ꯂꯣꯏꯅ ꯌꯥꯔꯕꯅꯤ꯫ ꯋꯦꯕꯁꯥꯏꯠ ꯃꯃꯤꯡꯗꯨ ꯑꯝꯇꯒ ꯍꯥꯏꯔꯛꯑꯣ ꯚꯥꯏ꯫ www.voters.eci.gov.in꯫ ꯑꯣꯛꯇꯣꯕꯔꯒꯤ ꯗꯦꯠ 1 ꯐꯥꯎꯕꯒꯤ ꯃꯅꯨꯡꯗ ꯆꯍꯤ 18 ꯁꯨꯒꯗꯕ ꯑꯣꯏꯔꯕꯗꯤ www.voters.eci.gov.in ꯁꯤꯗ ꯚꯤꯖꯤꯠ ꯇꯧꯕꯤꯔꯒ ꯚꯣꯇꯔ ꯔꯦꯖꯤꯁꯇ꯭ꯔꯦꯁꯟ ꯇꯧꯁꯤꯟꯕꯤꯌꯨ꯫ ꯑꯅꯧꯕ ꯚꯣꯇꯔ ꯑꯣꯏꯕꯤꯌꯨ꯫ ꯄꯥꯎꯖꯦꯟꯖꯔꯤꯕ CEO Manipur, ꯂꯝꯐꯦꯜꯄꯥꯠ, ꯏꯝꯐꯥꯜ꯫ ꯚꯥꯏ, ꯅꯪꯅ ꯐꯣꯟ ꯁꯨꯡꯄꯥꯏ ꯄꯥꯏꯗ꯭ꯔꯤꯁꯤꯅ ꯀꯔꯤꯒꯤꯅꯣ? ꯅꯪꯅ ꯐꯣꯟ ꯄꯥꯏꯃꯟꯗꯕꯒꯤ ꯅꯣꯏ ꯌꯨꯝꯗ ꯑꯣꯏꯅ ꯂꯥꯛꯑꯕꯅꯤ꯫ ꯑꯁ ꯚꯥꯏ, ꯁꯣꯝꯗ ꯐꯣꯟꯗ ꯑꯣꯟꯂꯥꯏꯟ ꯒꯦꯝ ꯁꯥꯟꯅꯕꯩꯅꯤ꯫ ꯅꯪꯁꯤꯃ ꯆꯍꯤ 18, 19ꯗꯤ ꯁꯨꯔꯝꯃꯅꯤ, ꯃꯣꯕꯥꯏꯜ ꯒꯦꯝꯁꯇ ꯑꯗꯨꯝ ꯉꯥꯎ ꯂꯩꯔꯦ꯫ ꯆꯍꯤ ꯍꯥꯏꯔꯒ ꯅꯪ ꯚꯣꯇꯔ ꯂꯤꯁꯇ ꯔꯦꯖꯤꯁꯇꯔ ꯇꯧꯔꯕ꯭ꯔꯣ? ꯁꯣꯝꯗ ꯅꯪꯒꯤ ꯐꯣꯟ ꯐꯥꯎꯕ ꯄꯥꯏꯕ ꯉꯝꯗꯦ, ꯚꯣꯇꯔ ꯂꯤꯁꯇ ꯔꯦꯖꯤꯁꯇ꯭ꯔꯦꯁꯟ ꯇꯧꯕꯩ ꯀꯣꯏꯆꯦꯟ ꯑꯃꯨꯛ ꯆꯦꯟꯗꯣꯏꯕ꯫ ꯀꯣꯏꯆꯦꯟ ꯆꯦꯟꯕꯗꯤ ꯇꯣꯛꯈ꯭ꯔꯣ, ꯅꯪꯅ ꯄꯥꯏꯔꯤꯕ ꯐꯣꯟꯗꯨꯗꯅꯦ ꯂꯣꯏꯅꯃꯛ ꯌꯥꯔꯕꯅꯤ꯫ ꯑꯦ, ꯀꯃꯥꯏꯅ? ꯒꯨꯒꯜ ꯄ꯭ꯂꯦꯗ ꯚꯣꯇꯔ ꯍꯦꯜꯞꯂꯥꯏꯟ ꯀꯧꯕ ꯑꯦꯞ ꯑꯃ ꯌꯥꯎꯕꯅꯤ꯫ ꯏꯂꯦꯛꯁꯟ ꯀꯃꯤꯁꯟꯅ ꯁꯥꯕ ꯑꯦꯞ, ꯑꯦꯄꯜ ꯁ꯭ꯇꯣꯔꯗꯁꯨ ꯐꯪꯕꯅꯤ꯫ ꯑꯗꯨꯗ ꯅ꯭ꯌꯨ ꯚꯣꯇꯔ ꯔꯦꯖꯤꯁꯇ꯭ꯔꯦꯁꯟ ꯑꯃꯗꯤ ꯚꯣꯇꯔ ꯑꯃꯒꯤ ꯗꯤꯇꯦꯜꯁ ꯂꯣꯏꯅ ꯁꯦꯝꯗꯣꯛ ꯁꯦꯝꯖꯤꯟ ꯌꯥꯔꯕꯅꯤ꯫ ꯑꯦ, ꯌꯥꯝ ꯐꯕꯩ ꯋꯥꯅꯤꯅꯦ꯫ ꯑꯦꯞ ꯃꯃꯤꯡꯗꯣ ꯀꯩ ꯍꯥꯏꯕ? ꯚꯣꯇꯔ ꯍꯦꯜꯞꯂꯥꯏꯟ ꯑꯦꯞ, ꯚꯦꯔꯤꯐꯥꯏꯗ ꯑꯦꯞꯅꯤ꯫ ꯑꯣꯛꯇꯣꯕꯔꯒꯤ ꯗꯦꯠ 1 ꯐꯥꯎꯕꯒꯤ ꯃꯅꯨꯡꯗ ꯆꯍꯤ 18 ꯁꯨꯒꯗꯕ ꯑꯣꯏꯔꯕꯗꯤ ꯚꯣꯇꯔ ꯍꯦꯜꯞꯂꯥꯏꯟ ꯑꯦꯞ ꯑꯁꯤ ꯗꯥꯎꯟꯂꯣꯗ ꯇꯧꯕꯤꯔꯒ ꯅ꯭ꯌꯨ ꯚꯣꯇꯔ ꯔꯦꯖꯤꯁꯇ꯭ꯔꯦꯁꯟ ꯇꯧꯁꯤꯟꯕꯤꯌꯨ꯫ ꯑꯅꯧꯕ ꯚꯣꯇꯔ ꯑꯣꯏꯕꯤꯌꯨ꯫ ꯄꯥꯎꯖꯦꯟꯖꯔꯤꯕ CEO Manipur, ꯂꯝꯐꯦꯜꯄꯥꯠ, ꯏꯝꯐꯥꯜ꯫ ꯑꯦꯗꯃꯤꯁꯟ ꯍꯥꯡꯗꯣꯛꯆꯔꯦ, ꯑꯦꯗꯃꯤꯁꯟ ꯍꯥꯡꯗꯣꯛꯆꯔꯦ for the course of Bachelor of Fine Arts, Institute of Rural Education, IRE Wangjing, affiliated by Manipur University, Kanchanpur. Established in 2020, the Department of Fine Arts. IRE ꯋꯥꯡꯖꯤꯡꯅ ꯇꯣꯉꯥꯟ ꯇꯣꯉꯥꯟꯕ ꯁꯕꯖꯦꯛꯁꯤꯡꯒꯤ ꯑꯣꯐꯔ ꯈꯔꯁꯨ ꯄꯤꯖꯔꯤ, ꯃꯗꯨꯗꯤ painting, sculpture, print making and applied arts, guided by well qualified and experienced in their respective streams. ꯀꯦꯝꯄꯁꯀꯤ facility ꯌꯦꯡꯂꯨꯔꯒꯗꯤ ꯃꯇꯤꯛ ꯆꯥꯅ ꯋꯥꯔꯀꯤꯡ ꯁ꯭ꯄꯦꯁ ꯂꯩꯔꯕ ꯁ꯭ꯇꯨꯗꯤꯑꯣ ꯂꯩꯖꯔꯤ꯫ ꯑꯦꯛꯖꯤꯕꯤꯁꯟꯒꯤꯗꯃꯛ ꯑꯥꯔꯠ ꯒꯦꯂꯔꯤ ꯃꯇꯤꯛ ꯆꯥꯅ ꯂꯩꯔꯕ, ꯑꯞ ꯇꯨ ꯗꯦꯠ ꯑꯣꯏꯔꯕ ꯏꯀ꯭ꯋꯤꯞꯃꯦꯟꯠ ꯀꯌꯥ ꯑꯃꯗꯤ ꯁ꯭ꯃꯥꯔꯠ ꯀ꯭ꯂꯥꯁꯀꯤ ꯈꯨꯗꯣꯡꯆꯥꯕ ꯂꯩꯔꯕ ꯃꯐꯝ ꯑꯃꯗꯤ ꯅꯨꯄꯥ ꯃꯆꯥ ꯅꯨꯄꯤ ꯃꯆꯥꯁꯤꯡꯒꯤ ꯅꯤꯡꯊꯤꯖꯅ ꯗꯤꯖꯥꯏꯟ ꯇꯧꯔꯕ ꯑꯥꯔꯇꯤꯁꯇꯤꯛ ꯑꯣꯏꯔꯕ ꯏꯟꯚꯥꯏꯔꯟꯃꯦꯟꯠꯀꯤ ꯍꯣꯁꯇꯦꯜꯁꯤꯡ ꯂꯩꯖꯔꯤ꯫ ꯄꯥꯛ ꯆꯥꯎꯔꯕ ꯑꯃꯗꯤ ꯏꯪ ꯇꯞꯂꯕ, ꯑꯁꯪ ꯑꯃꯥꯟꯅ ꯊꯜꯂꯕ ꯀꯦꯝꯄꯁ ꯑꯃ ꯑꯣꯏꯕꯗ ꯅꯠꯇꯅ ꯑꯥꯎꯠꯗꯣꯔꯒꯤ ꯄꯦꯟꯇꯤꯡ ꯑꯃꯗꯤ ꯁ꯭ꯀꯦꯠꯆꯤꯡꯒꯤ ꯈꯨꯗꯣꯡꯆꯥꯔꯕ ꯃꯐꯝ ꯑꯃꯅꯤ꯫ ꯃꯇꯤꯛ ꯆꯥꯔꯕ ꯂꯥꯏꯕ꯭ꯔꯦꯔꯤꯅꯆꯤꯡꯕꯁꯨ ꯂꯩꯖꯔꯤ꯫ Academic details, rising demanded course, fees future prospect in both academic and commercial industry. 4 years degree course under NEP 2020. 100% first division pass out students first batch. Eligibility 12 pass ꯑꯣꯏꯔꯕ ꯑꯃꯗꯤ ꯃꯁꯤꯒꯤ ꯃꯊꯛ ꯂꯩꯕꯁꯤꯡꯅ ꯃꯤꯡ ꯆꯟꯁꯤꯟꯕꯤꯌꯨ꯫ ꯐꯤ ꯁ꯭ꯇ꯭ꯔꯛꯆꯔꯁꯤꯡꯒꯤꯗꯃꯛꯇꯗꯤ comparatively very low, affordable fee, mode of payment, installment base, yearly base, ꯇꯣꯉꯥꯟ ꯇꯣꯉꯥꯟꯕ ꯑꯗꯣꯝꯅ ꯄꯥꯝꯕ ꯃꯑꯣꯡꯗ ꯄꯦꯃꯦꯟꯠꯁꯤꯡ ꯇꯧꯊꯣꯛꯄꯤꯕ ꯌꯥꯕꯒꯤ ꯈꯨꯗꯣꯡꯆꯥꯕ ꯂꯩ꯫ Last date of admission 30 July 2025. ꯃꯐꯝ ꯑꯁꯤꯗ extra curricular activity, sports, music and dance, physical education, ꯌꯣꯒꯥꯅꯆꯤꯡꯕ, ꯂꯣꯏꯅꯅ ꯑꯥꯔꯠ ꯑꯦꯛꯖꯤꯕꯤꯁꯟꯅꯆꯤꯡꯕ ꯀꯌꯥ ꯃꯔꯨꯝ ꯈꯨꯗꯣꯡꯆꯥꯕ ꯄꯤꯔꯤꯕ ꯃꯐꯝ꯫ ꯃꯔꯝ ꯑꯁꯤꯅ ꯕꯦꯆꯦꯂꯔ ꯑꯣꯐ ꯐꯥꯏꯟ ꯑꯥꯔꯠꯁꯀꯤꯗꯃꯛ ꯉꯁꯤ ꯉꯁꯤꯃꯛ Institute of Rural Education, IRE ꯋꯥꯡꯖꯤꯡꯅ ꯍꯥꯡꯗꯣꯛꯂꯤꯕ ꯀꯣꯔꯁꯁꯤꯡ ꯑꯁꯤꯗ ꯑꯗꯣꯝ ꯑꯗꯣꯝꯅ ꯏꯟꯇꯔꯦꯁ ꯂꯩꯔꯕꯗꯤ ꯉꯁꯤ ꯉꯁꯤꯃꯛ ꯃꯤꯡ ꯆꯟꯁꯤꯟꯕꯤꯌꯨ꯫ ꯑꯀꯨꯞꯄ ꯃꯔꯣꯜꯒꯤꯗꯃꯛ 7005051673, ꯂꯣꯏꯅꯅ 9717383715꯫ ꯅꯨꯄꯥꯁꯤꯕꯨ ꯉꯁꯤ ꯀꯃꯥꯏꯅ ꯇꯧ? ꯀꯩꯅꯣꯅꯦ ꯍꯟꯗꯛ ꯃꯔꯛ ꯇꯧꯔꯤꯁꯤꯕꯣ? ꯅꯨꯄꯤ ꯑꯣꯏꯕꯤꯁꯤꯡꯒꯤ ꯌꯦꯅꯤꯡꯊꯥ ꯆꯪꯂꯛꯄ ꯀꯥꯏꯗꯨꯕꯨ ꯁꯨꯃꯥꯏꯅꯒ ꯇꯧꯅꯖꯥꯠꯂꯅꯦ? ꯍꯦꯔꯥ, ꯑꯣꯏꯔꯝꯃꯣꯏꯗ꯫ ꯑꯩꯅ ꯇꯧꯒꯗꯕ ꯇꯧꯗ ꯌꯥꯕ ꯊꯕꯛ ꯑꯃ ꯂꯩ꯫ ꯑꯍꯥꯟꯕꯗ, ꯃꯁꯤꯒꯤ ꯃꯩꯇꯩ ꯑꯣꯖꯥ ꯅꯨꯄꯥꯁꯦ, ꯃꯥꯏ ꯃꯃꯤꯠ ꯑꯅꯤꯁꯤꯅ ꯑꯩꯅ ꯊꯨꯒꯥꯏꯕ ꯄꯥꯝꯕ꯫ ꯀꯩꯒꯨꯝꯕ ꯃꯥꯏ ꯃꯃꯤꯠ ꯑꯁꯤꯅ ꯑꯩꯉꯣꯟꯗ ꯌꯦꯡꯉꯛꯄ ꯃꯇꯝꯗ, ꯑꯩꯈꯣꯏꯅ, "ꯍꯣꯏ, ꯏꯄꯥ, ꯑꯩ ꯀꯩꯝ ꯆꯠꯂꯣꯏ, ꯌꯨꯝꯗ ꯑꯗꯨꯝ ꯂꯩꯒꯅꯤ꯫" ꯅꯨꯄꯥꯅ ꯍꯥꯏꯔꯛꯄꯗꯤꯅꯦ, ꯍꯜꯂꯣ꯫ ꯑꯁ, ꯂꯥꯛꯀꯅꯤ ꯂꯥꯛꯀꯅꯤ ꯍꯥꯏꯔꯒ ꯁꯨꯡꯂꯥꯛꯇꯤ ꯂꯥꯛꯇꯦ꯫ ꯑꯩꯅ ꯉꯁꯤ ꯈꯣꯏꯗꯧ ꯁꯥꯎꯒꯠꯂꯛꯇꯅꯅꯦ ꯌꯨꯝꯗ ꯀꯣꯛ ꯍꯟꯈꯤꯅꯤꯀꯣ꯫ ꯀꯩꯕ? ꯂꯥꯛꯑꯦ ꯍꯥꯏꯕ꯭ꯔꯥ? ꯍꯣꯏ, ꯑꯗꯨꯗꯤ ꯉꯥꯏꯔꯝꯃꯒꯦ꯫ ꯊꯨꯅ ꯂꯥꯛꯎꯀꯣ꯫ ꯊꯝꯃꯦ꯫ ꯑꯁ, ꯀꯧꯈꯥꯝ! ꯀꯩꯅꯣ ꯅꯪ ꯑꯩ ꯇꯨꯡ ꯀꯣꯏꯅ ꯅꯩꯅꯩꯁꯤꯅ? ꯁꯂꯥꯅꯤꯗꯨꯕꯨ ꯌꯨꯝꯗꯒꯤ ꯊꯣꯛꯂꯛꯈ꯭ꯔꯦ ꯍꯥꯏꯕ꯭ꯔꯥ ꯀꯩꯅꯣ? ꯍꯩ, ꯌꯥꯔꯦ, ꯌꯥꯔꯦ, ꯁꯂꯥꯅꯤ ꯌꯥꯔꯦ, ꯀꯩꯅꯣ ꯇꯧꯕꯅꯦ꯫ ꯀꯧꯈꯥꯝ, ꯃꯤꯑꯣꯏꯕꯅ ꯑꯣꯟꯕ ꯍꯣꯡꯕ ꯅꯥꯏꯕꯗꯣ ꯁꯤꯅꯤ꯫ ꯁꯂꯥꯅꯤꯗꯣ ꯍꯥꯟꯅ ꯅꯨꯄꯥ ꯐꯨꯗꯧ ꯃꯥꯟꯗ꯭ꯔꯦ꯫ ꯍꯥꯏꯕꯗꯤ ꯑꯣꯖꯥ ꯅꯤꯡꯊꯦꯝꯒ ꯁꯂꯥꯅꯤꯒ ꯂꯩꯃꯤꯟꯅꯈ꯭ꯔꯦ꯫ ꯃꯥꯒꯤ ꯍꯥꯟꯅꯒꯤ ꯅꯨꯄꯥ ꯃꯥꯟꯕ ꯃꯑꯣꯡꯁꯤꯡꯗꯣ ꯂꯣꯏ ꯃꯥꯡꯈ꯭ꯔꯦ꯫ ꯑꯗꯣ ꯑꯩꯅ ꯈ꯭ꯋꯥꯏꯗꯒꯤ ꯉꯛꯄꯗꯤ ꯀꯧꯈꯥꯝꯅ ꯍꯧꯖꯤꯛꯐꯥꯎ ꯑꯍꯣꯡꯕ ꯂꯩꯇꯕꯁꯤꯅꯤ꯫ ꯈꯥꯡꯁꯦꯡ, ꯀꯩꯒꯤꯅꯣ ꯅꯪꯅ ꯑꯩꯅ ꯂꯝꯕꯤ ꯆꯠꯄ ꯈꯨꯗꯤꯡꯒꯤ ꯑꯄꯟꯕ ꯑꯁꯨꯛ ꯌꯥꯝꯅ ꯄꯤꯔꯤꯁꯤꯕꯣ? ꯍꯩ, ꯀꯧꯈꯥꯝ, ꯑꯩꯅ ꯅꯪ ꯄꯥꯝꯖꯩ ꯍꯥꯏꯕꯁꯦ ꯅꯉꯣꯟꯗ ꯍꯟꯖꯟ ꯍꯥꯏꯈ꯭ꯔꯦ꯫ ꯁꯨꯃꯥꯏꯅ ꯇꯧꯁꯤ, ꯅꯣꯏ ꯌꯨꯝꯗ ꯑꯩꯈꯣꯏ ꯌꯨꯝꯒꯤ ꯑꯍꯜ ꯂꯃꯟ ꯊꯥꯔꯛꯑꯒꯦꯗꯅ꯫ ꯑꯦ, ꯅꯪꯅ ꯑꯩꯈꯣꯏ ꯌꯨꯝꯗ ꯑꯍꯜ ꯂꯃꯟ ꯊꯥꯔꯛꯀꯅꯤ, ꯑꯩꯅ ꯑꯩꯈꯣꯏ ꯌꯨꯝꯒꯤ ꯑꯍꯜ ꯂꯃꯟꯁꯤꯡꯗ ꯄꯥꯝꯗꯦ ꯍꯥꯏꯗꯅ ꯇꯨꯀꯂꯥ ꯍꯟꯇꯣꯛꯍꯜꯂꯛꯀꯅꯤ꯫ ꯍꯩ, ꯀꯧꯈꯥꯝ, ꯑꯩꯅ ꯅꯪꯕꯨ ꯑꯁꯨꯛ ꯅꯨꯡꯁꯤꯕ ꯃꯔꯝ ꯑꯣꯏꯔꯒ ꯅꯪꯅ ꯑꯩꯕꯨ ꯈꯤꯇꯪ ꯅꯨꯡꯁꯤꯐꯝ ꯊꯣꯛꯇ꯭ꯔꯣ? ꯑꯣꯖꯥ ꯅꯤꯡꯊꯦꯝꯗꯤ ꯁꯂꯥꯅꯤꯒꯤ ꯄꯨꯟꯁꯤ ꯌꯦꯡꯉꯨ꯫ ꯑꯣꯖꯥ ꯅꯤꯡꯊꯦꯝ ꯂꯨꯍꯣꯡ ꯄꯥꯝꯕ ꯅꯠꯇꯦ, ꯑꯗꯨꯕꯨ ꯁꯂꯥꯅꯤꯅ ꯃꯥꯕꯨ ꯅꯤꯡꯖꯕ, ꯄꯥꯝꯖꯕꯗꯣ ꯎꯕꯗ ꯍꯧꯖꯤꯛꯇꯤ ꯂꯨꯍꯣꯡ ꯐꯥꯎ ꯐꯪꯈ꯭ꯔꯦ, ꯂꯩ ꯄꯔꯦꯡ ꯍꯨꯔꯛꯈ꯭ꯔꯦ꯫ ꯅꯨꯄꯤ ꯑꯣꯏꯕꯤ ꯑꯩꯈꯣꯏꯁꯦ ꯌꯥꯝꯅ ꯁꯥꯊꯤꯕꯅꯤ꯫ ꯍꯣꯏ꯫ ꯑꯩꯈꯣꯏꯅ ꯅꯨꯡꯁꯤꯕ ꯅꯨꯄꯥꯗ ꯍꯥꯏꯔꯛꯄꯗꯤꯅꯦ, ꯍꯥꯏꯔꯤꯕ ꯃꯈꯩ ꯌꯥꯕꯅꯤ꯫ ꯑꯗꯨꯒ ꯅꯨꯡꯁꯤꯗꯕ ꯅꯨꯄꯥꯅ ꯍꯥꯏꯔꯛꯄꯗꯤꯅꯦ, ꯁꯤꯕ ꯐꯥꯎꯕ ꯀꯤꯗꯕꯅꯤ, ꯈꯪꯉꯤꯗꯅ? ꯍꯣꯏ! ꯑꯩꯁꯨ ꯅꯪ ꯄꯥꯝꯕ ꯅꯨꯄꯥꯅꯤ꯫ ꯑꯩꯁꯨ ꯅꯪꯒꯤꯗꯃꯛꯇ ꯀꯩꯁꯨ ꯇꯧ ꯉꯝꯗꯧ ꯃꯥꯟꯗ꯭ꯔꯦꯗ ꯑꯩ꯫ ꯑꯣꯖꯥ ꯅꯤꯡꯊꯦꯝ ꯂꯨꯍꯣꯡ ꯄꯥꯝꯕ ꯅꯠꯇꯦ, ꯑꯗꯨꯕꯨ ꯁꯂꯥꯅꯤꯅ ꯃꯥꯕꯨ ꯅꯤꯡꯖꯕ, ꯄꯥꯝꯖꯕꯗꯣ ꯎꯕꯗ ꯍꯧꯖꯤꯛꯇꯤ ꯂꯨꯍꯣꯡ ꯐꯥꯎ ꯐꯪꯈ꯭ꯔꯦ, ꯂꯩ ꯄꯔꯦꯡ ꯍꯨꯔꯛꯈ꯭ꯔꯦ꯫ ꯅꯨꯄꯤ ꯑꯣꯏꯕꯤ ꯑꯩꯈꯣꯏꯁꯦ ꯌꯥꯝꯅ ꯁꯥꯊꯤꯕꯅꯤ꯫ ꯍꯣꯏ꯫ ꯑꯩꯈꯣꯏꯅ ꯅꯨꯡꯁꯤꯕ ꯅꯨꯄꯥꯗ ꯍꯥꯏꯔꯛꯄꯗꯤꯅꯦ, ꯍꯥꯏꯔꯤꯕ ꯃꯈꯩ ꯌꯥꯕꯅꯤ꯫ ꯑꯗꯨꯒ ꯅꯨꯡꯁꯤꯗꯕ ꯅꯨꯄꯥꯅ ꯍꯥꯏꯔꯛꯄꯗꯤꯅꯦ, ꯁꯤꯕ ꯐꯥꯎꯕ ꯀꯤꯗꯕꯅꯤ, ꯈꯪꯉꯤꯗꯅ? ꯍꯣꯏ! ꯑꯩꯁꯨ ꯅꯪ ꯄꯥꯝꯕ ꯅꯨꯄꯥꯅꯤ꯫ ꯑꯩꯁꯨ ꯅꯪꯒꯤꯗꯃꯛꯇ ꯀꯩꯁꯨ ꯇꯧ ꯉꯝꯗꯧ ꯃꯥꯟꯗ꯭ꯔꯦꯗ ꯑꯩ꯫ ꯍꯦꯛꯇ ꯌꯥꯗꯕ꯫ ꯅꯪ ꯁꯥꯎꯅꯨꯀꯣ꯫ ꯂꯥꯎ, ꯆꯠꯁꯤ꯫ ꯀꯅꯥꯅꯣ ꯐꯔꯛ ꯇꯥꯅ ꯄꯤꯛꯇ꯭ꯔꯨ ꯑꯃ ꯆꯪꯉꯛꯏꯁꯤꯅ? ꯑꯩ ꯃꯤ ꯄꯤꯛꯆꯔꯁꯨ ꯑꯋꯥꯡꯕꯅ ꯀꯣꯏ ꯉꯝꯗꯕ ꯑꯃꯗꯤ ꯀꯣꯏꯖꯕ ꯅꯨꯄꯥꯅꯤ꯫ ꯑꯣ, ꯑꯗꯨꯃꯥꯏꯅ ꯇꯧꯕ꯭ꯔꯥ? ꯑꯩ ꯈꯨꯔꯥꯏꯂꯥꯛꯄ ꯀꯧꯋꯦ꯫ ꯑꯩ ꯏꯝꯐꯥꯜꯗꯒꯤꯅꯤ꯫ ꯑꯩ ꯏꯁꯥ ꯅꯝꯁꯥꯏꯗ ꯏꯟꯖꯤꯅꯤꯌꯥꯔ ꯑꯣꯏꯅ, ꯑꯣꯐꯤꯁꯥꯔ ꯑꯣꯏꯅ ꯊꯕꯛ ꯇꯧꯖꯕꯅꯤ꯫ ꯍꯣꯏꯅꯦ꯫ ꯑꯩꯁꯨ ꯏꯝꯐꯥꯜ ꯃꯆꯥꯅꯤ, ꯅꯣꯔꯠ ꯏꯁ ꯃꯆꯥꯅꯤ꯫ ꯑꯩꯈꯣꯏ ꯅꯣꯔꯠ ꯏꯁ ꯃꯁꯦꯟ ꯉꯥꯛꯇꯅꯤꯗ꯫ ꯁꯣꯝꯅ ꯈꯪꯕꯤꯗ꯭ꯔ ꯃꯥꯜꯂꯦ꯫ ꯈꯨꯜꯁꯤꯒꯤ ꯅꯤꯡꯊꯧꯒꯤ ꯃꯆꯥꯅꯨꯄꯤ ꯁꯂꯥꯅꯤ ꯍꯥꯏꯗꯨ ꯂꯧꯗꯨꯅ ꯂꯩꯔꯤꯕ ꯅꯤꯡꯊꯦꯝꯑꯅ ꯃꯃꯤꯡ ꯌꯥꯝ ꯆꯠꯂꯤꯕ ꯃꯩꯇꯩ ꯃꯆꯥꯗꯣ ꯑꯩꯒ ꯌꯥꯝ ꯂꯨ ꯇꯤꯟꯅꯕꯅꯤ꯫ ꯅꯪ ꯊꯥꯖꯗ꯭ꯔꯒ ꯁꯂꯥꯅꯤ ꯆꯠꯂꯒ ꯍꯪꯃꯤꯟꯅꯧ꯫ ꯑꯩ ꯌꯥꯔꯦ! ꯁꯂꯥꯅꯤꯗꯣ ꯑꯩꯉꯣꯟꯗ ꯄꯜꯂꯛꯀꯅꯨ ꯀꯣ꯫ ꯃꯁꯤ ꯈꯥꯟ ꯁꯦꯡꯉꯁꯨ ꯑꯩꯅ ꯇꯥꯟꯅꯔ ꯅꯩꯔꯨꯗꯣꯛꯀꯅꯤꯀꯣ ꯃꯁꯦ꯫ ꯃꯁꯤ ꯑꯩ ꯀꯤꯗꯤ ꯀꯤꯃꯟꯅ ꯆꯠꯈ꯭ꯔꯦ꯫ ꯏꯁ, ꯍꯣꯏ ꯏꯕꯨꯡꯉꯣ, ꯃꯥꯅꯅꯦ ꯆꯠꯂꯤꯁꯦ ꯅꯪꯕꯨ ꯀꯤꯕꯒꯤ ꯆꯠꯄ ꯅꯠꯇꯤꯌꯦ꯫ ꯃꯤ ꯁꯂꯥꯅꯤꯕꯨ ꯀꯤꯕꯒꯤ ꯆꯠꯈ꯭ꯔꯒ꯫ ꯑꯁ, ꯑꯩꯗꯤ ꯑꯩ ꯀꯤꯔꯤꯕꯣꯏ ꯅꯤꯡꯉꯨꯔꯦ꯫ ꯑꯗꯣ ꯅꯣꯏ ꯌꯨꯝꯗ ꯆꯠꯁꯦ ꯍꯥꯏꯕꯗꯨ ꯅꯣꯏ ꯏꯄꯥꯗ ꯅꯠꯇꯅ ꯑꯍꯜ ꯂꯃꯟ ꯂꯣꯏ ꯇꯤꯜꯂꯝꯃꯗꯕ ꯅꯠꯇ꯭ꯔꯥ? ꯂꯥꯛꯑꯣ, ꯆꯠꯂꯁꯤ ꯂꯥꯛꯑꯣ ꯍꯦ꯫ ꯑꯁ, ꯈꯛꯀꯤꯅꯨꯍꯦ꯫ ꯅꯣꯏꯒꯤ ꯑꯍꯜ ꯂꯃꯟꯁꯤꯡꯁꯨ ꯑꯝꯇ ꯌꯥꯎꯗꯅ, ꯑꯗꯨꯒꯤꯁꯨ ꯃꯊꯛꯇ ꯇꯨꯀꯂꯥꯁꯨ ꯑꯝꯇ ꯁꯦꯝꯗꯅ ꯀꯃꯥꯏꯅ ꯆꯠꯇꯣꯏꯅꯣ? ꯑꯩꯗꯤ ꯅꯣꯏꯒꯤ ꯆꯠꯅꯕꯤ ꯈꯪꯕꯁꯨ ꯅꯠꯇꯦ, ꯅꯪꯁꯨ ꯑꯩꯈꯣꯏꯒꯤ ꯆꯠꯅꯕꯤ ꯈꯪꯉꯝꯃꯣꯏ꯫ ꯑꯗꯨꯅ ꯇꯨꯀꯂꯥꯒꯗꯣ ꯌꯥꯎꯗ꯭ꯔꯁꯨ ꯌꯥꯔꯅꯤ ꯀꯩꯅꯣ꯫ ꯑꯁ, ꯀꯃꯥꯏꯅ ꯌꯥꯗꯣꯏꯅꯣ? ꯅꯣꯏ ꯏꯄꯥꯗ ꯑꯩꯅ ꯊꯃꯣꯏ ꯁꯦꯡꯅ ꯈꯨꯔꯨꯝꯃ ꯍꯥꯏꯖꯔ ꯂꯣꯏꯔꯦ꯫ ꯏꯄꯥ, ꯅꯪꯒꯤ ꯅꯆꯥꯅꯨꯄꯤꯁꯦ ꯑꯩ ꯄꯥꯝꯖꯕꯅ ꯂꯣꯏꯔꯦ꯫ ꯑꯩꯉꯣꯟꯗ ꯄꯤꯕꯤꯔꯣ꯫ ꯑꯩ ꯀ꯭ꯋꯥꯇꯔꯗ ꯏꯊꯟꯇ ꯇꯨꯝꯕ ꯅꯨꯡꯉꯥꯏꯇ꯭ꯔꯦ꯫ ꯑꯩꯈꯣꯏꯒꯤ ꯀ꯭ꯋꯥꯇꯔꯗ ꯚꯨꯠ ꯇꯝꯅꯕꯅ ꯂꯣꯏꯔꯦ, ꯑꯩ ꯀꯤꯖꯔꯦ꯫ ꯑꯩ ꯇꯨꯝꯕ ꯃꯇꯝꯗ ꯃꯥ ꯁꯪꯍꯟꯒꯦ꯫ ꯑꯩꯉꯣꯟꯗ ꯀꯥꯡ ꯆꯤꯛꯂꯛꯄ ꯃꯇꯝꯗ ꯃꯥ ꯍꯨꯝꯗꯣꯛꯍꯟꯒꯦ, ꯑꯩꯒꯤ ꯒꯨꯗ ꯅꯥꯏꯠ ꯑꯣꯏꯖꯔꯒꯦ꯫ ꯅꯥꯔꯛ ꯌꯦꯛꯂꯛꯄ ꯃꯇꯝꯗ ꯄꯣꯔꯒ ꯍꯣꯁꯄꯤꯇꯥꯜꯗ ꯄꯨꯍꯟꯒꯦ, ꯑꯩꯒꯤ ꯑꯦꯝꯕꯨꯂꯦꯟꯁ ꯑꯣꯏꯖꯔꯒꯦ, ꯈꯨꯔꯨꯝꯕ ꯂꯣꯏꯔꯦ ꯀꯩꯅꯣ꯫ ꯅꯣꯏꯒꯤ ꯀꯔꯤ ꯁꯤꯅꯤꯒ ꯄꯩꯁꯥꯒ ꯃꯌꯥꯝ ꯌꯣꯝꯗꯅ ꯇꯨꯀꯂꯥꯗꯨ ꯁꯦꯝꯗ꯭ꯔꯁꯨ, ꯄꯩꯁꯥ ꯉꯥꯛꯇ ꯀꯠꯆꯔꯁꯨ, ꯃꯤꯑꯣꯏꯕꯁꯦ ꯊꯃꯣꯏꯕꯨ ꯁꯦꯡꯉꯕ ꯌꯥꯅꯤꯡꯗꯕ ꯂꯩꯇꯕꯅꯤ꯫ ꯂꯥꯛꯑꯣ, ꯆꯠꯂꯧꯔꯁꯤ ꯂꯥꯛꯑꯣ꯫ ꯍꯣꯏ ꯏꯕꯨꯡꯉꯣ, ꯑꯗꯨꯃꯥꯏꯅ ꯍꯥꯏꯗ꯭ꯔꯁꯨꯅꯦ, ꯑꯅꯤꯡꯕ ꯑꯄꯥꯝꯕꯗꯣ ꯈꯔ ꯀꯣꯛ ꯍꯥꯏꯔꯒ ꯂꯣꯏꯔꯦ꯫ ꯏꯇꯥꯎ ꯅꯤꯡꯊꯦꯝꯒꯤꯗꯤ ꯅꯣꯏ ꯇꯨꯀꯂꯥ ꯅꯨꯡꯀꯂꯥꯒꯗꯣ ꯑꯝ ꯆꯪꯈꯤꯗꯦꯗ꯫ ꯑꯦ, ꯃꯥꯗꯤ ꯁꯂꯥꯅꯤ ꯍꯣꯏꯗ, ꯁꯂꯥꯅꯤꯅ ꯅꯝꯗꯅ ꯂꯩꯒꯦ꯫ ꯑꯗꯨꯗꯤ ꯅꯪꯁꯨ ꯑꯩꯉꯣꯟꯗ ꯅꯝꯗ ꯂꯩꯁꯤꯜꯂꯛꯑꯣ ꯀꯩꯅꯣ꯫ ꯅꯪꯗꯤ ꯑꯩꯈꯣꯏ ꯌꯨꯝꯗ ꯂꯩꯁꯨ ꯂꯩꯇꯅ꯫ ꯆꯨꯝꯃꯤꯅꯦ ꯑꯗꯨꯁꯨ꯫ ꯁꯂꯥꯅꯤꯕꯤ ꯅꯨꯄꯤꯁꯦ ꯃꯊꯧꯅꯥ ꯂꯩꯌꯦꯕ꯫ ꯃꯥꯗꯤ ꯃꯥꯅꯕꯨ ꯄꯥꯝꯃꯕ ꯐꯪꯗꯅꯤꯡꯉꯥꯏ ꯋꯥ ꯂꯩꯇꯦꯕ꯫ ꯑꯗꯨꯕꯨ ꯏꯇꯥꯎ ꯅꯤꯡꯊꯦꯝꯁꯤꯃꯗꯤ꯫ ꯀꯩꯗꯧꯔꯒꯦ? ꯏꯇꯥꯎ ꯅꯤꯡꯊꯦꯝꯁꯤ ꯃꯀꯣꯛ ꯆꯤꯛꯄꯒꯤ ꯂꯥꯏꯅꯥ ꯑꯃ ꯂꯩ ꯍꯥꯏꯒꯦ ꯇꯧꯅꯤꯗ꯫ ꯑꯦ, ꯏꯇꯥꯎ ꯅꯤꯡꯊꯦꯝꯁꯦ ꯃꯀꯣꯛ ꯆꯤꯛꯑꯒ ꯅꯪꯅ ꯂꯥꯏꯌꯦꯡꯒꯦ ꯍꯥꯏꯔꯣ? ꯑꯁꯪꯕ ꯃꯤꯒꯤ ꯋꯥꯔꯤ ꯁꯥꯟꯅꯒꯅꯨ ꯍꯥꯏꯗꯨꯅꯤꯅꯦ꯫ ꯀꯅꯥꯅꯣ? ꯍꯥꯏ, ꯌꯦꯡꯉꯨꯅꯦ꯫ ꯍꯥꯏ, ꯑꯅꯤꯁꯤ ꯂꯥꯛꯏꯅꯦ꯫ ꯂꯨꯍꯣꯡꯕ ꯅꯧꯔꯤꯒꯁꯦ ꯐꯗꯤ ꯐꯖꯩꯀꯣ꯫ ꯏꯁ, ꯈꯥꯝꯇꯤꯒꯤ ꯐꯤꯖꯣꯜꯒ ꯁꯦꯠꯂ ꯌꯦꯡꯉꯨꯅꯦ꯫ ꯅꯤꯡꯊꯦꯝ ꯅꯠꯇ꯭ꯔꯦꯍꯦ ꯅꯪꯗꯤ꯫ ꯆꯥꯎ ꯅꯤꯡꯊꯦꯝ ꯃꯥꯟꯄꯨꯡ ꯑꯣꯜꯂꯦꯍꯦ꯫ ꯄꯨꯝꯅꯃꯛꯁꯤꯡꯁꯦ ꯁꯂꯥꯅꯤ ꯂꯣꯏ ꯊꯣꯝꯕꯤꯕ ꯉꯥꯛꯇꯅꯦ꯫ ꯁꯂꯥꯅꯤ ꯍꯣꯏꯒꯤ ꯑꯪꯀꯜ ꯆꯥꯎ ꯁꯟꯖꯣꯏ ꯌꯨꯝꯗ ꯑꯩꯈꯣꯏꯅꯤ ꯆꯠꯀꯗꯕꯩ ꯊꯣꯛꯂꯛꯄꯅꯦ꯫ ꯐꯥꯒꯤ ꯐꯥꯒꯤꯗ ꯈꯥꯝꯇꯤ ꯑꯣꯟꯈꯤꯅꯤꯀꯣ꯫ ꯑꯁ, ꯏꯇꯥꯎ, ꯅꯪꯁꯨ ꯑꯣꯜꯂꯣꯏꯍꯦ꯫ ꯑꯗꯣ ꯈꯨꯔꯥꯏꯂꯥꯛꯄ, ꯑꯩꯁꯨ ꯀꯩꯒꯨꯝꯕ ꯍꯌꯦꯡ ꯃꯅꯤꯄꯨꯔꯗ ꯂꯩꯔꯕ ꯃꯇꯝꯗ ꯅꯈꯣꯏꯒꯤ ꯀꯜꯆꯔꯒꯤ ꯗ꯭ꯔꯦꯁ ꯁꯦꯠꯄꯗꯨꯕꯨ ꯑꯩꯉꯣꯟꯗ ꯄꯛꯆꯒꯗ꯭ꯔꯣ? ꯑꯦ, ꯌꯥꯝ ꯊꯤ ꯄꯛꯀꯅꯤꯍꯦ꯫ ꯅꯪꯗꯤ ꯋꯥꯡ ꯆꯥꯎꯔꯅ ꯅꯪꯉꯣꯟꯗꯒ ꯊꯣꯝꯖꯤꯜꯂꯗꯤ ꯌꯥꯝ ꯊꯤ ꯄꯛꯀꯅꯤꯍꯦ꯫ ꯑꯁꯦꯡꯕꯗꯩꯅ ꯍꯥꯏꯁꯤꯕꯣ? ꯑꯁꯦꯡꯕꯩ ꯄꯛꯀꯅꯤ ꯍꯥꯏꯖꯤꯟꯅꯕ ꯅꯠꯇꯦ꯫ ꯑꯗꯣ ꯉꯥꯏꯈꯣꯅꯦ, ꯑꯩꯈꯣꯏ ꯅꯨꯄꯥꯁꯤꯕꯨ ꯉꯁꯤ ꯀꯃꯥꯏꯅ ꯇꯧꯒꯦ? ꯃꯉꯣꯟꯗ ꯈꯥꯝꯇꯤ ꯈꯣꯏꯒꯤ ꯆꯠꯅꯕꯤꯒꯤ ꯗ꯭ꯔꯦꯁ ꯁꯦꯠꯄꯁꯨ ꯌꯥꯝ ꯐꯖꯗ꯭ꯔꯥ ꯍꯥꯏꯕꯅꯦꯃꯤ꯫ ꯏꯁ, ꯐꯤꯂꯝꯗꯒ ꯑꯣꯏꯔꯗꯤ ꯍꯤꯠ ꯆꯠꯀꯗꯧꯔꯤꯍꯦ꯫ ꯑꯁ, ꯅꯧꯔꯤꯕ ꯕꯣꯔ ꯀꯩꯅꯥ ꯑꯅꯤꯗꯗꯤ ꯅꯣ ꯀꯃꯦꯟ꯫ ꯑꯗꯨ ꯌꯦꯡꯉꯨꯅꯦ, ꯑꯩꯈꯣꯏꯅꯤ ꯅꯨꯡꯁꯤꯅꯔꯛꯄꯗꯤ ꯌꯥꯝꯅ ꯀꯨꯏꯔꯕꯅꯤ꯫ ꯃꯈꯣꯏ ꯑꯅꯤꯅ ꯅꯨꯡꯁꯤꯅꯕꯗꯤ ꯆꯍꯤ ꯊꯥ 2-3ꯐꯥꯎ ꯐꯥꯗꯦ, ꯃꯤꯗꯤ ꯂꯨꯍꯣꯡꯈ꯭ꯔꯕꯅꯤ ꯌꯦꯡꯉꯨꯅꯦ꯫ ꯍꯣꯏꯅꯦ, ꯃꯣꯏꯗꯤ ꯊꯨꯈ꯭ꯔꯖꯥꯠꯅꯤꯗ, ꯌꯥꯡꯈ꯭ꯔꯖꯥꯠꯅꯤꯗ꯫ ꯌꯥꯡꯕꯩ ꯖꯥꯠꯇ ꯏꯟꯇꯔꯅꯦꯠꯀꯤ 3G ꯄꯦꯛꯀꯨꯝꯕꯅꯤꯗ꯫ ꯃꯁꯤ ꯅꯨꯄꯥꯁꯤ ꯉꯥꯡꯊꯣꯔꯛꯄꯁꯤ꯫ ꯉꯥꯏꯈꯣꯅꯦ, ꯉꯥꯏꯈꯣꯅꯦ꯫ ꯅꯪꯕꯨ ꯀꯧꯈꯥ ꯃꯣꯏꯗ ꯑꯍꯜ ꯂꯃꯟ ꯈꯔ ꯊꯥꯔꯒ ꯇꯨꯀꯂꯥ ꯊꯤꯅꯦꯅ ꯑꯃꯨꯛ ꯍꯥꯏꯔꯦ꯫ ꯍꯧꯖꯤꯛꯅ ꯑꯃꯨꯛ ꯑꯩꯉꯣꯟꯗ ꯐꯣꯟ ꯇꯧꯁꯤꯜꯂꯛꯏꯁꯦ ꯀꯔꯤꯒꯤꯅꯣ, ꯏꯇꯥꯎ ꯅꯪꯕꯨ? ꯏꯇꯥꯎ ꯅꯤꯡꯊꯦꯝ, ꯅꯪꯁꯨ ꯌꯦꯡꯉꯨꯅꯦ꯫ ꯃꯐꯝꯁꯤꯗ ꯑꯩ ꯍꯥꯏꯕꯩ ꯋꯥꯅꯤ, ꯑꯩ ꯀꯥꯏꯗ ꯑꯍꯜ ꯂꯃꯟ ꯂꯧꯔꯨꯗꯣꯏꯅꯣ? ꯍꯧꯖꯤꯛꯇꯤ ꯑꯩꯒꯤ ꯑꯍꯜ ꯂꯃꯟ ꯌꯥꯎꯗ꯭ꯔꯁꯨ ꯌꯥꯔꯦ ꯀꯩꯅꯣ꯫ ꯑꯩꯒꯤ ꯑꯍꯜ ꯂꯃꯟꯅꯕꯨ ꯆꯥꯎ ꯅꯤꯡꯊꯦꯝ ꯃꯥꯟꯄꯨꯡꯒ ꯁꯂꯥꯅꯤ ꯃꯥꯟꯄꯨꯡꯒ, ꯃꯥꯟꯄꯨꯡ ꯑꯅꯤꯅ ꯏꯃꯥꯡꯗ ꯂꯦꯞꯂꯔꯕꯗ ꯑꯇꯩ ꯑꯍꯜ ꯂꯃꯟ ꯃꯥꯟꯄꯨꯡ ꯌꯥꯎꯗ꯭ꯔꯁꯨ ꯌꯥꯔꯦ ꯀꯩꯅꯣ, ꯁꯂꯥꯅꯤ꯫ ꯀꯩꯅꯣ ꯅꯈꯣꯏꯅ ꯉꯥꯡꯅꯔꯤꯗꯨꯕꯣ? ꯋꯥꯐꯝꯁꯦ ꯑꯩꯉꯣꯟꯗ ꯍꯥꯟꯅ ꯑꯃꯨꯛꯇꯁꯨ ꯍꯧꯗꯣꯛꯇꯦ, ꯑꯗꯨꯕꯨ ꯍꯧꯖꯤꯛꯇ ꯂꯝꯕꯤꯗ ꯊꯦꯡꯅꯔꯀꯥꯟꯗ ꯉꯥꯡꯅꯔꯤꯁꯤꯡꯁꯤꯕꯨ ꯀꯩꯅꯣ, ꯈꯨꯔꯥꯏꯂꯥꯛꯄ? ꯁꯂꯥꯅꯤ, ꯑꯩꯁꯦ ꯀ꯭ꯋꯤꯛ ꯃꯦꯟ ꯁꯥꯔꯚꯤꯁꯇꯨꯅꯦ ꯇꯧꯔꯤꯁꯦ꯫ ꯍꯣꯏꯅꯦ, ꯑꯗꯨꯅꯕꯨꯗꯤ ꯐꯩꯅꯦ꯫ ꯊꯕꯛꯁꯦ ꯇꯧꯒꯗꯧꯕ ꯂꯩꯔꯗꯤꯅꯦ, ꯁꯠ ꯁꯠ ꯇꯧꯊꯣꯛꯄ, ꯑꯗꯨꯅ ꯈ꯭ꯋꯥꯏ ꯐꯕꯅꯤꯀꯣ꯫ ꯃꯥꯅꯦ, ꯑꯩꯈꯣꯏ ꯁꯤꯗ꯭ꯔꯤꯉꯩꯗ ꯁꯣꯔꯥꯠꯀꯗꯤ ꯁꯣꯟꯗꯣꯛꯀꯗꯕꯅꯤ꯫ ꯑꯣꯖꯥꯁꯦ ꯁꯤꯗ ꯄꯨꯟꯅ ꯊꯦꯡꯅꯕ ꯌꯥꯝ ꯅꯨꯡꯉꯥꯏꯔꯦ꯫ ꯑꯣ, ꯑꯪꯀꯜ꯫ ꯑꯣꯖꯥ ꯅꯤꯡꯊꯦꯝꯒꯤꯅꯦꯅ ꯄꯣꯁꯃꯦꯟꯅ ꯁ꯭ꯀꯨꯜꯗ ꯆꯤꯊꯤ ꯑꯃ ꯄꯤꯔꯝꯃꯦ꯫ ꯑꯣ꯫ ꯑꯉꯥꯡ ꯃꯌꯥꯝꯅ ꯑꯣꯖꯥꯗ ꯊꯤꯅꯦ ꯂꯥꯛꯄꯗ ꯑꯩꯅ ꯄꯥꯏꯁꯟꯕꯤꯔꯝꯃꯦ꯫ ꯁꯦ, ꯁꯦ꯫ ꯀꯅꯥꯒꯤ ꯑꯣꯏꯖꯥꯠꯅꯣ? ꯅꯤꯡꯊꯦꯝ, ꯍꯟꯗꯛ ꯃꯔꯛꯁꯦ ꯑꯩ ꯃꯪ ꯌꯥꯝ ꯅꯨꯡꯉꯥꯏꯇꯦ꯫ ꯕꯥꯖꯤꯁꯨ ꯅꯣꯡꯃ ꯅꯣꯡꯃꯒꯤ ꯁꯣꯟꯕ ꯍꯦꯟꯖꯤꯜꯂꯛꯑꯦ꯫ ꯅꯍꯥꯟꯁꯨ ꯁꯣꯜꯂꯤ ꯁꯣꯜꯂꯤ ꯃꯔꯤꯡ ꯊꯣꯛꯄꯗ ꯇꯨꯕꯗꯒꯤ ꯑꯅꯥꯕ ꯍꯦꯟꯖꯤꯜꯂꯦ꯫ ꯌꯥꯝꯅ ꯀꯟꯅ ꯉꯝꯗ꯭ꯔꯦ꯫ ꯕꯥꯖꯤꯅ ꯅꯪꯕꯨ ꯍꯪꯗꯨꯅꯇ ꯂꯩ꯫ ꯑꯩ ꯈꯨꯝꯐꯝ ꯈꯪꯗ꯭ꯔꯦ꯫ ꯌꯥꯔꯒꯗꯤ ꯅꯍꯥꯛ ꯑꯃꯨꯛꯇ ꯂꯥꯛꯄꯤꯌꯨ꯫ ꯀꯅꯥꯏ ꯆꯤꯊꯤꯅꯣ? ꯀꯅꯥꯅ ꯊꯥꯔꯛꯏꯅꯣ? ꯀꯩꯅꯣ? ꯅꯈꯣꯏꯅ ꯅꯪ ꯇꯨꯃꯤꯟꯅ ꯄꯥꯏꯗꯣ ꯀꯩꯒꯤꯅꯣ? ꯑꯩꯈꯣꯏꯁꯨ ꯈꯔ ꯈꯪꯒꯦꯗꯅ꯫ ꯔꯥꯅꯤ꯫ ꯏꯇꯥꯎ ꯅꯤꯡꯊꯦꯝꯒꯤ ꯃꯄꯥꯗꯨ ꯌꯥꯝ ꯀꯟꯅ ꯅꯥꯔꯦ, ꯁꯤꯗꯧꯔꯦ, ꯊꯣꯔꯛꯑꯣꯅ ꯍꯥꯏꯔꯛꯏꯕ꯫ ꯀꯔꯤ? ꯅꯤꯡꯊꯦꯝꯒꯤꯗꯤ ꯏꯄꯥ ꯂꯩꯇꯦ ꯍꯥꯏꯗꯨꯅ ꯑꯩꯉꯣꯟꯗ ꯍꯥꯏꯈꯤꯗꯥꯏꯅꯦ? ꯅꯤꯡꯊꯦꯝ꯫ ꯁꯂꯥꯅꯤ, ꯃꯥꯅ ꯅꯪ ꯑꯩꯉꯣꯟꯗ ꯃꯤꯅꯝꯕ ꯋꯥ ꯉꯥꯡꯉꯕꯣ? ꯅꯠꯇꯦ, ꯁꯂꯥꯅꯤ꯫ ꯁꯂꯥꯅꯤ, ꯀꯩꯅꯣꯅꯤꯗ, ꯃꯄꯥꯗꯤ ꯑꯇꯩ ꯅꯠꯇꯦꯗ, ꯃꯄꯥꯒꯤ ꯃꯅꯥꯎꯅꯨꯄꯥ ꯑꯪꯀꯜꯗꯣ꯫ ꯑꯪꯀꯜꯁꯦ ꯑꯩꯈꯣꯏꯒꯤ ꯂꯣꯟꯗꯗꯤ ꯃꯄꯥ ꯏꯄꯥꯅ ꯑꯗꯨꯝ ꯈꯪꯅꯩꯌꯦ꯫ ꯆꯤꯊꯤꯁꯤꯅ ꯃꯥꯒꯤ ꯃꯆꯟꯅꯨꯄꯤꯅ ꯏꯔꯛꯏꯅꯦ꯫ ꯃꯥꯗꯤ ꯃꯣꯕꯥꯏꯜ ꯄꯥꯏꯗꯦ, ꯑꯗꯨꯅ ꯆꯤꯊꯤ ꯑꯣꯏꯅ ꯏꯔꯛꯏꯅꯦ꯫ ꯀꯩꯅꯣ? ꯅꯪꯒꯤꯗꯤ ꯃꯔꯤ ꯃꯇꯥ ꯀꯅꯥꯁꯨ ꯂꯩꯇꯦ ꯍꯥꯏꯗꯅ ꯅꯪ ꯑꯩꯉꯣꯟꯗ ꯍꯥꯏꯈꯤꯗꯥꯏꯅꯦ? ꯑꯍꯥꯟꯕꯗꯅ ꯃꯄꯥ, ꯑꯗꯨꯒ ꯍꯧꯖꯤꯛꯅ ꯃꯆꯟꯅꯨꯄꯤ꯫ ꯁꯂꯥꯅꯤ, ꯁꯨꯃꯥꯏꯅ ꯇꯧꯕꯅꯤ, ꯃꯥꯅ ꯉꯥꯡ ꯃꯥꯁꯦ ꯃꯅꯤꯄꯨꯔꯗ ꯀꯨꯏꯅ ꯊꯕꯛ ꯐꯪꯗ ꯂꯩꯔꯨꯕꯗꯨꯗ ꯃꯥꯁꯦ ꯆꯣꯏꯇ꯭ꯔꯪ ꯄꯥꯇ꯭ꯔꯪ ꯄꯥꯡꯉꯥꯡ ꯉꯥꯡꯉꯤꯁꯦ꯫ ꯅꯪ ꯅꯆꯟꯅꯨꯄꯤ ꯂꯩ ꯂꯩꯇꯦ ꯀꯥꯏ, ꯅꯪ ꯐꯥꯒꯤ ꯐꯥꯒꯤꯗ ꯅꯪ ꯑꯩꯒꯁꯦ ꯅꯪꯒꯤ ꯈꯥꯇꯣꯟꯅꯤ ꯀꯥꯏ ꯍꯥꯏꯔꯛꯀꯅꯤꯀꯣ ꯅꯪꯀꯣ꯫ ꯁꯂꯥꯅꯤ, ꯃꯆꯟꯅꯨꯄꯤꯗꯤ ꯑꯇꯩ ꯅꯠꯇꯦꯗ꯫ ꯉꯁꯥꯏ ꯑꯪꯀꯜꯗꯨꯒꯤ ꯃꯆꯥꯅꯨꯄꯤꯗꯣ, ꯑꯗꯨ ꯃꯥꯒꯤꯁꯨ ꯃꯆꯟꯅꯨꯄꯤ ꯇꯥꯔꯦꯗꯅ꯫ ꯌꯦꯡꯉꯣ, ꯃꯣꯏ ꯏꯃꯨꯡꯅ ꯅꯤꯡꯊꯦꯝꯁꯦ ꯃꯤ ꯑꯣꯏꯅꯕ ꯁꯦꯝꯃꯛꯄꯅꯤ, ꯃꯥꯕꯨ ꯕ꯭ꯔꯣꯠ ꯑꯞ ꯇꯧꯔꯛꯄꯅꯤ, ꯃꯥꯕꯨ ꯑꯞ ꯇꯨ ꯒ꯭ꯔꯦꯖꯨꯑꯦꯁꯟ ꯐꯥꯎꯕ ꯑꯦꯖꯨꯀꯦꯁꯟ ꯄꯤꯅꯕ ꯍꯣꯠꯅꯕꯗ ꯃꯣꯏ ꯏꯃꯨꯡꯒꯤ ꯃꯇꯦꯡ ꯉꯥꯛꯇꯅꯤ ꯂꯧꯔꯛꯏꯁꯦ꯫ ꯃꯣꯏꯒꯤꯅꯤ ꯍꯥꯏꯕꯗ ꯅꯤꯡꯊꯦꯝ ꯅꯠꯇꯅ ꯀꯅꯥꯝꯇ ꯂꯩꯇꯦ꯫ ꯑꯗꯨꯅ ꯑꯋꯥꯕ ꯇꯥꯔ ꯃꯇꯝꯁꯤꯗꯗꯤ ꯇꯉꯥꯏ ꯐꯗꯅ ꯅꯤꯡꯊꯦꯝꯕꯨ ꯊꯣꯔꯛꯑꯣꯅ ꯍꯥꯏꯔꯛꯏꯅꯦ꯫ ꯑꯦ, ꯑꯗꯨꯗꯤ ꯑꯩꯈꯣꯏꯁꯦ ꯀꯩꯗꯧꯕꯅꯦ? ꯍꯩꯃꯥ, ꯅꯤꯡꯊꯦꯝ! ꯀꯩꯅꯣ ꯇꯨꯃꯤꯟꯅ ꯁꯨꯝ ꯎꯪꯗꯅ ꯂꯩꯗꯨꯕꯣ? ꯀꯩꯗꯧꯒꯗꯒꯦ ꯍꯥꯏꯕꯗꯣ ꯅꯪꯁꯨ ꯈꯔ ꯍꯥꯏꯌꯨꯗꯅ꯫ ꯁꯂꯥꯅꯤ, ꯑꯩꯁꯨ ꯄꯥꯎꯁꯤ ꯇꯥꯕꯗ ꯌꯥꯝ ꯅꯨꯡꯉꯥꯏꯇ꯭ꯔꯤꯅꯦ꯫ ꯑꯩꯈꯣꯏꯅꯤ ꯀꯩꯗꯧꯁꯤꯒꯦ ꯍꯥꯏꯕꯗꯣ ꯏꯪꯅ ꯇꯞꯅ ꯈꯟꯅꯁꯤ꯫ ꯐꯔꯦ, ꯑꯩꯈꯣꯏꯅꯤ ꯏꯝꯐꯥꯜꯗ ꯊꯣꯛꯑꯁꯤ꯫ ꯑꯗꯨꯒꯅꯦ, ꯄꯥꯕꯨꯡꯒ ꯏꯆꯟꯅꯨꯄꯤꯒꯗꯣ ꯑꯩꯈꯣꯏꯅꯤ ꯆꯠꯇꯨꯅ ꯂꯧꯔꯁꯤ꯫ ꯑꯗꯨꯅ ꯈ꯭ꯋꯥꯏ ꯐꯔꯅꯤꯀꯣ꯫ ꯁꯂꯥꯅꯤ, ꯆꯨꯝꯃꯤ꯫ ꯍꯧꯖꯤꯛꯃꯛ ꯈꯨꯗꯛꯇꯅꯦ, ꯅꯈꯣꯏꯅꯤ ꯏꯝꯐꯥꯜꯗ ꯊꯣꯛꯇꯅ ꯃꯈꯣꯏꯕꯨ ꯂꯧꯔꯨꯆꯣ꯫ ꯃꯗꯨꯅ ꯈ꯭ꯋꯥꯏꯗꯒꯤ ꯑꯐꯕ ꯑꯣꯏꯒꯅꯤ, ꯁꯂꯥꯅꯤ꯫ ꯁꯂꯥꯅꯤ, ꯅꯪ ꯍꯧꯖꯤꯛꯃꯛ ꯊꯣꯛꯄꯗꯤ ꯈꯤꯇꯪ ꯊꯨꯃꯟꯅꯤꯌꯦ꯫ ꯑꯦ, ꯀꯩꯒꯤꯅꯣ ꯍꯥꯏꯁꯤꯕꯣ? ꯃꯔꯝꯗꯤ ꯅꯣꯏꯅ ꯃꯅꯤꯄꯨꯔꯗ ꯂꯨꯍꯣꯡꯕ ꯅꯠꯇꯕꯅꯤꯅ ꯃꯩꯇꯩ ꯑꯩꯈꯣꯏꯒꯤꯗꯤ ꯂꯧꯈꯠꯄ ꯁꯦꯡꯗꯣꯛꯄ ꯀꯥꯏꯅ ꯃꯌꯥꯝ ꯂꯩꯔꯤ꯫ ꯑꯗꯨ ꯂꯣꯏꯗꯅ ꯆꯠꯂꯒꯗꯤ ꯅꯣꯏ ꯑꯅꯤꯒꯤ ꯇꯨꯡꯒꯤ ꯄꯨꯟꯁꯤꯗ ꯇꯧꯍꯩꯗꯕꯗꯨ ꯑꯣꯏꯅꯤꯀꯣ꯫ ꯑꯁ, ꯀꯩꯅꯣ ꯅꯪ ꯉꯥꯡꯉꯤ ꯃꯌꯥꯝꯗꯨꯕꯨ? ꯑꯩ ꯚꯥꯕ ꯑꯃꯇ ꯇꯥꯗꯦꯅꯦ, ꯈꯨꯔꯥꯏ ꯂꯥꯛꯄ꯫ ꯁꯂꯥꯅꯤ, ꯅꯣꯏ ꯈꯥꯝꯇꯤꯒꯤꯁꯨ ꯆꯠꯅꯕꯤ ꯃꯌꯥꯝ ꯑꯃ ꯂꯩꯗꯅ, ꯑꯗꯨꯃꯥꯏꯅ ꯃꯩꯇꯩ ꯑꯩꯈꯣꯏꯒꯤꯁꯨ ꯆꯠꯅꯕꯤ, ꯀꯁꯇꯃꯔꯤ ꯂꯣ ꯃꯌꯥꯝ ꯂꯩ꯫ ꯑꯗꯨꯅ ꯅꯣꯏ ꯂꯧꯈꯠꯄ ꯁꯦꯡꯗꯣꯛꯄ ꯀꯥꯟꯗ ꯂꯣꯏꯔꯒ ꯏꯔꯦꯟꯖꯅ ꯆꯠꯂꯣ꯫ ꯃꯥ ꯍꯥꯟꯅ ꯆꯠꯆꯈꯤꯁꯅꯨ ꯑꯍꯥꯟꯕꯒꯤꯁꯤꯗꯤ꯫ ꯍꯜꯂꯛꯑꯀꯥꯟꯗ ꯀꯣꯟꯅ ꯏꯔꯦꯟꯖꯅ ꯆꯠꯃꯤꯟꯅꯧ꯫ ꯑꯗꯨꯅ ꯐꯅꯤ ꯈꯜꯂꯦ ꯑꯩ ꯋꯥꯈꯜꯗꯗꯤ꯫ ꯑꯗꯨꯗꯤ ꯈꯨꯔꯥꯏ ꯂꯥꯛꯄ, ꯑꯩꯁꯨ ꯅꯣꯏꯗ ꯆꯪꯕ ꯌꯥꯗ꯭ꯔꯦꯀꯣ? ꯑꯩꯈꯣꯏꯁꯨ ꯃꯣꯏꯗꯧꯅ ꯍꯌꯦꯡ ꯂꯨꯍꯣꯡꯉꯀꯥꯟꯗ ꯀꯣꯟꯅ ꯏꯪ ꯇꯞꯅ ꯆꯠꯀꯗꯕꯅꯤꯀꯣ꯫ ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ꯫ ꯑꯗꯣ ꯈꯨꯔꯥꯏꯂꯥꯛꯄ, ꯅꯈꯣꯏꯒꯤꯁꯨ ꯀꯁꯇꯃꯔꯤ ꯂꯣ ꯂꯩꯕꯒꯨꯝ ꯑꯩꯈꯣꯏꯒꯤꯁꯨ ꯂꯩꯀꯣ꯫ ꯂꯨꯍꯣꯡꯗ꯭ꯔꯤꯉꯩ ꯃꯃꯥꯡꯗ ꯅꯨꯄꯤ ꯃꯌꯨꯝꯗ ꯅꯨꯄꯥꯅ ꯆꯪꯕ ꯌꯥꯗꯦ꯫ ꯗꯨꯛꯂꯥ ꯄꯨꯔ ꯂꯥꯛꯂꯒ ꯐꯖꯅ ꯂꯨꯍꯣꯡꯂꯕ ꯃꯇꯨꯡꯗ ꯆꯪꯅꯒꯗꯧꯕꯅꯦ꯫ ꯐꯔꯦꯁꯦ, ꯑꯩꯈꯣꯏ ꯋꯥꯐꯝꯁꯦ ꯀꯣꯟꯅ ꯐꯖꯅ ꯈꯟꯅꯔꯁꯦ꯫ ꯇꯧꯒꯗꯕ ꯊꯕꯛꯁꯤꯡꯗꯣ ꯃꯗꯨ ꯍꯥꯟꯅ ꯄꯥꯡꯊꯣꯛꯅꯕ ꯇꯧꯁꯦ꯫ ꯑꯗꯨ ꯑꯩꯈꯣꯏ ꯌꯨꯝꯂꯣꯝꯗꯗꯤ ꯍꯥꯟꯅ ꯑꯃꯨꯛ ꯆꯠꯂꯨꯈꯤꯁꯦ ꯀꯣ꯫ ꯑꯗꯨ ꯅꯣꯏꯅꯤꯅꯦ, ꯏꯕꯥꯅꯤꯒꯤ ꯇꯨꯀꯂꯥ ꯄꯨꯕꯗꯣ ꯑꯗꯨꯗꯪꯗꯤ ꯌꯥꯎꯔꯝꯃꯨꯀꯣ꯫ ꯅꯠꯇ꯭ꯔꯗꯤ ꯑꯩ ꯑꯃꯨꯛ ꯀꯥꯞ ꯇꯥ ꯂꯩꯍꯧꯅꯦꯕ꯫ ꯅꯣꯏꯗꯤ 3Gꯅꯤꯅ ꯐꯩ, ꯑꯩꯈꯣꯏꯗꯤ 2Gꯅꯤꯅ ꯗꯥꯎꯟꯂꯣꯗ ꯇꯧ ꯌꯥꯗ꯭ꯔꯗꯤ ꯃꯥꯡꯍꯧꯔꯦꯍꯦ ꯏꯕꯦꯝꯃ꯫ ꯑꯗꯣ ꯈꯤꯇꯪ ꯊꯨꯅꯗꯤ ꯆꯪꯕꯤꯔꯛꯎꯀꯣ꯫ ꯑꯁ, ꯆꯥꯛꯑꯦ꯫ ꯏꯇꯥꯎ, ꯅꯪꯅ ꯉꯁꯤ ꯁꯂꯥꯅꯤꯒꯤ ꯃꯃꯥꯡꯗ ꯋꯥꯍꯩꯁꯤꯡꯗꯣ ꯍꯥꯏꯔꯝꯗꯕ ꯇꯥꯔꯒꯗꯤ, ꯁꯂꯥꯅꯤ ꯑꯃꯗꯤ ꯑꯩꯈꯣꯏꯅꯤꯒꯤ ꯃꯔꯛꯇ ꯑꯆꯧꯕ ꯀ꯭ꯔꯥꯏꯁꯤꯁ ꯑꯃ ꯊꯣꯛꯂꯛꯀꯅꯤ, ꯏꯇꯥꯎ꯫ ꯑꯩ ꯈꯪꯉꯤꯅꯦ꯫ ꯑꯗꯨꯅ ꯑꯩꯁꯨ ꯉꯝꯅꯅꯕ ꯃꯩꯇꯩ ꯑꯩꯈꯣꯏꯒꯤ ꯆꯠꯅꯕꯤ ꯀꯁꯇꯃꯔꯤ ꯂꯣ ꯀꯥꯏꯅ ꯑꯩꯁꯨ ꯍꯥꯏꯈꯤ꯫ ꯑꯗꯨꯕꯨ ꯅꯤꯡꯊꯦꯝ, ꯍꯥꯏꯁꯨ ꯍꯥꯏꯕꯅꯤ, ꯅꯪꯁꯨ ꯍꯟꯗꯛꯀꯤ ꯃꯇꯥꯡꯁꯤꯃꯗꯤ ꯈꯤꯇꯪꯗꯤ ꯊꯨꯃꯟꯈ꯭ꯔꯦ꯫ ꯑꯁ, ꯏꯇꯥꯎ, ꯐꯤꯕꯝꯅ ꯑꯣꯏꯈꯤꯕ ꯊꯧꯗꯣꯛꯁꯤꯡ ꯉꯥꯛꯇꯅꯤꯅꯦ꯫ ꯑꯩ ꯏꯁꯥ ꯌꯥꯅꯤꯡꯗ ꯌꯥꯅꯤꯡꯗ ꯌꯥꯈꯤꯕꯅꯤ, ꯅꯪꯁꯨ ꯈꯪꯉꯤ ꯅꯠꯇ꯭ꯔꯣ? ꯑꯩꯅ ꯂꯩꯔꯤꯁꯤ ꯃꯈꯣꯏ ꯏꯃꯨꯡꯗꯅꯤ꯫ ꯃꯆꯥꯅꯨꯄꯤꯅ ꯄꯥꯝꯖꯕ ꯈꯨꯗꯤꯡꯃꯛ ꯃꯈꯣꯏ ꯏꯃꯨꯡꯅ ꯐꯨꯜ ꯁꯄꯣꯔꯠ ꯇꯧꯕꯗ ꯑꯩ ꯆꯦꯟꯐꯝ ꯂꯩꯇꯕꯅꯦ꯫ ꯃꯤꯒꯤ ꯃꯔꯝꯗ ꯂꯩꯕ ꯍꯥꯏꯕꯁꯤ, ꯏꯇꯥꯎ, ꯌꯥꯝꯅ ꯂꯨꯕꯅꯤꯅꯦ꯫ ꯑꯩꯒꯤ ꯍꯤꯡꯐꯝꯗꯤ ꯑꯩ ꯃꯅꯤꯄꯨꯔꯗ ꯍꯤꯡꯕ ꯉꯝꯕ꯭ꯔꯣ? ꯁꯤꯗꯅ ꯑꯩꯒꯤ ꯍꯤꯡꯐꯝ ꯅꯠꯇ꯭ꯔꯣ? ꯅꯪꯁꯨ ꯑꯝꯇ ꯈꯜꯂꯣꯕ꯫ ꯅꯪ ꯇꯉꯥꯏ ꯐꯗꯅ ꯅꯪ ꯁꯂꯥꯅꯤ ꯃꯐꯝꯁꯤ ꯊꯅꯝꯃꯒ ꯅꯪ ꯌꯥꯝ ꯊꯨꯅ ꯏꯝꯐꯥꯜꯗ ꯊꯣꯛꯅꯕ ꯇꯧ꯫ ꯑꯁꯦꯡꯕꯅꯦ, ꯀꯔꯤꯒꯨꯝꯕ ꯈꯨꯔꯥ ꯁꯥꯖꯧꯗꯨ ꯂꯩꯇꯕ ꯊꯣꯛꯑꯗꯤ ꯐꯤꯔꯣꯏ ꯂꯣꯏꯗ꯭ꯔꯤ ꯐꯥꯎꯕ ꯆꯍꯤ ꯑꯃꯗꯤ ꯊꯣꯏꯅꯨ ꯂꯨꯍꯣꯡꯕ ꯌꯥꯔꯣꯏꯗꯧꯔꯤꯕꯅꯤ꯫ ꯅꯪ ꯅꯊꯟꯗ ꯈꯟꯒꯅꯨ꯫ ꯊꯣꯏꯅꯨꯒꯤ ꯈꯔ ꯈꯜꯂꯨ, ꯃꯄꯥ ꯃꯆꯥꯒꯤ ꯈꯔ ꯈꯜꯂꯨ꯫ ꯇꯉꯥꯏ ꯐꯗ꯭ꯔꯕꯗꯤ ꯊꯣꯏꯅꯨꯒꯤ ꯅꯨꯄꯥ ꯑꯃ ꯊꯤꯔꯁꯨ ꯊꯤꯕ ꯇꯥꯕꯅꯤ꯫ ꯅꯪꯒꯤ ꯅꯆꯟ ꯆꯠꯄ ꯇꯥꯕꯅꯤ꯫ ꯀꯩꯅꯣ ꯅꯪ ꯉꯥꯡꯉꯤꯗꯨꯕꯣ? ꯐꯤꯕꯝ ꯂꯣꯏꯍꯜꯂꯛꯄꯅꯦ꯫ ꯑꯁ, ꯏꯇꯥꯎ, ꯑꯩ ꯃꯅꯤꯄꯨꯔ ꯊꯣꯛꯅꯤꯡꯗ꯭ꯔꯦꯗ ꯑꯩ꯫ ꯀꯩꯅꯣ ꯅꯪ ꯉꯥꯡꯉꯤꯗꯣ? ꯑꯩ ꯊꯣꯛꯑꯔꯣꯏꯗ꯫ ꯑꯗꯨ ꯌꯥꯕ ꯅꯠꯇꯦ, ꯅꯤꯡꯊꯦꯝ꯫ ꯑꯩꯒꯤ ꯁꯛꯁꯤ ꯀꯔꯝꯅ ꯊꯣꯏꯅꯨꯒꯤ ꯃꯃꯥꯡꯗ ꯎꯠꯂꯨꯗꯣꯏꯅꯣ, ꯏꯇꯥꯎ? ꯅꯤꯡꯊꯦꯝ, ꯑꯗꯨ ꯌꯥꯔꯣꯏꯅꯦ꯫ ꯆꯤꯊꯤꯁꯦ ꯑꯩꯅ ꯁꯂꯥꯅꯤ ꯃꯃꯥꯡꯗ ꯄꯥꯔꯣꯏ꯫ ꯁꯂꯥꯅꯤ ꯌꯥꯝ ꯁꯤꯡꯕ ꯅꯨꯄꯤꯅꯤ꯫ ꯅꯪꯅ ꯍꯦꯛ ꯇꯞꯊꯕ ꯃꯇꯝꯗ ꯁꯂꯥꯅꯤꯅ ꯅꯉꯣꯟꯗ ꯀꯣꯏꯁꯟ ꯃꯌꯥꯝ ꯑꯃ ꯂꯥꯛꯀꯅꯤ, ꯅꯤꯡꯊꯦꯝ꯫ ꯏꯇꯥꯎ, ꯑꯩ ꯀꯣꯛꯁꯤ ꯌꯥꯝ ꯉꯥꯎꯔꯦ, ꯏꯇꯥꯎ꯫ ꯑꯩ ꯀꯣꯛꯁꯤ ꯄꯨꯕ ꯉꯝꯗ꯭ꯔꯦ꯫ ꯃꯐꯝꯁꯤꯗꯅ ꯆꯝꯖꯔꯕꯤ ꯁꯂꯥꯅꯤ, ꯑꯗꯨꯒ ꯑꯃꯔꯣꯝꯗꯅ ꯑꯩꯒ ꯄꯤꯁꯛ ꯄꯤꯛꯂꯤꯉꯩꯗꯒꯤ ꯑꯩꯒ ꯂꯣꯏꯅꯔꯛꯂꯕꯤ ꯊꯣꯏꯅꯨ꯫ ꯏꯇꯥꯎ, ꯃꯈꯣꯏ ꯑꯅꯤꯅ ꯉꯁꯤꯗꯤ ꯑꯩꯒꯤ ꯊꯃꯣꯏꯁꯤ ꯆꯤꯡꯒꯥꯏꯅꯔꯦ ꯏꯇꯥꯎ꯫ ꯑꯩ ꯀꯩꯗꯧ ꯍꯥꯏꯕꯅꯣ? ꯑꯩ ꯀꯩꯗꯧ ꯍꯥꯏꯕꯅꯣꯕ ꯏꯇꯥꯎ? ꯅꯪꯁꯨ ꯑꯝꯇ ꯍꯥꯏꯌꯣ꯫ ꯅꯪ ꯇꯉꯥꯏ ꯐꯗꯅ ꯅꯪ ꯃꯅꯤꯄꯨꯔꯗ ꯊꯣꯛꯇ ꯌꯥꯗꯕ꯫ ꯃꯈꯥ ꯇꯥꯕ ꯑꯩꯈꯣꯏ ꯀꯔꯤ ꯇꯧꯁꯤꯒꯦ ꯍꯥꯏꯕꯗꯣ ꯐꯣꯟꯗ ꯑꯃꯨꯛ ꯐꯥꯎꯅꯁꯤ꯫ ꯂꯥꯛꯑꯣ, ꯆꯠꯅꯕ ꯇꯧ꯫ ꯕꯥꯖꯤ, ꯏꯃꯨꯡꯗ ꯁꯨꯝ ꯂꯩꯕꯁꯦ ꯑꯅꯥꯕ ꯍꯦꯟꯖꯤꯜꯂꯛꯑꯅꯤ꯫ ꯃꯄꯥꯟꯁꯤꯗ ꯉꯥꯏꯍꯥꯛꯇꯪ ꯍꯛꯆꯤꯠ ꯂꯥꯡꯁꯤꯀꯣ꯫ ꯁꯦ, ꯂꯥꯛꯑꯣ, ꯂꯥꯛꯑꯣ꯫ ꯕꯥꯖꯤ, ꯃꯄꯥꯟꯁꯤꯗ ꯉꯥꯏꯍꯥꯛꯇꯪ ꯂꯩꯕꯤꯔꯝꯃꯣ꯫ ꯑꯩꯅꯦ, ꯏꯃꯨꯡꯒꯤ ꯊꯕꯛ ꯈꯤꯇ ꯂꯣꯏꯁꯤꯜꯂꯨꯈꯤꯒꯦꯀꯣ꯫ ꯏꯃꯥ! ꯑꯩ ꯉꯥꯏꯈꯣ꯫ ꯕꯥꯖꯤ, ꯀꯩꯒꯤꯅꯣ ꯕꯥꯖꯤꯅ ꯑꯃꯨꯛ ꯍꯧꯒꯠꯄꯤꯔꯛꯏꯕꯗꯨꯕꯣ? ꯄꯣꯊꯥꯔꯒ ꯂꯩꯕꯤꯒꯦ ꯍꯥꯏꯗꯦ ꯑꯩꯈꯣꯏ ꯕꯥꯖꯤꯁꯤꯅ꯫ ꯕꯦꯝꯃ, ꯅꯪꯅ ꯅꯤꯡꯊꯦꯝꯗ ꯆꯤꯊꯤ ꯊꯥꯈꯤ ꯍꯥꯏꯕꯗꯨꯕꯨ ꯐꯪꯗ꯭ꯔꯕ ꯖꯥꯠꯂꯥ? ꯍꯧꯖꯤꯛ ꯐꯥꯎꯕ ꯂꯥꯛꯇ꯭ꯔꯤꯕꯁꯤꯕꯨ? ꯕꯥꯖꯤ, ꯁꯦ, ꯇꯣꯛꯑꯣ꯫ ꯕꯥꯖꯤꯅ ꯁꯨꯝ ꯉꯥꯡꯗꯨꯅ ꯂꯩꯔꯗꯤꯅꯦ, ꯑꯅꯥꯕ ꯍꯦꯟꯖꯤꯜꯂꯅꯤꯕ꯫ ꯕꯦꯝꯃ, ꯅꯪ ꯊꯥꯖꯧꯅꯦꯍꯦ꯫ ꯏꯄꯥꯁꯤ ꯌꯥꯔꯔꯣꯏ꯫ ꯏꯄꯥ ꯀꯨꯏꯔꯔꯣꯏ꯫ ꯕꯥꯖꯤ, ꯁꯦ, ꯀꯔꯤꯒꯤꯅꯣ ꯕꯥꯖꯤꯅ ꯑꯗꯨ ꯉꯥꯡꯉꯤꯗꯨꯕꯣ? ꯕꯥꯖꯤ, ꯇꯣꯛꯄꯤꯔꯣ ꯀꯩꯗꯧꯕꯒꯦ? ꯑꯩ, ꯅꯄꯥ ꯑꯩꯁꯦ ꯅꯥꯔꯕꯁꯨ ꯅꯥꯏ ꯍꯥꯏꯗꯕꯅꯤꯅꯦꯍꯦ꯫ ꯏꯄꯥ ꯌꯥꯔꯔꯣꯏ꯫ ꯂꯥꯏꯅꯤꯡꯍꯜ ꯅꯤꯡꯊꯦꯝꯖꯥꯎ ꯑꯃꯥꯏꯕꯗꯨ ꯈꯔ ꯀꯧꯍꯜꯂꯨ꯫ ꯃꯄꯨꯒꯤ ꯃꯤꯡꯈꯩꯔꯣꯟꯗꯨ ꯃꯇꯦꯛ ꯈꯔꯗꯪ ꯁꯤꯟꯊꯥꯍꯜꯂꯨ꯫ ꯂꯥꯃ ꯊꯧꯔꯝꯒꯤ ꯁꯩꯁꯛꯄ ꯇꯣꯟꯗꯥꯟꯗꯨꯁꯨ ꯀꯧ꯫ ꯏꯄꯥꯒꯤ ꯄꯨꯟꯁꯤ ꯂꯣꯏꯔꯝꯗꯥꯏ ꯃꯤꯀꯨꯞ ꯑꯁꯤꯗ ꯃꯄꯨꯒꯤ ꯃꯤꯡꯈꯩꯔꯣꯟꯗꯨ ꯃꯇꯦꯛ ꯑꯃꯇꯪ ꯏꯄꯥꯕꯨ ꯇꯥꯍꯜꯂꯨ꯫ ꯕꯥꯖꯤ, ꯁꯦ, ꯉꯥꯏꯍꯥꯛꯇ ꯄꯣꯊꯥꯕꯤꯌꯨ ꯕꯕꯥꯖꯤ꯫ ꯕꯕꯥꯖꯤꯅ ꯑꯗꯨꯇ ꯉꯥꯡꯗꯨꯅ ꯂꯩ꯫ ꯑꯦ, ꯉꯥꯡꯗ꯭ꯔꯕꯗꯤ ꯅꯪꯗꯤ ꯊꯕꯛ ꯇꯧꯗꯦꯅꯦ꯫ ꯅꯤꯡꯊꯦꯝ ꯍꯦꯛ ꯂꯥꯛꯄꯒ ꯑꯩꯅ ꯅꯤꯡꯂꯤꯕꯁꯤ ꯄꯥꯡꯊꯣꯛꯀꯅꯤ꯫ ꯑꯗꯨꯕꯨ ꯏꯄꯥꯒꯤ ꯊꯣꯏꯅꯨ, ꯏꯄꯥꯒꯤ ꯑꯣꯏꯔꯤꯕ ꯐꯤꯕꯝ ꯑꯁꯤꯗ ꯏꯆꯥꯕꯨ ꯂꯨꯍꯣꯡꯕꯤꯔꯝꯅꯕꯒꯤ ꯊꯧꯔꯥꯡ ꯁꯤꯟꯕꯗꯤ ꯉꯝꯃꯔꯣꯏ꯫ ꯕꯥꯖꯤ, ꯇꯣꯛꯄꯤꯔꯣ, ꯀꯩꯗꯧꯔꯒꯦ ꯕꯥꯖꯤ? ꯉꯥꯡꯃꯟꯈ꯭ꯔꯦ꯫ ꯑꯁꯤꯕꯒꯤ ꯂꯥꯏꯒ ꯑꯩꯒ ꯋꯥꯁꯛꯂꯛꯈꯤ꯫ ꯏꯆꯥꯕꯨ ꯅꯤꯡꯊꯦꯝꯒꯤ ꯃꯈꯨꯠꯇ ꯍꯦꯛ ꯁꯤꯟꯅꯗ꯭ꯔꯤ ꯃꯈꯩ ꯏꯄꯥ ꯁꯤꯒꯦꯔꯥ? ꯕꯥꯖꯤ, ꯀꯩꯒꯤꯅꯣ ꯕꯥꯖꯤꯅ ꯑꯗꯨꯗ ꯉꯥꯡꯗꯣ ꯂꯩꯔꯤꯕꯗꯨꯕꯣ? ꯑꯩ ꯇꯥꯕꯗ ꯋꯥꯔꯦ ꯕꯥꯖꯤ꯫ ꯌꯨꯝ ꯄꯥꯟꯗ꯭ꯔꯕꯁꯨ ꯌꯥꯏꯌꯦ ꯕꯥꯖꯤ꯫ ꯑꯩ, ꯀꯔꯤꯅꯣ ꯅꯪꯅ ꯉꯥꯡꯉꯤꯕꯗꯣ? ꯀꯔꯤꯅꯣ ꯅꯪꯅ ꯉꯥꯡꯉꯤꯕꯗꯨꯕꯣ? ꯑꯩꯅ ꯄꯣꯛꯆꯔꯝꯕ ꯑꯩꯒꯤ ꯈꯨꯗꯝꯅꯤ ꯍꯥꯏꯗꯤ ꯂꯩꯍꯧꯒꯗꯧꯔꯤꯕꯁꯦ ꯅꯪ ꯅꯠꯇꯅ ꯑꯩꯒꯤ ꯀꯅꯥꯕꯨ ꯂꯩꯔꯤꯕꯒꯦ? ꯅꯤꯡꯊꯦꯝꯒꯤ ꯃꯈꯨꯔꯥ ꯋꯥꯈꯜ ꯌꯥꯎꯗꯕꯗꯨ ꯀꯧ꯫ ꯃꯈꯣꯏꯗꯤ ꯅꯤꯡꯊꯦꯝꯒꯤ ꯋꯥ ꯍꯧꯗꯣꯛꯂꯨꯕ ꯈꯨꯗꯤꯡ ꯅꯣꯛꯅꯔꯛꯀꯅꯤ꯫ ꯃꯈꯣꯏꯗꯤ ꯃꯁꯥꯗꯒꯤ ꯍꯦꯟꯅ ꯀꯅꯥꯁꯨ ꯅꯨꯡꯁꯤꯕ ꯉꯝꯗꯕꯅꯤ꯫ ꯏꯄꯥꯅ ꯁꯤꯔꯒ ꯂꯩꯔꯤꯕ ꯌꯨꯝ ꯏꯪꯈꯣꯜꯁꯦ ꯌꯣꯟꯊꯣꯛꯎ꯫ ꯃꯤꯔꯝꯗ ꯂꯝ ꯂꯩꯔꯒ ꯂꯩꯔꯁꯨ ꯃꯤꯑꯣꯏꯕꯗꯤ ꯑꯅꯧꯕ ꯈꯪꯗꯕꯅ꯫ ꯕꯥꯖꯤ, ꯁꯦ, ꯉꯥꯏꯍꯥꯛꯇ ꯄꯣꯊꯥꯕꯤꯌꯨ ꯕꯥꯖꯤ꯫ ꯉꯥꯡꯃꯟꯈ꯭ꯔꯦ ꯕꯥꯖꯤ꯫ ꯉꯥꯡꯗ꯭ꯔꯕꯗꯤ ꯅꯪꯗꯤ ꯕꯥꯖꯤ꯫ ꯀꯩꯅꯣ? ꯑꯩ ꯂꯥꯛꯑꯦ꯫ ꯂꯥꯛꯂꯤꯕꯔꯥ? ꯅꯧꯍꯧꯅꯅ ꯑꯅꯧꯕ ꯌꯦꯜꯍꯧꯅꯕ ꯀꯪꯂꯨꯔꯕ ꯂꯩꯅꯥꯒꯤꯗꯃꯛ ꯊꯃꯣꯏꯒꯤ ꯃꯄꯥꯟ ꯄꯥꯟꯗꯨꯅ꯫ ꯅꯤꯡꯊꯦꯝ꯫ ꯃꯃꯥ꯫ ꯑꯩ ꯂꯥꯛꯑꯦ, ꯃꯥ꯫ ꯃꯥꯃ, ꯁꯤꯕꯨ꯫ ꯈꯪꯗꯦ ꯇꯧꯔꯤꯕꯁꯤꯅꯤ꯫ ꯃꯥꯃꯁꯦ, ꯀꯩꯒꯤꯅꯣ ꯃꯥꯃꯅ ꯀꯞꯄꯤꯗꯨꯕꯣ? ꯑꯩ ꯂꯥꯛꯑꯝꯃꯤꯁꯦ꯫ ꯑꯩꯅ ꯂꯣꯏ ꯐꯅꯅꯕ ꯁꯤꯜꯂꯗꯧꯅꯤ꯫ ꯅꯤꯡꯊꯦꯝ꯫ ꯃꯥꯃ꯫ ꯅꯪ ꯂꯥꯛꯂꯕ꯭ꯔꯥ? ꯍꯣꯏ꯫ ꯃꯥꯃ ꯇꯨꯔꯦ ꯄꯥꯎ ꯍꯦꯛ ꯇꯥꯕꯗꯤ ꯑꯩ ꯆꯦꯜꯂꯛꯏꯅꯦ꯫ ꯁꯦ, ꯂꯥꯛꯑꯣ꯫ ꯃꯥꯃꯒꯤ ꯐꯤꯕꯝꯗꯣ ꯌꯥꯝꯅ ꯁꯣꯟꯊꯅ ꯎꯔꯦꯁꯦ꯫ ꯍꯣꯁꯄꯤꯇꯥꯜ ꯑꯝꯗ ꯆꯠꯇꯨꯅ ꯃꯥꯃꯒꯤ ꯑꯅꯥꯕꯁꯦ ꯂꯥꯌꯦꯡꯅꯅꯕ ꯇꯧꯁꯤ꯫ ꯊꯣꯏꯅꯣ, ꯁꯦ, ꯏꯃꯨꯡꯗ ꯄꯣꯠ ꯆꯩ ꯈꯔ ꯌꯣꯝꯃꯣ, ꯑꯗꯨꯒ ꯍꯣꯁꯄꯤꯇꯥꯜ ꯑꯝꯗ ꯆꯠꯅꯕ ꯇꯧꯁꯤꯀꯣ꯫ ꯅꯤꯡꯊꯦꯝ꯫ ꯂꯥꯛꯑꯣ ꯁꯦ, ꯃꯥꯃ, ꯂꯥꯛꯑꯣ꯫ ꯑꯩꯒꯤ ꯑꯅꯥꯕꯒꯤ ꯃꯔꯝꯗ ꯑꯩꯅ ꯈꯪꯉꯤ꯫ ꯃꯥꯃ꯫ ꯗꯥꯛꯇꯔꯅ ꯈꯪꯂꯦ꯫ ꯁꯦ, ꯃꯥꯃ, ꯀꯩꯁꯨ ꯇꯧꯔꯣꯏꯁꯦ꯫ ꯁꯦ, ꯍꯣꯁꯄꯤꯇꯥꯜ ꯑꯝꯗ ꯄꯨꯅꯕ ꯇꯧꯁꯤ ꯂꯥꯛꯑꯣ ꯁꯦ꯫ ꯅꯤꯡꯊꯦꯝ꯫ ꯃꯥꯃ꯫ ꯉꯁꯤꯗꯤ ꯅꯪ ꯋꯥ ꯉꯥꯡꯕ ꯌꯥꯔꯣꯏ꯫ ꯄꯥꯒꯦ ꯊꯣꯏꯅꯨ, ꯅꯪꯁꯨ ꯋꯥ ꯉꯥꯡꯕ꯫ ꯀꯩꯅꯣ ꯃꯥꯃꯅ ꯍꯥꯏꯔꯤꯗꯨꯕꯣ? ꯁꯦ, ꯍꯣꯁꯄꯤꯇꯥꯜꯗ ꯆꯠꯅꯕ ꯇꯧꯁꯦꯕ꯫ ꯉꯁꯤꯗꯤ ꯅꯈꯣꯏ ꯑꯅꯤ ꯑꯩꯅ ꯂꯨꯍꯣꯡꯊꯣꯛꯄꯤꯔꯣꯏ꯫ ꯃꯥꯃ, ꯁꯦ꯫ ꯑꯩ ꯊꯣꯏꯅꯨꯒ ꯃꯥꯃꯒꯗꯁꯨ ꯋꯥ ꯈꯔ ꯍꯥꯏꯒꯦꯅ ꯂꯥꯛꯄꯅꯦ꯫ ꯁꯦ, ꯃꯥꯃꯒꯤ ꯑꯅꯥꯕꯁꯦ ꯐꯔꯕ ꯃꯇꯨꯡꯗ ꯑꯩ ꯏꯪꯅ ꯇꯞꯅ ꯑꯩꯈꯣꯏ ꯑꯅꯤ ꯈꯟꯅꯖꯔꯒꯦ ꯁꯦ꯫ ꯁꯦ, ꯀꯣꯟꯅ ꯑꯩ ꯇꯞꯊꯔꯔꯣꯏ꯫ ꯍꯣꯁꯄꯤꯇꯥꯜꯗ ꯆꯠꯅꯕ ꯇꯧꯁꯦꯕ꯫ ꯍꯛꯆꯥꯡꯗꯣ ꯌꯥꯝꯅ ꯁꯣꯟꯊꯅ ꯎꯔꯦꯕ, ꯃꯥꯃ꯫ ꯄꯥꯒꯦ ꯊꯣꯏꯅꯨ, ꯅꯪ ꯆꯠꯂꯨ꯫ ꯏꯄꯥꯒꯤ ꯎꯄꯨ ꯃꯅꯨꯡꯗ ꯂꯩ ꯄꯔꯦꯡ ꯑꯅꯤ ꯌꯥꯎꯕꯅꯤ꯫ ꯃꯥꯃ, ꯁꯦ, ꯑꯩꯈꯣꯏꯅꯤ ꯇꯞꯅ ꯏꯪꯅ ꯈꯟꯅꯒꯦ, ꯀꯩꯗꯧꯔꯒꯦ? ꯆꯠꯂꯨꯅꯦ ꯊꯣꯏꯅꯨ꯫ ꯃꯥꯃ꯫ ꯆꯠꯂꯨꯅꯦ ꯊꯣꯏꯅꯨ꯫ ꯊꯣꯏꯅꯨ, ꯃꯥꯃꯁꯤ ꯂꯥꯌꯦꯡꯕ ꯌꯥꯅꯅꯕ ꯃꯥꯒꯤ ꯑꯄꯥꯝꯕꯁꯤ ꯑꯝꯇ ꯊꯨꯡꯍꯟꯁꯤ꯫ ꯂꯧꯔꯨꯆꯣ, ꯆꯠꯂꯣ꯫ ꯆꯠꯂꯣ꯫ ꯃꯥꯃ, ꯋꯥꯗꯣ ꯁꯨꯝ ꯉꯥꯡꯗꯨꯅ ꯂꯩꯔꯗꯤ ꯍꯛꯆꯥꯡꯗꯣ ꯌꯥꯝꯅ ꯁꯣꯟꯊꯔꯅꯤꯁꯦ꯫ ꯁꯤꯗ ꯉꯥꯛꯇ ꯂꯥꯛꯑꯣ, ꯂꯥꯛꯑꯣ ꯁꯦ꯫ ꯂꯥꯛꯑꯣ, ꯁꯤꯗ ꯉꯥꯛꯇ ꯐꯝꯁꯤ꯫ ꯅꯤꯡꯊꯦꯝ꯫ ꯃꯥꯃ꯫ ꯃꯇꯝ ꯀꯨꯏꯅꯒꯤ ꯃꯃꯥꯡꯗꯒꯤ ꯑꯩꯅ ꯈꯟꯖꯔꯛꯄ ꯃꯪꯐꯥꯎꯅꯗꯅ ꯂꯣꯏꯔꯒ ꯈꯜꯂꯨ꯫ ꯉꯁꯤꯗꯤ ꯅꯪꯅ ꯑꯩꯒꯤ ꯅꯤꯡꯕꯁꯤ ꯊꯨꯡꯍꯜꯂꯣ꯫ ꯃꯥꯃ꯫ ꯂꯩꯀꯥꯏꯒꯤ ꯑꯍꯜ ꯂꯃꯟ ꯈꯔ ꯀꯧ꯫ ꯅꯪꯒꯤ ꯈꯨꯔꯥꯁꯨ ꯀꯧ꯫ ꯁꯤ ꯌꯥꯔꯦꯁꯦ꯫ ꯀꯩꯗꯧꯔꯒꯦ ꯃꯥꯃ? ꯋꯥꯗꯣ ꯁꯨꯝ ꯉꯥꯡꯗꯨꯅ ꯂꯩꯔꯗꯤ ꯍꯛꯆꯥꯡ ꯂꯣꯛ ꯈꯨꯕꯅꯁꯨ ꯂꯣꯏꯔꯦꯁꯦ꯫ ꯂꯥꯛꯑꯣ, ꯁꯤ ꯉꯥꯛꯇ ꯐꯝꯁꯤ꯫ ꯑꯩꯅ ꯅꯨꯄꯤꯅꯤ꯫ ꯅꯪ ꯍꯥꯟꯅ ꯄꯣꯛꯎ꯫ ꯏꯄꯥ, ꯁꯤꯔꯕꯁꯨ ꯄꯦꯟꯅ ꯁꯤꯔꯒꯦ꯫ ꯅꯪ ꯍꯥꯟꯅ ꯄꯣꯛꯎ꯫ ꯅꯪ ꯍꯥꯟꯅ ꯄꯣꯛꯎꯅꯦ, ꯊꯣꯏꯅꯨ꯫ ꯄ꯭ꯔꯦꯃꯥ, ꯅꯪ ꯍꯥꯟꯅ ꯄꯣꯛꯎꯅꯦ꯫ ꯅꯤꯡꯊꯦꯝ, ꯑꯩꯒꯤ ꯑꯅꯤꯡꯕꯁꯤ ꯑꯃꯨꯛꯇꯗꯤ ꯊꯨꯡꯍꯜꯂꯨꯅꯦ꯫ ꯅꯤꯡꯊꯦꯝ, ꯑꯩꯒꯤ ꯑꯅꯤꯡꯕꯁꯤ ꯑꯃꯨꯛꯇ ꯊꯨꯡꯍꯜꯂꯨꯅꯦ ꯅꯪ꯫ ꯑꯩ ꯅꯨꯡꯉꯥꯏꯔꯦ꯫ ꯃꯇꯝ ꯀꯨꯏꯅꯒꯤ ꯃꯃꯥꯡꯗꯒꯤ ꯅꯈꯣꯏꯅ ꯃꯪꯖꯔꯛꯄ, ꯑꯩꯅ ꯈꯟꯖꯔꯛꯄ, ꯂꯥꯏꯑꯣꯏꯈ꯭ꯔꯕ ꯅꯤꯡꯊꯦꯝꯒꯤ ꯃꯃꯥꯒ ꯃꯄꯥꯒꯅ ꯈꯟꯖꯔꯝꯕ ꯄꯨꯝꯅꯃꯛ ꯉꯁꯤꯗꯤ ꯑꯩꯅ ꯁꯥꯈꯤ ꯑꯣꯏꯗꯨꯅ ꯄꯥꯡꯊꯣꯛꯂꯦ꯫ ꯉꯁꯤ ꯏꯃꯥ ꯑꯃꯅ ꯅꯉꯣꯟꯗ ꯁꯤꯟꯅꯔꯝꯂꯤꯕ ꯃꯔꯥꯏꯕꯛ ꯊꯤꯔꯕꯤ ꯑꯩꯒꯤ ꯏꯆꯥ ꯊꯣꯏꯅꯨ, ꯃꯃꯤꯠꯇꯒꯤ ꯃꯄꯤ ꯇꯥꯍꯜꯂꯛꯀꯅꯨ꯫ ꯑꯁꯤꯕꯒꯤ ꯂꯥꯏꯒ ꯑꯩꯒ ꯋꯥꯁꯛꯅꯈꯤꯕ ꯃꯤꯀꯨꯞ ꯑꯁꯤꯗ ꯂꯣꯏꯔꯦ꯫ ꯉꯁꯤ ꯏꯄꯥꯅ ꯅꯉꯣꯟꯗ ꯁꯤꯟꯅꯔꯝꯂꯤꯕ ꯍꯟꯅ ꯌꯦꯡꯕꯗ ꯀꯅꯥ ꯂꯩꯇ꯭ꯔꯕꯤ ꯃꯔꯥꯏꯕꯛ ꯊꯤꯔꯕꯤ ꯑꯩꯒꯤ ꯏꯆꯥ ꯊꯣꯏꯅꯨ, ꯅꯪ꯫ ꯕꯥꯕꯥ! ꯕꯥꯕꯥ! ꯀꯩꯅꯣ ꯕꯥꯕꯥ ꯇꯧꯔꯤꯁꯦ, ꯕꯥꯕꯥ? ꯀꯩꯅꯣꯁꯦ? ꯃꯥꯃꯁꯨ ꯍꯣꯁꯄꯤꯇꯥꯜꯗ ꯄꯨꯔꯦ ꯇꯧꯔꯤꯁꯦ꯫ ꯑꯩꯁꯨ ꯍꯦꯛ ꯂꯨꯍꯣꯡꯉꯨꯕꯗ ꯑꯩꯁꯨ ꯈꯥꯝꯇꯤ ꯑꯣꯜꯂꯦꯅ ꯇꯧꯔꯤꯁꯦ꯫ ꯑꯩꯅ ꯏꯇꯥꯎ ꯅꯤꯡꯊꯦꯝꯗ ꯅꯣꯛꯅꯔꯨꯕ꯭ꯔꯕꯨ ꯁꯕꯤꯅ ꯃꯃꯥ ꯅꯣꯛꯅꯕꯒ ꯆꯞ ꯃꯥꯟꯅꯈ꯭ꯔꯦ ꯇꯧꯔꯤꯁꯦ꯫ ꯑꯗꯨꯒ ꯏꯇꯥꯎ ꯅꯤꯡꯊꯦꯝꯅ ꯑꯩꯉꯣꯟꯗ ꯄꯤꯔꯤꯕ ꯄꯥꯎ ꯃꯌꯥꯝꯁꯤꯅ ꯀꯔꯤ? ꯈꯨꯔꯥ ꯁꯥꯖꯧꯅ ꯍꯤꯡꯂꯤꯉꯩꯗ ꯊꯣꯏꯅꯨꯕꯨ ꯃꯥꯒꯤ ꯃꯈꯨꯠꯇ ꯁꯤꯟꯅꯁꯔꯝꯂꯕ, ꯃꯈꯣꯏꯅꯤ ꯂꯧꯅ ꯂꯩꯅꯔꯕ, ꯑꯗꯨꯒ ꯃꯐꯝꯁꯤꯗ ꯍꯤꯡꯗ ꯌꯥꯗꯕꯅꯤ, ꯂꯥꯛꯇ ꯌꯥꯗꯕꯅꯤꯅ ꯃꯈꯣꯏꯅꯤ ꯈꯟꯅꯕ ꯌꯥꯕ ꯈꯟꯅꯔꯕ ꯃꯇꯨꯡꯗ ꯃꯥꯒꯤ ꯃꯆꯟꯅꯨꯄꯤꯅꯤ ꯍꯥꯏꯔꯒ ꯄꯣꯔꯛꯀꯗꯧꯔꯦ꯫ ꯑꯩꯅꯁꯨ ꯍꯣꯏ ꯄꯣꯔꯛꯑꯣꯅ ꯍꯥꯏꯗꯣꯛꯈ꯭ꯔꯦ꯫ ꯀꯔꯤꯒꯨꯝꯕ ꯅꯤꯡꯊꯦꯝꯅ ꯊꯣꯏꯅꯨꯕꯨ ꯃꯥꯒꯤ ꯃꯆꯟꯅꯨꯄꯤꯅꯤ ꯍꯥꯏꯗꯨꯅ ꯄꯣꯔꯛꯑꯒꯗꯤ ꯈꯥꯝꯇꯤꯒꯤ ꯃꯤꯌꯥꯝꯅ ꯀꯔꯤꯒꯨꯝꯕ ꯈꯪꯉꯛꯑꯕ, ꯑꯣ, ꯅꯤꯡꯊꯦꯝꯒ ꯑꯩꯒꯗꯤ ꯕꯦꯁꯣꯟ ꯇꯥꯔꯦ ꯑꯗꯣ꯫ ꯑꯩ ꯋꯥꯐꯝꯁꯤꯡ ꯑꯁꯦ ꯑꯩ ꯈꯥꯝꯇꯤꯒꯤ ꯃꯤꯌꯥꯝ ꯄꯨꯝꯅꯃꯛꯇ ꯑꯩ ꯂꯣꯠꯁꯤꯟꯗꯨꯅ ꯊꯝꯃꯒꯦ꯫ ꯑꯩꯒꯤ ꯅꯨꯡꯁꯤꯔꯕ ꯅꯨꯄꯤ, ꯑꯩꯒꯤ ꯀꯧꯈꯥꯝꯗꯁꯨ ꯑꯩ ꯋꯥꯐꯝꯁꯤꯡꯁꯦ ꯑꯃꯠꯇ ꯍꯥꯏꯗꯣꯛꯑꯔꯣꯏ꯫ ꯑꯣ, ꯏꯇꯥꯎ ꯅꯤꯡꯊꯦꯝ, ꯅꯪꯒꯤ ꯈꯟꯕꯗ ꯑꯩ ꯀꯣꯛꯁꯦ ꯄꯨꯕ ꯉꯝꯗ꯭ꯔꯦ꯫ ꯑꯦ, ꯂꯨꯍꯣꯡꯕ ꯀꯨꯏꯗ꯭ꯔꯤꯕ ꯅꯨꯄꯥ ꯃꯥꯅ ꯎꯪꯗꯅꯒ ꯂꯩꯔꯤꯁꯤꯅ ꯀꯩꯒꯤꯅꯣ? ꯑꯩ ꯏꯇꯥꯎ ꯅꯤꯡꯊꯦꯝꯒꯤ ꯈꯟꯕꯗꯅꯦ, ꯑꯩ ꯀꯣꯛꯀꯁꯦ ꯑꯩ ꯇꯔꯥꯃꯨꯛ ꯊꯣꯛꯑꯖꯥꯠꯅꯦ, ꯔꯥꯕꯣꯟꯒ ꯆꯞ ꯃꯥꯟꯅꯔꯕꯖꯥꯠꯅꯦ ꯑꯩ ꯀꯣꯛ꯫ ꯀꯩꯅꯣ, ꯏꯇꯥꯎ ꯅꯤꯡꯊꯦꯝ ꯀꯩꯗꯧꯔꯒꯦ ꯍꯥꯏꯁꯤꯕꯣ? ꯅꯪꯁꯨ ꯈꯟꯗꯅ ꯌꯦꯡꯉꯣ, ꯌꯦꯡꯉꯣ꯫ ꯃꯅꯤꯄꯨꯔꯗ ꯃꯥꯅ ꯋꯥꯅ ꯈꯥꯡꯕꯗ ꯎꯕꯗꯨꯗ ꯌꯦꯡꯉꯣ, ꯑꯩꯒꯤ ꯃꯔꯨꯞꯅꯤꯅ ꯌꯦꯡꯕ ꯉꯝꯗꯗꯅ ꯑꯩꯅ ꯃꯐꯝꯁꯤꯗ ꯑꯣꯖꯥ ꯑꯣꯏꯅꯕ ꯀꯧꯁꯤꯜꯂꯨꯕꯅꯤ꯫ ꯈꯔ ꯐꯒꯗ꯭ꯔꯅ? ꯑꯗꯨꯒꯗꯤ ꯑꯩ ꯄꯨꯝꯅꯃꯛꯁꯦ ꯑꯩ ꯑꯇꯩꯗ ꯁꯥꯎꯅꯤꯡꯗꯦꯗ꯫ ꯑꯩꯈꯣꯏꯒꯤ ꯁꯅꯥ ꯂꯩꯕꯥꯛ ꯃꯅꯤꯄꯨꯔ, ꯁꯅꯥ ꯃꯆꯦꯠ ꯑꯝꯇ ꯌꯥꯎꯗ꯭ꯔꯕ ꯌꯥꯉꯥꯡ ꯂꯩꯕꯥꯛ ꯃꯅꯤꯄꯨꯔ, ꯃꯅꯤꯄꯨꯔꯒꯤ ꯐꯝꯅꯥꯏꯕꯁꯤꯡꯁꯤꯅ ꯅꯍꯥ ꯑꯣꯏꯔꯤꯕ ꯊꯕꯛ ꯐꯪꯗ꯭ꯔꯤꯕꯁꯤꯡꯒꯤ ꯂꯝꯕꯤ ꯑꯃꯠꯇ ꯌꯥꯠꯄꯤꯗꯕꯁꯦ ꯃꯁꯤꯗꯒꯤ ꯑꯣꯏꯔꯛꯄ ꯉꯥꯛꯇꯅꯤ, ꯑꯩ ꯈꯪꯉꯤ꯫ ꯍꯣꯏ ꯏꯕꯨꯡꯉꯣ, ꯅꯪꯅ ꯁꯅꯥ ꯂꯩꯕꯥꯛ ꯃꯅꯤꯄꯨꯔ ꯍꯥꯏꯔꯤꯕ ꯑꯗꯨꯃꯥꯏꯅꯅꯦ, ꯑꯩꯈꯣꯏꯒꯤ ꯃꯐꯝꯁꯤꯁꯨꯅꯦ ꯁꯅꯥꯅ ꯊꯜꯂꯕ ꯂꯝ ꯍꯥꯏꯕꯗꯣ ꯆꯞ ꯃꯥꯟꯅꯩꯌꯦ꯫ ꯑꯩꯈꯣꯏꯗꯤ ꯁꯅꯥ ꯃꯆꯦꯠ ꯑꯝꯇ ꯌꯥꯎꯗ꯭ꯔꯦ, ꯌꯥꯉꯥꯡ ꯉꯥꯛꯇ ꯉꯥꯏꯔꯦ꯫ ꯂꯨꯄꯥ ꯂꯥꯈ ꯀꯌꯥ ꯆꯪꯉꯤ, ꯏꯍꯩ ꯇꯝꯃꯛꯈꯤ, ꯏꯟꯖꯤꯅꯤꯌꯥꯔ ꯇꯝꯃꯛꯈꯤ, ꯌꯨꯝꯗ ꯊꯣꯛꯑ ꯊꯕꯛ ꯇꯧꯒꯦ ꯈꯜꯂꯛꯄ ꯃꯤꯀꯨꯞꯇꯗꯤ ꯃꯔꯥꯏꯕꯛ ꯐꯕ ꯈꯔ ꯈꯛꯇ ꯅꯠꯇꯅ ꯑꯇꯩꯗꯤ ꯁꯦꯟ ꯆꯕꯨꯟ ꯆꯕꯨꯟ ꯄꯤꯗ꯭ꯔꯗꯤ ꯊꯕꯛ ꯑꯝꯇ ꯑꯣꯏꯔꯝꯗ꯭ꯔꯦ꯫ ꯁꯦꯟ ꯄꯤꯅꯤꯡꯉꯥꯏ ꯂꯩꯇꯕ ꯑꯩꯗꯤ ꯑꯉꯥꯎꯕꯒ ꯆꯞ ꯃꯥꯟꯅꯈꯤ꯫ ꯃꯇꯝꯗꯨꯗ ꯅꯪꯅ ꯃꯐꯝꯁꯦ ꯏꯟꯖꯤꯅꯤꯌꯥꯔ ꯀꯧꯔꯤ ꯍꯥꯏꯔꯛꯄꯗꯤ ꯑꯩ ꯏꯟꯇꯔꯚ꯭ꯌꯨ ꯌꯥꯎꯗꯅ ꯄꯥꯁ ꯇꯧꯗꯅ ꯑꯣꯏꯕ ꯐꯪꯉꯤ ꯅꯠꯇ꯭ꯔꯣ? ꯑꯩ ꯃꯅꯤꯄꯨꯔꯗ ꯊꯕꯛ ꯇꯧꯅꯤꯡꯗꯕ ꯅꯨꯄꯥꯗꯤ ꯑꯩ ꯅꯠꯇꯦ ꯍꯥꯏꯁꯤꯅꯤꯀꯣ꯫ ꯍꯣꯏꯅꯦ, ꯃꯇꯝꯗꯨꯗꯅꯦ ꯅꯪꯅ ꯊꯕꯛ ꯐꯪꯗ꯭ꯔꯕꯅꯤ ꯍꯥꯏꯗꯅ ꯅꯪꯅ ꯁꯥꯎꯗꯅ ꯉꯥꯡꯈꯤꯕ ꯃꯌꯥꯝꯗꯣ ꯑꯩꯗꯤ ꯈꯜꯂꯨꯕꯗꯅꯦ ꯅꯇꯣꯝꯗ ꯁꯨꯁꯥꯏꯠ ꯇꯧꯗꯨꯅ ꯁꯤꯈꯤꯗ꯭ꯔꯒ ꯄꯥꯈꯠꯂꯨꯔꯕꯅꯤ꯫ ꯑꯣ, ꯑꯩꯗ ꯑꯣꯏꯔꯗꯤ ꯐꯔꯤꯌꯦ꯫ ꯃꯅꯤꯄꯨꯔ ꯃꯆꯥ ꯃꯌꯥꯝ ꯑꯃ ꯌꯦꯡꯉꯣ, ꯍꯥ, ꯂꯥꯏꯔꯤꯛ ꯂꯥꯏꯁꯨ ꯍꯩꯔꯕ ꯃꯌꯥꯝ ꯑꯃ ꯃꯅꯤꯄꯨꯔꯗ ꯊꯕꯛ ꯇꯧꯅꯤꯡ ꯇꯧꯅꯤꯡꯅ ꯗꯦꯜꯂꯤꯗ, ꯃꯨꯝꯕꯥꯏꯗ, ꯀꯣꯜꯀꯇꯥꯗ ꯊꯕꯛ ꯇꯧꯅꯔꯤ, ꯃꯁꯥꯒꯤ ꯄꯨꯟꯁꯤ ꯍꯤꯡꯐꯝ ꯊꯤꯔꯤ, ꯐꯣꯔꯦꯟꯒꯤ ꯂꯩꯕꯥꯛꯁꯤꯡꯗ ꯃꯁꯥꯒꯤ ꯄꯨꯟꯁꯤ ꯍꯤꯡꯐꯝ ꯊꯤꯔꯤ꯫ ꯑꯩꯁꯨ ꯃꯐꯝꯁꯦ ꯍꯤꯡꯐꯝ ꯊꯤꯔꯤꯅꯦ꯫ ꯑꯩ ꯂꯣꯏ ꯍꯥꯏꯗꯣꯛ ꯌꯥꯄꯣꯟꯇꯦꯀꯣ ꯑꯩꯀꯣ꯫ ꯍꯣꯏ ꯏꯕꯨꯡꯉꯣꯗꯣ, ꯅꯪꯅ ꯃꯐꯝꯁꯤꯗꯅꯦ ꯊꯕꯛ ꯇꯧꯔꯤꯁꯦ ꯑꯇꯩꯅ ꯑꯃꯠꯇ ꯅꯠꯇꯦ ꯈꯪꯉꯕ꯭ꯔꯣ? ꯃꯤ ꯕꯨꯙꯅ ꯇꯧꯍꯜꯂꯤꯅꯦ꯫ ꯑꯩꯅ ꯕꯨꯙ ꯃꯥꯒꯤ ꯃꯐꯝꯗ ꯅꯨꯃꯤꯠ ꯈꯨꯗꯤꯡꯒꯤ ꯃꯩꯇꯩ ꯏꯕꯨꯡꯉꯣ ꯄꯥꯈꯪ ꯃꯍꯥꯛꯄꯨꯅꯦ ꯅꯨꯃꯤꯠ ꯈꯨꯗꯤꯡꯒꯤ ꯑꯩꯅ ꯃꯉꯣꯟꯗ ꯈꯨꯔꯨꯝꯖꯕ ꯃꯇꯝꯗ ꯃꯐꯝ ꯑꯁꯤꯗ ꯊꯕꯛ ꯇꯧꯍꯟꯕꯤꯌꯨ, ꯑꯩꯒ ꯃꯥꯒ ꯊꯨꯡꯅꯍꯟꯕꯤꯌꯨ ꯍꯥꯏꯗꯨꯅ ꯈꯨꯔꯨꯝꯖꯕꯒꯤ ꯃꯍꯩꯅ ꯅꯪꯕꯨ ꯃꯐꯝꯁꯤꯗ ꯊꯕꯛ ꯇꯧꯕ ꯐꯪꯉꯤꯕꯅꯤ꯫ ꯑꯗꯨꯗꯤ ꯅꯪꯅ ꯑꯩꯁꯦ ꯆꯣꯄ꯭ꯔꯥ ꯕꯨꯙꯗ ꯃꯥꯌꯣꯛ ꯋꯥ ꯇꯧꯁꯜꯂꯒ ꯑꯩꯁꯦ ꯊꯕꯛ ꯐꯪꯍꯟꯕ ꯇꯥꯔꯦꯅꯦ꯫ ꯑꯁ, ꯋꯥꯈꯜꯁꯦ ꯅꯨꯡꯉꯥꯏꯌꯨ ꯌꯥꯗꯦꯗ, ꯅꯤꯡꯊꯦꯝ ꯍꯦꯛꯇ ꯅꯤꯡꯁꯤꯡꯉꯛꯏꯗ ꯑꯩ꯫ ꯐꯔꯦꯁꯦ, ꯀꯩꯒꯤꯅꯣ ꯅꯪꯅ ꯅꯤꯡꯊꯦꯝꯒꯤ ꯃꯆꯟꯅꯨꯄꯤ ꯂꯧꯔꯨꯅꯤ ꯍꯥꯏꯔꯒ ꯐꯣꯟꯗ ꯋꯥꯔꯤ ꯑꯗꯨ ꯀꯨꯏꯁꯥꯟꯅꯗꯨꯅ? ꯃꯥꯅ ꯃꯆꯟꯅꯨꯄꯤ ꯄꯣꯔꯛꯀꯅꯤ ꯍꯥꯏꯕꯗꯨꯗꯅꯤꯅꯦ ꯑꯩꯅ ꯉꯁꯤ ꯀꯣꯛꯇ ꯕ꯭ꯔꯖ ꯇꯥꯔꯤꯁꯦ꯫ ꯃꯥꯅ ꯃꯆꯟꯅꯨꯄꯤ ꯄꯣꯔꯛꯀꯅꯤ ꯍꯥꯏꯔꯒ ꯅꯪꯅ ꯀꯣꯛꯇ ꯕ꯭ꯔꯖ ꯇꯥꯔꯤꯕ? ꯍꯦ, ꯃꯔꯝ ꯑꯃ ꯂꯩ꯫ ꯅꯪ ꯃꯥꯒ ꯅꯨꯡꯁꯤꯅꯔꯝꯕ꯭ꯔꯥ? ꯀꯩꯅꯣ, ꯍꯩꯅꯗꯦ, ꯑꯣꯏ ꯆꯥꯏꯍꯦ, ꯀꯩꯅꯣ꯫ ꯅꯪ ꯃꯥꯕꯨ ꯀꯣꯏꯅꯔꯝꯕ꯭ꯔꯥ ꯍꯥꯏꯕꯅꯦ? ꯀꯩꯅꯣ, ꯃꯤ ꯑꯗꯨꯗꯤ ꯃꯤ ꯅꯤꯡꯊꯦꯝꯒꯤ ꯅꯨꯄꯤꯅꯤ ꯀꯩꯅꯣ꯫ ꯍꯥ? ꯅꯤꯡꯊꯦꯝꯒꯤ ꯃꯆꯟꯅꯨꯄꯤꯅꯤ ꯀꯩꯅꯣ꯫ ꯃꯤ ꯑꯅꯤꯗꯣ ꯃꯤ ꯄꯠ ꯇꯪꯉꯦ ꯅꯨꯡꯁꯤꯅꯈ꯭ꯔ ꯃꯆꯤꯟ ꯃꯄꯥꯅꯦ꯫ ꯃꯤ ꯅꯨꯡꯁꯤꯅꯈ꯭ꯔꯖꯥꯠꯅꯦ, ꯃꯤ ꯅꯨꯡꯁꯤꯅꯈ꯭ꯔ ꯃꯆꯤꯟ ꯃꯄꯥꯅꯦ꯫ ꯌꯦꯡꯉꯣ, ꯃꯣꯏꯅꯤ ꯃꯐꯝꯁꯤ ꯂꯥꯛꯑ ꯀꯅꯥꯒ ꯋꯥꯔꯤ ꯁꯥꯔꯗꯣꯏꯅꯣ? ꯍꯥ? ꯄꯨꯝꯅꯃꯛꯁꯦ ꯑꯩꯒ ꯂꯣꯏꯅ ꯋꯥ ꯇꯥꯟꯅꯔꯗꯣꯏꯅꯦ, ꯑꯩꯒ ꯂꯣꯏ ꯇꯥꯟꯅꯔꯗꯣꯏꯕ꯫ ꯑꯗ ꯑꯩꯅ ꯀꯔꯤꯝꯇ ꯈꯨꯝꯕ ꯉꯝꯃꯣꯏꯗꯣꯏꯅꯦ꯫ ꯑꯣ, ꯐꯔꯦꯁꯦ, ꯉꯁꯤꯁꯦ ꯑꯩꯈꯣꯏ ꯉꯁꯤ ꯏꯁꯤꯡ ꯆꯥꯏꯅꯕꯒꯤ ꯍꯔꯥꯎꯕ ꯀꯨꯝꯍꯩ ꯅꯨꯃꯤꯠꯅꯦ꯫ ꯍꯩꯃꯥ! ꯑꯁ, ꯃꯤ ꯃꯌꯥꯝ ꯏꯁꯤꯡ ꯆꯥꯏꯅꯕ ꯍꯧꯅꯔꯝꯃꯅꯤ꯫ ꯆꯠꯁꯤ ꯂꯥꯛꯑꯣ꯫ ꯍꯥꯏ, ꯉꯁꯤꯁꯦ ꯑꯦꯄ꯭ꯔꯤꯜ 14꯫ 14ꯅꯦ꯫ ꯅꯣꯏꯒꯤ ꯁꯥꯡꯐꯦꯡ ꯅꯨꯃꯤꯠꯅꯤꯀꯣ? ꯃꯥꯅꯦ꯫ ꯍꯥꯏ, ꯑꯦꯄ꯭ꯔꯤꯜ 14ꯁꯦ ꯃꯅꯤꯄꯨꯔꯁꯨ ꯆꯩꯔꯥꯎꯕ ꯅꯨꯃꯤꯠꯅꯤꯀꯣ? ꯇꯧꯔꯤꯁꯦ ꯌꯦꯡꯉꯨꯅꯦ꯫ ꯆꯩꯔꯥꯎꯕꯒꯤ ꯆꯥꯛ ꯌꯦꯟꯁꯥꯡꯒꯗꯣ ꯍꯥꯎꯈ꯭ꯔꯕꯅꯤꯗ꯫ ꯎꯇꯤ ꯊꯣꯡꯕꯒꯗꯣ ꯐ꯭ꯔꯠ ꯐ꯭ꯔꯠ ꯆꯤꯡꯒ ꯆꯥꯕꯗꯣ ꯍꯥꯎꯈ꯭ꯔꯕꯅꯤꯗ꯫ ꯏꯇꯥꯎ ꯅꯤꯡꯊꯦꯝꯒ ꯊꯣꯏꯅꯨꯒꯗꯨꯕꯨ ꯑꯁꯣꯝꯗ ꯍꯔꯥꯎ ꯍꯔꯥꯎ ꯆꯥꯛ ꯆꯥꯃꯤꯟꯅꯔꯝꯒꯗ꯭ꯔꯥ? ꯅꯠꯇ꯭ꯔꯒ ꯑꯅꯤꯗꯨꯕꯨ ꯀꯞꯃꯤꯟꯅꯗꯨꯅ ꯂꯩꯔꯝꯒꯗ꯭ꯔꯥ? ꯑꯁ, ꯀꯥꯟꯅꯗꯦꯁꯦ꯫ ꯆꯣꯏꯇ꯭ꯔꯪ ꯄꯥꯇ꯭ꯔꯪ ꯉꯥꯡꯗꯅ ꯑꯃꯨꯛ ꯂꯩꯔꯅꯨ꯫ ꯃꯤꯅ ꯍꯥꯟꯅ ꯏꯁꯣꯔꯕꯨ ꯄꯨꯊꯣꯛꯇꯅꯅꯦ, ꯏꯁꯤꯡ ꯆꯥꯏꯅꯕ ꯍꯧꯅꯔꯝꯃꯗꯤꯅꯦ, ꯑꯩꯈꯣꯏ ꯌꯥꯝꯅ ꯅꯨꯡꯉꯥꯏꯇꯦ꯫ ꯑꯩꯈꯣꯏꯅꯤ ꯆꯠꯍꯧꯔꯁꯤ ꯂꯥꯛꯑꯣ꯫ ꯌꯦꯡꯉꯣ, ꯏꯇꯥꯎ ꯅꯤꯡꯊꯦꯝꯗꯣ ꯍꯌꯦꯡꯗꯒꯤꯗꯤ ꯏꯝꯐꯥꯜ ꯊꯥꯗꯣꯛꯇꯨ ꯂꯥꯛꯑꯅꯤ ꯍꯥꯏꯕꯅꯤ꯫ ꯑꯗꯒꯤꯗꯤ ꯗꯤꯃꯥꯄꯨꯔ ꯌꯧꯁꯤꯜꯂꯛꯀꯗꯧꯔꯤꯕ꯫ ꯗꯤꯃꯥꯄꯨꯔꯗꯒꯤꯗꯤ ꯇꯤꯟꯁꯨꯀꯤꯌꯥ, ꯇꯤꯟꯁꯨꯀꯤꯌꯥꯗꯒꯤꯗꯤ ꯅꯝꯁꯥꯏ, ꯅꯝꯁꯥꯏꯗꯒꯤꯗꯤ ꯅꯦꯒꯨ ꯆꯥꯔꯤꯌꯥꯂꯤ꯫ ꯉꯥꯏꯈꯣ, ꯅꯦꯒꯨ ꯆꯥꯔꯤꯌꯥꯂꯤ ꯌꯧꯗ꯭ꯔꯤꯉꯩꯗ ꯑꯩꯈꯣꯏ ꯃꯐꯝꯁꯦ ꯊꯠꯂꯒ ꯆꯥꯛ ꯆꯥꯛꯈꯣꯝꯗꯪ ꯆꯥꯃꯤꯟꯅꯔꯒ ꯑꯍꯤꯡ ꯑꯝꯇꯪ ꯂꯦꯛꯑꯒ ꯋꯥꯔꯤ ꯈꯤꯇꯪ ꯁꯥꯟꯅꯕꯅ ꯐꯔꯣꯏꯗ꯭ꯔꯣꯃꯦ? ꯑꯁ, ꯌꯥꯔꯦꯁꯦ꯫ ꯃꯤꯑꯣꯏꯕꯒꯤꯗꯃꯛꯇ ꯈꯟꯕꯁꯦ ꯌꯥꯝꯅ ꯋꯥꯕꯅꯤ꯫ ꯀꯥꯟꯅꯗꯦ꯫ ꯃꯤ ꯏꯁꯤꯡ ꯆꯥꯏꯅꯕ ꯍꯧꯅꯔꯝꯃꯅꯤ꯫ ꯆꯠꯁꯤ ꯂꯥꯛꯑꯣ꯫ ꯑꯁ꯫ ꯂꯥꯛꯑꯣ ꯍꯥꯏꯕꯅꯤ ꯃꯤ ꯅꯪꯕꯣ꯫ ꯈꯪꯗꯦ ꯇꯧꯔꯤꯁꯦ꯫ ꯍꯣꯏꯅꯦ꯫ ꯍꯩꯃꯥ꯫ ꯍꯣꯏ꯫ ꯀꯅꯥꯅ ꯁꯂꯥꯅꯤꯗ ꯑꯃꯨꯛ ꯄꯥꯎ ꯍꯥꯏꯖꯤꯜꯂꯤꯖꯥꯠꯅꯣ? ꯁꯂꯥꯅꯤꯅ ꯂꯧꯕ ꯆꯠꯀꯅꯤ ꯀꯥꯏꯅ ꯍꯥꯏꯅꯔꯦ꯫ ꯑꯣ, ꯑꯗꯨꯕꯨꯔꯣ? Phone, phone. Mobile ꯐꯣꯟꯗ꯫ ꯍꯣꯏꯅꯦ, ꯃꯣꯕꯥꯏꯜ ꯐꯣꯟ ꯄꯥꯏꯗꯕꯗꯅꯤ ꯉꯁꯤ ꯊꯣꯏꯅꯨꯅ ꯊꯣꯛꯏꯕ ꯊꯧꯗꯣꯛ꯫ ꯑꯩꯁꯦ ꯚꯥꯕ ꯃꯦꯟ ꯇꯥꯗ꯭ꯔꯦ ꯇꯧꯔꯤꯁꯦ꯫ ꯑꯩ ꯀꯣꯛꯁꯦ ꯏꯆꯥꯏ ꯆꯥꯏꯔꯦ ꯇꯧꯔꯤꯁꯦ꯫ ꯂꯥꯛꯑꯣ, ꯑꯩꯒꯤ ꯀꯣꯛꯁꯦ ꯁꯥꯕꯅ ꯂꯣꯏꯔꯦ꯫ ꯅꯣꯏ ꯏꯁꯤꯡ ꯍꯩꯖꯤꯟꯅꯕꯗꯨ ꯆꯠꯄꯅ ꯐꯗꯧ ꯃꯥꯟꯖꯔꯦ꯫ ꯂꯥꯛꯑꯣ꯫ ꯅꯪ ꯑꯩꯉꯣꯟꯗ ꯍꯣꯔꯦꯟꯅꯦ ꯏꯁꯤꯡ ꯗꯔꯝ ꯗꯔꯝ ꯍꯩꯖꯤꯜꯂꯁꯨ ꯑꯩ ꯀꯩꯝ ꯁꯥꯎꯔꯣꯏ꯫ ꯂꯥꯛꯑꯣ, ꯆꯠꯁꯤ ꯂꯥꯛꯑꯣ꯫ ꯅꯪ ꯊꯥꯖꯔꯣꯏ ꯅꯪ꯫ ꯃꯁꯤꯗꯤꯕ꯫ ꯅꯪ ꯑꯩ ꯀꯣꯛ ꯀꯌꯥꯝ ꯁꯥꯒꯦ ꯊꯥꯖꯔꯣꯏ꯫ ꯅꯪꯅ ꯊꯥꯖꯗ꯭ꯔꯥ ꯅꯪ ꯑꯩꯉꯣꯟꯗ ꯍꯣꯔꯦꯟꯅꯦ ꯏꯁꯤꯡ ꯕꯥꯇꯤꯟ ꯕꯥꯇꯤꯟ ꯍꯩꯖꯤꯜꯂꯛꯑꯣ꯫ ꯍꯣꯏ꯫ ꯅꯪꯅ ꯍꯩꯖꯤꯜꯂꯤ ꯈꯨꯗꯤꯡ ꯑꯩꯒꯤ ꯀꯣꯛꯁꯦ ꯖꯧ ꯖꯧ ꯂꯥꯎꯔꯗꯣꯏꯅꯤ ꯌꯦꯡꯉꯨꯀꯣ꯫ ꯍꯣꯏꯁꯦ, ꯍꯩꯖꯤꯟꯒꯦ ꯂꯥꯛꯑꯣꯁꯦ꯫ ꯂꯥꯛꯑꯣ, ꯂꯥꯛꯑꯣ, ꯑꯩ ꯀꯣꯛ ꯌꯥꯝ ꯁꯥꯔꯦ, ꯏꯁꯤꯡ ꯍꯩꯖꯤꯜꯂꯛꯑꯣ꯫ ꯍꯜꯂꯣ꯫ ꯑꯩꯈꯣꯏ ꯅꯝꯁꯥꯏ ꯄꯥꯔꯀꯤꯡꯗ ꯂꯩꯔꯦ꯫ ꯍꯥ? ꯌꯥꯅꯤꯗ ꯑꯗꯨꯝ꯫ ꯇꯞꯅ ꯑꯗꯨꯝ ꯂꯥꯛꯑꯣ, ꯌꯥꯅꯤ, ꯀꯩꯗꯧꯔꯒꯦ? ꯍꯣꯏ꯫ ꯌꯥꯔꯦ, ꯌꯥꯔꯦ, ꯊꯝꯃꯒꯦꯀꯣ꯫ ꯀꯩꯅꯣ? ꯂꯥꯛꯑꯣ ꯁꯤꯗ꯫ ꯃꯥꯁꯨ ꯂꯥꯛꯑꯅꯦꯅ ꯍꯥꯏꯔꯦ꯫ ꯁ꯭ꯋꯥꯏꯗ ꯉꯥꯛꯇ ꯉꯥꯏꯁꯤ ꯂꯥꯛꯑꯣ꯫ ꯑꯩ ꯂꯩꯇꯥꯐꯝ ꯈꯪꯗꯦ꯫ ꯃꯐꯝ ꯑꯁꯤ ꯌꯧꯔꯛꯄꯗ ꯃꯪꯂꯩꯕꯥꯛ ꯑꯃꯗ ꯊꯨꯡꯕꯒꯨꯝ ꯏꯁꯥꯁꯦ ꯏꯇꯥꯎ ꯇꯥꯎꯏ꯫ ꯊꯣꯏꯅꯨ, ꯍꯦꯟꯖꯟꯕ ꯋꯥꯈꯜ ꯈꯟꯒꯅꯨꯁꯦ꯫ ꯑꯩꯒꯤ ꯏꯇꯥꯎ ꯈ꯭ꯋꯥꯏꯔꯥꯛꯄꯅ ꯍꯥꯏꯕ ꯋꯥꯐꯝꯗꯣ ꯑꯗꯣꯝꯗ ꯆꯠꯁꯤ꯫ ꯑꯩꯈꯣꯏꯅ ꯍꯧꯖꯤꯛ ꯊꯨꯡꯉꯤꯕ ꯃꯐꯝꯁꯦ ꯃꯤꯒꯤ ꯃꯔꯝꯅꯦ꯫ ꯃꯇꯝ ꯈꯔꯗꯪꯗꯤ ꯑꯩꯈꯣꯏꯅꯤꯒꯤ ꯃꯔꯤꯁꯦ ꯂꯣꯠꯄꯅ ꯆꯨꯝꯒꯅꯤ꯫ ꯑꯩ ꯌꯥꯝꯅ ꯋꯥꯏ꯫ ꯏꯁꯥꯗ ꯍꯤꯡꯅꯤꯡꯕ ꯍꯥꯏꯕꯗꯣ ꯑꯗꯨꯁꯨ ꯐꯥꯎꯔꯛꯇ꯭ꯔꯦ꯫ ꯅꯨꯡꯉꯥꯏꯇꯕ ꯃꯥꯏꯊꯣꯡꯗꯣ ꯍꯦꯟꯅ ꯎꯠꯀꯅꯨ꯫ ꯃꯤꯅ ꯎꯔꯒ ꯍꯦꯟꯅ ꯅꯨꯡꯉꯥꯏꯔꯣꯏ꯫ ꯁꯂꯥꯅꯤ ꯊꯃꯣꯏ ꯁꯦꯡꯖꯕꯤ, ꯃꯊꯧꯅꯥ ꯂꯩꯕꯤ, ꯑꯆꯨꯝꯕ ꯆꯠꯄ ꯅꯨꯄꯤꯅꯤ꯫ ꯇꯔꯥꯏ ꯇꯔꯥꯏ ꯋꯥꯐꯝꯁꯤ ꯃꯉꯣꯟꯗ ꯍꯥꯏꯔꯨꯕ ꯃꯇꯝꯗ ꯀꯔꯤ ꯊꯣꯛꯂꯛꯀꯗꯒꯦ ꯈꯟꯕꯗꯒꯤ ꯑꯩꯒꯤ ꯏꯇꯥꯎ ꯈ꯭ꯋꯥꯏꯔꯥꯛꯄꯒ ꯃꯨꯟꯅ ꯇꯥꯟꯅꯔꯕ ꯃꯇꯨꯡꯗ ꯅꯪꯁꯦ ꯑꯩꯒꯤ ꯏꯆꯜꯅꯦꯅ ꯍꯥꯏꯖꯤꯟꯈꯤꯕꯅꯤ꯫ ꯑꯣꯏꯗꯕ ꯍꯥꯏꯕꯗꯨ ꯄꯨꯟꯁꯤꯗ ꯑꯃꯨꯛꯇ ꯉꯥꯡꯉꯛꯇꯕꯅꯤꯅ ꯑꯩ ꯌꯥꯝꯅ ꯋꯥꯏ꯫ ꯑꯩꯁꯨ ꯂꯣꯏꯅꯃꯛ ꯈꯪꯉꯤ, ꯀꯩꯗꯧꯔꯒꯦ? ꯅꯪꯅ ꯃꯐꯝꯁꯤꯗ ꯅꯨꯡꯉꯥꯏꯅ ꯂꯩꯔꯣꯏ ꯍꯥꯏꯕ꯫ ꯅꯪꯅ ꯅꯨꯡꯉꯥꯏꯖꯒꯗꯕꯅꯤ ꯃꯅꯤꯄꯨꯔꯅꯤ, ꯑꯩꯁꯨ ꯈꯪꯉꯤ꯫ ꯑꯗꯨꯕꯨ ꯑꯩꯈꯣꯏꯅꯤ ꯃꯇꯝ ꯈꯔꯗꯪꯗꯤ ꯈꯥꯡꯕ ꯇꯥꯔꯦꯗꯅ꯫ ꯍꯦꯟꯖꯤꯟꯕ ꯋꯥꯈꯜ ꯈꯟꯒꯅꯨꯀꯣ꯫ ꯑꯩꯗꯤ ꯂꯣꯟ ꯊꯣꯛꯇꯕꯤ ꯑꯃꯅꯤ ꯍꯥꯏꯗꯨꯅ ꯀꯅꯥꯗꯁꯨ ꯋꯥ ꯉꯥꯡꯅꯗꯅ ꯂꯩꯕꯗꯣ ꯃꯗꯨꯅ ꯍꯦꯟꯅ ꯄꯥꯝꯃꯤ꯫ ꯃꯗꯨ ꯌꯥꯔꯣꯏ, ꯊꯣꯏꯅꯨ꯫ ꯅꯪꯅ ꯃꯐꯝꯁꯤꯗ ꯂꯩꯕ ꯅꯨꯡꯉꯥꯏꯇ꯭ꯔꯒꯁꯨ ꯃꯇꯝ ꯈꯔ ꯂꯩꯔꯒ ꯑꯩꯅ ꯅꯪꯕꯨ ꯃꯅꯤꯄꯨꯔꯗ ꯑꯃꯨꯛ ꯊꯤꯟꯒꯦ꯫ ꯅꯪꯒꯤꯗꯃꯛꯇ ꯃꯐꯝ ꯆꯥꯕ ꯑꯃ ꯑꯩꯅ ꯃꯅꯤꯄꯨꯔꯗ ꯊꯝꯒꯅꯤ꯫ ꯊꯥ ꯊꯥ ꯈꯨꯗꯤꯡꯒꯤ ꯅꯪꯒꯤꯗꯃꯛꯇ ꯁꯦꯟ ꯊꯥꯔꯛꯀꯅꯤ꯫ ꯑꯩꯁꯨ ꯂꯥꯛꯀꯅꯤ꯫ ꯅꯪ ꯀꯔꯤꯒꯤ ꯆꯤꯡꯅꯔꯤꯅꯣ? ꯃꯤꯑꯣꯏꯕꯅ ꯑꯣꯏꯗꯕ ꯑꯃ ꯀꯨꯞꯅꯕ ꯍꯣꯠꯅꯕꯗ ꯑꯣꯏꯗꯕ ꯆꯥꯝꯃ ꯉꯥꯡꯕ ꯍꯥꯏꯕꯗꯨ ꯉꯁꯤꯗꯤ ꯑꯩꯒꯤ ꯏꯐꯝꯗ ꯑꯣꯏꯒꯗꯧꯔꯦ꯫ ꯅꯍꯥꯛ ꯂꯩꯇꯕ ꯃꯐꯝꯗ ꯑꯩꯒꯤ ꯄꯨꯟꯁꯤꯒꯤ ꯅꯨꯡꯉꯥꯏꯕ ꯍꯥꯏꯕꯗꯨ ꯂꯩꯔꯔꯣꯏ꯫ ꯃꯐꯝ ꯑꯁꯤꯗ ꯋꯥꯔꯕꯁꯨ ꯋꯥꯅ ꯅꯍꯥꯛ ꯂꯩꯕ ꯃꯐꯝ ꯑꯁꯤ ꯑꯩꯒꯤꯗꯃꯛꯇꯗꯤ ꯂꯥꯏꯔꯩꯕꯥꯛ ꯍꯥꯏꯕꯗꯨ ꯑꯣꯏꯒꯗꯧꯔꯤꯕꯅꯤ꯫ ꯁꯤ ꯌꯥꯔꯦꯁꯦ꯫ ꯁꯤ ꯇꯣꯛꯑꯁꯤ꯫ ꯑꯩꯈꯣꯏꯅꯤꯅ ꯁꯥꯟꯅꯩ ꯋꯥꯔꯤꯁꯦ ꯃꯤ ꯂꯥꯛꯑꯒ ꯇꯥꯈ꯭ꯔꯒ ꯎꯈ꯭ꯔꯒ ꯍꯦꯟꯅ ꯅꯨꯡꯉꯥꯏꯔꯣꯏ꯫ ꯂꯥꯛꯑꯣ, ꯁ꯭ꯋꯥꯏꯗ ꯉꯥꯛꯇ ꯂꯩꯁꯤ ꯂꯥꯛꯑꯣ꯫ ꯑꯩꯒꯤ ꯏꯇꯥꯎ ꯈ꯭ꯋꯥꯏꯔꯥꯛꯄꯅ ꯍꯥꯏꯕ ꯋꯥꯐꯝꯗꯣ ꯑꯗꯣꯝꯗ ꯆꯠꯁꯤꯀꯣ꯫ ꯍꯦꯟꯖꯟꯅ ꯈꯟꯒꯅꯨ꯫ ꯑꯣꯖꯥ ꯅꯤꯡꯊꯦꯝ, ꯅꯍꯥꯟ ꯃꯈꯩ ꯈꯨꯟꯗ ꯂꯩꯕ ꯎꯗꯕꯗꯤ ꯑꯣꯖꯥ ꯌꯨꯝ ꯆꯠꯂꯨꯕ꯭ꯔꯥ? ꯍꯣꯏ ꯇꯦꯋꯥ, ꯑꯩ ꯉꯁꯤꯈꯛ ꯊꯨꯡꯉꯕꯅꯤ꯫ ꯀꯅꯥꯅꯣ ꯃꯥꯗꯤ? ꯑꯩꯒꯤ ꯏꯆꯜꯅꯤ꯫ ꯑꯣꯖꯥꯒꯤ ꯏꯆꯜꯁꯤꯗꯤ ꯃꯁꯛ ꯐꯖꯈ꯭ꯔꯦꯗ꯫ ꯑꯩꯈꯣꯏꯒꯤ ꯅꯦꯒ꯭ꯔꯨ ꯆꯥꯔꯦꯔꯩ ꯈꯨꯡꯒꯪꯗꯗꯤ ꯃꯥꯒꯨꯝꯅ ꯃꯁꯛ ꯐꯖꯕ ꯅꯨꯄꯤꯗꯤ ꯀꯅꯥꯁꯨ ꯂꯩꯇꯦ꯫ ꯑꯩꯈꯣꯏꯒꯤ ꯂꯝꯗꯝꯗꯨꯗꯗꯤ ꯑꯩꯒꯤ ꯏꯆꯜꯁꯤꯅ ꯈ꯭ꯋꯥꯏꯗꯒꯤ ꯍꯦꯟꯅ ꯊꯤꯔꯕꯅꯤ꯫ ꯃꯍꯥꯛꯅ ꯈ꯭ꯋꯥꯏꯗꯒꯤ ꯃꯁꯛ ꯊꯤꯕꯤ ꯑꯣꯏꯔꯕꯗꯤ ꯏꯝꯐꯥꯜ ꯅꯨꯄꯤꯗꯤ ꯃꯁꯛ ꯐꯖꯕꯤ ꯂꯥꯏꯔꯦꯝꯕꯤ ꯃꯥꯟꯕꯤ ꯉꯥꯛꯇ ꯉꯥꯏꯔꯝꯂꯒꯅꯤ꯫ ꯀꯔꯤ ꯃꯤꯡ ꯀꯧꯏ? ꯊꯣꯏꯅꯨ ꯀꯧꯏ꯫ ꯃꯥꯗꯤ ꯌꯨꯝ ꯄꯥꯟꯗ꯭ꯔꯤꯕ ꯂꯩꯁꯥꯕꯤꯅꯤꯀꯣ? ꯍꯣꯏ, ꯂꯩꯁꯥꯕꯤꯅꯤ꯫ ꯑꯣꯖꯥꯒꯤ ꯏꯆꯜꯅ ꯂꯩꯁꯥꯕꯤꯅꯤ ꯍꯥꯏꯕ ꯄꯥꯎꯁꯤ ꯇꯥꯕꯗ ꯑꯩꯒꯤ ꯊꯃꯣꯏꯗ ꯂꯩꯔꯝꯕ ꯑꯆꯧꯕ ꯑꯋꯥꯕ ꯑꯃ ꯃꯥꯡꯕꯒꯨꯝ ꯇꯧꯏ꯫ ꯑꯩꯒꯤ ꯈꯨꯜ ꯑꯁꯤꯗ ꯅꯨꯡꯉꯥꯏꯅ ꯂꯩꯊꯣꯛꯑꯣ, ꯏꯝꯐꯥꯜ ꯅꯤꯡꯁꯤꯡꯂꯨꯔꯅꯨ꯫ ꯁꯂꯥꯅꯤ꯫ ꯑꯩꯒꯤ ꯅꯨꯡꯁꯤꯕ ꯅꯨꯄꯥ ꯂꯥꯛꯑꯦꯗꯅ꯫ ꯅꯪ ꯌꯥꯎꯗꯅ ꯑꯩ ꯃꯐꯝꯁꯤꯗ ꯏꯊꯟꯗ ꯂꯩꯕ ꯀꯌꯥꯝ ꯋꯥꯏ ꯈꯪꯕ꯭ꯔꯥ? ꯁꯂꯥꯅꯤ꯫ ꯀꯩꯅꯣ? ꯑꯩꯒꯤ ꯏꯆꯜ ꯊꯣꯏꯅꯨ꯫ ꯊꯣꯏꯅꯨ꯫ ꯑꯦ, ꯀꯞꯄꯤꯔꯣ? ꯀꯩꯒꯤꯗꯃꯛꯇ ꯀꯞꯄꯤꯅꯣ? ꯅꯔꯝꯗꯝ ꯊꯥꯗꯣꯛꯑ ꯂꯥꯛꯄꯒꯤ ꯅꯊꯋꯥꯏ ꯅꯨꯡꯉꯥꯏꯇ꯭ꯔꯤꯕ ꯍꯥꯏꯕꯗꯨꯔꯣ? ꯌꯦꯡꯉꯨ, ꯅꯪꯒꯤ ꯅꯕꯨꯡꯁꯦ ꯑꯩꯅ ꯊꯃꯣꯏ ꯁꯦꯡꯅ ꯅꯨꯡꯁꯤꯖꯕ, ꯑꯗꯨꯅ ꯑꯩꯈꯣꯏꯅꯤ ꯃꯐꯝꯁꯤꯗ ꯂꯨꯍꯣꯡꯗꯨꯅꯁꯨ ꯂꯩꯃꯤꯟꯅꯔꯕ꯫ ꯐꯔꯦ, ꯅꯪꯅ ꯃꯐꯝꯁꯤꯗ ꯂꯩꯔꯕꯅꯤꯅꯦ, ꯍꯧꯖꯤꯛꯇꯤ ꯑꯋꯥꯕ ꯋꯥꯈꯜ ꯑꯝꯇ ꯈꯟꯕ ꯌꯥꯗ꯭ꯔꯦꯀꯣ꯫ ꯅꯪꯒꯤ ꯅꯕꯨꯡꯅꯁꯨ ꯑꯩꯅꯁꯨ ꯅꯪꯕꯨ ꯃꯤꯀꯨꯞ ꯈꯨꯗꯤꯡꯒꯤ ꯌꯦꯡꯁꯤꯜꯂꯒꯗꯧꯕꯅꯦ꯫ ꯂꯥꯛꯑꯣ, ꯂꯥꯛꯑꯣ, ꯆꯠꯅꯕ ꯇꯧꯔꯁꯤ꯫ ꯁꯂꯥꯅꯤ꯫ ꯇꯦꯋꯥ, ꯅꯪꯒꯤ ꯂꯝꯁꯥꯏꯁꯤꯗ ꯀꯩꯗꯧꯔꯝꯃꯤꯕ? ꯑꯩ ꯊꯕꯛ ꯑꯃꯒꯤ ꯃꯤ ꯎꯅꯕ ꯂꯥꯛꯑꯝꯕꯅꯤ꯫ ꯁꯂꯥꯅꯤ, ꯑꯩ ꯅꯉꯣꯟꯗ ꯋꯥꯐꯝ ꯑꯝꯇ ꯁꯦꯡꯗꯣꯛꯆꯒꯦ꯫ ꯀꯩ ꯋꯥꯅꯣ? ꯅꯣꯡꯃ ꯑꯩꯅ ꯅꯉꯣꯟꯗ ꯁꯥꯎꯈꯤꯕꯗꯣ ꯍꯧꯖꯤꯛꯇꯤ ꯑꯩ ꯁꯥꯎꯗ꯭ꯔꯦ꯫ ꯅꯍꯥꯛꯅ ꯍꯥꯏꯕ ꯑꯐꯕ ꯃꯤ ꯍꯥꯏꯕꯗꯣ ꯑꯩꯁꯨ ꯑꯣꯏꯅꯕ ꯍꯣꯠꯅꯔꯕꯅꯤ꯫ ꯑꯗꯨꯗꯤ ꯌꯥꯝ ꯐꯔꯦ ꯀꯩꯅꯣ꯫ ꯑꯗꯨ ꯇꯦꯋꯥ, ꯑꯩꯒꯤ ꯏꯄꯨꯔꯣꯏꯕꯒ ꯃꯥꯏ ꯃꯆꯟꯅꯨꯄꯤꯒꯁꯦ ꯍꯧꯖꯤꯛꯇ ꯃꯐꯝꯁꯤꯗ ꯊꯨꯡꯉꯕꯗ ꯃꯉꯥꯏꯔꯤ꯫ ꯃꯈꯣꯏ ꯋꯥꯔꯝꯃꯅꯤ, ꯑꯩꯈꯣꯏ ꯆꯠꯅꯕ ꯇꯧꯔꯒꯦꯀꯣ꯫ ꯁꯂꯥꯅꯤ, ꯅꯍꯥꯛꯇꯤ ꯈꯨꯜ ꯑꯁꯤꯒꯤ ꯐꯅꯕꯗ ꯈꯟꯕ ꯅꯨꯄꯤꯅꯤ꯫ ꯑꯩꯅ ꯑꯐꯕ ꯋꯥ, ꯑꯐꯕ ꯊꯕꯛ ꯇꯧꯔꯛꯄꯗ ꯅꯪꯅ ꯑꯩꯒꯤꯁꯨ ꯃꯇꯦꯡ ꯄꯥꯡꯕꯤꯌꯨ꯫ ꯇꯦꯋꯥ, ꯅꯪꯒꯤ ꯋꯥꯔꯤꯗꯣ ꯀꯣꯟꯅ ꯈꯟꯅꯔꯁꯤ꯫ ꯈꯔ ꯂꯨꯕ ꯃꯥꯜꯂꯤ꯫ ꯅꯪ ꯁꯥꯎꯔꯨꯅꯨꯀꯣ, ꯑꯩꯈꯣꯏ ꯆꯠꯅꯕ ꯇꯧꯔꯒꯦ꯫ ꯂꯥꯛꯑꯣ, ꯂꯥꯛꯑꯣ꯫ ꯃꯩꯇꯩ ꯅꯨꯄꯤ, ꯃꯁꯛ ꯐꯖꯕꯤ ꯅꯨꯄꯤ, ꯑꯩꯒꯤ ꯈꯨꯜ ꯑꯁꯤꯗ ꯂꯥꯛꯄꯤ꯫ ꯂꯥꯏꯔꯦꯝꯕꯤ ꯃꯥꯅ ꯄ꯭ꯔꯤꯊꯤꯕꯤ ꯃꯥꯂꯦꯝ ꯑꯁꯤꯗ ꯀꯨꯝꯂꯛꯄ ꯊꯨꯡꯂꯕꯒꯨꯝ ꯌꯦꯡꯕꯒꯤ ꯄꯦꯟꯕ ꯅꯥꯏꯗꯕꯤ ꯑꯁꯨꯛ ꯐꯖꯕꯤ ꯅꯨꯄꯤ ꯑꯁꯤ ꯑꯩꯒꯤ ꯑꯣꯏꯗꯕ ꯌꯥꯗ꯭ꯔꯦ꯫ ꯃꯍꯥꯛꯄꯨ ꯏꯝꯐꯥꯜꯗ ꯑꯃꯨꯛ ꯍꯟꯈꯤꯗꯅꯕ ꯑꯩꯅ ꯈꯨꯜ ꯑꯁꯤꯒꯤ ꯃꯤꯄꯨꯝ ꯈꯨꯗꯤꯡꯃꯛꯇ ꯍꯥꯏꯖꯒꯅꯤ꯫ ꯑꯁ, ꯃꯩꯇꯩ ꯅꯨꯄꯤꯁꯤꯗꯤ ꯑꯩꯈꯣꯏ ꯈꯥꯝꯇꯤ ꯂꯩꯁꯥꯕꯤꯁꯤꯡꯗꯒꯤ ꯍꯦꯟꯅ ꯃꯁꯛ ꯐꯖꯩꯗꯅ꯫ ꯃꯍꯥꯛꯄꯨ ꯑꯩꯒꯤ ꯑꯣꯏꯅꯅꯕ ꯑꯩꯒꯤ ꯏꯄꯥꯗ ꯋꯥ ꯁꯣꯏꯗꯅ ꯍꯧꯗꯣꯛꯀꯅꯤ꯫ ꯑꯩ ꯉꯁꯤꯃꯛ ꯏꯄꯥꯒꯤ ꯃꯅꯥꯛꯇ ꯋꯥꯁꯦ ꯍꯧꯗꯣꯛꯂꯨꯒꯅꯤ꯫ ꯀꯩꯗꯧꯔꯒꯦ ꯇꯞꯇꯅ ꯂꯩꯔꯤꯗꯣ? ꯂꯥꯎ, ꯂꯥꯎ, ꯂꯥꯎ꯫ ꯑꯩꯒꯤ ꯏꯆꯥꯅꯨꯄꯥꯅ ꯃꯍꯥꯛꯀꯤ ꯑꯄꯥꯝꯕ ꯅꯨꯄꯤ ꯂꯩꯔꯦ ꯍꯥꯏꯗꯨ ꯇꯥꯗꯅ ꯑꯩꯁꯨ ꯍꯔꯥꯎꯃꯟꯈ꯭ꯔꯗꯨꯅ ꯇꯨꯀꯂꯥꯁꯤ ꯁꯦꯝꯗꯨꯅ ꯂꯥꯛꯂꯤꯕꯅꯤ꯫ ꯇꯦꯋꯥ, ꯅꯈꯣꯏꯅꯤꯗꯤ ꯂꯣꯏꯅꯕꯅꯤꯅ ꯄꯨꯛꯅꯤꯡꯒꯤ ꯑꯄꯥꯝꯕ ꯄꯨꯝꯅꯃꯛ ꯅꯈꯣꯏꯅꯤꯗꯤ ꯈꯪꯅꯔꯤ꯫ ꯑꯆꯨꯝꯕꯅꯦ, ꯑꯪꯀꯜ꯫ ꯑꯪꯀꯜ, ꯁꯨꯃꯥꯏꯅ ꯇꯧꯕꯅꯤ꯫ ꯑꯩꯒꯤ ꯃꯔꯨꯞ ꯇꯦꯋꯥꯁꯦ ꯑꯍꯥꯟꯕꯗ ꯅꯨꯄꯤ ꯑꯝꯇ ꯄꯥꯝꯃꯦ ꯍꯥꯏꯗꯦ꯫ ꯑꯗꯨ ꯍꯟꯗꯛꯇꯤ ꯃꯩꯇꯩ ꯅꯨꯄꯤ ꯊꯣꯏꯅꯨ ꯎꯔꯨꯕꯗꯒꯤ ꯑꯩ ꯃꯁꯤ ꯉꯥꯎꯔ ꯆꯠꯂꯕꯅꯦ꯫ ꯑꯩꯒꯤ ꯏꯆꯥꯅꯨꯄꯥꯅ ꯃꯩꯇꯩ ꯅꯨꯄꯤ ꯑꯁꯤꯕꯨ ꯄꯥꯝꯕꯒꯨꯝ, ꯍꯣꯏ, ꯑꯩꯅꯁꯨ ꯅꯨꯄꯤ ꯑꯁꯤꯕꯨ ꯑꯩꯒꯤ ꯏꯃꯧ ꯑꯣꯏꯕ ꯄꯥꯝꯂꯤꯕꯅꯤꯅꯦ꯫ ꯑꯗꯣ ꯑꯪꯀꯜ, ꯌꯥꯝ ꯂꯨꯕ ꯑꯃ ꯂꯩꯔꯦ꯫ ꯀꯩ ꯂꯩꯔꯒꯦꯅꯦ? ꯑꯩꯁꯦ ꯁꯛ ꯐꯖꯩꯅ ꯄꯣꯡꯉꯨꯕ꯫ ꯑꯗꯣ ꯍꯧꯖꯤꯛ ꯆꯟꯅꯐꯝ ꯈꯪꯗ ꯂꯩꯔꯕ꯫ ꯑꯗꯨ ꯏꯆꯥꯒꯤꯗꯃꯛꯇ ꯀꯩꯗꯧꯁꯦ ꯍꯥꯏꯕꯅꯣ? ꯌꯥꯔꯒꯗꯤ ꯅꯨꯄꯤ ꯑꯝꯇ ꯁꯦꯝꯕꯤꯌꯨꯗꯅ ꯑꯩꯒꯤꯁꯨ꯫ ꯋꯥꯒꯅꯨ, ꯋꯥꯒꯅꯨ꯫ ꯅꯇꯥꯎ ꯇꯦꯋꯥꯒꯤ ꯂꯨꯍꯣꯡꯕꯁꯦ ꯍꯦꯛ ꯂꯣꯏꯕꯒ ꯈꯨꯡꯒꯪ ꯑꯁꯤ ꯈ꯭ꯋꯥꯏꯗꯒꯤ ꯃꯁꯛ ꯐꯖꯕ ꯂꯩꯁꯥꯕꯤ ꯑꯃ ꯈꯜꯂꯒ ꯏꯆꯥꯒꯤꯗꯃꯛꯇ ꯑꯩꯅ ꯇꯨꯀꯂꯥ ꯊꯤꯟꯒꯗꯕꯅꯤ꯫ ꯋꯥꯒꯅꯨ, ꯋꯥꯒꯅꯨ꯫ ꯅꯇꯥꯎ ꯇꯦꯋꯥꯒꯤ ꯂꯨꯍꯣꯡꯕꯁꯦ ꯀꯥꯏꯗꯅꯕ ꯅꯣꯏ ꯆꯦꯟꯕ ꯌꯥꯎꯒꯗꯕꯅꯤ꯫ ꯅꯇꯥꯎ ꯇꯦꯋꯥ ꯌꯥꯍꯟꯒꯗꯕꯅꯤ꯫ ꯑꯩ ꯁꯤꯟꯖꯒꯦ꯫ ꯆꯧꯃꯥꯟꯕꯨ ꯈꯨꯔꯨꯝꯖꯔꯤ꯫ ꯑꯣ, ꯅꯈꯣꯏ ꯂꯥꯛꯏꯕ꯭ꯔꯥ? ꯍꯣꯏ꯫ ꯀꯔꯤꯅꯣ ꯅꯪꯒꯤ ꯅꯈꯨꯠꯇ ꯃꯌꯣꯝ ꯑꯃ ꯄꯥꯏꯕꯗꯨꯗꯤ? ꯇꯨꯀꯂꯥ꯫ ꯏꯆꯥꯒꯤꯗꯃꯛ ꯇꯨꯀꯂꯥ ꯊꯤꯟꯖꯔꯛꯂꯤꯕꯅꯤ꯫ ꯋꯥꯔꯤ ꯍꯥꯏꯐꯦꯠ ꯁꯥꯈꯤꯕꯗꯤ ꯅꯣꯡꯃ ꯅꯤꯅꯤ ꯈꯛꯇ ꯉꯥꯏꯔꯤ꯫ ꯊꯕꯛꯁꯤ ꯌꯥꯝ ꯊꯨꯖꯤꯜꯂꯛꯏꯗ, ꯃꯪꯉꯦ꯫ ꯏꯆꯥꯒꯤ ꯑꯄꯥꯝꯕꯗꯤ ꯑꯩꯒꯤꯁꯨ ꯑꯄꯥꯝꯕ ꯑꯣꯏꯕꯅꯤꯅ, ꯃꯩꯇꯩ ꯂꯩꯁꯥꯕꯤꯁꯤꯅ ꯁꯂꯥꯅꯤꯒꯤꯁꯨ ꯃꯅꯥꯎ ꯅꯨꯄꯤ ꯑꯣꯏꯕꯗꯨꯗ, ꯆꯧꯃꯥꯟꯒꯁꯨ ꯃꯔꯤ ꯑꯃ ꯊꯣꯛꯀꯗꯧꯔꯤ ꯈꯟꯖꯗꯨꯅ ꯈꯖꯤꯛ ꯊꯨꯖꯤꯟꯖꯔꯛꯂꯕꯅꯤ, ꯋꯥꯔꯧꯕꯤꯅꯨ꯫ ꯃꯪꯂꯦ, ꯑꯩꯒꯤ ꯌꯨꯝ ꯑꯁꯤꯗ ꯑꯩꯒꯤ ꯏꯃꯥ ꯃꯄꯥ ꯅꯤꯡꯊꯦꯝꯅ ꯃꯥꯒꯤ ꯃꯆꯟꯅꯨꯄꯤꯅꯤ ꯍꯥꯏꯗꯨꯅ ꯄꯨꯔꯛꯂꯤꯕ ꯃꯩꯇꯩ ꯂꯩꯁꯥꯕꯤ ꯊꯣꯏꯅꯨꯁꯦ, ꯇꯥꯛꯄꯤꯌꯨ꯫ ꯆꯧꯐꯥ ꯕꯨꯙꯅ ꯑꯩꯒꯤ ꯑꯅꯤꯁꯨꯕ ꯏꯆꯥꯅꯨꯄꯤ ꯑꯣꯏꯅ ꯄꯤꯕꯤꯔꯕꯅꯤ ꯈꯟꯗꯨꯅ ꯑꯩꯅ ꯊꯣꯏꯅꯨꯕꯨ ꯑꯩꯅ ꯍꯦꯛ ꯄꯣꯛꯄ ꯏꯆꯥ ꯑꯃꯅꯤ ꯈꯟꯅ ꯅꯨꯡꯁꯤꯅ ꯂꯨꯅ ꯆꯥꯟꯅ ꯊꯝꯕꯅꯤꯗꯣ꯫ ꯄꯨꯝꯅꯃꯛꯇꯣ ꯈꯪꯖꯗꯨꯅ ꯏꯀꯥꯏ ꯈꯨꯝꯅꯖꯔꯤꯕ ꯆꯧꯃꯥꯟꯒꯤ ꯑꯅꯤꯁꯨꯕ ꯏꯆꯥꯅꯨꯄꯤꯕꯨ ꯑꯩꯒꯤ ꯏꯆꯥꯅꯨꯄꯥ ꯇꯦꯋꯥꯒꯤꯗꯃꯛꯇ ꯏꯃꯧ ꯑꯣꯏꯅ ꯄꯤꯕꯤꯔꯣ ꯍꯥꯏꯗꯨꯅ ꯇꯨꯀꯂꯥꯁꯤ ꯊꯤꯟꯖꯔꯛꯂꯤꯕꯅꯤ, ꯂꯧꯁꯤꯟꯕꯤꯌꯨ꯫ ꯀꯗꯥꯏ, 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 ꯀꯗꯥꯏ? ꯃꯪꯅꯦ, ꯅꯍꯥꯛꯁꯦ ꯈꯨꯜ ꯑꯁꯤꯗ ꯑꯩꯒ ꯀꯨꯏꯅ ꯇꯤꯟꯅꯔꯛꯂꯕ ꯑꯩꯒꯤ ꯅꯨꯡꯁꯤꯕ ꯏꯅꯥꯎꯅꯤ꯫ ꯑꯗꯨꯒꯤꯁꯨ ꯃꯊꯛꯇ ꯈꯨꯜ ꯑꯁꯤꯒꯤ ꯑꯐ ꯐꯠꯇ ꯊꯕꯛ ꯊꯧꯔꯝ ꯀꯌꯥꯁꯨ ꯅꯪꯅ ꯄꯨꯔꯤꯗꯣ꯫ ꯑꯗꯨꯅ ꯅꯪꯅ ꯍꯥꯏꯕ ꯋꯥ ꯈꯨꯗꯤꯡꯃꯛ ꯑꯩꯒꯤ ꯃꯥꯏꯀꯩꯗꯒꯤ ꯁꯣꯏꯗꯅ ꯇꯥꯒꯅꯤ꯫ ꯑꯩꯒꯤ ꯏꯆꯥꯅꯨꯄꯤ ꯁꯂꯥꯅꯤ ꯑꯃꯗꯤ ꯏꯃꯥ ꯅꯨꯄꯥ ꯅꯤꯡꯊꯦꯝꯅꯁꯨ ꯊꯣꯏꯅꯨꯕꯨ ꯅꯪꯒꯤ ꯅꯆꯥ ꯇꯦꯋꯥꯒ ꯂꯨꯍꯣꯡꯕ ꯌꯥꯅꯅꯕ ꯑꯩꯅ ꯁꯣꯏꯗꯅ ꯍꯥꯏꯍꯟꯒꯅꯤ꯫ ꯂꯨꯍꯣꯡꯕꯁꯤꯃꯇꯪ ꯀꯥꯏꯗꯅꯕ ꯌꯥꯅꯅꯕ ꯍꯥꯏꯅꯍꯟꯕꯤꯌꯨ꯫ ꯑꯗꯨꯕꯨ ꯃꯥꯡꯅꯦ, ꯑꯩꯅ ꯌꯨꯝ ꯑꯁꯤꯒꯤ ꯑꯍꯜ ꯑꯃ ꯑꯣꯏ ꯍꯥꯏꯗꯨꯅꯁꯨ ꯂꯨꯍꯣꯡꯒꯗꯧꯔꯤꯕꯤ ꯊꯣꯏꯅꯨ ꯃꯁꯥꯅ ꯌꯥꯗ꯭ꯔꯕꯗꯤ ꯉꯁꯤ ꯅꯪꯅ ꯄꯨꯔꯛꯂꯤꯕ ꯇꯨꯀ꯭ꯂꯥꯁꯦ ꯑꯩ ꯅꯪꯒꯤ ꯅꯐꯝꯗ ꯑꯃꯨꯛ ꯍꯟꯗꯣꯛꯀꯦꯀꯣ꯫ ꯃꯗꯨꯃꯇꯪꯗꯤ ꯀꯩꯅꯣ? ꯆꯧꯉꯥꯅ ꯍꯥꯏꯔꯤꯕ ꯋꯥꯐꯝꯁꯦ ꯌꯥꯝ ꯆꯨꯝꯃꯤ꯫ ꯃꯗꯨ ꯊꯣꯛꯇꯅꯕ ꯇꯦꯋꯥ ꯑꯃꯗꯤ ꯃꯩꯇꯩ ꯅꯨꯄꯤꯕꯨ ꯑꯃꯨꯛꯇꯪ ꯎꯅꯍꯟꯕꯅ ꯆꯨꯝꯒꯗꯕ ꯃꯥꯜꯂꯤ꯫ ꯀꯥꯟꯆꯦ, ꯅꯪꯅ ꯍꯥꯏꯔꯤꯕ ꯋꯥꯐꯝꯁꯤꯡ ꯑꯗꯨꯁꯨ ꯈꯟꯅꯕ ꯌꯥꯏ꯫ ꯍꯣꯏ꯫ ꯑꯣ, ꯂꯥꯛꯑꯣ, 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 ꯂꯥꯛꯑꯣ꯫ ꯅꯈꯣꯏꯁꯨ ꯋꯥꯁꯤ ꯇꯥꯟꯅꯕ ꯌꯥꯔꯣ, ꯂꯥꯛꯑꯣ꯫ ꯅꯤꯡꯊꯦꯝ, ꯅꯪꯒꯤ ꯅꯆꯟꯅꯨꯄꯤ ꯊꯣꯏꯅꯨꯁꯤ ꯈꯨꯜ ꯑꯁꯤꯗ ꯅꯨꯡꯉꯥꯏ ꯌꯥꯏꯐꯅ ꯂꯩꯔꯤꯕ ꯃꯥꯡꯅꯦꯒꯤ ꯃꯆꯥꯅꯨꯄꯥ ꯇꯦꯋꯥꯒ ꯂꯨꯍꯣꯡꯅꯕꯒꯤꯗꯃꯛ ꯍꯥꯏꯖꯕ ꯁꯦꯜ ꯑꯃꯗꯤ ꯆꯤꯅꯤ ꯌꯣꯝꯗꯨꯅ ꯇꯨꯀ꯭ꯂꯥ ꯄꯨꯔꯛꯂꯤꯅꯦꯍꯦ꯫ ꯑꯗꯨꯗꯤ ꯌꯥꯝ ꯐꯕ ꯋꯥꯐꯝꯅꯤ ꯀꯩꯅꯣ꯫ ꯌꯥꯝ ꯐꯕ ꯋꯥꯅꯤ꯫ ꯇꯦꯋꯥ ꯈꯔ ꯉꯥꯎꯁꯟꯅꯖꯔꯕꯁꯨ ꯆꯨꯝ ꯐꯤꯔꯥꯜ ꯆꯥꯕ, ꯃꯊꯧꯅꯥ ꯂꯩꯕ ꯄꯥꯈꯪꯅꯦ꯫ ꯑꯗꯨꯅꯦ, ꯑꯗꯨꯅꯦ꯫ ꯏꯁ, ꯃꯥꯗꯤ ꯑꯩꯈꯣꯏ ꯏꯕꯦꯝꯃꯕꯨ ꯑꯍꯥꯟꯕ ꯎꯕ ꯃꯤꯀꯨꯞꯇ ꯄꯥꯝꯃꯨꯔꯖꯥꯠ ꯑꯣꯏꯔꯦ꯫ ꯉꯥꯎꯖꯜꯍꯧꯔꯦꯗ꯫ ꯌꯥꯝ ꯐꯔꯦ, ꯃꯥꯅ ꯃꯐꯝꯁꯤ ꯂꯨꯍꯣꯡꯗꯨꯅ ꯂꯩꯖꯔꯕꯗꯤ ꯑꯩꯅꯁꯨ ꯃꯕꯨꯡꯅꯁꯨ ꯃꯥꯕꯨ ꯃꯤꯀꯨꯞ ꯈꯨꯗꯤꯡꯒꯤ ꯌꯦꯡꯁꯤꯟꯖꯕ ꯉꯝꯃꯒꯅꯤ, ꯏꯄꯥ꯫ ꯅꯤꯡꯊꯦꯝ, ꯅꯪꯅ ꯀꯔꯤ ꯈꯜꯂꯤꯕ? ꯅꯪꯒꯤ ꯑꯅꯤꯡꯕ ꯑꯄꯥꯝꯕꯗꯨꯁꯨ ꯃꯌꯥꯝ ꯃꯥꯡꯗ ꯐꯣꯡꯗꯣꯛꯎꯗꯅ꯫ ꯍꯥꯏꯌꯨ, ꯍꯥꯏꯌꯨ꯫ ꯏꯄꯥ, ꯋꯥꯐꯝꯗꯨꯗ ꯑꯩ ꯀꯔꯤ ꯍꯥꯏꯒꯗꯕꯅꯣ? ꯅꯤꯡꯊꯦꯝ꯫ ꯑꯣꯖꯥ ꯅꯤꯡꯊꯦꯝꯗꯤ ꯋꯥ ꯉꯥꯡꯗ꯭ꯔꯁꯨ ꯌꯥꯔꯦ꯫ ꯏꯄꯥ ꯆꯧꯉꯥꯟ ꯑꯃꯗꯤ ꯁꯂꯥꯅꯦꯅ ꯅꯪꯒꯤꯗꯃꯛ ꯂꯦꯞꯄ ꯂꯩꯕꯅ ꯈꯨꯜ ꯑꯁꯤꯗ ꯅꯆꯜ ꯅꯨꯄꯥꯕꯨ ꯏꯀꯥꯏ ꯈꯨꯝꯅꯕ ꯎꯠꯇꯨꯅ ꯑꯪꯀꯜ ꯃꯥꯡꯅꯦꯅ ꯅꯪꯒꯤ ꯅꯆꯜꯗ ꯃꯃꯧ ꯑꯣꯏꯒꯦ ꯍꯥꯏꯕꯁꯦ ꯅꯪꯗꯤ ꯅꯔꯥꯏꯕꯛ ꯐꯔꯝꯅꯤꯅꯦ꯫ ꯑꯩꯒꯤ ꯏꯆꯜꯅ ꯌꯥꯗꯕ ꯊꯕꯛ ꯑꯃꯠꯇ ꯑꯩꯅ ꯁꯤꯔ ꯐꯥꯎꯕꯗ ꯇꯧꯔꯣꯏ꯫ ꯃꯁꯤ ꯑꯩꯒꯤ ꯋꯥꯁꯛꯅꯤ꯫ ꯉꯥꯡꯅꯔꯤꯕ ꯋꯥꯐꯝ ꯈꯨꯗꯤꯡꯃꯛ ꯑꯐꯕ ꯉꯥꯛꯇꯅꯤ꯫ ꯂꯨꯍꯣꯡꯕꯒꯤ ꯊꯧꯔꯝ ꯑꯃ ꯄꯥꯡꯊꯣꯛꯄ ꯍꯥꯏꯕꯁꯤꯁꯨ ꯑꯐꯕ ꯑꯃꯅꯤ꯫ ꯅꯪꯒꯤꯁꯨ ꯅꯆꯟꯒꯤ ꯃꯊꯧ ꯑꯃ ꯂꯣꯏꯒꯗꯧꯔꯤꯕꯅꯤ꯫ ꯑꯩꯒꯤꯁꯨ ꯏꯆꯥꯅꯨꯄꯥꯒꯤ ꯃꯊꯧ ꯑꯃ ꯂꯣꯏꯒꯗꯧꯔꯤꯕꯅꯤ꯫ ꯄꯨꯝꯅꯃꯛꯁꯤ ꯀꯥꯏꯗꯅꯕ ꯆꯧꯉꯥꯟꯅ ꯁꯤꯟꯕꯤꯕꯅ ꯐꯒꯅꯤꯗ꯫ ꯅꯤꯡꯊꯦꯝ, ꯃꯥꯡꯅꯦꯅ ꯍꯥꯏꯔꯤꯕ ꯋꯥꯐꯝꯁꯤꯡ ꯑꯁꯤ ꯑꯆꯨꯝꯕ ꯉꯥꯛꯇꯅꯤꯅꯦꯍꯦ꯫ ꯄꯨꯝꯅꯃꯛꯀꯤ ꯋꯥ ꯇꯥꯖꯔꯒ ꯑꯩꯁꯨ ꯇꯦꯋꯥꯒ ꯏꯕꯦꯝꯃ ꯊꯣꯏꯅꯨꯒ ꯍꯥꯟꯅ ꯑꯃꯨꯛꯇꯪ ꯎꯅꯍꯟꯅꯤꯡꯉꯤ꯫ ꯑꯗꯨ ꯑꯣꯏꯔꯕꯗꯤ ꯏꯕꯦꯝꯃ ꯊꯣꯏꯅꯨꯒꯤ ꯋꯥꯈꯜꯗ ꯀꯔꯤ ꯂꯩꯕꯒꯦ ꯍꯥꯏꯕꯗꯣ ꯑꯩꯈꯣꯏ ꯁꯣꯏꯗꯅ ꯈꯪꯕ ꯉꯝꯒꯅꯤ, ꯏꯄꯥ꯫ ꯆꯨꯝꯃꯤꯅ꯫ ꯑꯍꯜ ꯑꯣꯏꯔꯤꯕ ꯃꯈꯣꯏꯕꯨ ꯉꯥꯛ ꯁꯦꯟꯒꯗꯧꯔꯤꯕ ꯃꯕꯨꯡ ꯃꯅꯝꯃ ꯑꯩꯈꯣꯏ ꯃꯌꯥꯝꯅ ꯎꯅꯔꯒ ꯂꯦꯞꯄ ꯋꯥꯔꯦꯞꯀꯤ ꯃꯊꯛꯇ ꯃꯈꯣꯏꯅ ꯇꯣꯉꯥꯟꯅ ꯎꯅꯔꯒ ꯂꯦꯞꯀꯗꯕ ꯋꯥꯔꯦꯞꯁꯤ ꯑꯩꯗꯤ ꯀꯌꯥ ꯑꯐꯕ ꯑꯣꯏꯒꯅꯤ ꯅꯤꯡꯗꯦꯗ꯫ ꯃꯪꯅꯦ, ꯅꯪꯅ ꯍꯥꯏꯔꯤꯕ ꯋꯥꯐꯝꯁꯤꯡ ꯑꯗꯣ ꯑꯆꯨꯝꯕ ꯉꯥꯛꯇꯤ ꯑꯣꯏ ꯍꯥꯏꯕꯕꯨ, ꯑꯩꯅ ꯃꯃꯥꯡꯗꯁꯨ ꯍꯥꯏꯈ꯭ꯔꯦ, ꯊꯣꯏꯅꯨꯒꯤ ꯋꯥ ꯇꯥꯗꯅꯗꯤ ꯑꯩ ꯀꯔꯤꯒꯨꯝꯕ ꯊꯕꯛ ꯑꯃꯠꯇ ꯄꯥꯡꯊꯣꯛꯄ ꯉꯝꯗꯦ꯫ ꯃꯥꯅ ꯌꯥꯅꯤꯡꯗꯕ ꯄꯥꯝꯗꯕ ꯊꯕꯛꯁꯨ ꯑꯩ ꯀꯩꯗꯧꯅꯨꯡꯗ ꯈꯛ ꯇꯧꯔꯣꯏꯀꯣ, ꯃꯪꯅꯦ꯫ ꯇꯦꯋꯥꯒ ꯃꯩꯇꯩ ꯅꯨꯄꯤꯒ ꯎꯅꯔꯕꯁꯨ ꯎꯅꯗ꯭ꯔꯕꯁꯨ ꯂꯨꯍꯣꯡꯕꯗꯤ ꯍꯣꯡꯅꯕ ꯍꯣꯠꯅꯕꯤꯌꯨ꯫ ꯍꯥꯏꯕꯗꯤ ꯈꯥꯝꯇꯦ ꯑꯩꯈꯣꯏꯒꯤ ꯆꯠꯅꯕꯤꯗ ꯅꯨꯄꯥꯅ ꯄꯥꯝꯕ ꯅꯨꯄꯤ ꯑꯣꯏꯕ ꯍꯥꯏꯕꯁꯦ ꯃꯔꯥꯏꯕꯛ ꯐꯔꯕꯅꯤ꯫ ꯑꯗꯨꯅ ꯏꯄꯥ ꯆꯧꯃꯥꯟ, ꯃꯅꯝꯃ ꯁꯂꯥꯅꯤ ꯑꯃꯗꯤ ꯃꯕꯨꯡ ꯅꯤꯡꯊꯦꯝꯅ ꯂꯨꯍꯣꯡꯕꯁꯤꯗ ꯑꯌꯥꯕ ꯄꯤꯌꯨ꯫ ꯌꯨꯝꯒꯤ ꯑꯍꯜ ꯂꯃꯟꯁꯤꯡꯅ ꯌꯥꯔꯕ ꯊꯕꯛꯇ ꯃꯆꯥ ꯑꯣꯏꯕꯅ ꯌꯥꯗꯕ ꯍꯥꯏꯕꯁꯦ ꯃꯁꯤ ꯑꯃꯨꯛ ꯈꯨꯗꯝ ꯅꯠꯇꯦ꯫ ꯈꯥꯝꯁꯦꯡ, ꯅꯪꯅ ꯍꯥꯏꯔꯤꯕꯗꯨ ꯀꯩꯅꯣ? ꯏꯕꯦꯝꯃ ꯊꯣꯏꯅꯨ ꯃꯁꯥꯅ ꯌꯥꯅꯤꯡꯉꯤ ꯌꯥꯅꯤꯡꯗꯦ ꯍꯥꯏꯕ ꯅꯪ ꯍꯥꯏꯕ ꯉꯝꯃꯕꯣ? ꯑꯩ ꯑꯗꯨꯗꯤ ꯈꯪꯗꯦ꯫ ꯑꯦ, ꯑꯗꯨ ꯑꯣꯏꯔꯕꯗꯤ ꯅꯪ ꯀꯔꯤꯒꯤꯗꯃꯛꯇ ꯄꯥꯈꯠꯂꯤꯕ? ꯑꯩꯒꯤꯗꯤ ꯑꯩꯒꯤ ꯃꯔꯨꯞ ꯇꯦꯋꯥꯒꯤ ꯃꯅꯤꯡ ꯊꯨꯡ ꯄꯥꯝꯕꯅꯦ꯫ ꯉꯥꯡꯅꯔꯤꯕ ꯋꯥꯐꯝꯁꯦ ꯂꯨꯍꯣꯡꯅꯕꯒꯤ ꯊꯧꯔꯥꯡꯗ ꯉꯥꯡꯅꯔꯤꯕ ꯋꯥꯐꯝ ꯉꯥꯛꯇꯅꯤ꯫ ꯇꯦꯋꯥꯅ ꯄꯥꯝꯖꯔꯤꯕ ꯏꯕꯦꯝꯃ ꯊꯣꯏꯅꯨꯒꯤ ꯂꯨꯍꯣꯡꯕꯗꯣ ꯑꯩꯅꯁꯨ ꯃꯔꯨ ꯑꯣꯏꯕ ꯊꯧꯗꯥꯡ ꯂꯧꯖꯗꯨꯅ ꯑꯩ ꯌꯥꯅꯕ ꯁꯣꯏꯗꯅ ꯁꯤꯟꯖꯒꯦ꯫ ꯏꯆꯥꯒꯤ ꯋꯥ ꯇꯥꯕꯗ ꯑꯩ ꯌꯥꯝ ꯅꯨꯡꯉꯥꯏ꯫ ꯏꯆꯥꯗꯤ ꯂꯩꯁꯥꯔꯤꯉꯩꯗꯒꯤ ꯍꯧꯅ ꯑꯀꯤꯕ ꯌꯥꯎꯗꯅ ꯊꯧꯅꯥ ꯐꯅ ꯍꯧꯔꯛꯄꯅꯤ꯫ ꯏꯆꯥꯅ ꯉꯥꯡꯊꯣꯛꯈꯤꯕ ꯋꯥ ꯏꯆꯥꯅ ꯉꯥꯛꯂꯛꯀꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯑꯗꯨꯗꯤ ꯆꯧꯃꯥꯟ, ꯉꯁꯤꯒꯤꯗꯃꯛꯇꯗꯤ ꯑꯩꯈꯣꯏ ꯌꯧꯖꯔꯒꯦ꯫ ꯃꯊꯪ ꯑꯃꯨꯛ ꯂꯥꯛꯄꯗꯗꯤ ꯂꯨꯍꯣꯡꯕꯒꯤ ꯅꯨꯃꯤꯠ ꯂꯦꯞꯅꯅꯕ ꯍꯣꯠꯅꯃꯤꯟꯅꯁꯤ꯫ ꯐꯔꯦ, ꯌꯧꯔꯣ, ꯌꯧꯔꯣ꯫ ꯌꯧꯔꯁꯤ꯫ ꯍꯧꯖꯤꯛꯇꯤ ꯅꯨꯄꯤ ꯃꯌꯨꯝ ꯑꯩꯈꯣꯏꯒꯤ ꯋꯥ ꯈꯟꯅꯒꯗꯕꯗ ꯃꯉꯥꯏꯔꯦ꯫ ꯏꯄꯥ, ꯑꯩꯅ ꯍꯥꯏꯖꯒꯗꯕ ꯋꯥ ꯑꯃꯈꯛꯅꯤ꯫ ꯍꯥꯏꯌꯨ, ꯍꯥꯏꯌꯨ꯫ ꯏꯄꯥꯗ ꯀꯔꯤꯝꯇ ꯆꯤꯡꯅꯗꯅ ꯍꯥꯏꯌꯨ꯫ ꯑꯩꯒꯤ ꯏꯆꯜ ꯊꯣꯏꯅꯨꯁꯦ ꯃꯔꯥꯏꯕꯛ ꯌꯥꯝꯅ ꯊꯤꯔꯨꯔꯦ꯫ ꯃꯥꯒꯤꯅꯦ ꯍꯥꯏꯕꯗ ꯍꯟꯅ ꯌꯦꯡꯕꯗ ꯑꯩ ꯅꯠꯇꯅ ꯀꯅꯥꯁꯨ ꯎꯗ꯭ꯔꯕꯅꯤ꯫ ꯑꯗꯨꯅ ꯏꯄꯥ, ꯏꯆꯟ ꯊꯣꯏꯅꯨꯁꯤ ꯅꯨꯡꯉꯥꯏꯖꯅꯅꯕꯒꯤꯗꯃꯛ ꯃꯇꯝ ꯈꯔꯗꯪꯗꯤ ꯑꯩ ꯁꯦꯟ ꯇꯨꯡꯁꯤꯟꯖꯕ ꯄꯥꯝꯃꯤ꯫ ꯑꯗꯨꯒ ꯂꯨꯍꯣꯡꯕꯒꯤ ꯊꯧꯔꯝꯁꯤ ꯇꯞꯅ ꯄꯥꯡꯊꯣꯛꯄꯗ꯫ ꯅꯍꯥꯛꯁꯦ ꯑꯩꯒꯤ ꯏꯃꯥ ꯅꯨꯄꯥ ꯑꯣꯏꯖꯔꯕꯁꯨ ꯑꯩꯅ ꯍꯦꯛ ꯄꯣꯛꯄ ꯏꯆꯥ ꯅꯨꯄꯥꯅꯤ ꯈꯜꯂꯤꯕꯅꯤ꯫ ꯅꯪꯅ ꯅꯆꯟꯒꯤꯗꯃꯛ ꯀꯔꯤ ꯋꯥꯒꯅꯤ? ꯏꯄꯥꯒꯤ ꯂꯟ ꯊꯨꯝ ꯁꯝꯄꯇꯤ ꯌꯥꯝ ꯂꯩꯅ꯫ ꯈꯝꯇꯦ ꯑꯩꯈꯣꯏꯒꯤ ꯆꯠꯅꯕꯤꯗ ꯃꯆꯥ ꯅꯤꯉꯣꯟꯗ ꯑꯎꯟꯄꯣꯠ ꯄꯤꯕꯒꯨꯝ ꯑꯩꯅ ꯏꯆꯥ ꯊꯣꯏꯅꯨꯒꯤ ꯑꯋꯥꯠꯄ ꯑꯃꯠꯇ ꯂꯩꯇꯅ ꯄꯤꯒꯅꯤ꯫ ꯅꯪ ꯅꯆꯟꯒꯤꯗꯃꯛ ꯀꯔꯤꯝ ꯈꯜꯂꯨꯅꯨ꯫ ꯅꯤꯡꯊꯦꯝ, ꯅꯪ ꯊꯣꯏꯅꯨꯒꯤꯗꯃꯛꯇ ꯀꯔꯤꯝꯇ ꯋꯥꯔꯨꯅꯨꯀꯣ꯫ ꯑꯩꯅꯁꯨ ꯏꯄꯥꯅ ꯑꯩꯒꯤꯗꯃꯛꯇ ꯇꯝꯕꯤꯕ ꯄꯣꯠꯂꯝ ꯈꯨꯗꯤꯡꯃꯛ ꯏꯕꯦꯝꯃ ꯊꯣꯏꯅꯨꯒꯤ ꯃꯐꯝꯗ ꯁꯣꯏꯗꯅ ꯁꯤꯟꯅꯒꯅꯤ꯫ ꯅꯤꯡꯊꯦꯝ, ꯅꯪꯁꯦ ꯍꯟꯗꯛ ꯃꯔꯛꯁꯤ ꯋꯥꯈꯜ ꯏꯅꯨꯡ ꯅꯨꯡꯉꯥꯏꯇꯕꯒꯨꯝ ꯇꯧꯏ꯫ ꯅꯪꯕꯨ ꯀꯩꯗꯧꯔꯒꯦ? ꯃꯆꯟꯒꯤ ꯑꯃꯗꯤ ꯃꯔꯝꯗꯝꯒꯤ ꯈꯟꯕ ꯑꯣꯏꯔꯝꯒꯅꯤꯗ꯫ ꯏꯄꯥ꯫ ꯍꯥꯏꯌꯨꯅꯦ, ꯍꯥꯏꯌꯨꯅꯦ, ꯏꯄꯥꯗ ꯀꯔꯤꯝꯇ ꯆꯤꯡꯅꯗꯅ ꯍꯥꯏꯌꯨꯅꯦ꯫ ꯃꯩꯇꯩ ꯑꯩꯈꯣꯏꯒꯤ ꯆꯠꯅꯕꯤꯗ ꯃꯄꯥ ꯁꯤꯈ꯭ꯔꯕ ꯃꯇꯨꯡ ꯆꯍꯤ 1 ꯐꯥꯎꯕꯗꯤ ꯂꯨꯍꯣꯡꯅꯗꯦ꯫ ꯑꯗꯨꯅ ꯌꯥꯔꯒꯗꯤ ꯂꯨꯍꯣꯡꯕꯁꯤ꯫ ꯆꯍꯤꯁꯤ ꯂꯣꯏꯔꯒ ꯂꯨꯍꯣꯡꯕꯒꯤ ꯊꯧꯔꯝ ꯄꯥꯡꯊꯣꯛꯄꯗꯤ ꯅꯍꯥꯛ ꯌꯥꯔꯕ ꯅꯠꯇ꯭ꯔꯥ? ꯑꯗꯨꯒ ꯅꯍꯥꯟ ꯁꯤꯔꯤꯕꯗꯨꯁꯨ ꯅꯪꯒꯤ ꯑꯪꯀꯜꯅꯤ ꯍꯥꯏꯕꯗꯥꯏꯅꯦ? ꯑꯩꯈꯣꯏꯒꯤ ꯆꯠꯅꯕꯤꯗ ꯃꯄꯥꯕꯨ ꯅꯪꯅ ꯋꯥ ꯑꯅꯤ ꯉꯥꯡꯕꯒꯤ ꯃꯑꯣꯡ ꯃꯥꯟꯕ, ꯅꯄꯨꯛ ꯃꯅꯨꯡꯗ ꯋꯥ ꯂꯣꯠꯄꯒꯤ ꯅꯇꯧꯗꯣ ꯑꯩ ꯄꯥꯝꯗꯦ꯫ ꯍꯧꯖꯤꯛ ꯍꯧꯖꯤꯛ ꯅꯈꯣꯏ ꯑꯩꯒꯤ ꯌꯨꯝ ꯑꯁꯤꯗ ꯂꯩ ꯍꯥꯏꯗꯨꯅꯁꯨ ꯑꯩꯅ ꯅꯈꯣꯏꯕꯨ ꯅꯝꯖꯥ ꯅꯝꯊꯦꯡꯅꯕ ꯊꯕꯛꯁꯨ ꯇꯧꯔꯣꯏ꯫ ꯃꯩꯇꯩ ꯅꯈꯣꯏꯒꯤ ꯆꯠꯅꯕꯤꯁꯨ ꯑꯩꯒꯤ ꯌꯨꯝ ꯑꯁꯤꯗꯗꯤ ꯆꯠꯂꯔꯣꯏ꯫ ꯏꯆꯥ ꯊꯣꯏꯅꯨꯒꯤ ꯑꯁꯦꯡꯕ ꯋꯥ ꯇꯥꯔꯒ ꯈꯝꯇꯦ ꯑꯩꯈꯣꯏꯒꯤ ꯆꯠꯅꯕꯤꯗ ꯑꯩꯅ ꯃꯥꯕꯨ ꯂꯨꯍꯣꯡꯅꯕ ꯁꯤꯟꯒꯅꯤ꯫ ꯏꯄꯥꯅ ꯍꯥꯏꯔꯝꯕ ꯋꯥꯁꯤꯡ ꯑꯁꯦ ꯑꯆꯨꯝꯕ ꯑꯣꯏꯒꯅꯤ꯫ ꯀꯩꯒꯤꯅꯣ ꯅꯪꯅ ꯏꯕꯦꯝꯃ ꯊꯣꯏꯅꯨꯒꯤ ꯋꯥ ꯍꯦꯛ ꯍꯧꯗꯣꯛꯄꯗ ꯏꯄꯥ ꯄꯥꯈꯠꯄꯒꯨꯝ ꯇꯧꯔꯤꯕꯁꯤꯕꯣ? ꯁꯂꯥꯅꯤ, ꯅꯪꯅ ꯈꯪꯗꯕꯅꯅꯤ꯫ ꯃꯩꯇꯩ ꯑꯩꯈꯣꯏꯗꯤ ꯌꯥꯝꯅ ꯆꯦꯛꯁꯤꯟꯖꯕ ꯀꯥꯡꯂꯨꯞꯅꯤ꯫ ꯑꯁ, ꯃꯩꯇꯩꯒꯤ ꯋꯥ ꯇꯣꯛꯈꯣ꯫ ꯏꯄꯥꯅ ꯍꯧꯖꯤꯛꯇ ꯍꯥꯏꯔꯝꯃꯤꯗꯨꯅꯤ, ꯏꯕꯦꯝꯃ ꯊꯣꯏꯅꯨꯒꯤ ꯂꯨꯍꯣꯡꯕ ꯈꯥꯝꯇꯤꯒꯤ ꯆꯠꯅꯕꯤꯗ ꯍꯣꯡꯒꯅꯤ ꯍꯥꯏꯗꯅ꯫ ꯅꯤꯡꯊꯦꯝ, ꯅꯪ ꯀꯥꯟꯅꯗꯕꯗ ꯑꯋꯥꯕ ꯅꯨꯡꯉꯥꯏꯇꯕ ꯋꯥꯈꯜ ꯈꯟꯒꯅꯨ꯫ ꯑꯁ, ꯅꯈꯣꯏ ꯅꯆꯤꯟ ꯅꯨꯄꯥ ꯑꯅꯤꯁꯦ ꯏꯃꯥꯟꯅ ꯃꯥꯟꯅꯖꯕꯒꯨꯝ ꯇꯧꯋꯦ꯫ ꯅꯣꯡ ꯍꯦꯛ ꯉꯥꯟꯕꯗꯒꯤ ꯅꯨꯃꯤꯠ ꯑꯃ ꯇꯥꯕ ꯐꯥꯎꯕ ꯏꯁꯨꯛ ꯁꯨꯛꯇꯨꯅ ꯏꯕꯨꯡ ꯎꯪꯗ꯭ꯔꯇ ꯂꯩꯕꯒꯤ ꯃꯑꯣꯡꯁꯦ ꯑꯩ ꯌꯦꯡꯕ ꯅꯨꯡꯉꯥꯏꯇꯦ, ꯅꯤꯡꯊꯦꯝ꯫ ꯁꯂꯥꯅꯤ, ꯃꯐꯝꯁꯤꯒꯤ ꯑꯃꯗꯤ ꯀꯅꯥ ꯂꯩꯍꯧꯗ꯭ꯔꯕ ꯃꯐꯝꯗꯨꯒꯤ ꯈꯟꯕꯗ ꯑꯩ ꯉꯥꯏꯍꯥꯛ ꯐꯥꯎ ꯅꯨꯡꯉꯥꯏꯊꯣꯛꯄ ꯉꯝꯗꯦ, ꯑꯗꯨꯒꯤꯅꯤ꯫ ꯀꯅꯥꯁꯨ ꯂꯩꯍꯧꯗ꯭ꯔꯕ ꯃꯐꯝꯒꯤꯗꯃꯛꯇ ꯈꯜꯂꯒ ꯅꯪ ꯑꯔꯦꯝꯕꯗ ꯀꯔꯤꯒꯤ ꯃꯇꯝ ꯃꯥꯡꯍꯟꯒꯗꯣꯏꯅꯣ? ꯅꯪ ꯉꯁꯤꯗꯒꯤ ꯎꯪꯉꯅꯨ꯫ ꯅꯤꯡꯊꯦꯝ, ꯅꯪ ꯀꯅꯥꯕꯨꯁꯨ ꯈꯟꯒꯅꯨ꯫ ꯑꯩꯕꯨ ꯈꯜꯂꯨ꯫ ꯑꯩꯍꯥꯛꯁꯦ ꯅꯪꯒꯤ ꯅꯔꯜ ꯑꯁꯦꯡꯕ ꯍꯥꯏꯕꯗꯨ ꯑꯣꯏꯔꯕꯅꯦ꯫ ꯅꯪꯒꯤ ꯅꯔꯜ ꯑꯁꯦꯡꯕ ꯍꯥꯏꯕꯕꯨ ꯑꯩꯒꯤ ꯄꯨꯛꯅꯨꯡꯗ ꯅꯪꯒꯤ ꯅꯔꯜ ꯑꯁꯦꯡꯕ ꯂꯩꯔꯕꯅꯦ꯫ ꯀꯔꯤꯒꯤ ꯀꯞꯄꯤꯅꯣ? ꯑꯩꯒꯤ ꯅꯨꯄꯥꯒꯤ ꯃꯤꯠꯂꯨꯗ ꯏꯁꯤꯡꯊꯕ ꯄꯤ ꯎꯔꯒ ꯑꯩꯒꯤ ꯃꯤꯠꯂꯨꯗꯒꯤ ꯄꯤ ꯏꯁꯤꯡꯊꯈꯤꯕ ꯈꯪꯍꯧꯗꯦ꯫ ꯅꯪꯗꯤ ꯑꯩꯒꯤ ꯅꯨꯡꯁꯤꯕ ꯅꯨꯄꯥꯅꯤ꯫ ꯍꯩꯃꯥ, ꯊꯣꯏꯅꯨ, ꯆꯪꯉꯣ ꯂꯥꯛꯑꯣ ꯁꯤꯗ꯫ ꯀꯩꯗꯧꯔꯒꯦ ꯅꯪꯕꯣ? ꯀꯩꯁꯨ ꯇꯧꯗꯦꯗ꯫ ꯌꯦꯡꯉꯣ, ꯅꯕꯨꯡꯒ ꯅꯪꯒꯅ ꯍꯦꯛ ꯋꯥꯕꯗꯣ ꯎꯕꯗꯅꯦ, ꯕꯨꯙ ꯗꯦꯕꯤꯒꯤ ꯊꯧꯖꯥꯜ ꯂꯥꯛꯂꯦ꯫ ꯈꯨꯜ ꯑꯁꯤꯒꯤ ꯄꯩꯁꯥ ꯄꯥꯏꯔꯕ ꯑꯪꯀꯜ ꯃꯥꯡꯂꯩꯒꯤ ꯃꯆꯥꯅꯨꯄꯥ ꯇꯦꯋꯥꯒꯤꯗꯃꯛꯇ ꯅꯪꯕꯨ ꯂꯨꯍꯣꯡꯅꯕ ꯍꯥꯏꯖꯕ ꯂꯥꯛꯂꯦ꯫ ꯋꯥꯐꯝꯁꯦ ꯑꯩꯅꯁꯨ ꯍꯣꯏ ꯍꯥꯏꯈ꯭ꯔꯦ, ꯏꯄꯥꯅꯁꯨ ꯑꯌꯥꯕ ꯄꯤꯈ꯭ꯔꯦ꯫ ꯑꯗꯨꯕꯨ ꯅꯪꯒꯤ ꯅꯕꯨꯡꯁꯤꯅ ꯃꯩꯇꯩꯒꯤ ꯆꯠꯅꯕꯤꯗ ꯑꯗꯨꯝ ꯍꯥꯏꯗꯨꯅ ꯂꯩꯕ꯫ ꯑꯗꯨꯕꯨ ꯏꯄꯥꯅ ꯅꯪꯗꯤ ꯃꯆꯥꯅꯨꯄꯤ ꯁꯛꯅ ꯌꯣꯛꯄꯅꯤꯅ ꯈꯥꯝꯇꯤ ꯑꯩꯈꯣꯏꯒꯤ ꯆꯠꯅꯕꯤꯗ ꯍꯣꯡꯒꯅꯤ ꯍꯥꯏꯈ꯭ꯔꯦ꯫ ꯑꯗꯣ ꯅꯪꯁꯨꯅꯦ, ꯅꯕꯨꯡꯒ ꯀꯔꯤ ꯀꯔꯤ ꯂꯩꯕꯒꯦ ꯍꯥꯏꯕꯗꯣ ꯐꯖꯅ ꯃꯨꯟꯅ ꯈꯟꯅꯧ꯫ ꯅꯤꯡꯊꯦꯝ, ꯅꯪꯅ ꯏꯕꯦꯝꯃ ꯊꯣꯏꯅꯨꯒꯤ ꯂꯨꯍꯣꯡꯕꯁꯦ ꯌꯥꯅꯕ ꯈꯔ ꯐꯖꯅ ꯁꯤꯜꯂꯨꯀꯣ꯫ ꯑꯗꯣ, ꯄꯪꯀꯨꯏꯗꯤ ꯀꯨꯏꯕꯤꯔꯛꯑꯅꯨ꯫ ꯍꯌꯦꯡ ꯉꯟꯇꯥꯁꯨ ꯁ꯭ꯀꯨꯜ ꯆꯠꯀꯗꯕ ꯑꯣꯏꯕꯅꯤꯅ ꯄꯣꯊꯥꯅꯅꯕ ꯇꯧꯕꯤꯔꯔꯣ꯫ ꯑꯩ ꯐꯝ ꯁꯦꯝꯖꯔꯝꯃꯒꯦ꯫ ꯁꯛ ꯐꯖꯕꯅꯤꯅ ꯃꯐꯝꯁꯤꯗꯁꯨ ꯅꯪꯕꯨ ꯄꯥꯝꯖꯕ ꯅꯨꯄꯥ ꯊꯣꯛꯂꯛꯑꯦꯗꯅ꯫ ꯑꯁꯨꯛ ꯂꯨꯔꯕ ꯇꯥꯟꯖꯥ ꯑꯁꯤꯗ ꯑꯩꯕꯨ ꯀꯔꯦꯝꯅꯔꯛꯀꯅꯨ꯫ ꯑꯩ ꯅꯉꯣꯟꯗ ꯀꯔꯦꯝꯅꯕ ꯅꯠꯇꯦ꯫ ꯑꯣꯏꯔꯛꯂꯤꯕ ꯐꯤꯕꯝꯁꯤꯗ ꯑꯩꯒꯤ ꯊꯃꯣꯏꯗ ꯐꯥꯎꯕꯗꯨꯅꯦ ꯅꯪꯒꯤ ꯅꯐꯝꯗ ꯐꯣꯡꯗꯣꯛꯏꯁꯦ꯫ ꯅꯪꯅ ꯁꯂꯥꯅꯤꯕꯨ ꯑꯃꯗꯤ ꯁꯂꯥꯅꯤꯅ ꯅꯍꯥꯛꯄꯨ, ꯅꯈꯣꯏ ꯑꯅꯤ ꯑꯁꯨꯛꯀꯤ ꯃꯇꯤꯛ ꯅꯨꯡꯁꯤꯅꯩ ꯈꯪꯂꯝꯂꯕꯗꯤ ꯑꯩ ꯃꯐꯝ ꯑꯁꯤꯗ ꯀꯩꯗꯧꯉꯩꯗꯁꯨ ꯂꯥꯛꯂꯝꯂꯣꯏ꯫ ꯅꯪ ꯑꯩꯉꯣꯟꯗ ꯂꯥꯟꯅ ꯈꯟꯒꯅꯨ꯫ ꯑꯩꯁꯨ ꯌꯥꯝꯅ ꯋꯥꯕꯖꯥꯠꯅꯤ꯫ ꯅꯪꯒꯤ ꯂꯨꯍꯣꯡꯕꯒꯤ ꯋꯥ ꯍꯧꯗꯣꯛꯅꯔꯛꯄꯗ ꯃꯗꯨ ꯊꯩꯗꯣꯛꯅꯕ ꯍꯣꯠꯅꯕꯗ ꯍꯩꯁꯤꯡꯂꯕ ꯏꯄꯥ ꯆꯧꯉꯥꯅꯤ ꯃꯃꯥꯡꯗ ꯍꯟꯖꯟ ꯍꯟꯖꯟ ꯆꯣꯞꯄꯅꯦ꯫ ꯍꯧꯖꯤꯛꯄꯨ ꯅꯪꯁꯦ ꯑꯩꯒꯤ ꯏꯆꯟꯅꯨꯄꯤ ꯅꯠꯇꯦꯅ ꯀꯔꯝꯅ ꯍꯥꯏꯕ ꯉꯝꯒꯗꯣꯔꯤꯕꯅꯣ? ꯑꯣꯏꯗꯕ ꯑꯃ ꯀꯨꯞꯅꯕ ꯍꯣꯠꯅꯕꯗ ꯍꯟꯅ ꯍꯟꯅ ꯑꯣꯏꯗꯕ ꯉꯥꯡꯕ, ꯍꯟꯅ ꯍꯟꯅ ꯑꯣꯏꯗꯕ ꯇꯧꯕ ꯍꯥꯏꯕꯁꯦ ꯍꯧꯅꯁꯥꯅꯤ꯫ ꯑꯩ ꯍꯧꯖꯤꯛ ꯀꯔꯤ ꯇꯧꯒꯗꯕꯅꯣ? ꯑꯩ ꯍꯥꯏꯐꯝ ꯈꯪꯗ꯭ꯔꯦ ꯑꯩ꯫ ꯅꯪꯅ ꯍꯥꯏꯐꯝ ꯈꯪꯗꯦ ꯍꯥꯏꯔꯤꯕꯁꯤꯗꯤ ꯅꯪ ꯂꯩꯅ ꯂꯩꯅ ꯑꯩꯕꯨ ꯁꯛꯈꯪꯗꯕ ꯂꯝꯂꯥꯟꯕ ꯑꯃꯗ ꯌꯨꯝ ꯄꯥꯟꯈ꯭ꯔꯣ ꯍꯥꯏꯔꯤꯕ꯭ꯔꯣ? ꯀꯩꯅꯣ? ꯋꯥꯐꯝꯁꯤꯗ ꯁꯨꯝ ꯍꯦꯟꯖꯜꯂꯛꯑꯗꯤ ꯅꯪ ꯑꯩ ꯃꯐꯝꯁꯤꯗꯒꯤ ꯆꯦꯟꯈꯤꯕ ꯅꯠꯇ꯭ꯔ ꯀꯔꯤ ꯎꯄꯥꯏ ꯂꯩꯒꯦ? ꯁꯂꯥꯅꯤꯅ ꯑꯃꯗꯤ ꯏꯄꯥ ꯑꯁꯤꯅꯗꯤ ꯑꯩꯒꯤꯗꯃꯛꯇ ꯅꯨꯡꯉꯥꯏꯅꯕꯅꯦ ꯍꯥꯏꯅ ꯁꯤꯟꯕꯤꯔꯦ ꯍꯥꯏꯗꯨꯅꯁꯨ ꯑꯩꯅ ꯃꯥꯌꯣꯛꯅꯕ ꯉꯝꯂꯣꯏꯗꯕ ꯍꯦꯟꯅ ꯑꯋꯥꯕ ꯑꯃꯗ ꯑꯩꯕꯨ ꯂꯪꯁꯤꯟꯕꯤꯔꯤ꯫ ꯌꯥꯔꯦ, ꯌꯥꯔꯦ, ꯇꯣꯛꯑꯁꯤ꯫ ꯑꯩꯒꯤ ꯊꯧꯗꯣꯛ ꯑꯁꯤꯗꯤ ꯂꯦꯝꯅ ꯏꯉꯥꯅ ꯁꯥꯔꯦ ꯍꯥꯏꯗꯨꯅ ꯑꯁꯥꯕ ꯈꯥꯡꯗꯒꯤ ꯆꯣꯡꯊꯔꯛꯄꯗ ꯃꯩꯊꯛꯇ ꯑꯃꯨꯛ ꯇꯥꯏ ꯍꯥꯏꯕꯗꯨꯅꯤ꯫ ꯑꯩ ꯍꯥꯏꯐꯝ ꯈꯪꯗꯦ꯫ ꯌꯥꯔꯦ, ꯑꯩꯈꯣꯏꯅꯤ ꯁꯨꯃꯥꯏꯅ ꯋꯥꯔꯤ ꯁꯥꯟꯅꯗꯨꯅ ꯂꯩꯕꯁꯦ ꯃꯣꯏꯅ ꯇꯥꯈ꯭ꯔꯒ, ꯃꯣꯏꯅ ꯎꯈ꯭ꯔꯒ ꯀꯩꯅꯣꯝꯃ ꯈꯟꯈ꯭ꯔꯅꯤ꯫ ꯅꯪꯁꯨ ꯂꯨꯍꯣꯡꯕꯁꯤ ꯀꯔꯝꯅ ꯊꯩꯗꯣꯛꯁꯤꯒꯦ ꯍꯥꯏꯕꯗꯣ ꯅꯪꯁꯨ ꯈꯜꯂꯣ, ꯑꯩꯁꯨ ꯈꯜꯂꯨꯒꯦ꯫ ꯑꯩ ꯑꯩꯒꯤ ꯀꯥꯗ ꯆꯪꯉꯒꯦ꯫ ꯑꯩ ꯈꯪꯉꯦ, ꯅꯪ ꯑꯩꯒꯤ ꯅꯥꯛꯇ ꯂꯩꯅꯤꯡꯉꯣꯏ ꯍꯥꯏꯕ ꯑꯩ ꯈꯪꯉꯤ꯫ ꯀꯥꯎꯊꯣꯛꯄꯒꯤ ꯀꯥꯎꯊꯣꯛꯄꯤꯕ ꯑꯩꯕꯨ ꯄꯨꯟꯁꯤꯁꯤꯃꯒꯤ ꯀꯥꯎꯊꯣꯛꯄ ꯉꯝꯂꯒꯗ꯭ꯔꯥ? ꯍꯧꯖꯤꯛꯇꯤ ꯑꯩ ꯀꯅꯥꯒꯤꯁꯨ ꯑꯅꯤꯁꯨꯅ ꯋꯥꯅꯤꯡꯉꯥꯏ ꯑꯣꯏꯗ꯭ꯔꯦ꯫ ꯏꯃꯥ ꯂꯩꯈꯤꯗ꯭ꯔꯦ, ꯕꯥꯖꯤ ꯂꯩꯈꯤꯗ꯭ꯔꯦ꯫ ꯅꯍꯥꯛꯇꯕꯨ ꯂꯥꯏꯅꯤꯡ ꯑꯣꯏꯖꯔꯛꯄꯅꯤ꯫ ꯑꯗꯨꯕꯨ ꯉꯁꯤꯗꯤ ꯅꯍꯥꯛꯁꯨ ꯁꯛꯍꯦꯟꯕꯤ ꯂꯥꯏꯕꯛ ꯐꯕꯤ ꯑꯃꯒꯤ ꯑꯣꯏꯈ꯭ꯔꯦ꯫ ꯑꯩ ꯌꯨꯝ ꯑꯁꯤ ꯊꯥꯗꯣꯛꯄꯒꯤ ꯃꯍꯨꯠ ꯑꯩꯒꯤ ꯊꯋꯥꯏ ꯑꯁꯤ ꯊꯥꯗꯣꯛꯄꯅ ꯍꯦꯟꯅ ꯐꯔꯕꯅꯤ꯫ ꯑꯩ ꯃꯈꯣꯏ ꯑꯅꯤꯗ ꯑꯃꯨꯛ ꯍꯟꯅ ꯌꯦꯠꯂꯔꯣꯏ꯫ ꯋꯥꯈꯜ ꯋꯥꯅ ꯎꯔꯤꯕꯗꯤ ꯀꯔꯤꯒꯤꯅꯣ? ꯀꯅꯥ? ꯑꯩꯍꯥꯛ ꯆꯥꯎ ꯇꯦꯋꯥ ꯁꯧꯇꯥꯡꯅꯦ꯫ ꯅꯍꯥꯛꯄꯨ ꯏꯄꯥ ꯊꯥꯗꯨꯅ ꯍꯦꯟꯈ꯭ꯔꯕ ꯃꯤꯁꯛꯇꯣ ꯑꯩꯍꯥꯛꯅꯦ꯫ ꯑꯩꯕꯨ ꯈꯪꯗꯕ꯭ꯔꯥ? ꯈꯪꯖꯩ꯫ ꯈꯪꯗꯦ ꯈꯨꯝꯂꯛꯂꯕꯗꯤ ꯃꯐꯝꯁꯤꯗꯒꯤ ꯆꯦꯟꯈ꯭ꯔꯒꯦ꯫ ꯏꯃꯥ ꯑꯁꯤ ꯂꯩꯔꯛꯂꯔꯣꯏ ꯈꯜꯂꯝꯕꯅꯤ꯫ ꯈꯪꯉꯤ ꯈꯨꯝꯂꯛꯄꯁꯤꯅ ꯑꯅꯧꯕ ꯊꯧꯅꯥ ꯑꯃ ꯍꯥꯞꯂꯦ꯫ ꯅꯝꯁꯥꯏꯗ ꯅꯪꯕꯨ ꯅꯕꯨꯡ ꯑꯣꯏꯔꯤꯕ ꯅꯤꯡꯊꯦꯝꯒ ꯏꯝꯐꯥꯜꯗꯒꯤ ꯑꯍꯥꯟꯕ ꯂꯥꯛꯄ ꯎꯔꯨꯕ ꯃꯤꯀꯨꯞꯇ ꯅꯍꯥꯛꯀꯤ ꯋꯥꯈꯜꯗ ꯂꯩꯇꯥꯐꯝ ꯈꯪꯗꯕ ꯍꯥꯏꯕꯗꯨ ꯑꯣꯏꯔꯦ꯫ ꯅꯍꯥꯛꯄꯨ ꯑꯩꯒꯤ ꯑꯣꯏꯔꯒ ꯂꯦꯞꯂꯦ꯫ ꯃꯩꯇꯩ ꯅꯨꯄꯤ ꯅꯍꯥꯛ ꯈꯥꯝꯇꯤ ꯑꯩꯈꯣꯏꯒꯤ ꯆꯠꯅꯕꯤꯗ ꯄꯨꯜꯂꯁꯤ꯫ ꯑꯩꯒꯤ ꯅꯨꯄꯤ ꯑꯣꯏꯔꯣ꯫ ꯅꯍꯥꯛꯄꯨ ꯅꯨꯡꯁꯤꯅ ꯑꯃꯗꯤ ꯅꯨꯡꯉꯥꯏꯅ ꯊꯝꯂꯒꯦ꯫ ꯑꯩꯗꯤ ꯂꯥꯏꯕꯛ ꯌꯥꯝꯅ ꯊꯤꯕꯤꯅꯤ꯫ ꯋꯥꯐꯝ ꯑꯗꯨ ꯑꯩꯉꯣꯟꯗ ꯇꯥꯛꯄꯤꯒꯅꯨ꯫ ꯑꯩꯍꯥꯛꯅ ꯅꯪꯒꯤꯗꯃꯛ ꯂꯦꯡꯗꯅ ꯂꯩꯔꯕꯗ ꯀꯔꯤꯒꯤ ꯅꯍꯥꯛꯅ ꯂꯥꯏꯕꯛ ꯊꯤꯕꯤ ꯍꯥꯏꯕꯗꯨ ꯑꯣꯏꯒꯗꯧꯔꯤꯕꯅꯣ? ꯅꯍꯥꯛ ꯑꯩꯒꯤ ꯊꯃꯣꯏ ꯁꯦꯡꯅ ꯍꯥꯏꯕ ꯋꯥꯍꯩ ꯑꯁꯤ ꯇꯥꯎ꯫ ꯑꯁꯨꯛ ꯀꯨꯏꯕ ꯃꯇꯝ ꯑꯁꯤ ꯑꯩꯅ ꯈꯟꯈꯤ, ꯑꯩꯒꯤꯗꯃꯛ ꯕꯨꯙꯗꯦꯕꯅ ꯅꯨꯄꯤ ꯑꯣꯏꯕꯤ ꯑꯃꯠꯇꯁꯨ ꯄꯣꯛꯄꯤꯔꯝꯗ꯭ꯔ ꯃꯥꯜꯂꯦ ꯍꯥꯏꯅ꯫ ꯑꯔꯨꯅꯥꯆꯜꯒꯤ ꯇꯣꯉꯥꯟ ꯇꯣꯉꯥꯟꯕ ꯀꯥꯡꯂꯨꯞꯁꯤꯡꯒꯤ ꯅꯨꯄꯤ ꯑꯃꯠꯇꯕꯨ ꯑꯩꯅ ꯍꯩꯅꯈꯤꯗꯦ꯫ ꯏꯇꯥꯅꯒꯔ, ꯇꯋꯥꯡ, ꯖꯤꯔꯣ ꯄꯥꯁꯤꯘꯥꯠ, ꯑꯩꯈꯣꯏꯅ ꯂꯩꯔꯤꯕ ꯂꯣꯍꯤꯠ ꯗꯤꯁꯇ꯭ꯔꯤꯛꯀꯤ ꯍꯦꯗꯀ꯭ꯋꯥꯔꯇꯔ ꯇꯦꯖꯨ, ꯅꯝꯁꯥꯏ, ꯑꯩꯈꯣꯏꯒꯤ ꯈꯨꯡꯒꯪ ꯅꯦꯒ꯭ꯔꯨ ꯆꯥꯔꯤꯑꯂꯤ, ꯃꯐꯝ ꯑꯃꯠꯇꯗ ꯑꯩꯒꯤ ꯏꯃꯤꯠ ꯑꯅꯤ ꯑꯁꯤꯅ ꯎꯕꯗ ꯃꯍꯥꯛꯄꯨ ꯍꯦꯛ ꯅꯨꯡꯁꯤꯕ, ꯊꯃꯣꯏꯕꯨ ꯇꯅꯤꯛ ꯇꯅꯤꯛꯄ ꯍꯥꯏꯕꯗꯣ ꯎꯕ ꯐꯪꯂꯔꯣꯏꯗꯧꯅ ꯈꯜꯂꯨꯏ, ꯊꯣꯏꯅꯨ꯫ ꯑꯗꯨꯕꯨ ꯍꯧꯖꯤꯛꯇꯤ ꯑꯩꯒꯤꯗꯃꯛ ꯕꯨꯙꯗꯦꯕꯅ ꯊꯥꯔꯛꯂꯕꯤ ꯅꯍꯥꯛ ꯏꯃꯥꯡꯗ ꯂꯦꯞꯂꯔꯦ꯫ ꯅꯍꯥꯛꯅ ꯑꯩꯒꯤꯗꯃꯛ ꯏꯃꯥꯡꯗ ꯂꯦꯞꯂꯕꯗ ꯇꯥꯏꯕꯪ ꯄꯥꯟꯕꯁꯤꯗ ꯑꯩꯅ ꯀꯤꯒꯗꯕꯁꯤ ꯀꯅꯥ? ꯊꯣꯏꯅꯨ, ꯑꯩꯈꯣꯏ ꯑꯅꯤꯒꯤ ꯂꯨꯍꯣꯡꯕ ꯅꯍꯥꯛ ꯁꯣꯏꯗꯅ ꯌꯥꯔꯣ꯫ ꯀꯔꯤꯒꯨꯝꯕ ꯅꯍꯥꯛꯅ ꯌꯥꯗ꯭ꯔꯦ ꯍꯥꯏꯗꯨꯅ ꯏꯄꯥꯅ ꯄꯤꯔꯝꯕ ꯇꯨꯀꯂꯥ ꯍꯟꯗꯣꯛꯂꯕꯗꯤ, ꯇꯦꯋꯥꯅ ꯄꯥꯝꯖꯕ ꯅꯍꯥꯛ ꯐꯪꯅꯕꯒꯤꯗꯃꯛ ꯍꯤꯡꯆꯥꯕꯒꯤ ꯁꯛꯇꯝ ꯂꯧꯒꯅꯤ꯫ ꯅꯍꯥꯛꯄꯨ ꯅꯝꯗꯨꯅ ꯐꯥꯒꯅꯤ꯫ ꯃꯥꯌꯣꯛꯇ ꯂꯥꯛꯄ ꯈꯨꯗꯤꯡꯃꯛ ꯑꯩꯒꯤ ꯍꯨ ꯇꯩꯔꯕ ꯇꯦꯟꯅ ꯀꯥꯞꯇꯨꯅ ꯍꯥꯠꯀꯅꯤ꯫ ꯑꯗꯨꯛꯇ ꯇꯝꯊꯤꯕ ꯋꯥꯍꯩ ꯑꯗꯨ ꯑꯩꯉꯣꯟꯗ ꯇꯥꯛꯄꯤꯒꯅꯨ꯫ ꯑꯩꯗꯤ ꯂꯥꯏꯕꯛ ꯌꯥꯝꯅ ꯊꯤꯕꯤꯅꯤ꯫ ꯑꯩꯒꯤ ꯑꯆꯦꯠꯄ ꯋꯥꯐꯝ ꯈꯪꯍꯟꯅꯅꯕ ꯑꯩ ꯃꯐꯝꯁꯤꯗ ꯂꯥꯛꯂꯤꯕꯅꯤ꯫ ꯑꯩꯅ ꯍꯥꯏꯈ꯭ꯔꯦ, ꯅꯍꯥꯛꯁꯨ ꯂꯥꯏꯕꯛ ꯊꯤꯕꯤ ꯑꯣꯏꯍꯜꯂꯣꯏ꯫ ꯅꯅꯝꯃ ꯁꯂꯥꯅꯤ ꯑꯃꯗꯤ ꯆꯣꯡꯃꯥꯟ ꯑꯣꯏꯔꯤꯕ ꯏꯄꯥ ꯏꯕꯨꯡꯅꯁꯨ ꯑꯩꯕꯨ ꯈꯪꯕꯅꯤ꯫ ꯇꯦꯋꯥꯅ ꯂꯦꯞꯈꯤꯕ ꯋꯥꯔꯦꯞꯇꯤ ꯀꯩꯗꯧꯅꯨꯡꯗ ꯍꯣꯡꯂꯣꯏ꯫ ꯅꯍꯥꯛ ꯑꯩꯒꯤ ꯑꯣꯏꯒꯅꯤ꯫ ꯑꯩꯈꯣꯏ ꯑꯅꯤ ꯂꯨꯍꯣꯡꯒꯅꯤ꯫ ꯀꯔꯤꯒꯨꯝꯕ ꯑꯩꯕꯨ ꯏꯀꯥꯏꯕ ꯄꯤꯔꯕꯗꯤ ꯅꯍꯥꯛꯀꯤ ꯅꯕꯨꯡ ꯅꯤꯡꯊꯦꯝ ꯑꯃꯗꯤ ꯅꯪꯕꯨꯁꯨ ꯍꯥꯠꯀꯅꯤ꯫ ꯀꯩꯅꯣ? ꯋꯥꯈꯜ ꯑꯅꯤ ꯈꯟꯒꯅꯣ꯫ ꯑꯩꯅ ꯑꯩꯈꯣꯏ ꯑꯅꯤꯒꯤ ꯂꯨꯍꯣꯡꯕꯒꯤ ꯃꯇꯝ ꯌꯧꯗ꯭ꯔꯤ ꯐꯥꯎꯕꯗꯤ ꯅꯉꯣꯟꯗ ꯑꯇꯣꯞꯄ ꯂꯝꯂꯥꯟꯕ ꯀꯅꯥꯅꯁꯨ ꯃꯃꯤꯠ ꯍꯟꯅ ꯌꯦꯡꯗꯅꯕ ꯑꯩꯒꯤ ꯍꯨ ꯇꯩꯔꯕ ꯇꯦꯟ ꯍꯥꯞꯄ ꯇꯦꯟꯗꯣꯡ ꯌꯥꯟꯗꯨꯅ ꯅꯍꯥꯛꯀꯤ ꯌꯨꯝꯒꯤ ꯑꯀꯣꯏꯕꯗ ꯀꯣꯏꯅ ꯆꯠꯇꯨꯅ ꯂꯩꯒꯅꯤ꯫ ꯑꯋꯥꯕ ꯋꯥꯈꯜ ꯀꯥꯎꯊꯣꯛꯂꯣ꯫ ꯑꯩꯒꯤ ꯋꯥꯈꯜ ꯈꯟꯗꯨꯅ ꯅꯨꯡꯉꯥꯏꯅ ꯄꯨꯟꯁꯤ ꯂꯦꯟꯕ ꯇꯝꯃꯣ꯫ ꯍꯦ ꯇꯥꯏꯕꯪ ꯃꯄꯨ, ꯑꯩꯒꯤ ꯏꯐꯝꯗ ꯊꯣꯛꯍꯜꯂꯤꯕ ꯊꯧꯗꯣꯛ ꯑꯁꯤꯕꯨ ꯀꯔꯤ ꯀꯨꯝꯍꯩ ꯍꯥꯏꯕꯗꯨꯅꯣ? ꯋꯥꯍꯟꯀꯣ, ꯑꯩꯕꯨ ꯍꯟꯖꯤꯟ ꯍꯟꯖꯤꯟꯅ ꯋꯥꯍꯟꯀꯣ꯫ ꯃꯅꯨꯡꯗꯗꯤ ꯆꯪꯉꯔꯣꯏꯁꯦ꯫ ꯏꯇꯥꯎ ꯈꯣꯏ ꯂꯥꯛꯄꯗꯨꯕꯨ ꯍꯦꯛꯇ ꯀꯧꯔꯒꯦꯗ꯫ ꯂꯥꯛꯄ! ꯈꯣꯏ ꯂꯥꯛꯄ! ꯑꯣ, ꯏꯇꯥꯎ꯫ ꯅꯪ ꯂꯥꯛꯄ ꯌꯥꯝ ꯐꯔꯦ꯫ ꯂꯥꯛꯑꯣ, ꯂꯥꯛꯑꯣ, ꯏꯃꯨꯡꯗ꯫ ꯑꯁ, ꯑꯩꯅ ꯏꯃꯨꯡꯗ ꯆꯪꯉꯛꯇꯣꯏꯁꯦ ꯏꯆꯟ ꯀꯧꯈꯥꯝ ꯂꯩꯔꯝꯅꯤꯁꯤꯗ ꯏꯪꯅ ꯇꯞꯅ ꯑꯝꯇ ꯈꯟꯅꯁꯤ ꯀꯩꯗꯧꯔꯒꯦ, ꯏꯇꯥꯎ? ꯍꯧꯖꯤꯛ ꯑꯩꯈꯣꯏꯒꯤ ꯐꯤꯕꯝ ꯌꯥꯝ ꯂꯨꯔꯕꯅꯦ꯫ ꯑꯩꯈꯣꯏꯅ ꯁꯨꯛꯈꯟ ꯈꯜꯂꯨꯗꯕ, ꯑꯩꯈꯣꯏꯅ ꯆꯦꯛꯁꯤꯟꯅ ꯍꯣꯜꯂꯛꯂꯤꯕ ꯍꯤ ꯑꯃꯕꯨ ꯏꯁꯤꯡ ꯆꯪꯕꯒꯨꯝ꯫ ꯑꯁ, ꯑꯗꯨꯅꯤꯅꯦ ꯏꯇꯥꯎ, ꯑꯩ ꯀꯣꯛꯁꯤ ꯄꯨꯕ ꯉꯝꯗ ꯅꯪꯒꯤ ꯅꯅꯥꯛꯇ ꯂꯥꯛꯏꯅꯦ꯫ ꯊꯣꯏꯅꯨ ꯂꯨꯍꯣꯡꯕꯒꯤ ꯋꯥ ꯍꯧꯗꯣꯛꯅꯔꯛꯄꯗ ꯃꯗꯨ ꯊꯩꯗꯣꯛꯅꯕ ꯍꯣꯠꯅꯕꯗ ꯑꯩ ꯀꯔꯤ ꯇꯧꯁꯤꯒꯦ ꯑꯩ ꯈꯪꯗ꯭ꯔꯦ, ꯏꯇꯥꯎ ꯅꯪꯕꯣ꯫ ꯑꯩ ꯈꯪꯉꯦ, ꯅꯤꯡꯊꯦꯝ꯫ ꯊꯣꯏꯅꯨ ꯃꯁꯛ ꯐꯖꯕꯤ ꯅꯨꯄꯤꯅꯤ꯫ ꯃꯁꯛ ꯐꯖꯕꯤ ꯅꯨꯄꯤ ꯑꯃꯕꯨ ꯂꯩꯁꯥꯕꯤꯅꯤ, ꯁꯤꯠ ꯍꯥꯡꯉꯤ ꯍꯥꯏꯔꯗꯤ ꯄꯥꯈꯪ ꯃꯌꯥꯝ ꯍꯥꯏꯖꯅꯔꯛꯄ ꯍꯥꯏꯁꯤꯗꯤ ꯃꯁꯥꯅ ꯇꯥꯕ ꯋꯥꯅꯤꯅꯦ꯫ ꯊꯣꯏꯅꯨꯁꯤꯅ ꯁꯨꯕꯔꯅꯦꯈꯥꯗꯧ ꯊꯤꯔꯝꯃꯗꯤ ꯐꯗꯧꯅꯤ꯫ ꯑꯁ, ꯏꯇꯥꯎ, ꯅꯪꯁꯨ꯫ ꯅꯪ ꯊꯣꯏꯅꯨꯁꯤ ꯅꯪꯒꯤ ꯅꯨꯄꯤꯅꯤ ꯍꯥꯏꯅ ꯁꯂꯥꯅꯤꯗ ꯍꯥꯏꯗꯣꯛꯄ ꯆꯨꯝꯃꯗ꯭ꯔꯥ? ꯑꯁ, ꯃꯗꯨ ꯌꯥꯔꯣꯏꯅꯦ, ꯏꯇꯥꯎ꯫ ꯀꯔꯤ ꯌꯥꯔꯣꯏꯗꯣꯏꯅꯣ? ꯁꯂꯥꯅꯤꯒꯤ ꯃꯆꯤꯡ ꯃꯇꯥꯗꯨꯅꯦ, ꯏꯄꯥ ꯆꯧꯃꯥꯟꯒꯤ ꯃꯑꯣꯡꯗꯨꯅꯦ꯫ ꯈꯨꯟꯁꯤ ꯂꯩꯕ ꯃꯤꯄꯨꯝ ꯈꯨꯗꯤꯡꯃꯛ ꯂꯣꯏ ꯈꯪꯅꯔꯛꯑꯗꯤ ꯊꯣꯏꯅꯨꯒ ꯑꯩꯒꯁꯤ ꯀꯔꯤ ꯑꯣꯏꯗꯣꯏꯅꯣꯕ? ꯅꯪꯁꯨ ꯑꯝꯇ ꯍꯥꯏꯌꯨꯅꯦ꯫ ꯅꯪꯒꯤ ꯋꯥꯗꯨꯗꯤ ꯊꯣꯏꯅꯨꯁꯦ ꯇꯦꯋꯥꯗ ꯄꯤꯊꯣꯛꯈ꯭ꯔꯁꯦ ꯍꯥꯏꯕ ꯋꯥꯅꯤ꯫ ꯍꯥ? ꯊꯣꯏꯅꯨꯁꯦ ꯇꯦꯋꯥꯗ ꯄꯤꯊꯣꯛꯈ꯭ꯔꯁꯦ ꯍꯥꯏꯔꯕ? ꯅꯪꯒꯤ ꯋꯥꯗꯨꯗꯤ ꯌꯦꯛꯅꯕꯒ ꯂꯥꯟ ꯀꯟꯅ ꯊꯥꯡ ꯌꯥꯟꯅꯔꯤꯉꯩꯗ ꯏꯃꯥꯟꯅꯕꯅ ꯌꯥꯟꯅꯔꯤꯕ ꯊꯥꯡꯗꯣ ꯑꯝꯇ ꯋꯥꯏꯒꯦ ꯂꯥꯛꯄ ꯆꯞ ꯃꯥꯟꯅꯈ꯭ꯔꯦꯕ꯫ ꯅꯠꯇꯦ, ꯊꯥꯡꯗꯣ ꯄꯤꯊꯣꯛꯀꯗ꯭ꯔꯕ? ꯍꯥ? ꯊꯣꯏꯅꯨꯁꯦ ꯇꯦꯋꯥꯗ ꯄꯤꯊꯣꯛꯀꯗ꯭ꯔꯥ ꯍꯥꯏꯕꯅꯦ꯫ ꯇꯦꯋꯥ ꯍꯥꯏꯕ ꯅꯨꯄꯥꯁꯤꯅ ꯀꯔꯣꯝꯗꯒꯤꯅꯣ ꯐꯩꯖꯤꯜꯂꯛꯄꯗꯒꯤ ꯑꯩꯁꯨ ꯀꯩꯗꯧꯒꯗꯕꯅꯣ ꯑꯩꯁꯨ ꯈꯟꯕ ꯑꯝꯇ ꯈꯪꯗ꯭ꯔꯦ꯫ ꯅꯤꯡꯊꯦꯝ, ꯅꯪ ꯁꯨꯃꯥꯏꯅ ꯇꯧꯔꯣ꯫ ꯅꯪ ꯃꯅꯤꯄꯨꯔꯗ ꯂꯥꯏꯅꯤꯡꯊꯧ ꯈꯨꯔꯨꯝꯃꯨꯗꯕ ꯌꯥꯔꯣꯏ, ꯑꯍꯜ ꯂꯃꯟ ꯈꯨꯔꯨꯝꯃꯨꯗꯕ ꯌꯥꯔꯣꯏ ꯍꯥꯏꯔꯒ ꯊꯣꯏꯅꯨꯒ ꯁꯂꯥꯅꯤꯒ ꯄꯨꯔꯒ ꯅꯪ ꯏꯝꯐꯥꯜꯗ ꯊꯣꯛꯑꯣ꯫ ꯑꯁꯦꯡꯕꯅꯦ, ꯅꯪꯅ ꯃꯐꯝꯗ ꯍꯥꯏꯕ ꯆꯤꯡꯅꯔꯤꯕ ꯋꯥ ꯄꯨꯝꯅꯃꯛ ꯏꯝꯐꯥꯜ ꯍꯦꯛ ꯌꯧꯕꯒ ꯁꯂꯥꯅꯤꯗ ꯂꯣꯏ ꯂꯤꯊꯣꯛꯑꯣ ꯅꯤꯡꯊꯦꯝ꯫ ꯃꯗꯨ ꯁꯨꯡꯌꯥ ꯌꯥꯔꯣꯏ, ꯏꯇꯥꯎ꯫ ꯀꯔꯤꯒꯤ ꯌꯥꯔꯣꯏꯗꯣꯏꯅꯣ? ꯏꯄꯥ ꯆꯧꯃꯥꯟꯅ ꯊꯣꯏꯅꯨꯁꯤ ꯃꯥꯒꯤ ꯑꯅꯤꯁꯨꯕ ꯃꯆꯥꯅꯨꯄꯤꯅꯦ ꯆꯞ ꯌꯨꯡꯅ ꯈꯟꯈ꯭ꯔꯦ꯫ ꯃꯅꯤꯄꯨꯔꯗ ꯑꯩꯒꯤ ꯃꯔꯤ ꯃꯇꯥ ꯀꯅꯥꯁꯨ ꯂꯩꯍꯧꯗ꯭ꯔꯦꯅ ꯍꯥꯏꯔꯦ꯫ ꯀꯔꯤꯅꯣ ꯑꯩꯅ ꯑꯃꯨꯛ ꯏꯄꯥ ꯆꯧꯃꯥꯟꯗ ꯍꯥꯏꯔꯨꯗꯣꯏꯁꯦ? ꯑꯗꯨꯗꯤ ꯂꯥꯏꯈ꯭ꯔ ꯋꯥꯅꯤ꯫ ꯂꯩꯈꯤꯗ꯭ꯔꯕ ꯈꯨꯔꯥ ꯁꯥꯖꯧꯗꯣ ꯊꯣꯏꯅꯨꯒꯤ ꯃꯄꯥꯅꯤ, ꯂꯣꯏꯔꯦ꯫ ꯃꯔꯤ ꯃꯇꯥ ꯌꯥꯝ ꯂꯩꯍꯧꯔꯦ, ꯂꯣꯏꯔꯦ꯫ ꯁꯤꯔꯤꯗꯣ ꯑꯩꯒꯤ ꯏꯄꯥꯒꯤ ꯃꯅꯥꯎꯄꯥꯅꯤ꯫ ꯊꯣꯏꯅꯨꯁꯦ ꯀꯅꯥꯁꯨ ꯂꯩꯍꯧꯗꯕꯗꯩ ꯑꯩꯅ ꯀꯣꯜꯍꯧꯕꯅꯦꯅ ꯏꯄꯥ ꯆꯧꯃꯥꯟꯗ ꯍꯥꯏꯔꯨꯔꯦꯅꯦ꯫ ꯀꯔꯤꯅꯣꯕ ꯑꯩꯅ ꯍꯧꯖꯤꯛ ꯑꯃꯨꯛ ꯇꯧꯗꯣꯏꯁꯦ? ꯀꯔꯤꯅꯣꯕ ꯑꯩꯅ ꯍꯥꯏꯗꯣꯏꯁꯦ? ꯅꯪ ꯈꯜꯂꯤꯉꯩꯗ ꯅꯪꯒꯤ ꯄꯨꯟꯁꯤꯗ ꯊꯕꯛ ꯑꯃꯠꯇ ꯇꯧꯕ ꯉꯝꯗꯅ ꯅꯪ ꯁꯤꯕꯅ ꯍꯥꯜꯂꯅꯤ꯫ ꯑꯩ ꯈꯪꯉꯦ꯫ ꯅꯪꯒꯤ ꯋꯥꯐꯝꯁꯦ ꯈꯥꯝꯇꯤꯒꯤ ꯃꯤꯌꯥꯝꯅ ꯈꯪꯉꯛꯑꯒꯗꯤ ꯅꯪꯉꯣꯟꯗ ꯀꯔꯤꯒꯨꯝꯕ ꯈꯔ ꯇꯧꯔꯛꯀꯅꯤ ꯍꯥꯏꯗꯅ ꯅꯪ ꯀꯤꯔꯤ꯫ ꯑꯗꯨꯗꯒꯤ ꯍꯦꯟꯅ ꯂꯨꯔꯤꯕꯗꯤ ꯊꯣꯏꯅꯨ ꯂꯨꯍꯣꯡꯕ ꯐꯪꯗꯕꯒꯤꯗꯃꯛꯇ ꯇꯦꯋꯥꯅ ꯅꯪꯉꯣꯟꯗ ꯀꯔꯤꯒꯨꯝꯕꯒ ꯇꯧꯔꯛꯀꯅꯤ ꯍꯥꯏꯕꯁꯦ ꯁꯤꯁꯨ ꯈꯪꯉꯨꯅꯦ ꯅꯤꯡꯊꯦꯝ꯫ ꯍꯣꯏꯅꯦ ꯏꯇꯥꯎ꯫ ꯑꯩꯈꯣꯏꯅ ꯂꯩꯔꯤꯁꯦ ꯃꯤꯒꯤ ꯃꯤꯔꯝꯅꯤ꯫ ꯃꯤꯒꯤ ꯃꯤꯔꯝ ꯍꯥꯏꯕꯁꯦ ꯆꯦꯛꯁꯤꯟꯅ ꯂꯩꯕ꯫ ꯑꯗꯨ ꯀꯔꯤ ꯇꯧꯁꯤ? ꯅꯪꯁꯨ ꯑꯝꯇ ꯍꯥꯏꯌꯨ, ꯀꯩꯗꯧꯔꯒꯦ ꯏꯇꯥꯎ ꯅꯪꯕꯣ? ꯅꯤꯡꯊꯦꯝ, ꯅꯪ ꯊꯣꯏꯅꯨ ꯄꯨꯔꯒ ꯅꯪ ꯏꯝꯐꯥꯜꯗ ꯆꯦꯟꯈ꯭ꯔꯣ꯫ ꯑꯁ, ꯅꯪꯒꯤ ꯋꯥꯗꯨꯗꯤ꯫ ꯅꯪ ꯆꯦꯟꯈ꯭ꯔꯣ꯫ ꯌꯥꯔꯦ, ꯑꯩꯅ ꯍꯥꯏꯁꯦ꯫ ꯍꯣꯔꯦꯟ ꯅꯪ ꯆꯦꯟꯈ꯭ꯔꯣ꯫ ꯑꯩꯈꯣꯏ ꯅꯪ ꯆꯦꯟꯈ꯭ꯔꯣ꯫ ꯀꯩꯅꯣ? ꯆꯦꯟꯈ꯭ꯔꯣ, ꯆꯦꯟꯈ꯭ꯔꯣ ꯍꯥꯏꯗꯨꯕꯨ ꯀꯗꯥꯏꯗ ꯆꯦꯟꯈ꯭ꯔꯣ ꯍꯥꯏꯅꯣ? ꯃꯥꯁꯦ ꯑꯌꯨꯛ ꯑꯌꯨꯛꯇ ꯋꯥꯀꯤꯡ ꯆꯦꯜꯂꯦ꯫ ꯑꯗ ꯉꯁꯤꯁꯨ ꯆꯦꯟ ꯆꯦꯟ ꯆꯠꯈ꯭ꯔꯣ ꯍꯥꯏꯕꯅꯤꯗ꯫ ꯑꯁ, ꯑꯩꯁꯨ ꯍꯌꯦꯡꯗꯩ ꯆꯦꯜꯂꯗꯣꯏꯅꯤ꯫ ꯄꯨꯛꯀ ꯂꯣꯏ ꯊꯣꯟꯇꯣꯛꯑꯦ꯫ ꯑꯗꯣ ꯑꯣꯖꯥ ꯅꯤꯡꯊꯦꯝꯒ ꯋꯥꯔꯤ ꯁꯥꯟꯅꯕꯤꯔꯝꯃꯤꯁꯤꯕꯨ ꯀꯩꯅꯣ ꯉꯁꯤꯗꯤ ꯑꯣꯖꯥ ꯅꯤꯡꯊꯦꯝꯁꯦ ꯅꯍꯥꯟꯈꯩꯒ ꯏꯃꯥꯟ ꯃꯥꯟꯅꯗꯦ꯫ ꯃꯥꯏ ꯃꯤꯠ ꯏꯃꯛ ꯃꯛꯁꯜꯂꯗꯅ ꯋꯥꯈꯜ ꯅꯨꯡꯉꯥꯏꯇꯕꯒ ꯌꯥꯎꯕ꯭ꯔꯣ? ꯀꯩꯗꯧꯅꯕ ꯌꯥꯎꯔꯒꯦ? ꯀꯩꯁꯨ ꯇꯧꯗꯦꯗ꯫ ꯅꯨꯡꯁꯤꯕꯤ! ꯑꯩꯈꯣꯏ ꯀꯩꯁꯨ ꯇꯧꯗꯤꯌꯦ, ꯈꯪꯉꯕ? ꯑꯩꯈꯣꯏ ꯇꯨꯡꯒꯤ ꯑꯐꯕ ꯉꯥꯛꯇ ꯁꯨꯝ ꯇꯥꯟꯅꯔꯝꯃꯤꯅꯤ, ꯈꯪꯉꯕ? ꯃꯇꯥꯡ ꯆꯥꯗꯅꯅꯦ ꯉꯥꯡꯁꯟꯅꯔꯛꯀꯅꯨ꯫ ꯑꯩ ꯅꯪ ꯀꯅꯥꯅꯣ ꯍꯥꯏꯕ ꯆꯞ ꯆꯥꯅ ꯈꯪꯕꯅꯤ꯫ ꯑꯗꯣ ꯅꯪ ꯑꯩꯉꯣꯟꯗ ꯋꯥ ꯂꯣꯠꯄ꯭ꯔꯥ? ꯀꯥꯏꯗꯩ ꯋꯥ ꯂꯣꯠꯄꯅꯣ? ꯑꯅꯦ, ꯑꯩꯈꯣꯏ ꯁꯥꯒꯩꯒꯤꯗꯤꯅꯦ, ꯅꯨꯄꯥꯅ ꯅꯨꯄꯤꯗ ꯋꯥ ꯂꯣꯠꯄꯁꯦ ꯆꯠꯅꯗꯦꯕ꯫ ꯏꯆꯟ ꯀꯣꯈꯥꯝ, ꯀꯩꯁꯨ ꯂꯩꯕ ꯋꯥ ꯅꯠꯇꯦꯗ꯫ ꯑꯩꯒꯤ ꯑꯋꯥꯕ ꯈꯔ ꯂꯩꯕ, ꯑꯗꯨꯗ ꯑꯩ ꯏꯇꯥꯎꯗ ꯁꯨꯝ ꯁꯤꯌꯥꯔ ꯇꯧꯔꯝꯕꯅꯤꯗ꯫ ꯃꯥꯅꯦ꯫ ꯑꯣꯖꯥ ꯅꯤꯡꯊꯦꯝꯒꯤꯕꯨ ꯀꯔꯤ ꯑꯋꯥꯕ ꯂꯩꯒꯗꯒꯦ? ꯁꯂꯥꯅꯤ ꯑꯃꯗꯤ ꯏꯄꯥ ꯅꯤꯡꯊꯧꯁꯨ ꯂꯩꯔꯤꯁꯤꯗꯤ꯫ ꯃꯈꯣꯏꯅ ꯃꯇꯦꯡ ꯑꯁꯨꯛ ꯌꯥꯝ ꯆꯥꯎꯅ ꯅꯨꯡꯉꯥꯏ ꯌꯥꯏꯐꯅ ꯊꯝꯕꯤꯔꯤꯁꯤꯗꯤ꯫ ꯁꯤꯗꯕꯨ ꯀꯔꯤ ꯑꯋꯥꯠꯄ ꯂꯩꯗꯣꯏꯅꯣ? ꯑꯗꯨꯒ ꯁꯂꯥꯅꯤꯒ ꯇꯥꯟꯅꯗꯗꯅ ꯑꯩꯈꯣꯏꯒꯤ ꯃꯍꯥꯛꯀ ꯇꯥꯟꯅꯕꯤꯔꯝꯃꯤꯁꯤꯕꯨ ꯀꯔꯤ ꯋꯥ ꯂꯩꯔꯒꯦ? ꯃꯤ ꯏꯇꯥꯎꯒ ꯑꯩꯒꯗꯤ ꯑꯉꯥꯡꯕꯗꯤ ꯋꯥ ꯈꯟꯅ ꯈꯟꯅ ꯂꯥꯛꯄꯅꯦꯕ꯫ ꯅꯪ ꯄꯪꯍꯥꯏ ꯍꯥꯏꯖꯤꯜꯂꯨ, ꯌꯨꯝꯗ ꯂꯥꯛꯄꯗ ꯃꯤ ꯏꯀꯥꯏꯅꯤ ꯍꯥꯏꯕꯅꯤ ꯅꯪ꯫ ꯑꯩ ꯀꯩꯁꯨ ꯊꯣꯏꯗꯣꯛꯄ ꯑꯀꯥꯏꯕ ꯋꯥꯗꯤ ꯍꯥꯏꯈꯤꯗꯦꯅ꯫ ꯑꯣꯖꯥꯕꯨ ꯑꯩ ꯅꯤꯡꯍꯟꯅꯕ ꯃꯤꯔꯥꯏꯕꯁꯨ ꯂꯩꯖꯗꯦ꯫ ꯆꯨꯝꯃꯤꯗ ꯏꯆꯟ ꯀꯧꯈꯥꯝꯅ ꯍꯥꯏꯕ꯫ ꯏꯆꯟ, ꯑꯩ ꯀꯩꯁꯨ ꯅꯨꯡꯉꯥꯏꯇꯕ ꯅꯠꯇꯦ, ꯁꯨꯝ ꯑꯩꯈꯣꯏꯅꯤ ꯇꯥꯟꯅꯔꯝꯃꯤ ꯋꯥꯗꯣ ꯊꯣꯏꯅꯨ ꯂꯨꯍꯣꯡꯕꯒꯤ ꯃꯇꯥꯡꯅꯤꯗ꯫ ꯏꯇꯥꯎ, ꯅꯪꯁꯨ ꯄꯨꯟꯁꯤ ꯃꯇꯥꯃꯛꯅꯦ, ꯊꯧꯗꯣꯛ ꯃꯇꯥꯃꯛꯅꯦ, ꯄꯪꯍꯥꯏꯗ ꯍꯥꯏꯈ꯭ꯔꯦ꯫ ꯊꯣꯏꯅꯨ ꯂꯨꯍꯣꯡꯕꯒꯤ ꯃꯇꯥꯡꯒꯤꯗꯃꯛꯇꯗꯤ ꯀꯔꯤꯝꯇ ꯈꯟꯕꯤꯔꯨꯅꯨ꯫ ꯏꯄꯥ ꯅꯤꯡꯊꯧꯅꯁꯨꯅꯦ, ꯃꯆꯥꯅꯨꯄꯤꯒꯤꯅꯤ ꯍꯥꯏꯗꯅ ꯌꯥꯝꯅ ꯍꯔꯥꯎꯅ, ꯌꯥꯝꯅ ꯂꯨꯅ, ꯑꯋꯣꯡ ꯑꯋꯣꯟ ꯆꯥꯎꯅ ꯇꯝꯗꯅ ꯂꯨꯍꯣꯡꯕꯤꯅꯤ ꯍꯥꯏꯕꯅꯦ꯫ ꯑꯗꯨꯒꯅꯦ, ꯁꯂꯥꯅꯤꯅꯁꯨ ꯃꯥꯒꯤꯗꯃꯛꯇꯅꯦ ꯍꯥꯏꯗꯅ ꯉꯔꯥꯡ ꯀꯩꯊꯦꯜꯗꯒꯤ ꯃꯥꯒꯤꯗꯃꯛꯇ ꯃꯐꯤ ꯃꯔꯣꯜ, ꯄꯣꯠ ꯆꯩ ꯃꯌꯥꯝ ꯑꯃ ꯂꯩꯗꯅ ꯄꯨꯔꯛꯇꯨꯅ ꯊꯝꯈ꯭ꯔꯕꯅꯤ꯫ ꯑꯗꯨꯒ ꯌꯥꯝꯅ ꯂꯨꯕ ꯋꯥꯐꯝ ꯑꯃꯅ, ꯃꯥꯅ ꯃꯥꯒꯤ ꯑꯣꯖꯥꯒꯤ ꯃꯆꯟꯅꯨꯄꯤꯅꯤ ꯍꯥꯏꯕꯗꯨꯗꯅꯦ, ꯑꯁꯨꯛꯀꯤ ꯃꯇꯤꯛ ꯅꯨꯡꯁꯤꯅꯁꯨ ꯇꯧꯈ꯭ꯔꯖꯥꯠꯅꯤ꯫ ꯑꯩ ꯈꯅꯥꯎꯁꯦ ꯌꯥꯝ ꯀꯪꯉꯦꯍꯦ꯫ ꯅꯪ ꯆꯥ ꯒꯤꯂꯥꯁ ꯑꯅꯤ ꯈꯛꯇ ꯂꯣꯜꯂꯛꯀꯦꯔꯥ? ꯑꯗꯣ ꯀꯩꯁꯨ ꯊꯣꯏꯗꯣꯛꯅ ꯈꯟꯕꯤꯔꯨꯅꯨ꯫ ꯑꯩ ꯉꯥꯏꯍꯥꯛꯇꯪ ꯂꯩꯕꯤꯌꯣꯀꯣ꯫ ꯑꯩ ꯈꯅꯥꯎꯁꯦ ꯌꯥꯝ ꯀꯪꯉꯦꯍꯦ꯫ ꯌꯥꯝ ꯊꯨꯅ ꯂꯣꯜꯂꯛꯑꯣꯀꯣ꯫ ꯑꯩꯒꯤ ꯅꯨꯄꯤꯅꯦ ꯍꯥꯏꯕ ꯋꯥꯅꯤ, ꯋꯥ ꯂꯣꯏ ꯍꯥꯏꯗꯣꯛ ꯌꯥꯄꯣꯠꯇꯦ, ꯏꯇꯥꯎ꯫ ꯏꯇꯥꯎ, ꯅꯨꯄꯥꯗꯤ ꯅꯨꯡꯉꯥꯏꯅ ꯍꯤꯡꯒꯦ ꯍꯥꯏꯔꯗꯤ ꯅꯨꯄꯤꯗ ꯋꯥ ꯂꯣꯏ ꯍꯥꯏꯗꯣꯛꯄ ꯌꯥꯗꯦꯅꯦ, ꯏꯇꯥꯎ꯫ ꯄꯥꯎꯁꯤ ꯃꯥꯅ ꯍꯦꯛ ꯈꯪꯈꯤꯕꯗ ꯅꯣꯛꯁꯤꯟ ꯃꯣꯌꯥꯡꯅ ꯁꯂꯥꯅꯤ ꯌꯧꯈꯤꯗꯣꯔꯤꯃꯤꯗꯣ꯫ ꯑꯗꯒꯤꯗꯤ ꯑꯩꯈꯣꯏꯅ ꯂꯩꯐꯝ ꯆꯥꯐꯝ ꯑꯝꯇ ꯈꯪꯉꯣꯏꯗꯣꯔꯤꯃꯤ, ꯏꯇꯥꯎ꯫ ꯏꯇꯥꯎ, ꯑꯩ ꯀꯔꯤ ꯇꯧꯒꯗꯕꯅꯣ? ꯑꯩ ꯈꯟꯐꯝ ꯑꯝꯇ ꯈꯪꯗ꯭ꯔꯦ꯫ ꯅꯪꯒꯤ ꯑꯇꯣꯞꯄ ꯎꯄꯥꯏ ꯂꯩꯔꯣꯏ, ꯑꯩꯅ ꯍꯥꯏꯁꯤꯅꯦ꯫ ꯅꯪꯒꯤ ꯑꯔꯣꯏꯕ ꯎꯄꯥꯏ ꯍꯥꯏꯕꯨ ꯅꯪ ꯁꯂꯥꯅꯤ ꯃꯐꯝꯁꯦ ꯊꯅꯝꯃꯒ ꯅꯪ ꯊꯣꯏꯅꯨ ꯄꯨꯔꯒ ꯅꯪ ꯏꯝꯐꯥꯜꯗ ꯆꯠꯈ꯭ꯔꯣ꯫ ꯅꯪꯒꯤ ꯋꯥꯗꯣ ꯑꯩ ꯑꯝꯇ ꯈꯟꯈꯤꯒꯦ꯫ ꯅꯤꯡꯊꯦꯝ, ꯍꯧꯖꯤꯛ ꯈꯟꯕꯒꯤ ꯃꯇꯝ ꯅꯠꯇ꯭ꯔꯦ꯫ ꯅꯪꯅ ꯍꯦꯛ ꯇꯞꯊꯕ ꯃꯇꯝꯗ ꯊꯣꯏꯅꯨ ꯂꯨꯍꯣꯡꯕꯒꯤ ꯃꯇꯝ ꯅꯣꯡꯃ ꯅꯣꯡꯃꯩ ꯅꯛꯁꯤꯜꯂꯛꯀꯅꯤ꯫ ꯊꯣꯏꯅꯨꯕꯨ ꯇꯦꯋꯥꯅ ꯂꯧꯈꯤꯕ ꯍꯥꯏꯕꯁꯤꯗꯤ ꯁꯣꯏꯗ꯭ꯔꯕ ꯋꯥꯅꯦ꯫ ꯅꯪ ꯑꯩꯅ ꯀꯟꯕ ꯉꯝꯃꯣꯏꯌꯦ꯫ ꯑꯩꯈꯣꯏꯅ ꯂꯩꯔꯤꯁꯦ ꯃꯤꯒꯤ ꯃꯤꯔꯝꯅꯦ꯫ ꯑꯩꯈꯣꯏ ꯄꯥꯡꯒꯜ ꯊꯣꯛꯄ ꯌꯥꯔꯣꯏ, ꯅꯤꯡꯊꯦꯝ꯫ ꯅꯪꯒꯤ ꯎꯄꯥꯏ ꯑꯇꯣꯞꯄ ꯂꯩꯔꯣꯏ꯫ ꯑꯩꯅ ꯍꯥꯏꯁꯤꯅꯦ, ꯅꯪꯒꯤ ꯎꯄꯥꯏ ꯍꯥꯏꯕꯕꯨ ꯅꯪ ꯊꯣꯏꯅꯨ ꯄꯨꯔꯒ ꯅꯪ ꯏꯝꯐꯥꯜꯗ ꯆꯠꯈꯤꯕ꯫ ꯂꯥꯎ꯫ ꯊꯣꯏꯅꯨ! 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 ꯑꯩꯒ ꯂꯨꯍꯣꯡꯗꯨꯅ ꯑꯩꯒꯤ ꯅꯨꯄꯤ ꯑꯣꯏꯔꯒꯗꯕꯤ ꯅꯍꯥꯛꯅ ꯑꯩꯅ ꯀꯧꯕꯗ ꯊꯣꯛꯂꯛꯄꯒꯤ ꯃꯅꯨꯡꯉꯥꯏꯁꯤꯗꯤ꯫ ꯃꯩꯇꯩ ꯑꯩꯈꯣꯏꯒꯤ ꯆꯠꯅꯕꯤꯗ ꯂꯨꯍꯣꯡꯗ꯭ꯔꯤꯉꯩꯗ ꯅꯨꯄꯥꯅ ꯅꯨꯄꯤꯕꯨ ꯀꯧꯊꯣꯛꯑꯒ ꯎꯅꯕꯁꯦ ꯆꯠꯅꯗꯤꯌꯦ꯫ ꯃꯐꯝ ꯑꯁꯤꯗꯤ ꯈꯥꯝꯇꯤꯅ ꯅꯝꯅ ꯈꯨꯟꯗꯥꯕ ꯂꯣꯍꯤꯠ ꯗꯤꯁꯇ꯭ꯔꯤꯛꯀꯤ ꯇꯦꯖꯨ ꯍꯦꯗꯀ꯭ꯋꯥꯔꯇꯔꯅꯤ꯫ ꯅꯈꯣꯏ ꯃꯩꯇꯩꯒꯤ ꯃꯅꯤꯄꯨꯔꯒꯤ ꯂꯝ ꯅꯠꯇꯦ꯫ ꯇꯦꯋꯥꯅ ꯂꯦꯞꯈꯤꯕ ꯋꯥꯔꯦꯞꯇꯤ ꯑꯆꯧꯕ ꯎꯄꯥꯜ ꯑꯃꯅ ꯃꯥꯡꯗ ꯊꯠꯇꯨꯅ ꯂꯦꯞꯄꯒꯨꯝꯕꯅꯤ꯫ ꯄꯨꯛꯅꯤꯡ, ꯋꯥꯈꯜ ꯃꯔꯥ ꯇꯥꯅ ꯍꯧꯈ꯭ꯔꯕ, ꯑꯃꯨꯛ ꯃꯐꯝ ꯑꯃꯗ ꯍꯣꯡꯗꯣꯛꯄ ꯌꯥꯔꯣꯏꯗꯕ ꯑꯆꯧꯕ ꯎꯄꯥꯜꯒꯨꯝꯕꯅꯤ꯫ ꯊꯣꯏꯅꯨ, ꯉꯁꯤ ꯑꯩꯅ ꯅꯪꯕꯨ ꯅꯨꯡꯁꯤꯕꯒꯤꯗꯃꯛ ꯆꯠꯅꯕꯤꯒꯤ ꯄꯜ ꯋꯥꯡꯃ ꯂꯥꯟꯅ ꯃꯐꯝꯁꯤꯗ ꯆꯪꯂꯛꯇꯨꯅ ꯅꯪꯉꯣꯟꯗ ꯅꯨꯡꯁꯤ ꯋꯥꯔꯤ ꯀꯌꯥ ꯁꯥꯔꯗꯤ, ꯑꯗꯨꯒ ꯅꯪꯅ ꯑꯩꯕꯨ ꯅꯨꯡꯁꯤꯕꯒꯤ ꯄꯥꯎꯈꯨꯝ ꯑꯃ ꯐꯥꯎꯕ ꯄꯤꯗ꯭ꯔꯤ꯫ ꯍꯥꯏꯌꯨ ꯊꯣꯏꯅꯨ, ꯅꯪꯅ ꯄꯥꯝꯂꯤꯕꯁꯤ ꯑꯩꯈꯣꯏ ꯑꯅꯤꯒꯤ ꯂꯨꯍꯣꯡꯕꯁꯤ ꯀꯥꯏꯕꯗꯨꯔꯥ? ꯈꯨꯝꯃꯨ ꯊꯣꯏꯅꯨ! ꯅꯪꯅ ꯄꯥꯝꯂꯤꯕꯁꯤ ꯑꯩꯈꯣꯏ ꯑꯅꯤꯒꯤ ꯂꯨꯍꯣꯡꯕꯁꯤ ꯀꯥꯏꯕꯗꯨꯔꯥ? ꯀꯩꯅꯣ ꯅꯪ ꯂꯥꯎ ꯈꯣꯡꯉꯤꯕꯁꯦ? ꯁꯂꯥꯅꯤ, ꯑꯩꯅ ꯑꯩꯒ ꯂꯨꯍꯣꯡꯗꯨꯅ ꯑꯩꯒꯤ ꯅꯨꯄꯤ ꯑꯣꯏꯔꯒꯗꯤ ꯊꯣꯏꯅꯨꯒ ꯅꯨꯡꯁꯤ ꯋꯥꯔꯤ ꯁꯥꯟꯅꯖꯔꯝꯃꯤ꯫ ꯊꯣꯏꯅꯨ, ꯅꯪ ꯏꯃꯨꯡꯗ ꯆꯪꯉꯨ꯫ ꯇꯦꯋꯥ꯫ ꯍꯥꯏꯌꯨ ꯁꯂꯥꯅꯤ꯫ ꯅꯪꯅ ꯇꯧꯔꯤꯕꯁꯦ ꯀꯩꯅꯣ? ꯂꯨꯍꯣꯡꯒꯗꯕ ꯍꯌꯦꯡ ꯍꯪꯆꯤꯠꯇ ꯃꯉꯥꯏꯔꯦ꯫ ꯑꯗꯨꯒ ꯀꯩꯒꯤꯅꯣ ꯅꯪꯅ ꯊꯣꯏꯅꯨ ꯑꯃꯗꯤ ꯅꯤꯡꯊꯦꯝꯒꯤ ꯃꯐꯝꯗ ꯅꯈꯧ ꯄꯣꯡꯅ ꯄꯣꯡꯅ ꯋꯥ ꯉꯥꯡꯂꯤꯕꯗꯤ? ꯃꯈꯣꯏꯒꯤꯗꯃꯛ ꯁꯤꯕ ꯀꯤꯗꯕꯤ ꯁꯂꯥꯅ ꯑꯩ ꯍꯤꯡꯂꯤ ꯍꯥꯏꯕ ꯅꯪ ꯈꯪꯗꯕ꯭ꯔꯥ? ꯑꯩꯅ ꯃꯇꯝ ꯈꯨꯗꯤꯡꯃꯛꯇ ꯁꯂꯥꯅꯤꯕꯨ ꯏꯀꯥꯏ ꯈꯨꯝꯅꯩ꯫ ꯆꯣꯡꯃꯥꯟ ꯑꯣꯏꯔꯤꯕ ꯏꯄꯥ ꯏꯕꯨꯡꯉꯣꯕꯨꯁꯨ ꯑꯩꯅ ꯏꯀꯥꯏ ꯈꯨꯝꯅꯩ꯫ ꯑꯗꯨꯕꯨ ꯍꯟꯗꯛ ꯃꯔꯛ ꯑꯣꯖꯥ ꯅꯤꯡꯊꯦꯝꯒꯤ ꯍꯣꯡꯂꯛꯂꯤꯕ ꯁꯥꯖꯠ ꯑꯁꯤꯗꯤ ꯑꯩꯅ ꯅꯨꯡꯉꯥꯏꯇꯦ꯫ ꯅꯝꯁꯥꯏꯗ ꯂꯣꯟꯅ ꯆꯠꯇꯨꯅ ꯈꯨꯠꯂꯥꯏ ꯂꯥꯛꯄꯒ ꯋꯥ ꯇꯥꯅꯩ꯫ ꯅꯝꯁꯥꯏꯗ ꯂꯣꯟꯅ ꯆꯠꯇꯨꯅ ꯈꯨꯠꯂꯥꯏ ꯂꯥꯛꯄꯒ ꯋꯥ ꯇꯥꯅꯩ ꯍꯥꯏꯕꯗꯤ ꯅꯉꯣꯟꯗ ꯀꯅꯥꯅ ꯍꯥꯏ? ꯅꯉꯣꯟꯗ ꯉꯁꯤꯁꯨ ꯌꯨꯝꯗꯒꯤ ꯁ꯭ꯀꯨꯜ ꯆꯠꯀꯅꯤ ꯍꯥꯏꯅ ꯆꯠꯈ꯭ꯔꯒ ꯁ꯭ꯀꯨꯜꯗꯗꯤ ꯆꯠꯇꯗꯨꯅ ꯈꯨꯠꯂꯥꯏ ꯂꯥꯛꯄꯒ ꯋꯥ ꯇꯥꯅꯕꯒꯤ ꯄꯥꯎ ꯑꯩꯅ ꯇꯥꯕꯅꯦ꯫ ꯑꯦ, ꯃꯗꯨꯗꯤ ꯃꯈꯣꯏ ꯃꯩꯇꯩ ꯃꯁꯦꯜ ꯑꯣꯏꯕꯒꯤ ꯂꯨꯍꯣꯡꯅꯕꯒꯤ ꯃꯇꯥꯡꯗ ꯈꯟꯅꯕ ꯑꯣꯏꯔꯝꯒꯅꯤꯅꯦ꯫ ꯃꯗꯨ ꯑꯣꯏꯔꯕꯗꯤ ꯐꯩ꯫ ꯀꯔꯤꯒꯨꯝꯕ ꯃꯗꯨ ꯅꯠꯇꯗꯨꯅ ꯅꯦꯒ꯭ꯔꯣ ꯆꯥꯔꯦꯔꯤ ꯈꯨꯡꯒꯪꯒꯤ ꯃꯤꯄꯨꯝ ꯈꯨꯗꯤꯡꯃꯛꯀꯤ ꯃꯥꯡꯗ ꯑꯩꯕꯨ ꯏꯀꯥꯏꯕ ꯄꯤꯅꯕ ꯍꯣꯠꯅꯕ ꯑꯣꯏꯔꯕꯗꯤ ꯑꯩꯒꯤ ꯃꯥꯌꯣꯛꯇ ꯂꯩꯕ ꯈꯨꯗꯤꯡꯃꯛ ꯑꯩꯅ ꯍꯥꯠꯀꯅꯤ꯫ ꯀꯩꯅꯣ ꯅꯪꯅ ꯉꯥꯡꯂꯤꯕꯗꯣ? ꯅꯃꯥꯡꯗ ꯂꯦꯞꯂꯤꯕ ꯑꯩꯁꯤ ꯅꯪ ꯀꯅꯥꯅꯣ ꯃꯁꯛ ꯈꯪꯗꯕ꯭ꯔꯥ? ꯋꯥ ꯉꯥꯡꯉꯝꯗꯥꯏ ꯃꯇꯝꯗ ꯅꯃꯥꯡꯗ ꯂꯦꯞꯂꯤꯕ ꯃꯤꯗꯣ ꯍꯥꯟꯅ ꯐꯖꯅ ꯃꯨꯟꯅ ꯌꯦꯡꯉ ꯉꯥꯡꯒꯗꯧꯕꯅꯤ꯫ ꯅꯪꯅ ꯇꯧꯔꯤꯕ ꯊꯕꯛꯁꯤꯡꯁꯦ ꯆꯠꯅꯕ ꯊꯕꯛ ꯑꯝꯇ ꯅꯠꯇꯦꯅꯦ꯫ ꯂꯨꯍꯣꯡꯗ꯭ꯔꯤꯉꯩ ꯃꯃꯥꯡꯗ ꯀꯩꯅꯥꯕꯨ ꯀꯧꯊꯣꯛꯇꯨꯅ ꯋꯥꯔꯤ ꯁꯥꯟꯅꯕ ꯍꯥꯏꯕꯁꯦ ꯈꯥꯝꯇꯤ ꯈꯣꯏꯒꯤ ꯆꯠꯅꯕꯤꯗ ꯌꯥꯎꯗꯦ꯫ ꯁꯂꯥꯅꯤ, ꯑꯩꯅ ꯊꯣꯏꯅꯨꯕꯨ ꯅꯨꯡꯁꯤꯕ ꯍꯦꯟꯃꯟꯈꯤꯕꯅ ꯍꯥꯏꯔꯣꯏꯗꯕ ꯇꯧꯔꯣꯏꯗꯕ ꯊꯕꯛ ꯀꯌꯥ ꯇꯧꯈ꯭ꯔꯕꯁꯨ ꯅꯪꯅ ꯑꯩꯕꯨ ꯉꯥꯛꯄꯤꯌꯨ꯫ ꯊꯣꯏꯅꯨꯒ ꯑꯩꯈꯣꯏꯅꯤꯒꯤ ꯂꯨꯍꯣꯡꯕꯗꯤ ꯅꯪꯅ ꯀꯥꯏꯍꯟꯕꯤꯒꯅꯨ꯫ ꯇꯦꯋꯥ, ꯑꯩ ꯅꯪꯒꯤ ꯅꯇꯧꯗꯣ ꯌꯦꯡꯅꯤꯡꯗꯦ꯫ ꯅꯈꯧ ꯄꯣꯡꯅ ꯄꯣꯡꯅ ꯋꯥ ꯉꯥꯡꯂꯝꯂꯒ ꯊꯥꯡꯅꯕ ꯃꯤꯀꯨꯞꯇ ꯅꯃꯥꯏ ꯅꯣꯟꯊꯕꯒꯤ ꯃꯑꯣꯡꯗꯣ ꯑꯩ ꯌꯦꯡꯕ ꯄꯥꯝꯗꯦ꯫ ꯌꯥꯔꯦ, ꯅꯪ ꯆꯠꯂꯣ꯫ ꯇꯦꯋꯥꯅ ꯃꯥꯌꯣꯛꯅꯕ ꯂꯥꯟꯐꯝ ꯑꯃꯠꯇꯗ ꯀꯩꯗꯧꯅꯨꯡꯗ ꯆꯠꯂꯒꯦ꯫ ꯑꯦꯀꯣꯅꯥꯏꯠ ꯄꯣꯏꯖꯟ꯫ ꯀꯔꯤꯒꯤꯅꯣ ꯅꯪꯅ ꯑꯩ ꯂꯩꯅ ꯂꯩꯅ ꯅꯪꯒꯤ ꯄꯨꯟꯁꯤ ꯂꯃꯈꯥꯡꯗ ꯃꯥꯡꯒꯦ ꯈꯜꯂꯤꯗꯤ? ꯈꯨꯝꯃꯣ! ꯅꯉꯣꯟꯗꯅꯤ, ꯈꯨꯝꯃꯣ! ꯅꯤꯡꯊꯦꯝ! ꯍꯧꯖꯤꯛ ꯀꯞꯇꯨꯅ ꯂꯩꯊꯣꯛꯀꯗꯕ ꯃꯇꯝ ꯅꯠꯇ꯭ꯔꯦ꯫ ꯆꯠꯈ꯭ꯔꯁꯤ꯫ ꯀꯗꯥꯏꯗ? ꯀꯅꯥꯕꯨ? ꯑꯩꯈꯣꯏ ꯑꯅꯤ ꯆꯠꯈ꯭ꯔꯁꯤ꯫ ꯊꯧꯔꯥꯡ ꯄꯨꯝꯅꯃꯛ ꯁꯤꯟꯕ ꯂꯣꯏꯔꯝꯂꯦ꯫ ꯅꯝꯁꯥꯏꯗꯒꯤ ꯇꯦꯛꯁꯤ ꯑꯃ ꯋꯥꯏꯔꯝꯂꯦ꯫ ꯈꯨꯟꯒꯤ ꯃꯇꯣꯟꯗ ꯄꯨꯡ 1 ꯇꯥꯕ ꯃꯇꯝꯗ ꯃꯍꯥꯛ ꯁꯣꯏꯗꯅ ꯉꯥꯏꯗꯨꯅ ꯂꯩꯔꯝꯒꯅꯤ꯫ ꯊꯣꯏꯅꯨ, ꯑꯩꯈꯣꯏꯅꯤ ꯃꯐꯝꯁꯤ ꯊꯥꯗꯣꯛꯇꯨꯅ ꯆꯠꯈ꯭ꯔꯁꯤ꯫ ꯁꯂꯥꯅꯤꯒꯤ ꯑꯣꯏꯔꯤꯕ ꯐꯤꯕꯝ ꯑꯁꯤꯗ ꯑꯩ ꯅꯪꯒ ꯂꯣꯏꯅꯗꯨꯅ ꯆꯠꯄ ꯄꯥꯝꯗꯦ꯫ ꯊꯣꯏꯅꯨ꯫ ꯑꯩꯈꯣꯏ ꯑꯅꯤꯒꯤ ꯃꯔꯛꯇ ꯄꯨꯟꯁꯤ ꯑꯃꯗꯤ ꯅꯨꯡꯉꯥꯏꯅ ꯍꯤꯡꯍꯧꯕ ꯄꯨꯟꯁꯤ ꯍꯥꯏꯕꯗꯨ ꯅꯤꯡꯊꯦꯝ ꯅꯍꯥꯛ ꯑꯣꯏꯍꯧꯔꯣ꯫ ꯀꯩꯅꯣ ꯅꯪ ꯍꯥꯏꯔꯤꯕꯗꯣ? ꯑꯋꯥꯕ ꯄꯨꯝꯅꯃꯛꯇꯨ ꯄꯨꯗꯨꯅ ꯑꯩ ꯂꯥꯞꯅ ꯆꯠꯈ꯭ꯔꯒꯦ꯫ ꯊꯣꯏꯅꯨ, ꯅꯪꯕꯨ ꯅꯨꯡꯉꯥꯏꯅ ꯊꯝꯒꯦ ꯍꯥꯏꯕꯁꯦ ꯑꯩꯒꯤ ꯅꯍꯥ ꯑꯣꯏꯔꯤꯉꯩꯒꯤ ꯄꯨꯟꯁꯤꯒꯤ ꯃꯪꯂꯥꯟꯅꯤ꯫ ꯑꯗꯨꯕꯨ ꯑꯩꯅ ꯈꯟꯖꯔꯕ ꯃꯪꯂꯥꯟ ꯄꯨꯝꯅꯃꯛ ꯇꯥꯏꯑꯣꯟꯅꯕ ꯊꯧꯗꯣꯛꯁꯤꯡ ꯀꯌꯥ ꯑꯃꯅ ꯑꯃꯃꯝꯇ ꯑꯣꯏꯅ ꯅꯤꯡꯈꯥꯏꯈ꯭ꯔꯦ꯫ ꯅꯪ ꯑꯩ ꯉꯁꯤ ꯃꯐꯝꯁꯤꯗꯒꯤ ꯈꯣꯡ ꯊꯥꯡꯗꯣꯛꯀꯗꯧꯔꯤꯕꯁꯦ ꯑꯃꯨꯛ ꯍꯟꯅ ꯃꯐꯝꯁꯤꯗ ꯂꯥꯛꯂꯔꯣꯏꯗꯕꯅꯤ꯫ ꯑꯩꯈꯣꯏꯅꯤ ꯆꯦꯟꯈ꯭ꯔꯁꯤ꯫ ꯅꯤꯡꯊꯦꯝ, ꯑꯗꯨꯝꯅ ꯍꯥꯏꯕꯤꯒꯅꯨ꯫ ꯅꯍꯥꯛꯇꯤ ꯃꯐꯝ ꯑꯁꯤꯗ ꯅꯨꯡꯉꯥꯏꯅ ꯂꯩꯕꯤꯌꯨ꯫ ꯊꯣꯏꯅꯨ꯫ ꯑꯋꯥꯕ ꯄꯨꯝꯅꯃꯛꯇꯣ ꯄꯨꯗꯨꯅ ꯑꯩ ꯆꯠꯈ꯭ꯔꯒꯦ꯫ ꯅꯪꯒꯤꯗꯃꯛꯇ ꯑꯩꯅ ꯊꯧꯅꯥ ꯐꯅ ꯄꯥꯝꯕꯣꯝ ꯇꯤꯡꯅ ꯂꯦꯞꯂꯒ ꯅꯪꯅ ꯄꯥꯡꯗꯕꯤ ꯑꯃꯒꯨꯝ ꯅꯪꯅ ꯀꯔꯤꯒꯤ ꯄꯨꯟꯁꯤ ꯃꯥꯡꯍꯟꯒꯗꯣꯏꯅꯣ? ꯂꯥꯛꯑꯣ, ꯆꯠꯈ꯭ꯔꯁꯤ꯫ ꯅꯤꯡꯊꯦꯝ, ꯑꯩ ꯁꯂꯥꯅꯤꯒꯤ ꯃꯐꯝꯗ ꯍꯟꯖꯤꯟ ꯍꯟꯖꯤꯟ ꯏꯔꯥꯡ ꯂꯁꯤꯡꯕꯗꯣ ꯑꯩ ꯄꯥꯝꯗ꯭ꯔꯦ ꯅꯤꯡꯊꯦꯝ꯫ ꯊꯣꯏꯅꯨ, ꯑꯩꯁꯨ ꯃꯤꯑꯣꯏꯕꯅꯦ꯫ ꯑꯩꯁꯦ ꯅꯨꯄꯤꯕꯨ ꯃꯃꯜ ꯌꯥꯎꯗꯅ ꯈꯟꯕ ꯅꯨꯄꯥꯗꯣ ꯑꯩ ꯅꯠꯇꯦꯅꯦ꯫ ꯁꯂꯥꯅꯤꯒꯤ ꯋꯥꯈꯜꯂꯣꯟ ꯑꯩ ꯆꯞ ꯆꯥꯅ ꯈꯪꯏ꯫ ꯉꯁꯤ ꯐꯥꯎꯕꯒꯤ ꯃꯇꯝꯗ ꯃꯥꯒ ꯑꯩꯒ ꯂꯩꯃꯤꯟꯅꯔꯛꯄꯗ ꯑꯩꯉꯣꯟꯗ ꯑꯔꯥꯟꯕ ꯊꯕꯛ ꯑꯃꯠꯇ ꯇꯧꯈꯤꯗ꯭ꯔꯤ꯫ ꯃꯇꯨꯡ ꯇꯥꯕꯁꯨ ꯇꯧꯒꯅꯤ ꯍꯥꯏꯅ ꯊꯥꯖꯗ꯭ꯔꯤ꯫ ꯊꯣꯏꯅꯨ, ꯉꯁꯤꯗꯤ ꯅꯪꯒꯤ ꯅꯨꯡꯁꯤꯕꯅ ꯑꯩꯒꯤ ꯊꯃꯣꯏ ꯃꯅꯨꯡꯗ ꯌꯨꯈ꯭ꯔꯦ꯫ ꯀꯅꯥꯅꯁꯨ ꯍꯣꯡꯗꯣꯛꯄ ꯌꯥꯔꯣꯏ꯫ ꯃꯐꯝꯁꯤꯗ ꯀꯅꯥꯁꯨ ꯂꯥꯛꯇ꯭ꯔꯤꯉꯩ, ꯀꯅꯥꯁꯨ ꯎꯗ꯭ꯔꯤꯉꯩ ꯑꯩꯈꯣꯏꯅꯤ ꯆꯦꯟꯈ꯭ꯔꯁꯤ꯫ ꯑꯩꯕꯨ ꯇꯥꯛꯂꯝꯗꯅ ꯅꯈꯣꯏ ꯑꯅꯤꯅ ꯃꯐꯝꯁꯤꯗꯤ ꯀꯔꯤꯗꯃꯛꯇ ꯆꯦꯟꯒꯗꯧꯔꯤꯕ? ꯆꯦꯟꯕꯁꯨ ꯉꯝꯃꯣꯏ꯫ ꯑꯩ ꯍꯧꯖꯤꯛ ꯅꯈꯣꯏ ꯑꯅꯤ ꯀꯅꯥꯅ ꯀꯅꯥꯅꯣ ꯍꯥꯏꯕꯗꯣ ꯑꯩ ꯄꯨꯝꯅꯃꯛ ꯈꯪꯉꯤ꯫ ꯑꯩ ꯅꯈꯣꯏ ꯑꯅꯤꯕꯨ ꯁꯥꯎꯗꯦ꯫ ꯑꯗꯨꯕꯨ ꯅꯤꯡꯊꯦꯝ, ꯑꯩ ꯅꯪꯕꯨꯗꯤ ꯋꯥꯔꯧꯏ꯫ ꯑꯩ ꯅꯪꯕꯨꯗꯤ ꯋꯥꯔꯧꯏ꯫ ꯁꯂꯥꯅꯤ, ꯑꯩ ꯀꯔꯤ ꯍꯥꯏꯒꯗꯕꯅꯣ? ꯑꯩ ꯍꯥꯏꯐꯝ ꯈꯪꯗ꯭ꯔꯦ꯫ ꯅꯪꯅ ꯍꯥꯏꯐꯝ ꯈꯪꯗꯦ ꯍꯥꯏꯔꯤꯕꯗꯣ, ꯅꯪꯒꯤ ꯊꯃꯣꯏꯗꯁꯨ ꯑꯩꯒꯤ ꯃꯐꯝ ꯑꯃ ꯂꯩꯔꯦ ꯍꯥꯏꯕ ꯑꯩ ꯏꯁꯥꯅ ꯈꯪꯏ꯫ ꯑꯩꯗꯤ ꯑꯋꯥꯕ ꯍꯥꯏꯕꯗꯣ ꯀꯔꯤꯅꯣ ꯃꯁꯛ ꯈꯪꯂꯛꯇꯕꯤ, ꯈꯨꯜ ꯑꯁꯤꯒꯤ ꯈꯨꯂꯥꯛꯄꯤꯒꯤ ꯃꯆꯥꯅꯨꯄꯤ ꯑꯃ ꯑꯣꯏꯅ ꯅꯤꯡꯇꯝꯅ ꯍꯧꯖꯔꯛꯄꯤꯅꯤ꯫ ꯑꯩꯅ ꯂꯝꯗꯝ ꯇꯥꯝꯅ ꯂꯥꯛꯄ ꯅꯍꯥꯛꯄꯨ ꯅꯪꯒꯤ ꯑꯁꯦꯡꯕ ꯄꯨꯟꯁꯤ ꯃꯁꯛ ꯈꯪꯗꯅ, ꯑꯩꯒꯤ ꯑꯄꯥꯝꯕ ꯅꯨꯡꯁꯤꯕꯅ ꯊꯨꯝꯃꯠꯇꯨꯅ ꯅꯪꯕꯨ ꯑꯩꯒꯤ ꯅꯨꯄꯥ ꯑꯣꯏꯅ ꯈꯟꯖꯔꯨꯕꯁꯦ ꯑꯩꯒꯤ ꯏꯔꯥꯜꯅꯤ꯫ ꯏꯔꯥꯜ ꯑꯁꯤꯒꯤ ꯆꯩꯅꯥꯁꯦ ꯑꯩ ꯏꯁꯥꯅ ꯐꯪꯖꯁꯅꯨ꯫ ꯊꯣꯏꯅꯨ, ꯅꯪꯗꯤ ꯃꯇꯝ ꯄꯨꯝꯕꯗ ꯋꯥꯗꯨꯅꯇ ꯂꯥꯛꯄꯤꯅꯤ꯫ ꯑꯩꯈꯣꯏ ꯑꯅꯤꯒꯤ ꯃꯔꯛꯇ ꯅꯪꯅ ꯅꯤꯡꯊꯦꯝꯒ ꯂꯣꯏꯅꯅ ꯅꯨꯡꯉꯥꯏꯅ ꯂꯩꯔꯨꯔꯣ꯫ ꯑꯋꯥꯕ ꯈꯪꯂꯛꯇ꯭ꯔꯕ ꯑꯩꯒꯤ ꯄꯨꯟꯁꯤ ꯑꯁꯤꯗꯤ ꯋꯥꯅ ꯑꯗꯨꯝ ꯂꯦꯟꯖꯍꯧꯔꯒꯦ꯫ ꯅꯈꯣꯏ ꯑꯅꯤ ꯂꯨꯍꯣꯡꯂꯦ ꯈꯪꯂꯝꯂꯕꯗꯤ ꯑꯩ ꯀꯩꯗꯧꯉꯩꯗꯁꯨ ꯑꯩ ꯅꯤꯡꯊꯦꯝꯒ ꯂꯨꯍꯣꯡꯂꯝꯂꯣꯏ꯫ ꯄꯨꯝꯅꯃꯛ ꯑꯩꯒꯤ ꯏꯔꯥꯜ ꯍꯥꯏꯕꯗꯨ ꯑꯣꯏꯔꯒꯦ꯫ ꯍꯧꯈꯤꯕ ꯇꯥꯏꯑꯣꯟꯅꯕ ꯊꯧꯗꯣꯛꯁꯤꯡ ꯀꯌꯥ ꯑꯗꯨꯗ ꯅꯈꯣꯏ ꯑꯅꯤꯕꯨ ꯑꯃꯃꯝꯇ ꯑꯣꯏꯅ ꯑꯩꯅ ꯀꯔꯝꯅ ꯊꯥꯗꯣꯛꯄ ꯉꯝꯒꯗꯕꯅꯣ? ꯅꯤꯡꯊꯦꯝ, ꯅꯪ ꯑꯩꯕꯨꯗꯤ ꯏꯔꯥꯜ ꯄꯤꯕ ꯌꯥꯔꯣꯏ꯫ ꯃꯊꯣꯠ ꯀꯥꯖꯔꯛꯄꯤ ꯂꯩꯁꯥꯕꯤ ꯑꯃ ꯑꯣꯏꯅ ꯄꯨꯟꯁꯤꯗ ꯏꯍꯥꯟ ꯍꯥꯟꯅ ꯐꯪꯖꯕ ꯅꯨꯡꯁꯤꯕ ꯅꯍꯥꯛꯄꯨ ꯑꯩꯒꯤ ꯑꯣꯏꯅꯕ ꯍꯣꯠꯅꯖꯔꯨꯕꯅꯦ꯫ ꯍꯧꯖꯤꯛꯇꯤ ꯑꯩꯅ ꯅꯪꯕꯨ ꯊꯃꯣꯏ ꯁꯦꯡꯅ ꯅꯨꯡꯁꯤꯔꯨꯕꯒꯤ ꯃꯥꯡꯂꯤ ꯀꯜꯂꯕ ꯃꯔꯩ꯫ ꯈꯨꯜꯒꯤ ꯃꯤꯌꯥꯝ ꯆꯪꯗꯨꯅ ꯑꯩꯕꯨ ꯍꯨꯟꯗꯨꯅ ꯉꯥꯡꯕ, ꯁꯂꯥꯅꯤꯒꯤ ꯅꯨꯄꯥꯕꯨ ꯍꯨꯟꯗꯨꯅ ꯆꯩꯕ, ꯃꯤꯄꯨꯝ ꯈꯨꯗꯤꯡ ꯆꯪꯗꯨꯅ ꯑꯩꯕꯨ ꯏꯁꯝ ꯀꯣꯛꯊꯣꯛꯄꯤꯔꯕꯁꯨ, ꯐꯤ ꯁꯦꯒꯥꯏꯕꯤꯔꯕꯁꯨ, ꯃꯗꯨ ꯄꯨꯝꯅꯃꯛꯁꯤꯡ ꯑꯗꯣ ꯑꯩ ꯃꯥꯌꯣꯛꯅꯖꯍꯧꯔꯒꯦ꯫ ꯅꯈꯣꯏ ꯑꯅꯤ ꯉꯁꯤ ꯃꯐꯝꯁꯤ ꯊꯥꯗꯣꯛꯇꯨꯅ ꯆꯠꯈ꯭ꯔꯣ꯫ ꯁꯂꯥꯅꯤ, ꯏꯔꯥꯏꯕꯛꯀꯤ ꯋꯥꯔꯤꯁꯤ ꯄꯨꯗꯨꯅ ꯑꯩꯈꯣꯏ ꯑꯍꯨꯝ ꯃꯐꯝꯁꯤ ꯊꯥꯗꯣꯛꯇꯨꯅ ꯆꯠꯈ꯭ꯔꯁꯤ꯫ ꯄꯨꯟꯁꯤꯗ ꯑꯋꯥꯕ ꯅꯨꯡꯉꯥꯏꯕ ꯄꯨꯝꯅꯃꯛ ꯑꯩꯈꯣꯏ ꯑꯍꯨꯝ ꯊꯦꯡꯅꯃꯤꯟꯅꯔꯨꯔꯁꯤ꯫ ꯑꯩꯈꯣꯏ ꯑꯍꯨꯝ ꯆꯠꯈ꯭ꯔꯁꯤ꯫ ꯄꯨꯟꯁꯤꯗ ꯀꯞꯄ ꯍꯥꯏꯕꯗꯨ ꯀꯩꯅꯣ ꯈꯪꯖꯔꯛꯇꯕꯤ ꯁꯂꯥꯅꯤꯒꯤ ꯉꯁꯤ ꯃꯤꯠꯂꯨꯗꯒꯤ ꯆꯦꯟꯊꯔꯤꯕ ꯄꯤꯔꯥꯡ ꯑꯁꯦ꯫ ꯅꯤꯡꯊꯦꯝ, ꯅꯪꯕꯨ ꯅꯨꯡꯁꯤꯔꯨꯕꯒꯤꯅꯦ꯫ ꯊꯣꯏꯅꯨꯕꯨ ꯅꯨꯡꯁꯤꯔꯨꯕꯒꯤꯅꯦ꯫ ꯐꯔꯦꯁꯦ, ꯅꯈꯣꯏ ꯑꯅꯤ ꯀꯥꯟꯅꯗꯕꯗ ꯃꯇꯝ ꯃꯥꯡꯍꯜꯂꯅꯨ꯫ ꯑꯍꯤꯡ ꯑꯁꯤꯅ ꯂꯣꯏꯗ꯭ꯔꯤꯉꯩꯗ ꯅꯈꯣꯏ ꯑꯔꯥꯞꯄ ꯃꯐꯝ ꯑꯃꯗ ꯌꯧꯈ꯭ꯔꯣ꯫ ꯏꯆꯦ, ꯃꯍꯥꯛꯅ ꯍꯥꯏꯔꯤꯕ ꯑꯁꯤꯒꯨꯝꯅ ꯆꯠꯄ ꯇꯥꯔꯕꯗꯤ ꯑꯩꯈꯣꯏ ꯑꯍꯨꯝ ꯄꯨꯟꯅ ꯆꯠꯈꯤꯁꯤ꯫ ꯑꯩꯈꯣꯏꯅ ꯂꯪꯖꯔꯨꯕ ꯏꯔꯥꯜꯒꯤ ꯃꯍꯩ ꯏꯆꯦꯗ ꯐꯪꯍꯧꯕꯗꯣ ꯑꯩ ꯄꯥꯝꯗꯦ, ꯏꯆꯦ꯫ ꯑꯩ ꯅꯈꯣꯏ ꯀꯅꯥꯝꯇꯒꯤ ꯋꯥ ꯇꯥꯔꯣꯏ꯫ ꯅꯈꯣꯏ ꯑꯅꯤ ꯃꯐꯝꯗ ꯊꯥꯗꯣꯛꯇꯨꯅ ꯆꯠꯈ꯭ꯔꯣ꯫ ꯑꯗꯨꯕꯨ ꯅꯤꯡꯊꯦꯝ, ꯅꯣꯡꯃꯗꯤ ꯁꯂꯥꯅꯤꯅ ꯏꯆꯥꯕꯨ ꯄꯨꯔꯛꯇꯨꯅ ꯅꯈꯣꯏꯒꯤ ꯈꯣꯡꯒꯨꯜ ꯂꯤꯔꯛꯈꯤꯒꯅꯤ ꯍꯥꯏꯕꯁꯤꯃꯇꯪꯗꯤ ꯀꯥꯎꯕꯤꯒꯅꯨ꯫ ꯅꯨꯄꯤ ꯑꯣꯏꯕꯤꯁꯤꯡꯅ ꯇꯥꯕꯗ ꯊꯃꯣꯏ ꯁꯣꯛꯅꯤꯡꯉꯥꯏ ꯑꯣꯏꯔꯕ ꯋꯥꯐꯝꯁꯤꯡ ꯑꯁꯦ ꯃꯐꯝꯗꯨꯗ ꯅꯈꯣꯏ ꯑꯅꯤꯅ ꯀꯅꯥꯗꯁꯨ ꯍꯥꯏꯗꯣꯛꯄꯤꯒꯅꯨ꯫ ꯑꯩꯈꯣꯏ ꯑꯍꯨꯝꯒꯤ ꯁꯦꯡꯂꯕ ꯄꯨꯟꯁꯤ ꯋꯥꯔꯤ ꯑꯁꯦ ꯅꯥꯀꯣꯡ ꯑꯅꯤ ꯁꯨꯍꯟꯕꯤꯒꯅꯨ꯫ ꯉꯁꯤꯒꯤꯗꯃꯛꯇꯗꯤ ꯂꯦꯡꯕꯤꯔꯤꯕ ꯄꯨꯝꯅꯃꯛ꯫ ꯀꯥꯏꯅ ꯌꯥꯊꯪ ꯅꯤꯖꯔꯤ, ꯄꯤꯅꯕꯤꯔꯁꯤ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯅꯥꯀꯣꯡ ꯑꯅꯤ ꯁꯨꯍꯟꯕꯤꯒꯅꯨ꯫ ꯂꯤꯂꯥ ꯑꯁꯤꯕꯨ ꯁꯥꯟꯅꯕꯤꯈꯤꯕ ꯄꯤꯁ ꯃꯦꯀꯔ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯌꯨꯇ꯭ꯌꯨꯕ ꯑꯃꯗꯤ ꯐꯦꯁꯕꯨꯛꯇ ꯂꯩꯕꯤꯔꯤꯕꯁꯤꯡꯅ ꯅꯦꯛꯁ ꯄꯦꯖꯇ